ꯅꯣꯔꯠ ꯏꯁ ꯋꯤꯟꯗꯣ ꯇꯤꯚꯤꯒꯤ ꯗꯥꯏꯂꯣꯛꯇ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯊꯝꯖꯔꯤꯕ ꯑꯩꯈꯣꯏꯒꯤ ꯗꯥꯏꯂꯣꯛꯀꯤ ꯇꯣꯄꯤꯛꯁꯤ Modi and Home Minister silence, complicity or compromise? ꯑꯩꯈꯣꯏ ꯃꯇꯝ ꯈꯔꯁꯦ ꯏꯪꯊꯅ ꯂꯩꯔꯨꯔꯦꯅ ꯑꯩꯈꯣꯏꯅ ꯁꯨꯃꯥꯏꯅ ꯂꯩꯔ ꯃꯇꯨꯡꯁꯦ, ꯏꯚꯟ ꯆꯤꯐ ꯃꯤꯅꯤꯁꯇꯔ ꯃꯁꯥꯅ ꯐꯥꯎꯕ ꯑꯩꯈꯣꯏꯒꯤ ꯊꯥ 6ꯀꯤ ꯃꯅꯨꯡꯗ ꯁꯥꯟꯇꯤ ꯄꯨꯔꯛꯅꯕꯒꯤꯗꯃꯛꯇ ꯁꯦꯇꯜ ꯇꯧꯅꯕꯒꯤ ꯊꯥꯖꯕꯁꯦ ꯄꯤꯗꯅ ꯈꯣꯠꯇꯅ ꯁꯨꯃꯥꯏꯅ ꯂꯩꯔꯤꯉꯩ ꯃꯔꯛꯁꯤꯗ ꯈꯔ ꯂꯦꯞꯄꯒ ꯈꯪꯍꯧꯗꯅ ꯑꯩꯈꯣꯏ ꯁꯦꯞꯇꯦꯝꯕꯔꯒꯤ ꯇꯥꯔꯤꯛ 1 ꯑꯃꯁꯨꯡ 2ꯁꯤꯗ ꯑꯀꯟꯕ ꯃꯑꯣꯡꯗ, ꯑꯀꯟꯕ ꯍꯥꯏꯔꯒꯗꯤ ꯌꯥꯝ ꯇꯁꯦꯡꯅ ꯍꯥꯏꯔꯀꯥꯟꯗ ꯏꯟꯗꯤꯌꯥꯒꯤ ꯄꯨꯋꯥꯔꯤꯗ ꯍꯥꯏꯕ ꯇꯥꯔꯦ, ꯑꯃꯨꯛ ꯐꯥꯎꯕ ꯀꯩꯅꯣ ꯇꯧꯈꯤꯗꯕ, ꯁꯤꯖꯤꯟꯅꯈꯤꯗꯕ ꯑꯩꯈꯣꯏꯒꯤ ꯂꯥꯟꯗꯥ ꯃꯑꯣꯡ ꯍꯥꯏꯕ ꯇꯥꯔꯦ꯫ ꯀꯨꯀꯤ ꯃꯤꯂꯤꯇꯦꯟꯠꯁꯤꯡꯅ ꯑꯩꯈꯣꯏꯒꯤ ꯀꯧꯇ꯭ꯔꯨꯛꯇ, ꯀꯗꯥꯡꯕꯟꯗ, ꯍꯦꯟꯖꯝ ꯆꯤꯔꯥꯡꯗ ꯃꯊꯪ ꯃꯊꯪꯁꯦ ꯑꯩꯈꯣꯏ ꯌꯥꯝ ꯁꯥꯊꯤꯅ ꯑꯩꯈꯣꯏꯒꯤ ꯗ꯭ꯔꯣꯟꯗꯒꯤ ꯑꯦꯌꯥꯔ ꯕꯣꯝꯕꯤꯡ ꯇꯧꯔꯒ ꯊꯥꯗꯔꯛꯄꯗꯒꯤ ꯌꯥꯝꯅ ꯊꯃꯣꯏ ꯁꯣꯛꯅꯤꯡꯉꯥꯏ ꯑꯣꯏꯕ ꯃꯑꯣꯡꯗ ꯑꯩꯈꯣꯏꯒꯤ ꯅꯨꯄꯤ ꯑꯃꯒꯤ ꯊꯋꯥꯏ ꯃꯥꯡꯈꯤꯕ, ꯂꯣꯏꯅꯅ ꯃꯍꯥꯛꯀꯤ ꯃꯆꯥꯅꯨꯄꯤ ꯄꯤꯛꯂꯤꯕ ꯌꯥꯎꯅ ꯇꯣꯉꯥꯟ ꯇꯣꯉꯥꯟꯕ ꯁꯦꯀ꯭ꯌꯨꯔꯤꯇꯤ ꯐꯣꯔꯁ, ꯁꯤꯚꯤꯂꯤꯌꯟ ꯃꯌꯥꯝ ꯌꯥꯎꯅ ꯃꯤ 10ꯒꯤ ꯃꯊꯛꯇ ꯑꯁꯣꯛ ꯑꯄꯟ ꯅꯪꯈꯤꯕ ꯊꯃꯣꯏ ꯁꯣꯛꯅꯤꯡꯉꯥꯏ ꯑꯣꯏꯔꯕ ꯑꯁꯤꯒꯨꯝꯕ ꯐꯤꯕꯝꯁꯤꯗ ꯍꯥꯟꯅ ꯃꯣꯏꯅ ꯇꯧꯔꯛꯄ ꯂꯥꯂꯣꯡꯁꯤꯗꯒꯤ ꯇꯣꯞ ꯇꯣꯞꯄ ꯃꯥꯟꯅꯗꯕ ꯂꯥꯂꯣꯡ ꯑꯃ ꯆꯠꯊꯔꯛꯄꯁꯦ ꯑꯁꯨꯛꯀꯤ ꯃꯇꯤꯛ ꯑꯀꯤ ꯇꯨꯖꯨꯡꯅꯤꯡꯉꯥꯏ ꯑꯣꯏ꯫ ꯃꯊꯪꯗ ꯑꯩꯈꯣꯏ ꯁꯤꯗ ꯍꯦꯟꯅ ꯁꯥꯊꯤꯕ ꯇꯧꯔꯛꯑꯣꯏ ꯍꯥꯏꯅꯤꯡꯉꯥꯏꯁꯨ ꯂꯩꯇꯦ, ꯃꯗꯨꯒꯤ ꯁꯔꯇꯦꯟꯇꯤ ꯂꯩꯇ꯭ꯔꯤ꯫ ꯃꯥꯏꯀꯩ ꯃꯥꯏꯀꯩ ꯈꯨꯗꯤꯡꯗꯒꯤ ꯇꯞꯅ ꯇꯞꯅ ꯍꯥꯏꯕ ꯇꯥꯔꯦ, ꯑꯃꯗꯒꯤ ꯑꯃꯗꯒꯤ ꯁꯣꯛꯑꯀꯥꯟꯗ ꯑꯃꯨꯛ ꯑꯦꯇꯦꯛꯁꯦ ꯑꯃꯨꯛ ꯑꯅꯧꯕ ꯀꯩꯅꯣꯗ ꯌꯥꯝꯅ ꯐ꯭ꯔꯦꯁ ꯑꯦꯇꯦꯛ ꯑꯃ ꯍꯧꯔꯛꯄꯒꯤ ꯐꯤꯕꯝꯁꯦ ꯂꯩꯔꯦ꯫ ꯃꯁꯤꯗ ꯑꯁꯨꯛ ꯌꯥꯝꯅ ꯁꯥꯊꯤꯔꯕ ꯇꯣꯉꯥꯟ ꯇꯣꯉꯥꯟꯕ ꯃꯥꯏꯀꯩ ꯀꯌꯥꯗꯒꯤ ꯖꯤꯑꯣꯄꯣꯂꯤꯇꯤꯛꯁ ꯑꯦꯟ ꯅꯦꯁꯅꯦꯜꯒꯤ ꯁꯦꯀ꯭ꯌꯨꯔꯤꯇꯤꯗ ꯑꯩꯈꯣꯏꯒꯤ ꯊ꯭ꯔꯦꯠ ꯇꯧꯔꯛꯄꯅꯤ ꯍꯥꯏꯕꯅꯆꯤꯡꯕ ꯑꯈꯪ ꯑꯍꯩ ꯃꯌꯥꯝꯒꯤ ꯐꯣꯡꯗꯣꯛꯅꯕ ꯂꯩꯔꯤ꯫ ꯐꯤꯕꯝꯁꯤ ꯌꯧꯔ ꯐꯥꯎꯕꯗ ꯉꯁꯤ ꯐꯥꯎꯕ ꯑꯩꯈꯣꯏꯒꯤ ꯂꯩꯕꯥꯛ ꯑꯁꯤꯒꯤ ꯄ꯭ꯔꯥꯏꯝ ꯃꯤꯅꯤꯁꯇꯔ ꯑꯗꯨꯒ ꯑꯩꯈꯣꯏꯒꯤ ꯍꯣꯝ ꯃꯤꯅꯤꯁꯇꯔꯅ ꯋꯥꯍꯩ ꯃꯆꯦꯠ ꯑꯃꯐꯥꯎ ꯍꯥꯏꯗꯅ ꯉꯁꯤ ꯐꯥꯎꯕ ꯁꯥꯏꯂꯦꯟ ꯑꯣꯏꯅ ꯂꯩꯔꯤꯕꯁꯦ, is it compromise or complicity ꯍꯥꯏꯕ ꯍꯤꯔꯝꯁꯤꯗ ꯈꯟꯅ ꯅꯩꯅꯖꯅꯕꯒꯤꯗꯃꯛꯇ ꯄꯨꯈꯠꯆꯕꯅꯤ꯫ ꯉꯁꯤꯒꯤ ꯍꯤꯔꯝ ꯑꯁꯤꯗ ꯈꯟꯅ ꯅꯩꯅꯕꯗ ꯁꯔꯨꯛ ꯌꯥꯕꯤꯅꯕꯒꯤꯗꯃꯛꯇ ꯍꯧꯖꯤꯛ ꯅꯣꯔꯠ ꯏꯁ ꯋꯤꯟꯗꯣ ꯇꯤꯚꯤꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ ꯑꯍꯥꯟꯕꯃꯛꯇꯗ ꯏꯀꯥꯏ ꯈꯨꯝꯅꯖꯔꯤꯕ ꯄꯥꯕꯨꯡ senior advocate Khaidem Mani, former acting chairperson, Manipur Human Rights Commission꯫ ꯄꯥꯕꯨꯡ ꯇꯔꯥꯝꯅ ꯑꯣꯛꯆꯔꯤ꯫ ꯂꯣꯏꯅꯅ ꯂꯦꯡꯁꯤꯟꯕꯤꯔꯤꯕꯁꯤ ꯏꯀꯥꯏ ꯈꯨꯝꯅꯖꯔꯤꯕ ꯑꯣꯖꯥ ꯗꯥꯛꯇꯔ ꯑꯦꯁ ꯃꯅꯥꯎꯇꯣꯟ, ꯖꯦꯅꯔꯦꯜ ꯁꯦꯀ꯭ꯔꯦꯇꯔꯤ, MPC, ꯑꯣꯖꯥꯕꯨꯁꯨ ꯇꯔꯥꯝꯅ ꯑꯣꯛꯆꯔꯤ꯫ ꯂꯣꯏꯅꯅ ꯂꯦꯡꯁꯤꯟꯕꯤꯔꯤꯕꯁꯤ ꯏꯀꯥꯏ ꯈꯨꯝꯅꯖꯔꯤꯕ ꯑꯣꯖꯥ ꯄꯨꯌꯥꯝ ꯇꯣꯝꯆꯥ, ꯄ꯭ꯔꯁꯤꯗꯦꯟꯠ, ꯑꯝꯕꯥ, ꯑꯣꯖꯥꯕꯨꯁꯨ ꯇꯔꯥꯝꯅ ꯑꯣꯛꯆꯔꯤ꯫ ꯑꯍꯥꯟꯕꯒꯤ ꯑꯩꯈꯣꯏꯒꯤ ꯗꯥꯏꯂꯣꯛꯀꯤ ꯀꯩꯅꯣꯁꯦ ꯂꯥꯛꯇ꯭ꯔꯤꯉꯩꯗ ꯄꯥꯕꯨꯡ, ꯑꯩ ꯅꯣꯔꯠ ꯏꯁ ꯋꯤꯟꯗꯣ ꯇꯤꯚꯤꯅ ꯁꯦꯝꯖꯕ ꯀꯩꯅꯣꯝꯇꯪ, ꯑꯩꯈꯣꯏꯒꯤ ꯚꯤꯗꯤꯑꯣ ꯐꯨꯇꯦꯖ ꯑꯃꯒ ꯍꯥꯏꯇꯥꯔꯦ, ꯑꯩꯈꯣꯏꯒꯤ ꯔꯤꯄꯣꯔꯠ ꯑꯃꯈꯛꯇꯪ ꯍꯥꯟꯅ ꯁꯤ ꯃꯤꯠꯌꯦꯡ ꯇꯝꯃꯤꯟꯅꯕ ꯇꯥꯟꯖꯥꯗ ꯂꯧꯃꯤꯟꯅꯁꯦ, ꯑꯣꯖꯥꯁꯤꯡꯒ ꯄꯨꯟꯅ ꯂꯣꯏꯅꯅ꯫ I talked to Kuldeep Singh over the phone, and he admits that he suspects that this could be Kuki groups who are firing and bombing this, disturbing people and killing these innocent people in Koutruk. This incident of, you know, drone bombing. One cabinet minister, his BJP MLA saying, "We want separate administration," and they're spearheading, "We can't live together." This is what they are preaching. And then on the other hand, the CM says that we will not give separation. So who's fighting? The government itself is fractured. And Modi should have called them and said, you know, "Resolve this first at your level." Once the government is unified, then they can control this violence. They can't. It's a complete failure. And then in the process, we have lost lives. And then 15 months long violence. They said, "ठीक हो गया, अभी ठीक हो गया ये?" What has happened? It's unprecedented, and government of India has not come out. उल्टा, they will say, start saying, BJP's cadres have been sent out to say, "Rahul Gandhi चुप क्यों है? कांग्रेस चुप क्यों है?" उसको पूछना चाहिए ना, होम मिनिस्टर चुप क्यों है? कंडेम करना चाहिए। डिफेंस मिनिस्टर चुप क्यों है? मोदी चुप क्यों है? Why don't they condemn? Because they are the government. वो कुछ नहीं बोलते। This is creating complete confusions and all shameless. And then we suffer as a people. 15 months. You understand it? I mean, I was so sad that the woman who died was visiting, उसकी मायके की आए थे खाना खाने के लिए। वो वापस जाने वाले थे, मदर ने कुछ रुक के रखा हुआ था, गाड़ी पता नहीं, ऐसे बोला। And he was standing outside and she was killed. It's a symbolic of home being destroyed, either ways. And then we said that Indian Army is blocking and the Central Security Forces are deployed, that despite that these people are shooting down on the valley. And then the government, police can't even say that it is suspected Kuki militants. He said alleged, reportedly. I don't mention this name, only when an officially, my principle is very clear. ꯑꯩ ꯑꯍꯥꯟꯕꯒꯤꯁꯦ ꯄꯥꯕꯨꯡ ꯍꯧꯖꯤꯛꯀꯤ ꯀꯩꯅꯣꯁꯤꯗ ꯚꯤꯗꯤꯑꯣ ꯃꯇꯦꯛꯁꯤꯗꯩ ꯈꯤꯇꯪ ꯑꯩ ꯕꯦꯁ ꯇꯧꯔꯒ ꯂꯥꯛꯆꯒꯦ ꯄꯥꯕꯨꯡ꯫ ꯍꯟꯗꯛꯀꯤ ꯑꯟꯄ꯭ꯔꯦꯁꯤꯗꯦꯟꯇꯦꯗ ꯑꯦꯇꯦꯛ ꯍꯥꯏꯕ ꯇꯥꯔꯦ, ꯀꯨꯀꯤꯅ ꯆꯠꯊꯔꯤꯕ ꯌꯥꯝꯅ ꯁꯥꯊꯤꯕ ꯀꯩꯅꯣꯁꯤꯗ, ꯑꯦꯇꯦꯛꯁꯤꯗꯩꯗ ꯀꯨꯀꯤ ꯃꯤꯂꯤꯇꯦꯟꯅ ꯃꯃꯥꯡ ꯃꯃꯥꯡꯗꯒꯤ ꯊꯥ 16 ꯁꯨꯔꯕ ꯍꯟꯗꯛ ꯆꯠꯊꯔꯤꯕ ꯂꯥꯂꯣꯡꯁꯤꯗ ꯌꯥꯝꯅ ꯃꯣꯏꯒꯤ ꯀꯨꯀꯤ ꯃꯤꯂꯤꯇꯦꯟꯒꯤ ꯑꯦꯛꯇꯤꯚꯤꯇꯤꯁꯇ ꯑꯅꯧꯕ ꯃꯥꯔꯛ ꯑꯃꯒꯤ ꯍꯥꯏꯇꯥꯔꯦ, ꯂꯦꯚꯦꯜ ꯑꯃꯗꯅꯦ ꯃꯣꯏꯅ ꯃꯥꯔꯛ ꯇꯧꯔꯛꯏꯁꯦ꯫ ꯕꯣꯝꯕꯤꯡ ꯊꯥꯗꯔꯀꯥꯟꯗ ꯍꯦꯛꯇ ꯃꯌꯥꯝꯁꯦ ꯑꯔꯩ ꯑꯔꯩꯕꯈꯩ ꯂꯣꯏꯅꯃꯛꯁꯦ ꯂꯣꯏꯅ ꯇꯨꯝꯃꯁꯅꯨ ꯁꯤꯔꯁꯅꯨꯅ ꯀꯩꯝꯇ ꯆꯦꯟꯕ ꯈꯣꯠꯄ ꯅꯪꯗꯅ ꯍꯦꯛꯇ ꯈꯨꯟꯇꯥꯛ ꯂꯥꯟꯁꯤꯅꯕ ꯈꯨꯟꯁꯤꯗ ꯍꯦꯛꯇ ꯇꯧꯔꯛꯈꯤ ꯃꯌꯥꯝ ꯑꯀꯤꯕ ꯃꯑꯣꯡ ꯍꯥꯏꯕ ꯇꯥꯔꯦ꯫ ꯃꯁꯤꯗ ꯍꯧꯖꯤꯛ ꯍꯧꯖꯤꯛ ꯐꯥꯎꯕꯁꯦ ꯑꯩꯈꯣꯏꯒꯤ ꯀꯩꯅꯣꯅ, ꯄ꯭ꯔꯥꯏꯝ ꯃꯤꯅꯤꯁꯇꯔꯅ ꯅꯔꯦꯟꯗ꯭ꯔ ꯃꯣꯗꯤꯅ ꯏꯁꯨꯁꯤꯗ ꯍꯧꯖꯤꯛ ꯐꯥꯎꯕ ꯁꯥꯏꯂꯦꯟ ꯑꯣꯏꯔꯒ ꯂꯩꯔꯤꯁꯦ ꯄꯥꯕꯨꯡ ꯀꯃꯥꯏꯅ ꯊꯝꯕꯤꯅꯤꯡꯉꯤ? ꯃꯁꯤꯗꯤ ꯀꯔꯤ ꯍꯥꯏꯔꯨꯔꯅꯤ? ꯄ꯭ꯔꯥꯏꯝ ꯃꯤꯅꯤꯁꯇꯔꯁꯦ ꯃꯔꯣꯟ ꯊꯣꯛꯇꯕ, ꯑꯗꯨꯒ ꯉꯥꯡꯕ ꯍꯩꯇꯕ, ꯃꯃꯤꯠ ꯇꯥꯡꯕ, ꯃꯅꯥ ꯄꯪꯕ ꯃꯤ ꯍꯥꯏꯕꯗꯨ ꯄꯨꯔꯥ ꯑꯣꯏꯔꯦ ꯃꯅꯤꯄꯨꯔꯒꯤ ꯏꯁꯨꯒꯤꯗꯃꯛꯇꯅꯤꯀꯣ꯫ ꯑꯇꯩ ꯑꯇꯩꯗꯤ ꯋꯥꯔꯜ ꯐꯤꯒꯔ ꯑꯣꯏꯔꯝꯕ ꯌꯥꯏ꯫ ꯃꯅꯤꯄꯨꯔꯒꯤꯅ ꯍꯥꯏꯕꯁꯦ ꯑꯩꯅ ꯍꯦꯛ ꯍꯥꯏꯕꯗꯣ, ꯚꯤꯁꯃ ꯍꯥꯏꯁꯦ ꯃꯍꯥꯚꯥꯔꯠꯀꯤ ꯃꯇꯝꯗ ꯈ꯭ꯋꯥꯏꯗꯒꯤ ꯐꯥꯎꯕꯅꯦꯕ꯫ ꯀ꯭ꯔꯤꯁꯅ ꯐꯥꯎꯕ ꯈꯨꯠꯂꯥꯏ ꯑꯍꯨꯝꯂꯛ ꯄꯥꯏꯍꯟꯕ ꯉꯝꯃꯦ ꯍꯥꯏꯔꯤꯕꯅꯦꯕ ꯃꯣꯏꯒꯤ ꯂꯣꯟꯗꯥꯗꯀꯣ, ꯊꯣꯛꯈꯤꯕ ꯊꯣꯛꯈꯤꯗꯕꯗꯨ ꯅꯠꯇꯕꯗ꯫ ꯑꯗꯨꯒꯨꯝꯕ ꯀꯟꯈ꯭ꯔꯕ ꯄ꯭ꯔꯤꯊꯤꯕꯤ ꯃꯔꯣꯟ 14 ꯐꯥꯎꯔꯕ ꯚꯤꯁꯃꯗꯣ ꯗꯨꯔꯖꯣꯙꯟ ꯀꯨꯀꯤꯒꯤ ꯆꯦꯡ ꯆꯥꯔꯨꯕꯗꯒꯤ ꯃꯁꯨ ꯅꯨꯄꯤ ꯗ꯭ꯔꯧꯄꯗꯤꯗꯣ ꯆꯧꯕꯣꯔ ꯁꯥꯟꯅꯕꯗ ꯃꯐꯤ ꯃꯨꯟꯕꯗ ꯍꯔꯦ ꯀ꯭ꯔꯤꯁꯅ ꯍꯥꯏꯕꯗꯒꯤ ꯍꯦꯟꯅ ꯀꯔꯤꯝꯇ ꯍꯥꯏꯕ ꯉꯝꯗ꯭ꯔꯕꯅꯦꯕ꯫ ꯗꯨꯔꯖꯣꯙꯟꯗꯣ ꯃꯆꯥꯅꯨꯄꯥꯁꯤꯡꯅꯤ, ꯃꯁꯨꯅꯤ, ꯑꯃꯗꯣ, "ꯑꯦ, ꯌꯥꯔꯣꯏ, ꯑꯩ ꯃꯥꯡꯗ ꯑꯗꯨꯗꯤ ꯇꯧꯒꯅꯨ" ꯍꯥꯏꯅ ꯍꯥꯏꯒꯗꯕꯁꯤ ꯑꯗꯨꯐꯥꯎꯕ ꯍꯥꯏꯈꯤꯗ꯭ꯔꯕꯅꯦꯕ꯫ ꯑꯗꯨꯒ ꯆꯞ ꯃꯥꯟꯅꯕꯁꯦ ꯃꯅꯤꯄꯨꯔꯒꯤ ꯃꯇꯥꯡꯗꯗꯤ ꯄ꯭ꯔꯤꯊꯤꯕꯤꯒꯤ ꯅꯝꯕꯔ 1 ꯑꯣꯏꯔꯕ ꯅꯔꯦꯟꯗ꯭ꯔ ꯃꯣꯗꯤꯖꯤ ꯑꯁꯦ ꯃꯅꯤꯄꯨꯔꯒꯤ ꯃꯇꯥꯡꯗꯗꯤ ꯚꯤꯁꯃꯒꯨꯝꯅ ꯃꯃꯤꯠ ꯇꯥꯡꯗꯅ ꯇꯥꯡꯁꯤꯟꯅꯗꯅ ꯂꯩꯔꯕ ꯃꯤ ꯑꯃ ꯑꯣꯏꯔꯝꯂꯦꯕ꯫ ꯃꯥꯕꯨ ꯁꯧꯒꯠꯄ ꯁꯨꯛꯆꯨꯝ ꯆꯨꯝꯗꯕꯅꯤ ꯃꯅꯤꯄꯨꯔꯒꯤ ꯏꯁꯨꯒꯤꯗꯃꯛꯇ꯫ ꯑꯗ ꯑꯩꯈꯣꯏꯒꯤ ꯃꯔꯛꯇ ꯊꯥꯒꯠꯇꯅ ꯀꯩꯅꯣꯝꯃ ꯃꯃꯥꯏ ꯈꯤꯇꯪ ꯁꯣꯝꯗ ꯌꯦꯡꯉꯛꯄꯗ ꯅꯔꯦꯟꯗ꯭ꯔ ꯃꯣꯗꯤꯅ ꯑꯗꯨ ꯇꯧꯈꯔꯦ ꯍꯥꯏꯗꯅ ꯑꯩꯈꯣꯏꯒꯤꯁꯦ ꯁꯥꯎꯕ ꯁꯥꯎꯅꯤꯡꯉꯤ꯫ ꯑꯁꯤꯒꯨꯝꯕ ꯌꯥꯝ ꯍꯦꯟꯖꯤꯟꯅ ꯇꯧꯕꯁꯦ ꯑꯩꯈꯣꯏꯒꯤ ꯅꯞꯆꯨꯔꯤꯗ ꯇꯧꯕꯒꯤ ꯁꯤꯁꯇꯦꯝ ꯑꯃ ꯑꯩꯈꯣꯏ ꯁꯤꯗ ꯀꯟꯅ ꯆꯠꯊꯔꯤ꯫ ꯑꯗꯨꯅ ꯂꯥꯛꯏꯕ ꯄꯣꯏꯟꯠꯁꯤꯗ ꯄꯦꯟꯗꯕꯒꯤ ꯉꯥꯛꯇ ꯍꯥꯏꯕꯁꯨ ꯌꯥꯄꯣꯟꯇꯦ꯫ ꯍꯧꯖꯤꯛꯀꯤ Modi and Home Minister silence, complicit or compromise ꯍꯥꯏꯕꯁꯤ, ꯀꯝꯄ꯭ꯂꯤꯁꯤꯇꯤꯁꯤ ꯀꯔꯤꯅꯣ? ꯌꯦꯛꯅꯕ, ꯑꯥꯏꯟꯅ ꯌꯥꯗꯕ, ꯏꯟꯑꯦꯄ꯭ꯔꯣꯄ꯭ꯔꯤꯌꯦꯠ ꯑꯣꯏꯕꯗ ꯃꯇꯦꯡ ꯄꯥꯡꯕꯗꯨꯕꯨ ꯀꯝꯄ꯭ꯂꯤꯁꯤꯠ ꯇꯧꯕ ꯀꯧꯋꯦꯕꯀꯣ꯫ ꯑꯗꯨꯒ ꯀꯝꯄ꯭ꯔꯣꯃꯥꯏꯁ ꯍꯥꯏꯕꯁꯤꯅ ꯌꯥꯅꯅꯕ ꯇꯧꯕ꯫ ꯑꯗꯨꯅ ꯃꯣꯗꯤꯒ ꯍꯣꯝ ꯃꯤꯅꯤꯁꯇꯔ ꯍꯥꯏꯔꯤꯁꯤ ꯑꯃꯤꯠ ꯁꯥꯍꯅꯤ꯫ ꯑꯅꯤꯁꯤ ꯃꯅꯤꯄꯨꯔꯒꯤ ꯄ꯭ꯔꯖꯥꯒꯤ ꯃꯥꯌꯣꯛꯇ ꯂꯦꯞꯄꯤꯕ, ꯏꯟꯗꯤꯌꯥꯒꯤ ꯃꯥꯌꯣꯛꯇ ꯂꯦꯞꯄꯤꯕ ꯑꯗꯨꯒꯨꯝꯕ ꯀꯨꯀꯤ ꯅꯥꯔꯀꯣ ꯇꯦꯔꯣꯔꯤꯁ ꯍꯥꯏꯔꯤꯕꯁꯤꯡ ꯑꯁꯤꯗ ꯃꯣꯏ ꯀꯝꯄ꯭ꯂꯤꯁꯤꯠ ꯇꯧꯔꯤꯕ꯭ꯔꯥ? ꯑꯗꯨꯗ ꯃꯣꯏꯅ ꯑꯥꯏꯟꯅ ꯌꯥꯗꯕ ꯊꯕꯛ ꯇꯧꯕꯗꯨꯗ ꯌꯥꯔꯒ ꯑꯗꯨꯝ ꯇꯧꯍꯜꯂꯤꯕ꯭ꯔꯥ, ꯃꯇꯦꯡ ꯄꯥꯡꯉꯤꯕ꯭ꯔꯥ, ꯅꯠꯇ꯭ꯔꯒ ꯀꯝꯄ꯭ꯔꯣꯃꯥꯏꯁ ꯇꯧꯅꯕ, "ꯉꯥꯏꯈꯣꯗ, ꯉꯥꯏꯈꯣꯗ" ꯍꯥꯏꯔꯒ ꯇꯧꯔꯤꯕ꯭ꯔꯥ ꯍꯥꯏꯕꯒꯤ ꯅꯪꯒꯤ ꯀꯩꯅꯣꯁꯦ, ꯇꯣꯄꯤꯛꯁꯤ ꯌꯥꯝꯅ ꯐꯖꯕ ꯑꯃꯅꯦꯕ꯫ ꯑꯗꯨꯅ ꯍꯧꯖꯤꯛꯀꯤꯁꯤꯗꯤ ꯍꯧꯖꯤꯛꯇꯤ ꯐꯣꯡꯉꯦꯗꯅ, BJPꯒꯤꯅꯤ ꯍꯥꯏꯕ, ꯅꯤ ꯍꯥꯏꯕ, ꯍꯥꯏꯗꯕꯅꯤ ꯍꯥꯏꯕ, ꯔꯤꯄꯕ꯭ꯂꯤꯛꯀꯤ ꯑꯔꯅꯕ ꯒꯣꯁꯥꯃꯤ ꯌꯥꯝꯅ ꯉꯥꯡꯕ ꯍꯩꯕ, ꯃꯔꯩ ꯌꯥꯝ ꯀꯟꯕ ꯑꯋꯥꯡ ꯅꯣꯡꯄꯣꯛꯀꯤ ꯃꯆꯥꯅꯤ, ꯑꯁꯥꯝ ꯃꯆꯥꯅꯤ꯫ ꯃꯥꯒꯤꯗ BJP ꯁꯣꯛꯄ ꯌꯥꯗꯕꯅꯤ, ꯀꯩꯅꯣꯝ ꯇꯧꯕꯗ ꯃꯥꯅ ꯍꯦꯛꯇ ꯍꯥꯏꯕꯅꯤ꯫ ꯑꯗꯣ ꯉꯔꯥꯡ ꯅꯍꯥꯟꯗꯒꯤꯗꯤ ꯍꯥꯏꯔꯦꯗꯅ, ꯃꯅꯤꯄꯨꯔꯁꯦ ꯀꯨꯀꯤ ꯃꯄꯥꯟꯗꯒꯤ ꯆꯪꯉꯛꯄꯁꯤꯡꯅ ꯐꯣꯔꯦꯟ ꯍꯦꯟ ꯆꯥꯎꯅ ꯌꯥꯎꯔꯦ ꯍꯥꯏꯕꯁꯤ ꯑꯀꯟꯕ ꯃꯑꯣꯡꯗ ꯍꯥꯏꯔꯦ꯫ ꯃꯗꯨ ITLFꯅ KSOꯅ ꯔꯤꯌꯦꯛ ꯇꯧꯕꯗ ꯃꯥꯅ ꯃꯁꯥ ꯃꯁꯥ ꯄꯨꯊꯣꯛꯑꯒ ꯉꯔꯥꯡꯗꯤ ꯃꯃꯥꯡ ꯃꯃꯥꯡꯗ ꯍꯥꯏꯈ꯭ꯔꯦꯗꯅ, "ꯑꯩꯅ ꯂꯧꯔꯤꯕ ꯁ꯭ꯇꯦꯟꯁꯤ ꯆꯨꯝꯃꯤ, ꯑꯩꯗꯤ ꯋꯤꯠ ꯄ꯭ꯔꯨꯐꯅꯤ, ꯅꯣꯏꯅ ꯚꯥꯞꯅ ꯁꯥꯕꯗꯨ ꯅꯠꯇꯦ", ꯍꯥꯏꯗꯤ ꯃꯣꯏ ꯈꯨꯝ ꯉꯝꯗ꯭ꯔꯦꯗꯅꯀꯣ꯫ ꯃꯤꯇꯩꯒꯤ ꯄ꯭ꯔꯣꯐꯦꯁꯔ ꯀꯅꯥ ꯀꯅꯥꯅꯣ ꯑꯩꯈꯣꯏ ꯑꯍꯨꯝ, ꯕꯤꯃꯣꯜꯁꯨ ꯌꯥꯎꯏ, ꯃꯣꯏ ꯑꯍꯨꯝ ꯌꯥꯎꯔꯦ꯫ ꯀꯨꯀꯤꯒꯤ ꯃꯆꯤꯟ ꯇꯣꯡꯕꯅꯤ ꯍꯥꯏꯕ ꯀꯨꯠꯄ ꯅꯠꯇꯕ ꯑꯅꯤ ꯑꯍꯨꯝ ꯑꯃꯁꯨ ꯌꯥꯎꯔꯦ꯫ ꯑꯗꯨꯒ ꯃꯤꯁ꯭ꯔꯥ ꯅꯨꯡꯁ꯭ꯔꯥ ꯍꯥꯟꯅꯒꯤ ꯑꯣꯏꯔꯝꯕ, ꯑꯗꯒꯤ ꯑꯩꯈꯣꯏꯒꯤ ꯂꯦꯐꯇꯤꯅꯦꯟ ꯖꯦꯅꯔꯦꯜ ꯑꯣꯏꯔꯝꯕ ꯅꯤꯁꯤꯀꯥꯟꯇ, ꯅꯠꯇꯦ, ꯍꯤꯃꯥꯂꯣꯏ, ꯍꯤꯃꯥꯂꯣꯏꯔꯥ? ꯑꯣ, ꯅꯤꯁꯤꯀꯥꯟꯇ꯫ ꯅꯤꯁꯤꯀꯥꯟꯇ ꯌꯥꯎꯔꯦ, ꯍꯤꯃꯥꯂꯣꯏꯅ ꯑꯇꯣꯞꯄ ꯆꯦꯅꯦꯜ ꯑꯃꯗꯅꯤ꯫ ꯑꯗꯨꯅꯆꯤꯡꯕ ꯃꯌꯥꯝꯁꯤ ꯌꯥꯎꯗꯅ ꯅꯩꯅꯔꯛꯄ ꯀꯥꯟꯗ ꯀꯨꯀꯤꯒꯤ ꯌꯥꯝꯅ ꯃꯆꯤꯟ ꯇꯣꯡꯕ ꯑꯩꯈꯣꯏꯒꯤ ꯆꯤꯐ ꯀꯃꯤꯁꯅꯔ ꯀꯔꯤ ꯀꯩꯅꯣꯒꯤ ꯑꯣꯏꯔꯝꯃꯦ ꯍꯥꯏꯔꯤꯗꯣ, ꯑꯗꯨ ꯐꯥꯎꯕꯗ ꯍꯥꯏꯐꯦꯠ, ꯍꯧꯖꯤꯛꯀꯤ KPIꯒꯤ ꯄ꯭ꯔꯁꯤꯗꯦꯟ ꯑꯣꯏ ꯍꯥꯏꯗꯣ, ꯀꯨꯀꯤ ꯄꯤꯄꯜꯁ, ꯀꯔꯤ, ꯑꯦꯂꯥꯌꯟꯁ ꯍꯥꯏꯕ, ꯃꯣꯏ ꯑꯅꯤ ꯀꯥꯔꯤꯗꯅ, ꯑꯗꯨꯒꯤ ꯄ꯭ꯔꯁꯤꯗꯦꯟ ꯃꯥ ꯀꯩꯅꯣꯗ ꯌꯥꯎꯔꯤꯕꯅꯦꯕ, ꯁꯔꯀꯥꯔ ꯄꯥꯏꯕ ꯁꯧꯔꯝꯃꯤꯕꯅꯦꯕ, ꯃꯥꯒꯤ MLA ꯑꯅꯤ꯫ ꯑꯗꯨꯅ ꯑꯗꯨꯒꯨꯝꯕ ꯅꯨꯄꯥ ꯑꯗꯨ ꯌꯥꯝ ꯍꯩꯁꯤꯡꯉꯦꯕ ꯃꯥꯗꯣ꯫ ꯑꯗꯨꯒ ꯑꯗꯨ ꯉꯔꯥꯡꯗꯤ ꯑꯩꯅ ꯈꯟꯕꯗ ꯑꯩꯈꯣꯏꯒꯤ ꯃꯤꯅ ꯇꯧꯔꯦ ꯍꯥꯏꯕꯒꯤ ꯋꯥ ꯅꯠꯇꯦ, ꯈꯔ ꯀꯨꯝꯃꯦꯕ꯫ ꯃꯌꯥꯝꯗꯣ ꯐꯖꯅ ꯊꯝꯃꯛꯄꯁꯤꯗ ꯄꯣꯏꯟꯠꯇꯕꯨ ꯊꯝꯃꯗꯤ ꯃꯤꯒꯤ ꯃꯤꯅ ꯍꯥꯏꯒꯦ ꯍꯥꯏꯌꯨ, ꯑꯩꯈꯣꯏꯒꯤ ꯃꯤꯅ ꯍꯥꯏꯌꯨ, ꯃꯥꯏꯁꯤꯗꯤ ꯐꯗꯤ ꯐꯖꯩꯍꯦ, ꯑꯩꯈꯣꯏꯅ ꯃꯁꯤ ꯀꯛꯍꯧꯗ꯭ꯔꯦ ꯍꯥꯏꯕꯗꯨꯅ ꯑꯃꯅꯦꯕꯀꯣ꯫ ꯐꯖꯅ ꯊꯝꯈ꯭ꯔꯦ꯫ ꯑꯗꯨꯅ ꯍꯧꯖꯤꯛ ꯂꯩꯔꯤꯕꯁꯤꯗ ꯑꯃꯒ ꯑꯩꯈꯣꯏ ꯁꯤꯗ ꯃꯌꯥꯝꯗ ꯀꯟꯅ ꯐꯣꯡꯅꯗ꯭ꯔꯤꯕ ꯑꯃ, ꯉꯔꯥꯡꯂ ꯅꯍꯥꯟꯂ ꯑꯃ, ꯑꯩꯈꯣꯏꯒꯤ ꯕꯣꯝꯕꯤꯡ ꯇꯧꯔꯤꯕ, ꯗ꯭ꯔꯣꯟ ꯕꯣꯝꯕꯤꯡ ꯇꯧꯔꯤꯕ, ꯑꯦꯌꯔ ꯁ꯭ꯇ꯭ꯔꯥꯏꯛꯀꯤ ꯃꯑꯣꯡꯗ ꯇꯧꯔꯤꯕ ꯑꯁꯦ, ꯃꯁꯤꯒꯤ ꯃꯥꯁꯇꯔ ꯃꯥꯏꯟꯁꯦ ꯃꯣꯏ ꯀꯨꯀꯤ MLAꯅꯤ ꯍꯥꯏꯕ 10ꯁꯤꯒꯤ ꯃꯅꯨꯡꯗ BJPꯒꯤ ꯇꯔꯦꯠꯀꯤ ꯃꯅꯨꯡꯗ ꯃꯟꯇ꯭ꯔꯤ ꯑꯣꯏꯔꯤꯕ ꯂꯦꯠꯄꯥꯎ ꯍꯥꯎꯀꯤꯞ, ꯃꯥꯅ ꯃꯥꯁꯇꯔ ꯃꯥꯏꯟ ꯇꯧꯏ ꯍꯥꯏꯌꯦꯕ꯫ ꯑꯩꯅ ꯍꯥꯏꯕ ꯅꯠꯇꯦꯀꯣ, ꯑꯁꯤ ꯃꯣꯏꯒꯤ ꯆꯦꯅꯦꯜꯗ ꯌꯥꯎꯔꯛꯄꯗꯨꯗ ꯍꯤꯟꯗꯨ ꯃꯍꯥꯁꯚꯥ ꯍꯥꯏꯕ꯭ꯔꯥ ꯑꯃꯅ, ꯑꯩꯈꯣꯏꯒꯤ ꯃꯥꯕꯨ ꯃꯥꯒꯤ ꯃꯐꯝ ꯇꯥꯛꯄꯗ, ꯂꯩꯐꯝ ꯇꯥꯛꯄꯗ ꯂꯨꯄꯥ ꯂꯥꯈ 1 ꯍꯥꯏꯅ, ꯍꯣꯏ, ꯑꯗꯨꯅ ꯑꯣꯏꯕ ꯑꯣꯏꯗꯕꯗꯨꯅ ꯑꯃꯅꯤ꯫ ꯁꯝ ꯍꯤꯟꯗꯨꯒꯤ ꯑꯣꯔꯒꯅꯥꯏꯖꯦꯁꯟ ꯑꯃꯅ ꯐꯥꯎꯕ, ꯃꯌꯥꯡꯁꯤꯡꯒꯤ ꯑꯣꯔꯒꯅꯥꯏꯖꯦꯁꯟ ꯑꯃꯅ ꯐꯥꯎꯕꯗ ꯅꯪꯅ ꯇꯧꯔꯤꯁꯦ ꯑꯩꯈꯣꯏ ꯍꯤꯟꯗꯨꯒꯤ ꯂꯥꯏꯁꯪ ꯃꯩ ꯊꯥꯕꯅꯤ, ꯃꯣꯏ ꯑꯅꯤ ꯑꯍꯨꯝ ꯊꯥꯈꯤꯕ, ꯍꯧꯖꯤꯛꯇꯤ ꯀ꯭ꯂꯤꯌꯥꯔ ꯑꯣꯏꯔꯛꯑꯦꯗꯅ꯫ ꯍꯥꯟꯅꯗꯤ ꯆꯔꯆ ꯃꯌꯥꯝꯗ ꯊꯥꯕ, ꯍꯤꯟꯗꯨꯒꯤꯅꯦ, ꯀꯔꯤꯝꯇ ꯁꯣꯛꯇꯕ, ꯀꯣꯟꯗꯣꯡ ꯂꯥꯏꯔꯦꯝꯕꯤꯒꯁꯤ ꯀꯔꯤꯝ ꯇꯧꯗꯕ, ꯑꯗꯩ ꯆꯨꯔꯆꯥꯟꯄꯨꯔꯗ ꯂꯩꯔꯤꯕ ꯃꯩꯇꯩꯅ ꯁꯥꯖꯕ ꯆꯔꯆꯀꯁꯨ ꯊꯨꯒꯥꯏꯔꯤꯕ, ꯈ꯭ꯔꯤꯁꯇꯥꯟꯒꯤ ꯆꯔꯆ ꯐꯥꯎꯕ ꯊꯨꯒꯥꯏꯔꯤꯃꯤꯅ ꯃꯩꯇꯩꯒꯤꯅꯦ ꯍꯥꯏꯔꯗꯤ꯫ ꯑꯗꯨꯃꯥꯏꯅ ꯇꯧꯔꯤꯕ ꯃꯌꯥꯝꯗꯨ ꯇꯞꯅ ꯇꯞꯅ ꯑꯩꯈꯣꯏꯅ ꯄꯦꯟꯗꯗꯅ ꯄꯦꯟꯗꯗꯅ ꯂꯥꯛꯄꯁꯦ ꯍꯧꯖꯤꯛꯇꯤ ꯅꯦꯁꯅꯦꯜ ꯄꯦꯄꯔꯗ ꯅꯠꯇꯅ ꯇꯦꯂꯤꯚꯤꯖꯟꯁꯤꯡꯁꯤꯗ ꯄ꯭ꯔꯣ BJPꯒꯤ ꯑꯣꯏ ꯍꯥꯏꯅ ꯍꯥꯏꯔꯤꯕ ꯆꯦꯅꯦꯜ ꯐꯥꯎꯕ ꯌꯥꯎꯅ ꯍꯧꯖꯤꯛꯇꯤ ꯍꯥꯏꯔꯛꯑꯦꯕ꯫ ꯇꯣ ꯍꯥꯏꯗꯅ, ꯍꯣꯏ, ꯃꯔꯝ ꯆꯥꯗꯅ ꯑꯩꯈꯣꯏꯒꯤ ꯔꯥꯍꯨꯜ ꯒꯥꯟꯙꯤ ꯄꯟꯁꯤꯜꯂꯛꯄꯗꯨꯅ ꯃꯣꯏꯒꯤ ꯇꯣꯉꯥꯟꯕ ꯄꯣꯂꯤꯇꯤꯀꯦꯜ ꯑꯣꯏꯅꯖꯔꯣ, ꯃꯥꯒꯤ ꯐꯕ ꯐꯠꯇꯕꯒꯤ ꯋꯥ ꯅꯠꯇꯦ꯫ ꯑꯗꯨꯅ ꯁꯨꯃꯥꯏꯅ ꯇꯧꯔꯛꯇꯅ ꯍꯧꯖꯤꯛꯇꯤ ꯋꯥꯏꯠ ꯄꯕ꯭ꯂꯤꯁꯤꯇꯤꯁꯤ, ꯑꯩꯈꯣꯏꯒꯤ ꯅꯦꯔꯦꯇꯤꯞꯁꯤ ꯔꯣꯡ ꯅꯦꯔꯦꯇꯤꯞ ꯑꯃ ꯑꯣꯏꯔꯝꯕꯗꯨ ꯆꯨꯝꯊꯣꯔꯛꯑꯦ꯫ ꯃꯌꯥꯝ ꯄꯨꯝꯅꯃꯛ ꯑꯗꯒꯤ ꯍꯦꯟꯗꯣꯛꯇꯅ ꯙꯔꯃꯒꯤ ꯅꯠꯇꯕ ꯍꯤꯟꯗꯨꯒꯤ ꯇꯧꯕ ꯔꯥꯝꯗꯦꯕ, ꯄꯇꯥꯟꯖꯂꯤꯒꯤꯒ ꯇꯧꯕꯗꯣ ꯍꯥꯏꯔꯛꯑꯦꯗꯅ꯫ ꯃꯩꯇꯩꯁꯤꯡꯁꯤ ꯀꯟꯅꯕ, ꯃꯩꯇꯩ ꯍꯤꯟꯗꯨ ꯇꯧꯕꯗꯤ ꯍꯤꯟꯗꯨ ꯍꯥꯞꯆꯤꯜꯂꯤ, ꯃꯩꯇꯩ ꯍꯤꯟꯗꯨꯁꯤꯡꯁꯤ ꯀꯟꯅꯕ ꯏꯟꯗꯤꯌꯥ ꯄꯨꯝꯅꯃꯛꯅ ꯑꯩꯈꯣꯏ ꯄꯨꯜꯂꯒꯗꯕꯅꯤ ꯍꯥꯏꯅ, ꯀꯔꯤ ꯁꯅꯥꯇꯣꯟ ꯁꯪꯘ, ꯑꯗꯨ ꯍꯤꯟꯗꯨ ꯃꯍꯥꯁꯪꯘ, ꯑꯗꯨ ꯑꯗꯥ ꯃꯃꯤꯡ ꯑꯩ ꯂꯣꯏꯅ ꯍꯥꯏꯕ ꯉꯝꯗ꯭ꯔꯦ꯫ ꯇꯔꯦꯠ ꯅꯤꯄꯥꯟꯅ ꯅꯍꯥꯟ ꯗꯦꯜꯂꯤꯒꯤ ꯃꯣꯏꯅ ꯖꯟꯇꯔ ꯃꯟꯇꯔꯗ ꯇꯧꯅꯤ ꯍꯥꯏꯗꯅ, ꯀꯨꯀꯤꯁꯤꯡꯅ ꯇꯧꯅꯤ ꯍꯥꯏꯕꯗꯨ ꯇꯧꯍꯟꯒꯅꯨ, ꯃꯣꯏꯒꯤ ꯃꯥꯌꯣꯛꯇ ꯂꯩꯕꯒꯤ ꯋꯥ ꯅꯠꯇꯦ, ꯃꯁꯤꯅ ꯃꯩꯇꯩ ꯕꯤꯔꯦꯟ ꯖꯦꯅꯣꯁꯥꯏꯠ ꯀꯥꯏꯅ ꯍꯥꯏꯕ ꯈꯣꯠꯄ ꯑꯗꯨꯁꯨ ꯍꯦꯟꯃꯟꯗ꯭ꯔꯣ? ꯕꯤꯔꯦꯟꯁꯦ ꯑꯩꯈꯣꯏꯅ ꯑꯩꯈꯣꯏꯒꯤ ꯆꯤꯐ ꯃꯤꯅꯤꯁꯇꯔꯅꯤ, ꯐꯒꯦꯔꯥ ꯐꯔꯣꯏꯔꯥ ꯑꯩꯈꯣꯏꯒꯤ ꯆꯤꯐ ꯃꯤꯅꯤꯁꯇꯔꯅꯦꯕ, ꯑꯩ ꯔꯤꯄ꯭ꯔꯖꯦꯟ ꯇꯧꯔꯤꯕꯅꯦꯕꯀꯣ꯫ ꯃꯥꯅ ꯇꯧꯕꯗꯨ ꯄꯦꯟꯗꯦꯗꯅ ꯉꯥꯡꯕ ꯈꯣꯠꯄꯗꯨꯅ ꯏꯆꯤꯜ ꯏꯅꯥꯎ ꯋꯥꯔꯛꯅꯖꯕꯒꯤ ꯉꯥꯡꯖꯕꯅꯤꯗꯅ꯫ ꯑꯗꯩꯗ ꯃꯥꯅ ꯖꯦꯅꯣꯁꯥꯏꯠ ꯇꯧꯏꯒ ꯍꯥꯏꯕ, ꯑꯗꯒꯤ ꯄꯤꯛꯆꯔ ꯑꯃꯒ ꯊꯥꯒꯠꯂꯒ, ꯁꯦꯟꯗꯟꯅ ꯀꯜꯂꯒ ꯂꯨꯄꯥ 100 ꯊꯥꯗꯣꯛꯎ ꯀꯥꯏꯅ ꯍꯥꯏꯕ, ꯌꯥꯝꯅ ꯎꯁꯤꯠꯇꯕ, ꯌꯥꯝꯅ ꯊꯥꯔꯠ ꯀ꯭ꯂꯥꯁ ꯑꯣꯏꯕ ꯑꯗꯨꯒꯨꯝꯕꯒꯤ ꯄꯣꯠ ꯑꯃꯁꯨ ꯃꯣꯏꯗ ꯌꯥꯎꯋꯦꯕ꯫ ꯑꯗꯨ ꯇꯧꯍꯟꯅꯤꯡꯗꯦꯕ꯫ ꯄꯣꯂꯤꯇꯤꯀꯦꯜꯂꯤ ꯌꯥꯅꯤꯡꯗꯕꯗꯣ ꯍꯥꯏꯌꯨ, ꯑꯃ ꯇꯧ ꯍꯥꯏꯌꯨ, ꯑꯗꯩ ꯑꯀꯥꯝ ꯄꯦꯛ ꯉꯥꯛꯇꯅ ꯕꯤꯔꯦꯟ ꯁꯛ ꯀꯥ ꯍꯥꯏꯔꯒ, ꯃꯣꯏꯒꯤ ꯍꯣꯡ ꯐꯣꯡꯅ ꯇꯥꯡ 3ꯗꯒꯤ ꯍꯧꯅ ꯇꯧꯈ꯭ꯔꯕꯅꯤꯅꯦ꯫ ꯑꯗꯨꯒꯨꯝꯕꯒꯤ ꯃꯑꯣꯡꯗ ꯇꯧꯕ ꯈꯣꯠꯄ, ꯌꯥꯝ ꯆꯥꯎꯈꯠꯇꯕ ꯃꯑꯣꯡꯗ ꯄ꯭ꯔꯣꯇꯦꯁ ꯇꯧꯕꯁꯦ, ꯃꯁꯤꯃꯁꯨ ꯁ꯭ꯇ꯭ꯔꯣꯡꯂꯤ ꯀꯟꯗꯦꯝ ꯇꯧꯏ꯫ ꯑꯗꯨꯅ ꯑꯍꯥꯟꯕꯒꯤ ꯔꯥꯎꯟꯗ ꯑꯩꯅ ꯂꯥꯛꯆꯅꯤꯡꯉꯤꯕꯁꯤ ꯀꯔꯤꯅꯣꯗ, ꯀꯨꯀꯤ MLA, ꯑꯩꯈꯣꯏꯗꯤ ꯀꯨꯀꯤ, ꯃꯩꯇꯩ, ꯅꯥꯒꯥ, ꯄꯥꯉꯜ MLA ꯍꯥꯏꯕꯗꯤ ꯂꯩꯇꯦꯀꯣ, ꯄꯨꯂꯞ ꯃꯅꯤꯄꯨꯔꯒꯤ MLAꯅꯤ꯫ ꯑꯗꯨꯕꯨ ꯀꯨꯀꯤꯒꯤ ꯑꯦꯔꯤꯌꯥꯗꯒꯤ ꯀꯥꯔꯛꯑꯦꯗꯅ ꯃꯣꯏ ꯃꯁꯥꯅ ꯍꯥꯏꯖꯕꯅꯤ, ꯀꯨꯀꯤ ꯖꯣꯒꯤ MLA꯫ ꯍꯧꯖꯤꯛꯇꯤ ꯖꯣꯗꯨꯕꯨ ꯍꯥꯏ ꯌꯥꯗ꯭ꯔꯦ, ꯀꯨꯀꯤ ꯖꯣ ꯃꯥꯔ ꯄꯥꯏꯇꯦ MLA ꯍꯥꯏꯔꯣ ꯍꯥꯏꯌꯦꯕ꯫ ꯑꯗꯨꯑꯣꯏꯗꯤ ꯑꯗꯨꯒꯨꯝꯕ 10, ꯃꯤꯅꯤꯁꯇꯔ ꯑꯅꯤ ꯌꯥꯎꯅ, ꯔꯨꯂꯤꯡ ꯄꯥꯔꯇꯤꯒꯤ ꯇꯔꯦꯠꯁꯨ ꯌꯥꯎꯅ ꯃꯅꯤꯄꯨꯔ ꯊꯨꯒꯥꯏꯔꯅꯤ ꯍꯥꯏꯕꯗ ꯅꯠꯇꯅ, ꯀꯝꯃꯨꯅꯤꯇꯤ ꯑꯃꯒ ꯀꯝꯃꯨꯅꯤꯇꯤ ꯑꯃꯒ ꯌꯦꯡꯊꯤꯅꯍꯟꯅꯕ, to promote enmity between the two communities, Kuki versus Meitei ꯇꯥꯍꯜꯂꯤꯕ, ꯀꯨꯀꯤꯅ ꯁꯦꯄꯔꯦꯠ ꯄꯤꯌꯨ ꯍꯥꯏꯔꯒ ꯃꯩꯇꯩ ꯍꯥꯠꯄ, ꯃꯩꯇꯩꯗ ꯕꯣꯝꯕꯤꯡ ꯇꯧꯕ, ꯁꯤꯁꯨ ꯀꯔꯤꯅꯣꯅꯦ? ꯏꯟꯗꯤꯌꯥ ꯒꯣꯔꯃꯦꯟꯗ ꯇꯥꯟꯖꯧ ꯄꯤꯒꯦꯔꯥ ꯄꯤꯔꯣꯏꯔꯥ, it is up to the Government of India꯫ ꯑꯩꯈꯣꯏꯅ ꯌꯥꯅꯤꯡꯕ ꯌꯥꯅꯤꯡꯗꯕꯗꯨꯅ ꯑꯃꯅꯤ꯫ ꯑꯗꯣ ꯑꯁꯣꯝꯗ ꯇꯥ ꯂꯩꯔꯒ, ꯌꯨꯅꯤꯌꯟ ꯇꯦꯔꯤꯇꯣꯔꯤ ꯇꯥ ꯂꯩꯔꯒ ꯃꯩꯇꯩ ꯍꯥꯠꯀꯅꯤ, ꯁꯤꯕꯨ ꯀꯔꯝꯕ ꯐꯤꯂꯣꯁꯣꯐꯤꯅꯣ, ꯁꯤꯕꯨ ꯀꯔꯝꯕ ꯂꯣꯖꯤꯛꯅꯣ ꯍꯥꯏꯕꯁꯤꯃꯁꯨ ꯈꯪꯗꯦꯕ꯫ ꯑꯗꯨꯅ ꯍꯥꯏꯔꯤꯕ MLA ꯇꯔꯦꯠ ꯑꯗꯨꯒ ꯁꯧꯒꯠꯂꯤꯕ ꯑꯍꯨꯝꯗꯨꯒ ꯃꯣꯏ 10ꯁꯤꯒꯤ ꯃꯊꯛꯇ ꯀ꯭ꯔꯤꯃꯤꯅꯦꯜ ꯄ꯭ꯔꯣꯁꯤꯗꯤꯡ ꯂꯧꯈꯠꯀꯗꯕꯅꯦꯕ꯫ ꯑꯗꯨꯃ ꯂꯧꯈꯠꯄ꯫ ꯑꯗꯨꯅ ꯍꯧꯖꯤꯛꯀꯤ ꯂꯩꯔꯤꯕ ꯒꯚꯔꯟꯃꯦꯟ ꯑꯁꯤꯅ ꯆꯞ ꯆꯥꯅ ꯊꯕꯛ ꯇꯧꯒꯦ ꯍꯥꯏꯔꯕꯗꯤ, ꯅꯍꯥꯟꯈꯩꯗꯨ ꯇꯧꯍꯧꯗ꯭ꯔꯕꯁꯨ ꯉꯁꯤꯗꯒꯤ, ꯑꯩ ꯑꯇꯩ ꯆꯦꯅꯦꯜ ꯑꯃꯗꯁꯨ ꯍꯥꯏꯖꯕꯅꯤ, ꯍꯦꯛꯇ ꯍꯧꯒꯠꯂꯣ, ꯀꯦꯕꯤꯅꯦꯠ ꯃꯤꯐꯝ ꯐꯝꯃꯣ, ꯑꯦꯁꯦꯝꯕ꯭ꯂꯤ ꯀꯧꯔꯣ꯫ ꯑꯦꯁꯦꯝꯕ꯭ꯂꯤ ꯀꯧꯕꯗꯨꯅ ꯈꯔ ꯈꯤꯇꯪ ꯅꯣꯡ ꯅꯤꯅꯤ ꯆꯪꯒꯅꯤ ꯍꯥꯏꯔꯒꯅ ꯑꯣꯜ ꯄꯣꯂꯤꯇꯤꯀꯦꯜ ꯄꯥꯔꯇꯤ ꯀꯧꯔꯣ, ꯀꯣꯡꯒ꯭ꯔꯦꯁ ꯀꯧꯔꯣ, CPI ꯀꯧꯔꯣ, ꯑꯗꯒꯤ JDU ꯀꯧꯔꯣ, ꯑꯗꯨ ꯑꯗꯥ ꯃꯌꯥꯝꯗꯨ ꯀꯧꯔꯣ, ꯂꯥꯏꯔꯤꯛ ꯃꯥꯏꯗꯦꯅ ꯍꯥꯏꯔꯤꯕ ꯃꯌꯥꯝꯗꯨ ꯀꯧꯔꯣ, ꯑꯗꯨꯗ ꯌꯥꯎꯕ ꯌꯥꯎꯗꯕ ꯃꯌꯥꯝꯗꯨ ꯇꯧꯔꯒ ꯑꯩꯈꯣꯏ ꯀꯩꯗꯧꯁꯤꯒꯦ? ꯍꯥꯟꯅꯁꯨ ꯍꯥꯏꯈꯔꯦ, ꯆꯤꯐ ꯃꯤꯅꯤꯁꯇꯔꯅ ꯃꯥꯅ ꯑꯣꯄꯟꯂꯤ ꯍꯥꯏꯕ ꯑꯃ ꯂꯩꯌꯦꯕ, ꯑꯣꯜ ꯄꯥꯔꯇꯤꯒꯤ ꯃꯃꯥꯡꯗ, "ꯑꯩ ꯁꯤ ꯈꯔ ꯁꯣꯏꯗꯣꯛ ꯁꯣꯏꯖꯤꯟ ꯇꯧꯕ ꯃꯥꯜꯂꯦ" ꯍꯥꯏꯕꯗꯤ, "ꯑꯦ, ꯌꯥꯏꯅꯦ, ꯑꯗꯨꯝ ꯈꯟꯅꯁꯦ" ꯍꯥꯏꯗꯅ ꯃꯥ ꯑꯣꯄꯟꯂꯤ ꯍꯥꯏꯔꯤꯑꯕ꯫ ꯑꯗꯨꯃꯥꯏꯅ ꯇꯧꯔꯣ꯫ ꯍꯧꯖꯤꯛ ꯀꯩ ꯇꯧꯁꯤꯒꯦ? ꯁꯦꯟꯇꯔꯗ ꯀꯔꯤ ꯍꯥꯏꯔꯨꯁꯤꯒꯦ ꯅꯔꯦꯟꯗ꯭ꯔ ꯃꯣꯗꯤꯗ, ꯑꯗꯨꯒ ꯍꯣꯝ ꯃꯤꯅꯤꯁꯇꯔꯗ ꯍꯥꯏꯗꯅ ꯄꯕ꯭ꯂꯤꯛ ꯃꯌꯥꯝꯅ ꯊꯝꯃꯣ, ꯁꯤꯚꯤꯜ ꯁꯣꯁꯥꯏꯇꯤ ꯃꯌꯥꯝ ꯀꯧꯔꯣ, ꯁꯦꯅꯤꯌꯔ ꯁꯤꯇꯤꯖꯦꯟ ꯀꯧꯔꯣ, ꯃꯥꯅ ꯀꯧꯕꯗ ꯄꯨꯡꯈꯥꯏ ꯑꯃ ꯃꯅꯨꯡꯗ, ꯄꯨꯡ ꯑꯃ ꯃꯅꯨꯡꯗ ꯑꯗꯨ ꯂꯥꯛꯄꯤꯌꯨ, ꯑꯗꯨ ꯂꯥꯛꯄꯤꯌꯨ, ꯂꯣꯏ ꯂꯥꯛꯑꯣꯏꯗ꯭ꯔꯣ? ꯑꯗꯨꯒꯨꯝꯕ ꯄꯣꯠ ꯄꯨꯝꯅꯃꯛ ꯑꯁꯤ ꯇꯧꯍꯟꯅꯤꯡꯉꯤ꯫ ꯑꯗꯨꯅ ꯍꯧꯖꯤꯛ ꯂꯩꯔꯤꯕꯁꯤꯗ ꯈ꯭ꯋꯥꯏ ꯃꯔꯨ ꯑꯣꯏꯅ ꯃꯥꯁꯨ ꯃꯥ ꯑꯣꯏꯔꯦ, ꯉꯝꯖꯗꯕꯅꯤ꯫ ꯃꯣꯗꯤꯒ ꯍꯣꯝ ꯃꯤꯅꯤꯁꯇꯔ ꯑꯃꯤꯠ ꯁꯥꯍꯒꯅ ꯇꯨꯃꯤꯟꯅ ꯂꯩꯕꯁꯦ, ꯑꯁꯣꯝ ꯊꯪꯕ ꯅꯥꯀꯟꯗ ꯀꯨꯀꯤ ꯇꯦꯔꯣꯔꯤꯁꯁꯤꯡ, ꯑꯃꯒ ꯍꯥꯏꯒꯦꯅꯦ, ꯏꯟꯗꯤꯌꯥꯗ ꯇꯦꯔꯣꯔꯤꯁꯁꯤꯡꯁꯦ ꯖꯦꯔꯣ ꯇꯣꯂꯔꯦꯟꯁ ꯍꯥꯏ, ꯍꯥꯏꯕꯗꯤ ꯇꯦꯔꯣꯔꯤꯁ ꯍꯥꯏꯕꯗꯤ ꯑꯃ ꯐꯥꯎꯕ ꯂꯩꯍꯟꯕ ꯌꯥꯗꯦ ꯍꯥꯏꯕ, ꯖꯦꯔꯣ ꯍꯥꯏꯕ꯫ ꯑꯗꯨꯒꯨꯝꯕꯒꯤ ꯄꯣꯠ ꯑꯣꯏꯅ ꯏꯟꯗꯤꯌꯥꯒꯤ ꯑꯩꯈꯣꯏꯅ ꯄꯥꯜꯂꯤꯉꯩ ꯃꯇꯨꯡꯗ, ꯗꯕꯜ ꯏꯟꯖꯤꯟꯅ ꯇꯧꯔꯤꯉꯩ ꯃꯇꯨꯡꯗ ꯇꯦꯔꯣꯔꯤꯖꯝꯁꯦ ꯃꯁꯤ ꯇꯨꯝꯅꯕ, ꯂꯣꯏꯁꯤꯟꯅꯕ ꯇꯧꯒꯅꯤ ꯍꯥꯏꯔꯒ ꯃꯅꯤꯄꯨꯔꯗꯗꯤ ꯇꯦꯔꯣꯔꯤꯁ ꯌꯣꯛꯈꯠꯄ ꯃꯥꯟꯕꯒꯤ ꯃꯑꯣꯡ ꯑꯃ ꯃꯄꯥꯟꯗꯒꯤꯁꯨ ꯆꯪꯉꯛꯄꯅꯦꯕ, ꯀ꯭ꯂꯤꯌꯥꯔ ꯑꯣꯏꯔꯕ꯫ ꯃꯁꯤꯗ ꯈꯨꯠ ꯊꯥꯗꯕꯁꯦ ꯃꯅꯤꯄꯨꯔꯁꯤ ꯏꯟꯗꯤꯌꯥꯒꯤ ꯃꯅꯨꯡꯗ ꯆꯟꯗ꯭ꯔꯕ꯭ꯔꯥ ꯍꯥꯏꯕ ꯋꯥꯍꯪ ꯑꯃ ꯑꯍꯥꯟꯕꯒꯤ ꯔꯥꯎꯟꯗ ꯊꯝꯅꯤꯡꯉꯤ꯫ ꯌꯥꯝ ꯅꯨꯡꯉꯥꯏꯖꯩ ꯄꯥꯕꯨꯡ, ꯌꯥꯝ ꯃꯔꯤꯛ ꯆꯨꯝꯅ ꯊꯝꯕꯤ ꯄꯥꯕꯨꯡꯅ꯫ ꯑꯩ ꯃꯊꯪꯁꯤ ꯑꯣꯖꯥ ꯇꯣꯝꯆꯥꯗ ꯂꯥꯛꯀꯦ꯫ ꯑꯣꯖꯥ, ꯍꯧꯖꯤꯛꯀꯤ ꯑꯩꯈꯣꯏꯒꯤ ꯃꯅꯤꯄꯨꯔꯁꯦ ꯀꯩꯅꯣꯒꯤ ꯏꯟꯗꯤꯌꯥꯒꯤ ꯄꯥꯔꯠ ꯑꯃ ꯅꯠꯇ꯭ꯔꯕ꯭ꯔꯥ? ꯅꯦꯒ꯭ꯂꯦꯛ ꯇꯧꯕ ꯍꯥꯏꯇꯥꯔꯦ, ꯃꯁꯤ ꯑꯗꯨꯝ ꯍꯧꯖꯤꯛꯐꯥꯎ ꯎꯔꯒ ꯑꯩꯈꯣꯏꯅ ꯂꯥꯛꯏ꯫ ꯑꯗꯣ ꯍꯧꯖꯤꯛꯀꯤ ꯑꯩꯈꯣꯏꯒꯤ ꯅꯦꯁꯅꯦꯜꯒꯤ ꯁꯦꯀ꯭ꯌꯨꯔꯤꯇꯤ ꯀꯟꯁꯔꯟꯗ, ꯑꯩꯈꯣꯏꯒꯤ ꯅꯦꯁꯅꯦꯜꯒꯤ ꯃꯦꯗꯤꯌꯥꯗ, ꯏꯚꯟ ꯑꯞ ꯇꯨ ꯏꯟꯇꯔꯅꯦꯁꯅꯦꯜ ꯃꯦꯗꯤꯌꯥ ꯃꯌꯥꯝꯗ ꯃꯅꯤꯄꯨꯔꯒꯤ ꯍꯟꯗꯛꯀꯤ ꯄꯨꯔꯥ ꯌꯥꯝꯅ ꯈꯪꯍꯧꯗꯅ ꯑꯩꯈꯣꯏꯒꯤ ꯗ꯭ꯔꯣꯟꯒꯤ ꯕꯣꯝꯕꯤꯡ ꯑꯦꯇꯦꯛꯁꯤꯒꯤ ꯃꯇꯥꯡꯗ ꯅꯩꯅꯗꯅ ꯈꯟꯅꯗꯅ ꯃꯌꯥꯝ ꯂꯩꯔꯦ꯫ ꯑꯗꯣ ꯍꯥꯟꯅ ꯀꯨꯀꯤꯁꯤꯡꯅ ꯐꯣꯜꯁ ꯄ꯭ꯔꯣꯄꯥꯒꯦꯟꯗꯥ ꯃꯌꯥꯝ ꯁꯟꯗꯣꯛꯑꯝꯕꯗꯨ ꯔꯤꯚꯤꯜ ꯇꯧꯔꯛꯄ, ꯃꯣꯏ ꯃꯁꯥꯅ ꯒ꯭ꯌꯥꯟ ꯇꯥꯖꯔꯛꯄꯒꯤ ꯃꯌꯥꯝ ꯑꯃ ꯂꯩꯔꯦ꯫ ꯐꯣꯔꯦꯟ ꯏꯟꯚꯦꯖꯟ ꯌꯥꯎꯕ, ꯃꯄꯥꯟ ꯂꯝꯗꯒꯤ ꯆꯪꯁꯤꯜꯂꯛꯄ ꯀꯨꯀꯤꯁꯤꯡꯅ ꯂꯥꯟꯗꯥꯔꯛꯄ, ꯂꯣꯏꯅꯃꯛ ꯍꯧꯖꯤꯛꯇꯤ ꯀ꯭ꯂꯤꯌꯥꯔ ꯑꯣꯏꯕꯁꯦ ꯍꯧꯔꯛꯑꯦ꯫ ꯑꯗꯣ ꯃꯁꯤꯗꯩꯁꯤꯗ ꯁꯦꯀ꯭ꯌꯨꯔꯤꯇꯤ ꯀꯟꯁꯔꯟꯒꯤ ꯃꯇꯥꯡꯒꯤ ꯂꯥꯛꯑꯀꯥꯟꯗ, it's not just a threat to Manipur, ꯅꯦꯁꯅꯦꯜꯒꯤ ꯀꯟꯁꯔꯟ ꯑꯣꯏꯔꯛꯑꯕꯅꯤ ꯁꯤꯗ꯫ ꯑꯗꯨꯕꯨ ꯍꯧꯖꯤꯛ ꯐꯥꯎꯕ ꯑꯩꯈꯣꯏꯒꯤ ꯀꯩꯅꯣꯁꯤꯅ, ꯃꯄꯤ ꯃꯄꯥ ꯑꯣꯏꯔꯤꯕ ꯈ꯭ꯋꯥꯏꯒꯤ ꯃꯔꯨꯗꯤ ꯑꯩꯈꯣꯏꯒꯤ ꯀꯩꯅꯣꯒꯤ ꯏꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇꯨꯋꯦꯟꯁꯤꯒꯤ ꯃꯤꯔꯦꯞꯁꯨ ꯑꯣꯏꯔꯤꯕ ꯑꯩꯈꯣꯏꯒꯤ ꯗꯣꯛꯇꯔ ꯕꯤꯃꯣꯜ ꯑꯀꯣꯏꯖꯝꯅ ꯍꯧꯖꯤꯛꯁꯨ ꯊꯝꯕꯤꯈꯤꯕ, ꯑꯩꯈꯣꯏꯅ ꯚꯤꯗꯤꯑꯣ ꯃꯇꯦꯛ ꯑꯃꯒ ꯍꯥꯏꯂꯥꯏꯠ ꯇꯧꯖꯈꯤꯕꯗꯨꯗ ꯄꯟꯈꯤꯕꯁꯦ, ꯁꯦꯟꯇꯔꯅ ꯂꯣꯏꯁꯤꯟꯒꯗꯕ ꯁꯦꯟꯇꯔꯒꯤ ꯔꯣꯜꯁꯤꯒꯤ ꯃꯇꯥꯡꯗ ꯌꯥꯝ ꯐꯖꯅ ꯊꯝꯕꯤꯈꯤ꯫ ꯑꯗꯣ ꯍꯧꯖꯤꯛ ꯈꯨꯠ ꯆꯪꯗꯔꯤ꯫ ꯑꯗꯣ ꯏꯟꯗꯤꯌꯥꯁꯤ ꯌꯥꯝꯅ ꯑꯩꯈꯣꯏꯒꯤ ꯃꯤꯂꯤꯇꯔꯤꯒꯤ ꯁ꯭ꯇ꯭ꯔꯦꯡꯗ ꯌꯥꯝꯅ ꯂꯥꯔꯖꯦꯁ ꯑꯣꯏꯕꯅꯤ꯫ ꯑꯦꯠ the ꯁꯦꯝ ꯇꯥꯏꯝ, ꯑꯗꯨꯒ ꯑꯩꯈꯣꯏꯒꯤ ꯏꯟꯇꯦꯂꯤꯖꯦꯟꯁꯇꯁꯨ ꯌꯥꯝꯅ ꯍꯥꯏ ꯑꯣꯏꯕ꯫ ꯍꯧꯖꯤꯛ ꯍꯧꯖꯤꯛꯁꯨ ꯑꯩꯈꯣꯏꯒꯤ ꯃꯣꯔ ꯗꯦꯟ ꯍꯥꯏꯇꯥꯔꯦ 60,000 ꯀꯩꯅꯣꯁꯦ, ꯁꯦꯀ꯭ꯌꯨꯔꯤꯇꯤ ꯐꯣꯔꯁꯦꯁꯁꯦ ꯗꯤꯄ꯭ꯂꯣꯏ ꯇꯧꯔꯀꯥꯟꯗ ꯏꯔꯥꯡꯁꯤꯒꯤ ꯏꯁꯨꯁꯤꯒꯤ ꯃꯑꯣꯡ ꯑꯣꯏꯅ ꯀꯩꯅꯣꯅ ꯊꯝꯃꯤꯕꯅꯤ꯫ ꯁꯤꯒ ꯃꯔꯤ ꯂꯩꯅꯅ ꯑꯗꯣ ꯑꯩꯈꯣꯏꯅ ꯂꯥꯛꯁꯤꯟꯕꯁꯦ ꯉꯝꯗꯦ꯫ ꯃꯁꯤ ꯑꯩꯈꯣꯏꯅ ꯁꯦꯀ꯭ꯌꯨꯔꯤꯇꯤꯒꯤ ꯀꯩꯅꯣꯁꯤ, ꯀꯟꯁꯔꯟꯁꯦ ꯁ꯭ꯋꯥꯏꯁꯤꯗ ꯑꯩꯈꯣꯏꯒꯤ ꯐꯦꯂꯔ ꯑꯣꯏꯔꯦꯅ ꯂꯧꯗꯣꯏꯔꯥ, ꯅꯠꯇ꯭ꯔꯒ ꯃꯁꯤꯗ ꯍꯧꯖꯤꯛꯐꯥꯎ ꯇꯧꯗ꯭ꯔꯤꯁꯤ, ꯏꯁꯨꯁꯦ ꯊꯣꯛꯏꯕ, ꯂꯝꯗꯝꯁꯤ ꯊꯣꯛꯏꯕ ꯏꯁꯨꯁꯤꯒꯤ ꯒ꯭ꯔꯦꯚꯤꯇꯤꯁꯤ ꯃꯣꯏ ꯌꯧꯅ ꯈꯪꯗ꯭ꯔꯤꯕ ꯖꯥꯠꯂꯥ? ꯀꯃꯥꯏꯅ ꯊꯝꯕꯤꯅꯤꯡꯉꯤ ꯑꯣꯖꯥ ꯁ꯭ꯋꯥꯏꯗꯗꯤ? ꯃꯁꯤꯒꯤ ꯃꯇꯥꯡꯗꯗꯤ ꯑꯩꯒꯤ ꯑꯣꯄꯤꯅꯤꯌꯟꯗꯗꯤ ꯈꯪꯉꯝꯒꯅꯤ, ꯈꯪꯐꯝꯁꯨ ꯊꯣꯛꯏ꯫ ꯑꯗꯨꯕꯨ ꯃꯅꯤꯄꯨꯔꯗ ꯊꯣꯛꯏꯕ ꯏꯔꯥꯡꯁꯤꯗꯤ ꯑꯩꯈꯣꯏ ꯏꯆꯝ ꯆꯝꯅ ꯂꯧꯕꯗꯤ ꯌꯥꯝ ꯂꯥꯟꯒꯅꯤ꯫ ꯃꯔꯝꯗꯤ ꯀꯩꯅꯣꯗ, ꯍꯧꯖꯤꯛ ꯃꯅꯤꯄꯨꯔꯒꯤ ꯍꯤꯁꯇ꯭ꯔꯤ ꯌꯦꯡꯉꯨꯕ ꯃꯇꯝꯗ ꯁꯦꯟꯇ꯭ꯔꯦꯜ ꯒꯣꯔꯃꯦꯟꯒꯤ ꯔꯣꯜ ꯍꯥꯏꯇꯥꯔꯦ, ꯌꯨꯅꯤꯌꯟ ꯒꯣꯔꯃꯦꯟ ꯍꯥꯏꯇꯥꯔꯦꯀꯣ, ꯌꯨꯅꯤꯌꯟ ꯒꯣꯔꯃꯦꯟꯒꯤ ꯔꯣꯜꯁꯤ ꯌꯦꯡꯕ ꯃꯇꯝꯗ ꯃꯁꯤ ꯄꯥꯔꯇꯤ ꯑꯃꯠꯇꯗ ꯇꯥꯏꯅꯕ ꯌꯥꯔꯣꯏ꯫ ꯁꯤꯃ ꯑꯩ ꯍꯥꯏꯖꯅꯤꯡꯉꯤꯀꯣ꯫ ꯑꯗꯒꯤ ꯑꯇꯣꯞꯄ ꯑꯃꯅ ꯍꯧꯖꯤꯛ ꯀꯨꯀꯤ ꯍꯥꯏꯅ ꯈꯪꯅꯔꯤꯕ ꯍꯥꯏꯕ ꯇꯥꯔꯦꯀꯣ, ꯃꯁꯤ ꯑꯩꯈꯣꯏꯒꯤ ꯍꯤꯁꯇ꯭ꯔꯤꯗ ꯑꯩꯈꯣꯏꯒꯤ ꯃꯤꯍꯧꯔꯣꯜꯗ ꯂꯥꯛꯄ ꯃꯇꯝꯁꯤꯗ ꯉꯁꯥꯏꯒꯤ ꯑꯩꯈꯣꯏꯒꯤ ꯃꯅꯤꯄꯨꯔꯁꯤꯀꯣ, ꯑꯩꯈꯣꯏꯒꯤ ꯆꯤꯡ ꯇꯝ ꯄꯨꯜꯂꯒ ꯄꯥꯜꯂꯛꯄ ꯂꯩꯕꯥꯛ ꯑꯃꯅꯤ꯫ ꯆꯤꯡ ꯇꯝꯒꯤ ꯃꯔꯛꯁꯤꯗ ꯉꯁꯤꯐꯥꯎꯗꯀꯣ, ꯑꯩꯈꯣꯏꯒꯤ ꯉꯁꯤꯃꯛꯀꯣ, ꯆꯍꯤ ꯑꯃꯁꯤꯒꯤ ꯃꯅꯨꯡꯗ ꯑꯩꯈꯣꯏꯒꯤ ꯀꯝꯃꯨꯅꯦꯜ ꯍꯥꯔꯃꯣꯅꯤꯗ ꯑꯦꯇꯦꯛ, ꯗꯥꯏꯔꯦꯛ ꯑꯦꯇꯦꯛ ꯇꯧꯔꯛꯄ ꯁꯨꯃꯥꯏꯅ ꯉꯁꯤꯐꯥꯎꯗ ꯇꯧꯈꯤꯗ꯭ꯔꯤ꯫ ꯑꯗꯨ ꯀꯝꯃꯨꯅꯦꯜ ꯌꯥꯝꯅꯀꯣ, ꯌꯥꯝꯅ ꯅꯨꯡꯁꯤ ꯆꯥꯟꯅꯅ ꯂꯩꯔꯛꯄ ꯄꯣꯠ ꯑꯃꯅꯤ꯫ ꯀꯅꯥꯅ ꯀꯔꯝꯍꯥꯏꯅ ꯊꯨꯒꯥꯏꯕꯅꯣ ꯍꯥꯏꯕꯁꯦ ꯑꯩꯈꯣꯏ ꯌꯥꯝ ꯃꯨꯟꯅ ꯌꯦꯡꯕ ꯑꯃ ꯆꯪꯉꯦ꯫ ꯑꯗꯨꯕꯨ ꯍꯧꯖꯤꯛꯇꯤ ꯌꯥꯝ ꯂꯨꯕ ꯑꯃꯈꯛ ꯂꯩꯈ꯭ꯔꯦꯕ꯫ ꯍꯧꯖꯤꯛ ꯑꯩꯈꯣꯏꯅꯗꯤ ꯃꯣꯗꯤ ꯅꯠꯇ꯭ꯔꯒ ꯍꯣꯝ ꯃꯤꯅꯤꯁꯇꯔꯁꯦ ꯇꯨꯃꯤꯟꯅ ꯂꯩ ꯍꯥꯏꯔꯤꯕꯀꯣ꯫ ꯃꯁꯤ ꯌꯥꯝ ꯁꯤꯡꯕ ꯄꯣꯠ ꯑꯃꯅꯦꯕ ꯀꯨꯀꯤ ꯀꯥꯡꯕꯨꯁꯦ꯫ ꯍꯧꯖꯤꯛ ꯑꯩꯈꯣꯏꯒꯤ MLA ꯃꯟꯇ꯭ꯔꯤ ꯑꯃꯠꯇ ꯋꯥ ꯉꯥꯡꯕ ꯉꯝꯗꯦꯕ꯫ ꯃꯔꯝꯗꯤ ꯀꯩꯒꯤꯅꯣ ꯍꯥꯏꯕ ꯃꯇꯝꯗ ꯃꯣꯏꯅ ꯑꯥꯗꯩ ꯉꯥꯡꯉꯛꯑꯦꯕ꯫ ꯗ꯭ꯔꯒꯀꯤ ꯃꯇꯥꯡꯗ ꯉꯥꯡꯉꯣ, ꯑꯩꯈꯣꯏ ꯂꯣꯏ ꯈꯪꯉꯤ꯫ ꯀꯅꯥꯅ ꯗ꯭ꯔꯒꯀꯤ ꯄꯩꯁꯥ ꯊꯥꯗꯩ, ꯀꯔꯤ ꯂꯩ, ꯂꯤꯁ ꯂꯩ ꯍꯥꯏꯕꯁꯦ, ꯃꯁꯤ ꯌꯥꯝ ꯀꯨꯏꯔꯕꯅꯤ ꯃꯣꯏꯗ ꯍꯥꯏꯔꯛꯄ꯫ ꯍꯥꯏꯗꯤ ꯑꯩꯈꯣꯏ ꯅꯈꯣꯏꯗ ꯀꯔꯤꯒꯨꯝꯕ ꯈꯔ ꯇꯥꯛꯊꯣꯛꯀꯅꯤ, ꯅꯣꯏ ꯋꯥ ꯉꯥꯡꯉꯛꯀꯅꯨ ꯍꯥꯏꯗꯅ ꯑꯩꯈꯣꯏ ꯃꯆꯤꯟ ꯃꯦꯟꯕꯗꯧꯅ ꯃꯁꯤ ꯇꯧꯈ꯭ꯔꯦꯕꯀꯣ꯫ ꯑꯗꯒꯤ ꯑꯇꯣꯞꯄ ꯁꯤꯒꯤ ꯃꯇꯥꯡꯁꯤꯗ ꯉꯁꯥꯏꯒꯤ ꯃꯣꯗꯤ ꯈꯪꯗꯦ, ꯍꯣꯝ ꯃꯤꯅꯤꯁꯇꯔ ꯈꯪꯗꯦ, ꯃꯣꯏꯁꯦ ꯉꯥꯡꯕ ꯉꯝꯃꯣꯏꯗꯕ ꯈꯔ ꯂꯩꯕ꯫ ꯃꯔꯝꯗꯤ ꯀꯩꯅꯣꯗ ꯀꯨꯀꯤ ꯖꯣꯃꯤꯅ ꯇꯧꯔꯤꯁꯦ ꯑꯁꯨꯛꯀꯤ ꯃꯇꯤꯛ ꯁꯤꯡꯈ꯭ꯔꯦꯕ꯫ ꯃꯣꯏꯁꯦ ꯀꯥꯔꯗ ꯑꯅꯤ ꯄ꯭ꯂꯦ ꯇꯧꯋꯦꯕ, ꯑꯃꯅ ꯈ꯭ꯔꯤꯁꯇꯤꯌꯥꯟ ꯀꯥꯔꯗ, ꯑꯃꯅ ꯏꯖꯔꯦꯜ ꯀꯥꯔꯗ, ꯖꯤꯋꯤꯁ ꯀꯥꯔꯗꯁꯦ ꯄ꯭ꯂꯦ ꯇꯧꯋꯦꯕ꯫ ꯖꯤꯋꯤꯁꯁꯤꯗꯤ ꯀꯃꯥꯏꯅ ꯇꯧꯏ? ꯏꯖꯔꯦꯜ ꯍꯥꯏꯕꯁꯦ ꯏꯟꯗꯤꯌꯥꯒ ꯑꯁꯨꯛꯀꯤ ꯃꯇꯤꯛ ꯃꯔꯤ ꯅꯛꯅꯈ꯭ꯔꯦꯕ ꯗꯤꯐꯦꯟꯁꯀꯤ ꯃꯇꯥꯡꯗꯀꯣ꯫ ꯀꯅꯥꯒꯨꯝꯕ ꯑꯇꯣꯞꯄ ꯂꯩꯕꯥꯛꯅ ꯁꯣꯚꯤꯌꯦꯠ ꯕ꯭ꯂꯣꯛꯇꯒꯤ ꯅꯥꯟꯊꯣꯛꯅꯕ ꯍꯣꯠꯅꯔꯛꯄ ꯃꯇꯝꯗ, ꯌꯨꯅꯥꯏꯇꯦꯗ ꯁ꯭ꯇꯦꯠꯁꯅꯁꯨ, ꯌꯨꯔꯣꯞ ꯀꯥꯡꯕꯨꯅꯁꯨ ꯀꯩꯅꯣ, ꯈꯨꯠꯂꯥꯏ ꯅꯨꯡꯂꯥꯏ ꯐꯖꯅ ꯄꯤꯔꯛꯇꯕ ꯃꯇꯝꯗ, ꯏꯖꯔꯦꯜꯅ ꯄꯩꯒꯩ ꯄꯤꯌꯦꯕ꯫ ꯄꯦꯒꯥꯁꯁ ꯍꯥꯏꯅ ꯇꯧꯗꯅ ꯃꯃꯥꯡꯒꯤ ꯂꯣꯏꯅꯃꯛ ꯀꯥꯎꯅꯈ꯭ꯔꯦꯀꯣ꯫ ꯃꯃꯥꯡꯒꯤ ꯇꯥꯝꯗ ꯉꯁꯥꯏꯒꯤ ꯃꯈꯣꯏꯒꯤꯀꯣ, ꯁ꯭ꯄꯥꯏꯒꯤ ꯇꯦꯛꯅꯣꯂꯣꯖꯤ ꯑꯃ ꯄꯤꯔꯛꯑꯒ ꯂꯣꯏꯅꯃꯛꯀꯤ ꯀꯩꯅꯣꯗ ꯃꯤꯁꯤꯡꯁꯤꯒꯤ, ꯃꯔꯨ ꯑꯣꯏꯕ ꯃꯤꯁꯤꯡꯁꯤꯒꯤ ꯉꯁꯥꯏꯒꯤ ꯑꯩꯈꯣꯏ ꯇꯦꯂꯤꯐꯣꯟ ꯇꯦꯄꯤꯡ ꯇꯧꯏ ꯈꯣꯠꯂꯤ ꯀꯥꯏ ꯇꯧꯕꯁꯦ, ꯃꯗꯨ ꯏꯖꯔꯦꯜꯒꯤ ꯄꯣꯠꯅꯦꯕ꯫ ꯑꯗꯨꯅ ꯑꯗꯣ ꯍꯧꯖꯤꯛ ꯍꯧꯖꯤꯛꯃꯛꯁꯨ ꯉꯁꯥꯏꯒꯤ ꯏꯖꯔꯦꯜꯅ ꯍꯧꯖꯤꯛ ꯍꯃꯥꯁꯀꯤ ꯃꯊꯛꯇ ꯇꯧꯕ ꯃꯇꯝꯁꯤꯗ, ꯉꯔꯥꯡ ꯅꯍꯥꯟꯗꯤ ꯏꯟꯗꯤꯌꯥ ꯕ꯭ꯂꯣꯛꯅ, ꯑꯗꯒꯤ ꯑꯇꯣꯞꯄꯁꯤꯡꯅ ꯍꯥꯏꯈ꯭ꯔꯕꯅꯦꯕ, ꯏꯖꯔꯦꯜꯗ ꯈꯨꯠꯂꯥꯏ ꯌꯣꯟꯕꯁꯦ ꯈꯔ ꯂꯦꯞꯄꯣ ꯍꯥꯏꯅ꯫ ꯃꯔꯝꯗꯤ ꯀꯩꯅꯣꯗ, ꯍꯧꯖꯤꯛ ꯏꯖꯔꯦꯜꯅ ꯍꯧꯖꯤꯛ ꯂꯥꯟ ꯃꯔꯛꯁꯤꯗ ꯂꯥꯟꯗ ꯁꯤꯖꯤꯟꯅꯔꯤꯕ ꯈꯨꯠꯂꯥꯏꯁꯤꯡꯁꯦ ꯏꯟꯗꯤꯌꯥꯗꯒꯤ ꯌꯥꯝ ꯂꯩꯌꯦꯕ꯫ ꯑꯗꯨꯅ ꯍꯧꯖꯤꯛ ꯌꯦꯡꯉꯣ, ꯃꯣꯏ ꯀꯩꯗꯧꯔꯦ? ꯃꯣꯏꯅ ꯀꯩꯅꯣꯒꯤ, ꯏꯖꯔꯦꯜꯒꯤ ꯀꯩꯅꯣꯗ, ꯃꯣꯏꯒꯤ ꯄꯥꯔꯂꯥꯃꯦꯟꯇ ꯍꯧꯖꯤꯛ ꯖꯤꯎꯁꯤꯡ, ꯑꯩꯈꯣꯏ ꯀꯨꯀꯤ ꯖꯣꯃꯤꯒꯤ ꯅꯍꯥꯟ ꯂꯩꯔꯤꯗꯨꯅꯦ, ꯑꯩꯈꯣꯏ ꯂꯣꯏ ꯀꯥꯎꯅꯈ꯭ꯔꯦꯕꯀꯣ꯫ ꯁꯨꯃꯥꯏꯅ ꯇꯧꯗꯅ ꯑꯩꯈꯣꯏꯒꯤ ꯄꯥꯟꯗꯝꯗꯤ ꯀꯔꯤꯅꯣ ꯍꯥꯏꯕꯗ, ꯈ꯭ꯔꯤꯁꯇꯤꯌꯥꯟ ꯑꯣꯔ ꯖꯨꯏꯁ ꯁ꯭ꯇꯦꯠ ꯑꯃ ꯂꯤꯡꯕꯅꯦꯕ꯫ ꯕꯔꯃꯥꯗꯒꯤ, ꯕꯪꯒ꯭ꯂꯥꯗꯦꯁꯇꯒꯤ ꯏꯟꯗꯤꯌꯥ, ꯃꯔꯨꯑꯣꯏꯅ ꯃꯤꯖꯣꯔꯥꯝ ꯑꯦꯟ ꯃꯅꯤꯄꯨꯔꯗꯒꯤ ꯄꯥꯔꯠꯁꯦ ꯂꯧꯊꯣꯛꯑꯒ ꯑꯩꯈꯣꯏ ꯏꯟꯗꯤꯄꯦꯟꯗꯦꯟ ꯀꯟꯇ꯭ꯔꯤ ꯑꯃ ꯁꯦꯝꯒꯦ ꯍꯥꯏꯕꯁꯦ ꯃꯈꯣꯏꯒꯤ ꯄꯥꯟꯗꯝꯅꯦ꯫ ꯍꯧꯖꯤꯛꯀꯤ ꯑꯣꯏꯅ ꯑꯍꯥꯟꯕ ꯈꯣꯡꯊꯥꯡ ꯑꯣꯏꯅ ꯃꯅꯤꯄꯨꯔꯗ ꯃꯆꯦꯠ ꯑꯃ ꯇꯥꯜꯂꯛꯄꯅꯦ ꯍꯥꯏꯕꯁꯦ ꯃꯁꯤ ꯏꯐꯣꯡ ꯐꯣꯡꯅ ꯋꯥꯐꯝꯅꯦꯕ꯫ ꯑꯗꯨꯅ ꯌꯥꯝ ꯁꯝꯅ ꯍꯥꯏꯔꯕꯗ ꯏꯖꯔꯦꯜꯒ ꯌꯥꯝꯅ ꯆꯠꯃꯤꯟꯅꯔꯕ ꯃꯇꯝꯗ ꯏꯖꯔꯦꯜꯒꯤ ꯀꯥꯔꯠ ꯁꯥꯟꯅꯔꯒ ꯇꯧꯔꯛꯄ ꯃꯇꯝꯁꯤꯗ ꯃꯣꯗꯤꯒ ꯀꯩꯅꯣꯒꯅ ꯀꯔꯤ ꯍꯥꯏꯗꯣꯏꯅꯣꯕ, ꯍꯣꯝ ꯃꯤꯅꯤꯁꯇꯔꯒꯅ? ꯃꯔꯝꯗꯤ ꯀꯩꯅꯣꯗ ꯃꯈꯣꯏꯁꯦ, ꯀꯨꯀꯤ ꯖꯣꯃꯤ ꯍꯥꯏꯕꯁꯦ ꯍꯧꯖꯤꯛ ꯏꯖꯔꯦꯜꯒꯤ ꯄꯥꯔꯠ ꯑꯃ ꯑꯣꯏꯔꯝꯅꯤ꯫ ꯃꯔꯝꯗꯤ ꯀꯩꯅꯣꯗ ꯂꯥꯟ ꯍꯧꯔꯛꯄ ꯃꯇꯝꯗ ꯃꯣꯏ ꯏꯖꯔꯦꯜ ꯗꯤꯐꯦꯟꯁ ꯐꯣꯔꯁꯇ ꯌꯥꯎꯕ ꯀꯨꯀꯤ ꯃꯆꯥ ꯃꯌꯥꯝ ꯑꯃ ꯊꯣꯛꯂꯛꯑꯒ ꯁꯤꯗ ꯇ꯭ꯔꯦꯅꯤꯡ ꯄꯤꯔꯤꯗꯨꯗꯤ, ꯃꯣꯏ ꯐꯣꯡꯅ ꯗ꯭ꯔꯦꯁ ꯁꯦꯠꯂꯒ ꯃꯣꯏ ꯂꯥꯟ ꯌꯥꯎꯔꯤꯗꯨꯗꯤ꯫ ꯍꯧꯖꯤꯛ ꯀꯩꯅꯣ ꯃꯌꯥꯝ ꯑꯃ ꯃꯈꯣꯏꯁꯦ ꯕꯦꯅꯩ ꯃꯅꯥꯁꯩ ꯍꯥꯏꯗꯅ ꯃꯣꯏꯒꯤ ꯄꯥꯔꯠꯅꯤ ꯍꯥꯏꯗꯅ ꯃꯣꯏ ꯏꯖꯔꯦꯜꯗ ꯍꯣꯡꯕ ꯍꯧꯈ꯭ꯔꯕꯅꯤ꯫ ꯃꯈꯣꯏ ꯁꯨꯃꯥꯏꯅ ꯇꯧꯅ ꯃꯈꯣꯏꯅ ꯀ꯭ꯂꯦꯝ ꯇꯧꯖꯗꯅ ꯑꯩꯈꯣꯏꯗꯤ ꯏꯖꯔꯦꯜꯒꯤ ꯂꯣꯁ ꯇ꯭ꯔꯥꯏꯕꯅꯤ ꯍꯥꯏꯔꯤꯕ ꯃꯈꯣꯏꯅ ꯏꯟꯗꯤꯌꯥꯗ ꯃꯈꯥ ꯇꯥꯅ ꯂꯩꯊꯔꯒ ꯏꯔꯥꯡ ꯇꯧꯕꯒꯤ ꯀꯩ ꯃꯊꯧ ꯇꯥꯒꯦ? ꯃꯣꯏ ꯃꯌꯨꯝ ꯍꯣꯡꯈꯤꯗꯧ ꯅꯠꯇ꯭ꯔꯣ? ꯍꯣꯡꯁꯨ ꯍꯣꯡꯈ꯭ꯔꯕ ꯅꯠꯇ꯭ꯔꯕ? ꯑꯥꯗꯒꯤ ꯂꯥꯛꯑꯒ ꯁꯤꯗꯩꯁꯤꯗ ꯀꯩꯅꯣ ꯏꯔꯥꯡ ꯁꯥꯒꯠꯂꯤꯕꯅꯤ, ꯇ꯭ꯔꯦꯅꯤꯡ ꯇꯧꯕ ꯌꯥꯎꯔꯤꯕꯅꯤ, ꯈꯨꯠꯂꯥꯏ ꯄꯨꯔꯒ ꯊꯣꯛꯂꯛꯏꯕꯅꯦꯕ꯫ ꯁꯤꯅ ꯏꯖꯔꯦꯜꯒꯤ ꯀꯥꯔꯠꯅꯦꯕ꯫ ꯑꯗꯨ ꯑꯃꯨꯛ ꯌꯨꯅꯥꯏꯇꯦꯗ ꯁ꯭ꯇꯦꯠꯁꯀ ꯌꯨꯔꯣꯄꯤꯌꯟꯒꯤ ꯀꯥꯔꯠꯀꯁꯤꯅ ꯀꯃꯥꯏꯅ ꯁꯥꯟꯅꯒꯦ ꯍꯥꯏꯕ ꯃꯇꯝꯗ, ꯀꯩꯅꯣꯅ, ꯀꯩꯅꯣ, USAꯒꯤ ꯑꯦꯝꯕꯦꯁꯦꯗꯔꯅ ꯅꯈꯣꯏ ꯁꯤꯗꯩꯁꯤꯗ ꯁꯪꯗꯥꯏꯅꯕꯤꯒꯦ ꯍꯥꯏꯔꯛꯏꯕꯅꯤ ꯀꯣ, ꯑꯩꯈꯣꯏꯒꯤ ꯁꯤꯗꯩꯁꯤꯗ ꯑꯩꯈꯣꯏ ꯃꯇꯦꯡ ꯄꯤꯒꯦꯅ ꯀꯣ꯫ ꯑꯗꯩ ꯑꯗꯨꯅ ꯉꯁꯥꯏꯒꯤ ꯉꯔꯥꯡ ꯅꯍꯥꯟꯁꯨ ꯑꯗꯨꯝ ꯀꯩꯅꯣꯅ ꯑꯗꯨꯝ ꯍꯥꯏꯕꯅꯤ, ꯉꯔꯥꯡ ꯑꯔꯅꯕꯀꯤ ꯃꯇꯥꯡꯗꯁꯨ ꯑꯗꯨꯝ ꯈꯟꯅꯕꯗ ꯑꯗꯨꯝ ꯌꯥꯎꯕꯅꯦꯕ꯫ ꯃꯣꯗꯤꯅ ꯀꯔꯤ ꯂꯝꯗꯅꯣ ꯑꯃ ꯂꯩꯀꯥꯟꯗ ꯌꯨꯔꯣꯄꯤꯌꯟ ꯌꯨꯅꯤꯌꯟꯅ ꯀꯩꯅꯣ ꯂꯧꯔꯛꯏꯕꯅꯦꯕ, ꯃꯅꯤꯄꯨꯔꯒꯤ ꯃꯇꯥꯡꯗ ꯏꯟꯗꯤꯌꯥꯒꯤ ꯑꯦꯒꯦꯟꯁꯇ ꯀꯩꯅꯣ ꯔꯤꯖꯣꯂꯨꯁꯟ ꯂꯧꯕ ꯉꯝꯃꯤꯕꯅꯦꯕ꯫ ꯃꯔꯝꯗꯤ ꯀꯩꯅꯣꯗ ꯃꯣꯏꯅ ꯊꯥꯕ ꯃꯇꯝꯗ ꯑꯗꯣꯝ ꯅꯥꯀꯟꯗꯅ ꯑꯃꯨꯛ ꯃꯣꯏ ꯈ꯭ꯔꯤꯁꯇꯤꯌꯥꯟ ꯁ꯭ꯇꯦꯠ ꯑꯃ ꯑꯩꯈꯣꯏ ꯁꯥꯒꯠꯄꯤꯒꯦ, ꯈ꯭ꯔꯤꯁꯇꯤꯌꯥꯟ ꯃꯥꯏꯅꯣꯔꯤꯇꯤꯁꯦ ꯑꯩꯈꯣꯏ ꯍꯤꯟꯗꯨ ꯃꯦꯖꯣꯔꯤꯇꯤꯅ ꯃꯨꯊꯠꯄꯤꯔꯦ ꯍꯥꯏꯅ꯫ ꯑꯗꯨꯅ ꯁꯨꯃꯥꯏꯅ ꯌꯥꯝ ꯍꯩꯅ ꯁꯥꯟꯅꯔꯛꯄꯅꯤꯅꯀꯣ, ꯑꯅꯤꯃꯛꯁꯦ ꯂꯩꯕꯅꯤꯅ ꯍꯧꯖꯤꯛ ꯃꯣꯗꯤꯒ ꯍꯣꯝ ꯃꯤꯅꯤꯁꯇꯔꯒꯅ ꯀꯃꯥꯏꯅ ꯇꯧꯗꯅ ꯀꯨꯀꯤ ꯖꯣꯃꯤꯗ ꯈꯨꯠ ꯊꯥꯗꯣꯔꯤꯅꯣꯕ? ꯃꯔꯝꯗꯤ ꯀꯩꯅꯣꯗ ꯃꯣꯏꯗꯤ ꯃꯈꯣꯏꯒ ꯏꯟꯗꯤꯌꯥꯒ ꯌꯥꯝ ꯂꯨꯅ ꯇꯧꯅꯕ ꯃꯤꯁꯤꯡꯁꯤꯒꯤ ꯃꯔꯨꯝꯗ ꯃꯣꯏ ꯂꯦꯞꯄꯤꯑꯕ꯫ ꯁꯤꯃ ꯑꯩꯈꯣꯏꯅ ꯈꯪꯒꯗꯕ ꯑꯃꯀꯣ꯫ ꯑꯗꯒꯤ ꯑꯇꯣꯞꯄ ꯑꯃꯅ ꯑꯩꯈꯣꯏꯒꯤ, ꯑꯩ ꯔꯦꯁꯄꯦꯛꯇꯦꯗꯅꯤꯀꯣ, ꯔꯦꯁꯄꯦꯛꯇꯦꯗ MPꯁꯤꯁꯨ ꯈꯟꯊꯕ ꯋꯥꯠꯄ ꯃꯥꯜꯂꯦ꯫ ꯑꯩꯈꯣꯏꯒꯤ ꯏꯔꯥꯡꯁꯤ ꯌꯥꯝ ꯃꯨꯟꯅ ꯈꯪꯗꯕ ꯃꯥꯜꯂꯦꯕ꯫ ꯃꯔꯝꯗꯤ ꯀꯩꯅꯣꯗ, ꯍꯧꯖꯤꯛꯀꯤ ꯃꯀꯣꯛꯇ ꯂꯩꯔꯤꯕ MLA ꯅꯠꯇ꯭ꯔꯒ ꯀꯔꯤꯁꯤꯗꯤ ꯃꯈꯣꯏꯗꯤ ꯍꯧꯖꯤꯛ ꯃꯥꯎꯠ ꯄꯤꯁꯅꯦꯕ꯫ ꯀꯅꯥꯒꯨꯝꯕ ꯄꯋꯥꯔ ꯈꯔꯒꯤ ꯃꯥꯎꯠ ꯄꯤꯁꯅꯦꯕꯁꯦ ꯑꯩꯈꯣꯏ ꯀꯥꯎꯔꯣꯏꯗꯕꯅꯦ꯫ ꯅꯝꯕꯔ 1, ꯃꯣꯏꯗꯤ ꯉꯥꯡꯅꯤꯡꯕ ꯉꯥꯡꯍꯜꯂꯕꯅꯦꯕ ꯏꯍꯥꯟ ꯍꯥꯟꯕꯗ, ꯅꯠꯇ꯭ꯔꯥ? ꯑꯩꯈꯣꯏ ꯀꯩꯅꯣ ꯇꯧꯒꯦ, ꯁꯦꯄꯔꯦꯠ ꯑꯦꯗꯃꯤꯅꯤꯁꯇ꯭ꯔꯦꯁꯟꯗꯒꯤ ꯇꯦꯔꯤ ꯇꯔꯤ ꯀꯣ, ꯍꯥꯏꯗꯤ ꯉꯁꯥꯏꯒꯤ ꯀꯅꯥꯒꯨꯝꯕ ꯃꯈꯣꯏꯕꯨ ꯚꯣꯠ ꯀꯥꯍꯜꯂꯛꯏꯕ ꯉꯁꯥꯏꯒꯤ ꯈꯨꯠꯂꯥꯏ ꯄꯥꯏꯕꯁꯤꯡꯒꯤ ꯃꯔꯨꯝꯗ ꯚꯣꯠ ꯀꯥꯔꯛꯄꯅꯤ ꯍꯥꯏꯕꯁꯤꯃ ꯑꯩꯈꯣꯏ ꯈꯪꯉꯦ꯫ ꯃꯈꯣꯏꯅ ꯃꯇꯦꯡ ꯄꯥꯡꯉꯒ ꯀꯥꯔꯛꯄꯅꯤ ꯍꯥꯏꯕꯁꯤ ꯈꯪꯉꯦ꯫ ꯃꯈꯣꯏꯅ ꯄꯩꯁꯥ ꯄꯤꯔꯒ ꯃꯇꯦꯡ ꯄꯥꯡꯉꯛꯄꯅꯤ ꯈꯪꯉꯦ꯫ ꯑꯗꯨ ꯃꯈꯣꯏꯅ ꯉꯥꯡꯉꯤꯕ ꯄꯣꯠꯁꯦ ꯀꯔꯤꯒꯤ ꯃꯔꯨꯝꯗ ꯉꯥꯡꯉꯤꯕꯅꯣ ꯍꯥꯏꯕꯗꯣ ꯑꯩꯈꯣꯏ ꯀꯨꯞꯅ ꯃꯨꯟꯅ ꯊꯤꯖꯤꯟꯕ ꯑꯃ ꯆꯪꯉꯦꯕ꯫ ꯑꯗꯒꯤ ꯑꯇꯣꯞꯄ ꯑꯃꯅ ꯉꯁꯤ ꯅꯣꯏ ꯎꯠꯇꯕ ꯑꯃꯅ ꯉꯔꯥꯡꯒꯤ ꯅꯩꯅꯔꯛꯄ ꯃꯇꯝꯗ ꯍꯥꯏꯔꯦꯕ ꯃꯣꯏꯅ, ꯄꯥꯔꯄꯤꯇ꯭ꯔꯦꯇꯔꯁꯦ ꯕꯣꯠ ꯀꯝꯃꯨꯅꯤꯇꯤꯁꯅꯦ ꯍꯥꯏꯕ꯫ ꯁꯤ ꯀꯔꯤꯅꯣꯕ? ꯋꯥꯏ? ꯃꯤꯇꯩꯅ ꯀꯔꯝꯕ ꯀꯥꯟꯗ ꯄꯥꯔꯄꯤꯇ꯭ꯔꯦꯇꯔ ꯑꯣꯏꯒꯦꯕ ꯍꯟꯗꯛꯀꯤ ꯏꯔꯥꯡꯁꯤꯗ? ꯅꯠꯇ꯭ꯔꯒꯅ ꯑꯦꯠ ꯑꯦꯅꯤ ꯇꯥꯏꯝꯗ ꯃꯤꯇꯩꯅ ꯑꯩꯈꯣꯏꯒꯤ ꯂꯩꯃꯤꯟꯅꯔꯤꯕ ꯇ꯭ꯔꯥꯏꯕꯁꯤꯡꯁꯤꯒꯤ ꯃꯊꯛꯇ ꯑꯩꯈꯣꯏ ꯐꯠꯇꯅꯕ ꯀꯔꯝꯕ ꯃꯇꯝꯗ ꯇꯧꯈꯤꯒꯦꯕ? ꯃꯁꯤ ꯑꯣꯖꯥꯗꯨꯅ ꯄꯨꯊꯣꯛꯄꯤꯔꯛꯑꯣꯕ꯫ ꯈꯨꯗꯝ ꯆꯥꯡꯗꯝ ꯂꯣꯏꯅꯅ ꯄꯨꯊꯣꯛꯄꯤꯔꯛꯑꯣꯕ꯫ ꯃꯤꯇꯩꯅ ꯄꯥꯔꯄꯤꯇ꯭ꯔꯦꯇꯔ ꯑꯣꯏ ꯍꯥꯏꯕꯁꯦ ꯀꯔꯝꯕ ꯃꯇꯝꯗ ꯑꯣꯏꯒꯦꯕ? ꯃꯁꯤꯃ ꯈꯪꯒꯗꯕꯅꯤ꯫ ꯑꯗꯒꯤ ꯑꯇꯣꯞꯄ ꯑꯃꯅ ꯀꯨꯀꯤ ꯖꯣꯃꯤꯅ ꯃꯈꯣꯏ ꯍꯧꯖꯤꯛ ꯇꯁꯦꯡꯅ ꯍꯥꯏ ꯇꯥꯔꯗꯤ ꯃꯣꯏ ꯑꯦꯌꯥꯔ ꯐꯣꯔꯁ ꯑꯃ ꯂꯤꯡꯉꯕꯅꯤꯀꯣ ꯍꯧꯖꯤꯛꯁꯦ꯫ They have now established their own air force. ꯈꯨꯠꯂꯥꯏꯗꯤ ꯄ꯭ꯂꯦꯟꯃꯛꯇꯤ ꯂꯩꯇ꯭ꯔꯤ, ꯑꯗꯨꯕꯨ ꯍꯧꯖꯤꯛ ꯃꯣꯏ ꯗ꯭ꯔꯣꯟ ꯁꯤꯖꯤꯟꯅꯕ ꯍꯧꯔꯕꯅꯤ, ꯑꯦꯔꯤꯌꯦꯜ ꯕꯣꯝꯕꯤꯡ ꯇꯧꯔꯕꯅꯦ꯫ ꯃꯁꯤ this is not a matter of joke ꯀꯣ, ꯃꯁꯤ ꯌꯥꯝ ꯂꯥꯏꯕ ꯃꯦꯇꯔ ꯅꯠꯇꯦ꯫ ꯑꯗꯨꯒ ꯃꯁꯤꯗꯩꯁꯤꯗ ꯉꯥꯡꯕ ꯃꯇꯝꯗ ꯑꯁ ꯗꯦꯃꯣꯅꯥꯏꯖ ꯇꯧꯔꯦ ꯀꯥꯏꯅ꯫ ꯑꯩꯈꯣꯏꯅ ꯗꯦꯃꯣꯅꯥꯏꯖ ꯇꯧꯕ ꯅꯠꯇꯦ, ꯃꯣꯏ ꯃꯁꯥꯁꯦ ꯍꯧꯖꯤꯛꯇꯤ ꯗꯦꯃꯟ ꯑꯣꯜꯂꯕꯅꯤ, ꯍꯤꯡꯆꯥꯕ ꯍꯥꯏꯕꯗꯨ ꯑꯣꯜꯂꯕꯅꯦꯕ꯫ ꯍꯧꯖꯤꯛ ꯏꯟꯇꯔꯅꯦꯁꯅꯦꯜ ꯂꯣꯒꯤ ꯋꯥꯡꯃꯗ ꯃꯈꯣꯏ ꯄ꯭ꯔꯖꯥ ꯃꯤꯆꯝꯗ ꯕꯣꯝ ꯊꯥꯗꯕ ꯍꯥꯏꯕꯁꯦ, ꯃꯁꯤ ꯏꯟꯇꯔꯅꯦꯁꯅꯦꯜ ꯂꯣꯒꯤ ꯋꯥꯡꯃꯗ ꯉꯥꯡꯉꯕꯅꯦ꯫ ꯑꯗꯨꯅ ꯍꯧꯖꯤꯛ ꯃꯣꯏ ꯆꯣꯡꯊꯣꯛꯑꯒ ꯉꯥꯡꯒꯗꯕꯅꯦꯕ꯫ ꯉꯁꯥꯏ ꯑꯩꯈꯣꯏꯒꯤ ꯐꯤ ꯊꯣꯡꯗꯕ ꯀꯩꯅꯣ ꯑꯃ ꯊꯣꯛꯄ ꯃꯇꯝꯗ, ꯐꯣꯇꯣ ꯑꯅꯤ, ꯐꯣꯇꯣ ꯈꯔ ꯊꯥꯗꯣꯔꯛꯄ ꯃꯇꯝꯗ ꯃꯈꯣꯏ ꯄꯥꯔꯂꯥꯃꯦꯟꯇ ꯃꯣꯏ ꯅꯣ ꯀꯟꯐꯤꯗꯦꯟꯁ ꯃꯣꯁꯟ ꯊꯥꯡꯒꯠꯂꯛꯑꯦꯕ꯫ ꯍꯧꯖꯤꯛ ꯑꯦꯔꯤꯌꯦꯜ ꯕꯣꯝꯕꯤꯡ ꯇꯧꯔꯛꯄ ꯃꯇꯝꯁꯤꯗ ꯇꯧꯔꯕ ꯍꯧꯖꯤꯛ ꯅꯣ ꯀꯟꯐꯤꯗꯦꯟꯁ ꯃꯣꯁꯟ ꯊꯥꯡꯒꯠꯂꯣ꯫ ꯑꯗꯨꯒ ꯍꯧꯖꯤꯛ ꯅꯣ ꯀꯟꯐꯤꯗꯦꯟꯁ ꯃꯣꯁꯟ ꯊꯥꯡꯒꯠꯄ ꯃꯇꯝꯗ ꯁꯦꯟꯇ꯭ꯔꯦꯜ ꯒꯣꯔꯃꯦꯟꯁꯦ ꯇꯨꯔꯣꯏꯗꯕ ꯃꯔꯝ ꯂꯩꯇꯦꯕ꯫ ꯍꯧꯖꯤꯛꯃꯛꯇꯤ ꯄꯥꯔꯂꯥꯃꯦꯟ ꯐꯝꯗꯦ꯫ ꯅꯠꯇꯦ, ꯅꯠꯇꯦ, ꯐꯝꯗ꯭ꯔꯒꯁꯨ ꯅꯠꯇꯦ, ꯃꯣꯁꯟ ꯇꯧꯕꯤꯌꯣꯕ꯫ ꯃꯨꯚ ꯇꯧꯕꯤꯌꯣ꯫ ꯀꯔꯤꯒꯤ ꯑꯩꯈꯣꯏ ꯁꯤꯗ ꯑꯦꯁꯦꯝꯕ꯭ꯂꯤ ꯐꯝꯗꯕ ꯃꯇꯝꯗ ꯑꯦꯁꯦꯝꯕ꯭ꯂꯤ ꯑꯊꯨꯕ ꯑꯃ ꯀꯧꯕꯤꯌꯣ ꯍꯥꯏꯁꯤꯗꯤ? ꯑꯁꯤ ꯂꯥꯟꯒꯤ ꯐꯤꯕꯝꯗ ꯂꯥꯛꯑꯕ ꯅꯠꯇ꯭ꯔꯣ? ꯃꯣꯏꯅ ꯀꯔꯤꯒꯤ ꯀꯧꯗꯒꯦꯕ? ꯀꯧꯐꯝ ꯊꯣꯛꯇ꯭ꯔꯣ? ꯑꯩꯈꯣꯏꯅ ꯑꯩꯈꯣꯏꯒꯤ ꯃꯤꯍꯨꯠ ꯑꯣꯏꯅ ꯊꯥꯒꯠꯂꯤꯁꯦ ꯀꯩꯗꯧꯅꯕ ꯊꯥꯒꯠꯅꯕꯅꯣ? ꯃꯣꯏ ꯃꯁꯦꯟ ꯆꯩꯅꯕ ꯅꯠꯇꯦꯕ꯫ It is for the ꯂꯩꯕꯥꯛꯁꯤ ꯀꯟꯕꯤꯌꯨ, ꯂꯩꯕꯥꯛꯁꯤꯒꯤꯗꯃꯛꯇ ꯊꯕꯛ ꯇꯧꯕꯤꯌꯨ, ꯀꯥꯟꯅꯕꯅꯦ꯫ ꯑꯗꯣ ꯃꯣꯏ ꯃꯁꯦꯟ ꯆꯩꯅꯕꯒꯤ ꯊꯕꯛꯁꯦ ꯇꯧꯒꯅꯣꯕ꯫ ꯑꯩꯈꯣꯏꯅ ꯍꯥꯏꯕꯗꯤꯀꯣ, ꯍꯧꯖꯤꯛꯃꯛ, ꯍꯧꯖꯤꯛ ꯃꯅꯤꯄꯨꯔꯗ ꯑꯦꯔꯤꯌꯦꯜ ꯕꯣꯝꯕꯤꯡ ꯇꯧꯔꯦ ꯍꯥꯏꯕꯁꯦ, is it not a serious matter? ꯃꯁꯤ ꯃꯣꯏꯒꯤ ꯀꯔꯤꯒꯤ ꯄꯣꯂꯤꯇꯤꯀꯦꯜ ꯄꯥꯔꯇꯤ ꯃꯁꯦꯟ ꯃꯁꯤ ꯃꯣꯏ ꯃꯥꯏꯂꯦꯖ ꯂꯧꯅꯕ ꯍꯣꯠꯅꯔꯤꯁꯤ ꯀꯔꯤꯒꯤꯅꯣꯕ? ꯃꯁꯤ ꯑꯩꯈꯣꯏ ꯅꯦꯁꯅꯦꯜ ꯁꯦꯀ꯭ꯌꯨꯔꯤꯇꯤꯗ ꯌꯥꯝ ꯊꯤꯅ ꯁꯣꯛꯑꯕ ꯅꯠꯇ꯭ꯔꯣ? ꯍꯧꯖꯤꯛ ꯇꯁꯦꯡꯅ ꯍꯥꯏꯕꯗ ꯑꯩ ꯉꯁꯥꯏ ꯍꯥꯏꯖꯩꯗꯅ, ꯀꯨꯀꯤ ꯖꯣꯃꯤꯁꯤꯡꯁꯦ ꯑꯃꯨꯛ ꯍꯥꯏꯔꯦꯕ, ꯑꯩꯈꯣꯏꯗꯤ ꯏꯖꯔꯦꯜꯒꯤ ꯕꯦꯅꯦ ꯃꯅꯥꯁꯤꯗꯅꯦ ꯍꯥꯏꯔꯤ꯫ ꯑꯗꯨ ꯃꯣꯏꯅ ꯑꯥꯗ ꯍꯣꯡꯕꯁꯨ ꯍꯧꯈ꯭ꯔꯦ꯫ ꯃꯅꯤꯄꯨꯔꯗꯒꯤ ꯆꯠꯈꯤꯕ ꯀꯨꯀꯤ ꯃꯌꯥꯝ ꯑꯃ ꯍꯧꯖꯤꯛ ꯀꯩꯅꯣ ꯏꯖꯔꯦꯜ ꯑꯣꯟꯈ꯭ꯔꯦꯕ꯫ ꯑꯗꯨ ꯑꯣꯏꯇꯥꯔꯒꯗꯤ ꯃꯣꯏ ꯑꯥꯗꯒꯤ ꯂꯥꯛꯄꯅꯦ ꯍꯥꯏ ꯇꯥꯔꯗꯤ ꯍꯟꯈ꯭ꯔꯣ꯫ Why don't they go back? ꯀꯔꯤꯒꯤꯗꯃꯛꯇ ꯃꯣꯏ ꯃꯅꯤꯄꯨꯔꯗ ꯁꯨꯝ ꯂꯩꯊꯔꯤꯅꯣꯕ? ꯑꯗꯣ ꯑꯗꯨꯅ ꯃꯁꯤꯒꯨꯝꯕ ꯃꯐꯝ ꯃꯔꯥꯡ ꯈꯪꯗꯕ ꯄꯣꯠꯀꯣ, ꯑꯗꯨꯒ ꯇꯁꯦꯡꯅ ꯍꯥꯏꯕ ꯇꯥꯔꯒꯗꯤ ꯍꯧꯖꯤꯛꯇꯤꯀꯣ, ꯑꯩꯈꯣꯏ ꯉꯔꯥꯡ ꯅꯍꯥꯟꯒꯤ ꯑꯩꯈꯣꯏꯒꯤ ꯒ꯭ꯔꯨꯞ ꯑꯃꯅ ꯍꯧꯖꯤꯛ ꯀꯩꯅꯣ ꯂꯦꯠꯄꯥꯎ ꯍꯥꯎꯀꯤꯞꯀꯤ ꯃꯊꯛꯇ ꯂꯨꯄꯥ ꯂꯥꯈ 1 ꯂꯥꯎꯊꯣꯔꯛꯑꯦ꯫ ꯇꯁꯦꯡꯅ ꯍꯥꯏ ꯇꯥꯔꯒꯗꯤ ꯅꯣꯔꯠ ꯏꯁꯇꯗꯤꯀꯣ, ꯑꯩꯈꯣꯏ ꯃꯩꯇꯩ ꯍꯤꯟꯗꯨ ꯍꯥꯏꯕ ꯇꯥꯔꯦꯀꯣ, ꯍꯤꯟꯗꯨ ꯆꯠꯇꯕ ꯃꯩꯇꯩꯁꯨ ꯂꯩꯔꯤ, ꯍꯤꯟꯗꯨ ꯑꯣꯏꯕ ꯃꯩꯇꯩꯁꯨ ꯂꯩꯔꯤ꯫ ꯑꯗꯨꯒ ꯃꯩꯇꯩ ꯍꯤꯟꯗꯨ ꯃꯥꯏꯅꯣꯔꯤꯇꯤꯁꯦ ꯉꯁꯥꯏꯒꯤꯀꯣ ꯈ꯭ꯔꯤꯁꯇꯥꯟ ꯃꯦꯖꯣꯔꯤꯇꯤꯒꯤ ꯀꯟꯕꯤꯌꯨ꯫ ꯑꯗꯨ ꯈ꯭ꯔꯤꯁꯇꯥꯟ ꯃꯦꯖꯣꯔꯤꯇꯤꯁꯦ ꯇꯁꯦꯡꯅ ꯍꯥꯏ ꯇꯥꯔꯒꯗꯤ ꯈ꯭ꯔꯤꯁꯇꯥꯟ ꯑꯇꯩꯅ ꯑꯩꯈꯣꯏꯗ ꯑꯦꯇꯦꯛ ꯇꯧꯗꯦ꯫ ꯑꯣꯟꯂꯤ ꯀꯨꯀꯤ ꯈ꯭ꯔꯤꯁꯇꯥꯟꯅꯤ ꯍꯥꯏꯕꯁꯤꯡꯁꯤꯗ ꯈꯛꯇꯅꯦꯕ ꯑꯩꯈꯣꯏꯗ ꯑꯦꯇꯦꯛ ꯇꯧꯔꯤꯁꯦ꯫ ꯑꯩꯈꯣꯏꯒꯤ ꯃꯩꯇꯩꯗꯁꯨ ꯈ꯭ꯔꯤꯁꯇꯥꯟ ꯆꯠꯄ ꯃꯌꯥꯝ ꯂꯩꯔꯤ, ꯑꯇꯣꯞꯄ ꯑꯩꯈꯣꯏꯒꯤ ꯐꯨꯔꯨꯞ ꯃꯌꯥꯝꯗꯁꯨ ꯑꯩꯈꯣꯏ ꯈ꯭ꯔꯤꯁꯇꯥꯟ ꯃꯌꯥꯝ ꯂꯩꯔꯤ꯫ ꯃꯣꯏꯁꯤꯡꯁꯤꯅ ꯑꯩꯈꯣꯏ ꯃꯩꯇꯩꯗ ꯀꯔꯝꯕ ꯀꯥꯟꯗ ꯑꯦꯇꯦꯛ ꯇꯧꯈ꯭ꯔꯒꯦ? ꯇꯧꯗꯦꯕ꯫ ꯑꯗꯨꯅ ꯍꯧꯖꯤꯛ ꯈ꯭ꯔꯤꯁꯇꯥꯟꯗ ꯀꯨꯀꯤ ꯈ꯭ꯔꯤꯁꯇꯥꯟ ꯍꯥꯏꯔꯤꯕ ꯀꯥꯡꯕꯨꯁꯤꯡꯁꯦ, ꯑꯗꯨ ꯇꯁꯦꯡꯅ ꯍꯥꯏ ꯇꯥꯔꯗꯤ ꯀꯨꯀꯤ ꯈ꯭ꯔꯤꯁꯇꯥꯟꯁꯤꯡꯁꯤꯅꯅꯤ ꯑꯩꯈꯣꯏꯒꯤ ꯅꯥꯒꯥꯗ, ꯅꯥꯒꯥ ꯈ꯭ꯔꯤꯁꯇꯥꯟꯗ ꯇꯧꯕ, ꯃꯣꯏ ꯑꯣꯟꯁꯤꯟꯗꯅ ꯃꯇꯝ ꯑꯃꯗ ꯑꯩꯈꯣꯏꯒꯤ ꯅꯥꯒꯥ ꯀꯨꯀꯤꯒꯤ ꯂꯥꯟ ꯊꯣꯛꯂꯛꯏꯗꯣ, ꯄꯥꯏꯇꯦꯒ ꯀꯨꯀꯤꯒ ꯍꯥꯠꯅꯕ ꯃꯇꯝꯗ ꯃꯣꯏ ꯈ꯭ꯔꯤꯁꯇꯥꯟ ꯃꯁꯦꯟ ꯅꯠꯇ꯭ꯔꯣ? ꯑꯁꯤꯒꯨꯝꯕ ꯇꯧꯅꯤꯡꯕꯗ ꯇꯧꯕ, ꯁꯤꯒꯤ ꯄꯣꯠꯁꯦ ꯑꯩꯈꯣꯏ ꯆꯦꯛꯁꯤꯟꯅꯤꯡꯉꯥꯏꯅꯤ꯫ ꯑꯗꯨꯒ ꯍꯧꯖꯤꯛꯇꯤ ꯀꯨꯀꯤ ꯖꯣꯃꯤꯁꯤꯡꯁꯤꯅ ꯏꯟꯐꯤꯜꯇ꯭ꯔꯦꯠ ꯇꯧꯕꯁꯦ ꯑꯥ ꯌꯧꯈ꯭ꯔꯦ꯫ ꯑꯗꯨꯒ ꯑꯩꯈꯣꯏꯅ ꯃꯁꯤ ꯍꯥꯏꯕ ꯃꯇꯝꯗ ꯉꯁꯥꯏꯒꯤꯀꯣ, ꯀꯩꯅꯣ, ꯄꯥꯔꯇꯤꯀꯨꯂꯔ ꯀꯩꯅꯣ ꯑꯃ, ꯀꯝꯃꯨꯅꯤꯇꯤ ꯑꯃ ꯗꯤꯃꯣꯅꯥꯏꯖ ꯇꯧꯋꯦ ꯍꯥꯏꯕꯗꯨꯗꯤ ꯃꯗꯨꯒꯨꯝꯕꯗꯗꯤ ꯍꯥꯏꯍꯟꯅꯤꯡꯗꯦꯕ꯫ ꯃꯔꯝꯗꯤ ꯀꯩꯅꯣꯗ, ꯑꯩꯈꯣꯏ ꯍꯥꯟꯅꯗꯒꯤ ꯂꯩꯔꯛꯑꯕ, ꯑꯩꯈꯣꯏ ꯁꯨꯛꯈꯠ ꯈꯠꯅꯗꯅ ꯌꯥꯝꯅ ꯍꯥꯔꯃꯣꯅꯤ ꯑꯣꯏꯅ ꯂꯩꯔꯕ ꯀꯨꯀꯤꯅ ꯍꯥꯏꯖꯔꯤꯕ ꯀꯥꯡꯕꯨ ꯃꯌꯥꯝ ꯑꯃ ꯂꯩꯔꯤꯕ꯫ ꯃꯣꯏꯗꯤ, ꯃꯣꯏ ꯀꯅꯥꯝꯇꯅ ꯍꯧꯖꯤꯛ ꯁꯥꯎꯕ ꯂꯩꯇꯦ, ꯃꯣꯏꯗ ꯅꯨꯡꯁꯤꯔꯨꯗꯕꯁꯨ ꯂꯩꯇꯦ꯫ ꯑꯗꯨꯒ ꯇꯧꯕꯇꯕꯨ ꯃꯈꯣꯏꯒꯤ ꯚꯣꯏꯁꯁꯨ ꯍꯧꯖꯤꯛꯇꯤ ꯅꯝꯊꯕꯤꯈ꯭ꯔꯦ꯫ ꯃꯔꯝꯗꯤ ꯃꯣꯏꯒꯤ ꯚꯣꯏꯁ ꯑꯃ ꯍꯦꯛ ꯊꯣꯛꯂꯛꯀꯦ ꯇꯧꯕ ꯃꯇꯝꯗ, ꯕꯠ ꯉꯔꯥꯡ ꯅꯍꯥꯟ ꯑꯃ ꯃꯩ ꯊꯥꯗꯣꯛꯏꯗꯨꯗꯤ ꯃꯣꯏꯅ ꯀꯩꯅꯣ ꯇꯧꯕ ꯃꯇꯝꯗ, ꯃꯩ ꯊꯥꯗꯣꯛꯅꯤ ꯍꯥꯏꯕ ꯑꯃ ꯃꯣꯏ ꯌꯥꯝ ꯆꯪ ꯃꯩ ꯊꯥꯔꯤꯗꯨꯗꯤ꯫ ꯑꯁꯤꯒꯨꯝꯕ ꯑꯁꯤꯒꯨꯝꯕ ꯃꯇꯝꯁꯤ ꯌꯧꯔꯕꯅꯦ꯫ ꯑꯗꯨꯅ ꯀꯨꯀꯤꯒꯤ ꯃꯔꯛꯇꯗꯤ ꯍꯥꯟꯅ ꯂꯩꯃꯤꯟꯅꯔꯛꯄ ꯀꯣ, ꯑꯩꯈꯣꯏꯒꯤ ꯌꯥꯝ ꯐꯖꯅ ꯍꯥꯔꯃꯣꯅꯤꯌꯁ ꯑꯣꯏꯅ ꯂꯩꯃꯤꯟꯅꯔꯛꯄ ꯀꯥꯡꯕꯨꯁꯤꯡꯁꯤꯒꯤ ꯚꯣꯏꯁꯁꯦ ꯍꯧꯖꯤꯛ ꯂꯩꯇ꯭ꯔꯕꯅꯦꯕ꯫ ꯚꯣꯏꯁ ꯑꯃ ꯍꯦꯛ ꯊꯣꯛꯂꯛꯄ ꯃꯇꯝꯗ ꯃꯣꯏ ꯃꯌꯥꯝꯅ ꯅꯝꯊꯔꯛꯄ ꯃꯇꯝ ꯑꯃ ꯑꯣꯏꯔꯕꯅꯦꯕ꯫ ꯃꯁꯤꯁꯨ ꯑꯩꯈꯣꯏ ꯀꯥꯎꯕ ꯌꯥꯗꯦꯕ꯫ ꯑꯗꯨꯅ ꯑꯩꯈꯣꯏꯅ, ꯑꯗꯒꯤ ꯑꯇꯣꯞꯄ ꯑꯃꯅ ꯍꯧꯖꯤꯛ ꯀꯝꯃꯨꯅꯤꯇꯤ ꯑꯃꯗ ꯀꯝꯃꯨꯅꯤꯇꯤ ꯑꯃꯗ ꯄꯣꯁꯇꯤꯡ ꯇꯥꯕ ꯌꯥꯗ꯭ꯔꯦ ꯀꯥꯏꯅ꯫ ꯍꯧꯖꯤꯛ ꯃꯅꯤꯄꯨꯔꯗ ꯑꯩ ꯍꯥꯏꯖꯒꯦꯅꯦ, ꯑꯩꯈꯣꯏ ꯌꯦꯡꯉꯨꯗꯦꯀꯣ, ꯏꯊꯧꯁꯨ ꯅꯠꯇꯦ, ꯑꯗꯨ ꯌꯦꯡꯉꯨꯔꯁꯨ ꯐꯠꯇꯦ꯫ ꯑꯦꯗꯃꯤꯅꯤꯁꯇ꯭ꯔꯦꯇꯤꯞ ꯁꯥꯔꯚꯤꯁꯇ IAS officer ꯃꯀꯣꯛ ꯃꯌꯥꯝ ꯑꯃ ꯂꯩꯔꯤ꯫ ꯍꯧꯖꯤꯛꯀꯤ ꯃꯈꯣꯏꯒꯤ ꯀꯝꯃꯨꯅꯤꯇꯤꯗꯒꯤ ꯄꯨꯂꯤꯁ ꯃꯀꯣꯛ ꯃꯌꯥꯝ ꯂꯩꯔꯤ꯫ ꯃꯣꯏꯕꯨ ꯑꯩꯈꯣꯏ ꯏꯝꯐꯥꯜ ꯚꯦꯂꯤꯗ ꯂꯩꯕ ꯌꯥꯗꯕ꯭ꯔꯅꯦ? ꯏꯝꯐꯥꯜ ꯚꯦꯂꯤꯗ ꯂꯩꯕ ꯌꯥꯗ꯭ꯔꯒꯗꯤ ꯍꯧꯖꯤꯛ ꯃꯣꯏ ꯀꯥꯏꯗ ꯄꯣꯁꯇꯤꯡ ꯄꯤꯔꯤꯒꯦ? ꯅꯠꯇ꯭ꯔ ꯃꯄꯥꯟ ꯊꯥꯗꯣꯛꯈ꯭ꯔꯕ? ꯑꯁꯤꯒꯨꯝꯕ ꯈꯠꯅꯔꯛꯄ ꯌꯥꯕ ꯄꯣꯠꯁꯦꯀꯣ, ꯑꯗꯒꯤ ꯐꯠꯇꯕ ꯊꯣꯛꯂꯛꯄ ꯌꯥꯕ ꯄꯣꯠꯁꯦ, ꯃꯈꯣꯏꯅ ꯄꯣꯂꯤꯇꯤꯀꯦꯜ ꯂꯤꯗꯔ ꯃꯣꯏꯅ ꯋꯥ ꯉꯥꯡꯕ ꯃꯇꯝꯗ ꯃꯗꯨꯃꯥꯏꯅ ꯉꯥꯡ ꯇꯥꯔꯒꯗꯤ ꯃꯗꯨꯒꯨꯝꯕꯗꯨ ꯇꯧꯕꯤꯒꯅꯣꯕ꯫ ꯃꯔꯝꯗꯤ ꯀꯩꯅꯣꯗ ꯍꯧꯖꯤꯛ ꯍꯝ ꯍꯝ ꯂꯥꯎꯗꯨꯅ ꯂꯩꯔꯤꯕ ꯄꯣꯠꯁꯤꯗ ꯑꯃꯨꯛ ꯑꯅꯧꯕ ꯀꯣ, ꯑꯩꯈꯣꯏꯒꯤ ꯃꯩ ꯍꯧꯔꯛꯄ ꯌꯥꯕ ꯄꯣꯠꯁꯦ ꯏꯟꯁꯤꯟꯕꯤꯒꯅꯣꯕ꯫ ꯑꯗ ꯑꯗꯨꯃꯥꯏꯅ ꯇꯧꯒꯦ ꯍꯥꯏꯇꯥꯔꯒꯗꯤ ꯑꯩꯈꯣꯏꯁꯨ ꯊꯤꯅꯤꯡꯉꯦꯅꯦ꯫ ꯑꯗꯨꯗꯤ ꯃꯣꯏ ꯑꯩꯈꯣꯏꯒꯤ ꯀꯩꯅꯣꯗ, IGꯒꯤ ꯔꯦꯡꯛꯇ ꯂꯩꯔꯤꯕ ꯃꯌꯥꯝꯗꯨ ꯀꯗꯥꯏꯗ ꯄꯣꯁꯇꯤꯡ ꯊꯥꯈ꯭ꯔꯒꯦ ꯑꯩꯈꯣꯏ ꯊꯤꯅꯤꯡꯉꯦꯕ꯫ ꯑꯗ ꯂꯩꯔꯝꯃꯣꯅꯦ ꯏꯝꯐꯥꯜ ꯃꯅꯨꯡꯗ꯫ ꯑꯗꯨꯗꯤ ꯍꯧꯖꯤꯛꯄꯨ ꯀꯔꯤꯒꯤ ꯂꯩꯔꯤꯅꯣ? ꯃꯤ ꯈꯔꯅ ꯍꯧꯔꯛꯑꯣꯏꯗ꯭ꯔꯣ? ꯁꯨꯝꯕ ꯋꯥꯕꯨ ꯉꯥꯡꯕ ꯍꯧꯅꯕ꯭ꯔꯣ? ꯇꯁꯦꯡꯅ ꯍꯥꯏꯇꯥꯔꯒꯗꯤ ꯃꯈꯥꯗ ꯂꯩꯕ ꯀꯣ, ꯂꯦꯌꯔ ꯑꯅꯦꯝꯕꯒꯤ ꯀꯥꯡꯕꯨꯗꯨꯅꯦꯕ ꯍꯧꯖꯤꯛ ꯂꯩꯕ ꯅꯨꯡꯉꯥꯏꯇꯗꯅ ꯍꯣꯡꯗꯣꯛ ꯍꯣꯡꯖꯤꯟ ꯇꯧꯅꯩꯁꯦ꯫ ꯃꯀꯣꯛꯇꯗꯤ ꯑꯩꯗꯤ ꯀꯩꯁꯨ ꯁꯣꯛꯇꯕ꯭ꯔꯥ ꯍꯥꯏꯅ ꯈꯜꯂꯦꯕ꯫ ꯑꯗꯣ ꯁꯣꯛꯂꯛꯄ ꯌꯥꯕ ꯋꯥ ꯃꯑꯣꯡꯗꯀꯣ, ꯑꯁ, ꯃꯣꯏꯒꯤ ꯀꯝꯃꯨꯅꯤꯇꯤꯒꯤꯗꯨꯅ ꯑꯩꯈꯣꯏ ꯁꯤꯗ ꯂꯩꯕ ꯌꯥꯗ꯭ꯔꯦ, ꯑꯩꯈꯣꯏ ꯀꯝꯃꯨꯅꯤꯇꯤꯅ ꯃꯣꯏꯒꯤꯗ ꯂꯩꯕ ꯌꯥꯗ꯭ꯔꯦ ꯀꯥꯏꯅ ꯁꯨꯃꯥꯏꯅ ꯍꯥꯏꯕꯗꯨꯗꯤ ꯇꯁꯦꯡꯅ ꯍꯥꯏꯇꯥꯔꯒꯗꯤ ꯑꯗꯨꯒꯨꯝꯕ ꯄꯣꯠꯇꯤ ꯐꯠꯇꯕ ꯊꯣꯛꯂꯛꯀꯅꯤ꯫ ꯑꯗꯨꯅ ꯋꯥ ꯉꯥꯡꯕ ꯌꯥꯝꯅ ꯂꯨꯏ꯫ ꯑꯗꯒꯤꯀꯣ, ꯃꯤꯅ ꯁꯤꯕꯅ ꯆꯤꯟꯗ, ꯁꯥꯅ ꯁꯤꯕꯅ ꯈꯣꯡꯒꯨꯟꯗ ꯍꯥꯏꯅ ꯂꯩꯕꯅꯤꯅ, ꯉꯁꯥꯏꯒꯤ ꯑꯩꯈꯣꯏꯒꯤ ꯂꯩꯔꯤꯕ ꯀꯝꯃꯨꯅꯦꯜ ꯍꯥꯔꯃꯣꯅꯤꯁꯤ ꯑꯃꯨꯛ ꯍꯟꯅ ꯀꯃꯥꯏꯅ ꯍꯟꯖꯤꯟꯅꯒꯗꯤ ꯑꯩꯈꯣꯏ ꯈꯪꯒꯗꯕꯅꯦꯕ꯫ ꯑꯗꯩ ꯑꯇꯣꯞꯄ ꯑꯃꯅ ꯍꯧꯖꯤꯛꯀꯤ ꯍꯥꯏꯔꯤꯕ ꯃꯣꯗꯤ ꯑꯣꯔ ꯍꯣꯝ ꯃꯤꯅꯤꯁꯇꯔꯅ ꯁꯥꯏꯂꯦꯟꯁ ꯑꯣꯏꯕꯁꯨ ꯌꯥꯔꯣꯏ꯫ ꯃꯔꯝꯗꯤ ꯀꯩꯅꯣꯗ ꯁꯤꯒꯤ ꯀꯣ, ꯑꯩꯈꯣꯏꯒꯤ ꯄ꯭ꯔꯖꯥ ꯃꯤꯆꯝꯗ ꯑꯦꯔꯤꯌꯦꯜ ꯕꯣꯝꯕꯤꯡ ꯇꯧꯕ ꯍꯥꯏꯕꯁꯦ ꯍꯧꯖꯤꯛ ꯋꯥꯔꯜ ꯋꯥꯏꯗ ꯑꯣꯏꯅ ꯆꯠꯈ꯭ꯔꯕꯅꯤꯀꯣ꯫ ꯃꯣꯏ ꯌꯥꯝ ꯐꯖꯗꯕ ꯂꯥꯛꯀꯅꯤ꯫ ꯑꯗ ꯃꯣꯏꯅ ꯐꯅ ꯌꯥꯝꯅ ꯏꯖꯔꯦꯜ ꯀꯟꯈꯠꯅꯤꯡꯉꯒꯁꯨ, USA ꯅꯠꯇ꯭ꯔꯒ ꯌꯨꯔꯣꯄꯤꯌꯥꯟ ꯌꯨꯅꯤꯌꯟꯁꯦ ꯐꯅ ꯌꯥꯝꯅ ꯀꯟꯈꯠꯅꯤꯡꯉꯒꯁꯨ ꯀꯟꯕ ꯌꯥꯗꯕ ꯃꯇꯝ ꯑꯃ ꯂꯥꯛꯀꯅꯦꯕꯀꯣ꯫ ꯑꯗꯨꯅ ꯉꯁꯥꯏꯒꯤꯀꯣ, ꯀꯩꯅꯣ, ꯏꯟꯇꯔꯅꯦꯁꯅꯦꯜ ꯁ꯭ꯇꯦꯖꯇꯗꯤ ꯀꯅꯥꯅ ꯃꯔꯨꯞꯅꯣ, ꯀꯅꯥꯅ ꯌꯦꯛꯅꯕꯅꯣ ꯍꯥꯏꯕꯗꯣ ꯃꯐꯝ ꯃꯔꯥꯡ ꯈꯪꯗꯕ ꯃꯑꯣꯡ ꯑꯃ ꯂꯥꯛꯀꯅꯤ꯫ ꯑꯗꯨꯅ ꯑꯗꯨ ꯇꯧꯔꯛꯄ ꯃꯇꯝꯗꯨꯗ ꯃꯗꯨ ꯌꯥꯝꯅ ꯁꯣꯛꯂꯛꯀꯅꯤ꯫ ꯑꯗꯨꯅ ꯑꯩꯈꯣꯏꯒꯤ ꯑꯣꯏꯅꯗꯤ ꯑꯩꯈꯣꯏꯅ ꯌꯥꯝ ꯄꯥꯝꯖꯕꯗꯤ ꯑꯩꯈꯣꯏꯒꯤ ꯀꯝꯃꯨꯅꯦꯜ ꯍꯥꯔꯃꯣꯅꯤꯁꯦ ꯑꯩꯈꯣꯏ ꯍꯟꯖꯤꯟꯅꯕ ꯍꯣꯠꯅꯁꯤ꯫ ꯑꯗꯨꯒ ꯁꯨꯃꯥꯏꯅ ꯇꯧꯗꯅ ꯑꯦꯔꯤꯌꯦꯜ ꯕꯣꯝꯕꯤꯡ ꯇꯧꯔꯤꯕ ꯀꯨꯀꯤ ꯖꯣꯃꯤꯒꯤ ꯑꯦꯌꯥꯔ ꯐꯣꯔꯁ ꯑꯅꯧꯕ ꯑꯃ ꯁꯦꯝꯃꯛꯏꯁꯦ ꯌꯥꯝ ꯊꯨꯅ ꯗꯤꯁꯕꯦꯟ ꯇꯧꯕꯤꯌꯨ, ꯃꯇꯤꯛ ꯆꯥꯕ ꯑꯦꯛꯁꯟ ꯂꯧꯈꯠꯄꯤꯌꯨ ꯀꯣ꯫ ꯑꯩꯈꯣꯏꯗꯤ ꯅꯍꯥꯟꯋꯥꯏ ꯍꯧꯕꯗꯒꯤ ꯍꯥꯏꯖꯈ꯭ꯔꯕꯅꯤ, ꯀꯔꯤꯒꯤꯗꯃꯛꯇ ꯃꯈꯣꯏꯗ ꯀꯩꯅꯣꯗ ꯍꯦꯂꯤꯀꯣꯞꯇꯔ ꯁꯤꯖꯤꯟꯅꯔꯒ ꯀꯔꯤꯒꯤ ꯕꯣꯝꯕꯤꯡ ꯇꯧꯗꯕꯅꯣ ꯍꯥꯏꯁꯦ ꯑꯩꯈꯣꯏ ꯍꯥꯏꯈ꯭ꯔꯕꯅꯦꯕꯀꯣ꯫ ꯍꯧꯖꯤꯛ ꯃꯗꯨ ꯇꯧꯕ ꯃꯇꯝ ꯌꯧꯔꯦ꯫ ꯑꯗꯨꯒ ꯍꯧꯖꯤꯛꯇꯤ ꯁꯦꯇꯦꯂꯥꯏꯠꯀꯤ ꯃꯇꯝꯅꯤ, ꯁꯦꯇꯦꯂꯥꯏꯠ ꯏꯃꯦꯖꯇ ꯂꯣꯏꯅꯃꯛ ꯂꯩꯔꯝꯒꯅꯤ꯫ ꯑꯗꯨꯅ ꯃꯁꯤ ꯍꯧꯖꯤꯛ ꯌꯥꯝ ꯁꯪꯅ ꯍꯥꯏꯔꯒꯗꯤ ꯃꯣꯏ ꯃꯄꯥꯟꯗꯒꯤ ꯑꯆꯧ ꯑꯁꯥꯡ ꯌꯥꯝ ꯆꯪꯉꯛꯏꯀꯣ, ꯍꯧꯖꯤꯛ ꯁꯤꯐꯥꯏꯒꯤ ꯑꯣꯏꯕꯀꯣ꯫ ꯑꯗꯨꯅ ꯃꯣꯏꯗ ꯁꯣꯏꯗꯅ ꯑꯦꯛꯁꯟ ꯂꯧꯈꯠꯂꯛꯀꯅꯦꯅ ꯈꯜꯂꯤ꯫ ꯑꯗꯨꯒ ꯉꯁꯥꯏꯒꯤ ꯌꯥꯝ ꯐꯖꯕ ꯉꯁꯥꯏꯒꯤ ꯀꯩꯅꯣꯁꯨ ꯍꯪꯈꯤꯑꯕꯀꯣ, ꯉꯁꯥꯏ ꯉꯔꯥꯡ DG ꯍꯣꯏ ꯆꯠꯄ ꯃꯇꯝꯗꯀꯣ, ꯀꯔꯤꯒꯤꯅꯣ ꯏꯔꯥꯡ ꯍꯧꯔꯒ, ꯃꯈꯣꯏꯅ ꯍꯧꯔꯒ ꯏꯔꯥꯡꯅ ꯃꯣꯏꯅ ꯍꯧꯔꯦ, ꯑꯗꯨꯒ ꯀꯣꯝꯕꯤꯡ ꯑꯣꯄꯔꯦꯁꯟ ꯑꯩꯈꯣꯏ ꯁꯤꯗ ꯇꯧꯕꯤꯔꯤꯁꯦ ꯀꯔꯤꯒꯤꯅꯣ ꯍꯥꯏꯕ, ꯑꯗꯨꯒꯨꯝꯕ ꯌꯥꯝꯅ ꯐꯖꯕ, ꯅꯨꯡꯗꯤ ꯌꯥꯝ ꯅꯨꯡꯉꯥꯏꯇꯕ ꯋꯥꯁꯦ ꯌꯥꯝ ꯍꯪꯉꯦ꯫ ꯑꯗꯨꯅ ꯃꯗꯨꯒꯨꯝꯕꯗꯨꯗ ꯑꯩꯈꯣꯏ ꯑꯣꯟꯁꯤꯟꯁꯤ, ꯑꯗꯨꯅ ꯏꯃꯤꯗꯤꯌꯦꯠ ꯑꯣꯟꯁꯤꯟꯁꯤ, ꯑꯗꯨꯒ ꯉꯁꯥꯏꯒꯤ ꯄꯣꯂꯤꯇꯤꯀꯦꯜ ꯃꯥꯏꯂꯦꯖ ꯂꯧꯅꯅꯕ ꯑꯗꯨꯗ ꯑꯗꯥ ꯑꯗꯥ ꯌꯥꯝ ꯍꯩꯁꯤꯡꯕꯒꯤ ꯋꯥ ꯉꯥꯡꯕ ꯃꯇꯝ ꯅꯠꯇꯦ, ꯍꯧꯖꯤꯛꯇꯤ ꯄ꯭ꯔꯖꯥ ꯀꯟꯕꯒꯤ ꯃꯇꯝꯅꯦ ꯍꯥꯏꯕꯁꯦ ꯑꯩ ꯍꯥꯏꯖꯅꯤꯡꯉꯤ꯫ ꯌꯥꯝ ꯅꯨꯡꯉꯥꯏꯖꯩ ꯑꯣꯖꯥ꯫ ꯑꯩꯈꯣꯏꯒꯤ ꯃꯔꯨꯑꯣꯏꯅ ꯑꯩꯈꯣꯏꯒꯤ MPꯅ ꯊꯝꯕꯤꯈꯤꯕ ꯃꯐꯝꯁꯤ, ꯁꯤꯒꯨꯝꯕ ꯃꯇꯝꯁꯤꯗ ꯑꯩꯈꯣꯏꯒꯤ ꯄꯣꯂꯤꯇꯤꯀꯦꯜ ꯃꯥꯏꯂꯦꯖ ꯂꯧꯅꯕ ꯋꯥꯐꯝ ꯑꯣꯏꯅ ꯆꯠꯍꯟꯒꯨꯝꯁꯤ ꯍꯥꯏꯕꯅꯤ ꯑꯣꯖꯥ꯫ ꯑꯩ ꯑꯣꯖꯥ ꯃꯅꯥꯎꯇꯣꯟꯗ ꯂꯥꯛꯆꯒꯦ꯫ ꯑꯣꯖꯥ, ꯍꯧꯖꯤꯛꯀꯤ ꯑꯣꯖꯥ ꯇꯣꯝꯆꯥꯅꯁꯨ ꯊꯝꯕꯤꯔꯤ, ꯇꯁꯦꯡꯅ ꯍꯥꯏꯔꯀꯥꯟꯗ ꯀꯨꯀꯤ ꯀꯥꯡꯕꯨꯅ ꯁꯥꯟꯅꯔꯤꯕꯁꯦ ꯀꯥꯔꯠ ꯑꯅꯤꯅꯤ, ꯃꯔꯨꯑꯣꯏꯅ ꯏꯖꯔꯦꯜ ꯑꯦꯟ ꯈ꯭ꯔꯤꯁꯇꯤꯌꯟ ꯀꯥꯔꯠ ꯑꯅꯤꯁꯤꯅꯦ ꯁꯥꯟꯅꯔꯤꯁꯦ꯫ ꯑꯗ ꯃꯁꯤꯒꯤ ꯃꯣꯏꯅ ꯑꯃꯨꯛ ꯁꯤꯡꯉꯤꯁꯤꯅ ꯀꯃꯥꯏꯅ ꯇꯧꯏ ꯍꯥꯏ ꯀꯥꯟꯗ, ꯑꯩꯈꯣꯏꯒꯤ ꯏꯟꯗꯤꯌꯥꯒ ꯌꯥꯝꯅ ꯅꯛꯅꯕ ꯑꯐꯕ ꯃꯔꯤ ꯂꯩꯕ ꯏꯖꯔꯦꯜꯒꯤ ꯀꯥꯔꯠ ꯄꯥꯏꯕꯁꯦ, ꯃꯁꯤꯃꯛꯅꯁꯨ ꯏꯟꯗꯤꯌꯥꯒꯤ ꯍꯣꯝ ꯃꯤꯅꯤꯁꯇꯔ ꯑꯃꯁꯨꯡ ꯄ꯭ꯔꯥꯏꯝ ꯃꯤꯅꯤꯁꯇꯔꯅ ꯊꯥꯔꯛꯑꯀꯥꯟꯗ ꯏꯁꯨꯁꯤꯗ ꯍꯦꯛꯇ ꯇꯧꯕ ꯌꯥꯔꯣꯏꯗꯕꯩ ꯄꯣꯠ ꯑꯃꯈꯛꯁꯨ ꯃꯣꯏꯁꯦ ꯂꯥꯡ ꯊꯥꯛꯑ ꯂꯩꯔꯦ, ꯌꯥꯝ ꯍꯩꯔꯦ ꯀꯨꯀꯤꯁꯤꯡꯁꯦ꯫ ꯑꯗꯣ ꯃꯇꯥꯡꯁꯤꯗ ꯃꯁꯤꯅ ꯃꯔꯝ ꯑꯣꯏꯒꯗꯧꯔꯤꯕ꯭ꯔꯥ, ꯑꯁꯤꯒꯨꯝꯕ ꯃꯌꯥꯝ ꯑꯃ, ꯅꯦꯠꯋꯥꯔꯛ ꯃꯌꯥꯝ, ꯀꯅꯦꯛꯁꯟ ꯃꯌꯥꯝꯁꯤꯅ ꯑꯣꯏꯗꯧꯔꯤꯕ꯭ꯔꯥ? ꯑꯩꯈꯣꯏꯒꯤ ꯀꯩꯅꯣꯅ ꯍꯧꯖꯤꯛ ꯐꯥꯎꯕ ꯀꯩꯅꯣꯁꯤꯅ ꯁꯥꯏꯂꯦꯟꯁ ꯑꯣꯏꯔꯒ ꯂꯩꯔꯤꯕꯁꯦ, ꯁꯦꯟꯇꯔꯅ, ꯍꯥꯏꯕꯗꯤ ꯃꯣꯏꯁꯦ ꯄꯣꯂꯤꯇꯤꯀꯦꯜ ꯀꯝꯄ꯭ꯔꯣꯃꯥꯏꯁ ꯇꯧꯔꯤꯕ ꯅꯠꯇ꯭ꯔꯒ ꯃꯣꯏꯒꯤ, ꯑꯩꯈꯣꯏ ꯍꯧꯖꯤꯛ ꯁꯤꯆꯨꯋꯦꯁꯟꯗꯤ, ꯀꯩꯅꯣꯁꯤꯗꯤ, ꯃꯅꯤꯄꯨꯔꯗ ꯂꯩꯔꯤꯕ ꯁꯤꯆꯨꯋꯦꯁꯟꯁꯤꯗꯤ ꯌꯥꯝ ꯋꯥꯡꯈꯠꯂꯛꯏꯅꯤ, ꯏꯁꯀꯥꯂꯦꯠ ꯇꯧꯔꯛꯏꯅꯤ, ꯉꯔꯥꯡ ꯅꯍꯥꯟꯒꯤꯗꯣ ꯊꯥ ꯊꯥꯒꯤ ꯀꯩꯅꯣ ꯅꯠꯇꯦ꯫ ꯑꯗꯣ ꯃꯁꯤ ꯅꯦꯝꯊꯕ ꯃꯥꯟꯅꯕ ꯑꯩꯅ ꯃꯁꯤ ꯑꯦꯚꯣꯏꯗ ꯇꯧꯅꯕ ꯁꯤꯒꯤ ꯏꯁꯀꯥꯂꯦꯁꯟꯁꯦ ꯃꯣꯏ ꯁꯥꯏꯂꯦꯟꯁ ꯑꯣꯏꯅ ꯂꯩꯁꯤꯜꯂꯤꯕ꯭ꯔꯥ, ꯅꯠꯇ꯭ꯔꯒ is it a political compromise? ꯀꯃꯥꯏꯅ ꯊꯝꯕꯤꯅꯤꯡꯉꯤ ꯑꯣꯖꯥ? ꯃꯁꯤ ꯃꯤꯠꯌꯦꯡꯁꯦ ꯑꯅꯤ ꯊꯣꯛꯅ ꯈꯨꯝꯕ ꯌꯥꯏ꯫ ꯑꯩꯒꯤ ꯋꯥꯈꯜꯗꯗꯤ ꯉꯁꯥꯏꯒꯤ ꯄ꯭ꯔꯥꯏꯝ ꯃꯤꯅꯤꯁꯇꯔ ꯑꯃꯗꯤ ꯍꯣꯝ ꯃꯤꯅꯤꯁꯇꯔ ꯑꯅꯤꯅ ꯁꯥꯏꯂꯦꯟꯁꯇ ꯂꯩꯕꯁꯦ, ꯃꯁꯤ ꯑꯩꯗꯤ ꯉꯁꯥꯏꯒꯤ ꯏꯖꯔꯦꯜ ꯅꯠꯇ꯭ꯔꯒ ꯍꯧꯖꯤꯛꯀꯤ ꯍꯥꯏꯅꯔꯤꯕ ꯑꯩꯈꯣꯏꯒꯤ ꯌꯨꯔꯣꯄꯤꯌꯟꯒꯤ ꯑꯥꯏꯗꯤꯌꯥꯗꯣ, ꯑꯩꯗꯤ ꯑꯗꯨꯒꯤ ꯑꯣꯏꯌꯦꯅ ꯍꯥꯏꯅꯤꯡꯗꯦ꯫ ꯃꯁꯤ ꯑꯩꯈꯣꯏ ꯍꯧꯖꯤꯛ ꯐꯥꯎꯒꯤ ꯑꯣꯏꯅꯗꯤ ꯑꯩꯈꯣꯏ ꯁꯥꯏꯀꯣꯂꯣꯖꯤꯗ ꯊꯝꯁꯤ꯫ ꯑꯩꯈꯣꯏ ꯗꯥꯏꯔꯦꯛ ꯄ꯭ꯔꯦꯛꯇꯤꯀꯦꯜ ꯏꯚꯤꯗꯦꯟꯁ ꯑꯩꯈꯣꯏ ꯂꯩꯔꯦꯅ ꯇꯦꯕꯜꯗ ꯊꯝꯕ ꯌꯥꯗ꯭ꯔꯤꯑꯕ꯫ ꯑꯍꯥꯟꯕꯗ ꯃꯅꯤꯄꯨꯔꯁꯤ ꯀꯥꯏꯗ ꯂꯩꯕꯅꯣ? ꯍꯧꯖꯤꯛ ꯐꯥꯎꯒꯤ ꯑꯣꯏꯅꯗꯤ ꯚꯥꯔꯠꯀꯤ ꯄꯥꯔꯠ ꯑꯃꯅꯤ, ꯌꯨꯅꯤꯌꯟ ꯒꯚꯔꯟꯃꯦꯟꯠꯁꯤꯒꯤ ꯄꯥꯔꯠ ꯑꯃꯅꯦꯕ ꯑꯩꯈꯣꯏ ꯃꯅꯤꯄꯨꯔ ꯀꯩꯅꯣꯁꯤ꯫ ꯑꯗꯨ ꯑꯣꯏꯔꯒꯗꯤ ꯃꯅꯤꯄꯨꯔꯒꯤ ꯂꯩꯔꯤꯕ ꯄ꯭ꯔꯖꯥ ꯃꯌꯥꯝꯒꯤ ꯄ꯭ꯔꯣꯄꯔꯇꯤ ꯑꯃꯗꯤ ꯂꯥꯏꯐ ꯉꯥꯛꯄ ꯍꯥꯏꯕꯁꯤ ꯌꯨꯅꯤꯌꯟ ꯒꯚꯔꯟꯃꯦꯟꯠ ꯑꯃꯗꯤ ꯁ꯭ꯇꯦꯠ ꯒꯚꯔꯟꯃꯦꯟꯠ ꯑꯅꯤꯒꯤ ꯃꯊꯧꯅꯦꯕ꯫ ꯇꯧꯔꯤꯕ ꯃꯅꯤꯄꯨꯔꯒꯤ ꯍꯧꯖꯤꯛꯀꯤ ꯑꯣꯏꯔꯤꯕ ꯐꯤꯕꯝꯁꯦ, ꯂꯣ ꯑꯦꯟ ꯑꯣꯔꯗꯔꯁꯤ ꯃꯅꯤꯄꯨꯔ ꯒꯚꯔꯟꯃꯦꯟꯠꯀꯤ ꯃꯈꯨꯠꯇ ꯂꯩꯇꯦꯅ ꯂꯧꯏ꯫ ꯆꯤꯐ ꯃꯤꯅꯤꯁꯇꯔꯅ ꯍꯟꯗꯛꯀꯤ ꯑꯦꯁꯦꯝꯕ꯭ꯂꯤꯗ ꯊꯝꯈꯤꯕ ꯑꯩꯈꯣꯏꯒꯤ ꯁꯦꯀꯨꯔꯤꯇꯤ ꯑꯦꯗꯚꯥꯏꯖꯔꯒꯤ ꯃꯇꯥꯡꯗ ꯈꯨꯝꯈꯤꯕ ꯑꯟꯁꯔꯒꯤ ꯃꯇꯨꯡ ꯏꯟꯅ ꯗꯥꯏꯔꯦꯛ ꯃꯤꯅꯤꯁꯇ꯭ꯔꯤ ꯑꯣꯐ ꯍꯣꯝꯒꯤ ꯃꯈꯥꯗ ꯃꯅꯤꯄꯨꯔꯒꯤ ꯂꯣ ꯑꯦꯟ ꯑꯣꯔꯗꯔꯁꯤ ꯆꯂꯥꯏꯕꯒꯤ ꯐꯤꯕꯝꯗ ꯂꯩ꯫ ꯑꯗꯨ ꯑꯣꯏꯔꯒꯗꯤ ꯃꯅꯤꯄꯨꯔꯗ ꯊꯣꯛꯏꯕ ꯏꯔꯥꯡ ꯃꯌꯥꯝꯁꯤꯒꯤ ꯗꯥꯏꯇꯁꯦ, ꯃꯁꯤ ꯑꯌꯥꯝꯕ ꯁꯔꯨꯛꯇꯤ ꯌꯨꯅꯤꯌꯟ ꯒꯚꯔꯟꯃꯦꯟꯠꯀꯤ ꯑꯣꯏꯒꯅꯦꯕ꯫ ꯃꯤ ꯁꯤꯕꯒꯤ ꯃꯁꯤꯡꯁꯤ ꯋꯥꯡꯉꯦ, 220ꯒꯤ ꯔꯤꯄꯣꯔꯠ ꯂꯩꯔꯦ, ꯍꯦꯜꯂꯝꯕꯁꯨ ꯌꯥꯏ꯫ ꯑꯗꯨꯒ ꯗꯤꯁꯄ꯭ꯂꯦꯁ ꯌꯥꯝ ꯌꯥꯝꯃꯦ, ꯌꯨꯝ ꯃꯩ ꯊꯥꯕ ꯌꯥꯝ ꯌꯥꯝꯃꯦ꯫ ꯑꯗꯨꯒꯤ ꯃꯊꯛꯇ ꯉꯔꯥꯡ ꯅꯍꯥꯟ ꯍꯧꯖꯤꯛꯀꯤ ꯗ꯭ꯔꯣꯟ ꯁꯤꯖꯤꯟꯅꯔꯒ ꯕꯣꯝ ꯊꯥꯗꯕꯒꯤ ꯀꯩꯅꯣ ꯂꯩꯔꯦ, ꯅꯦꯁꯅꯦꯜ ꯁꯦꯀꯨꯔꯤꯇꯤꯗ ꯊ꯭ꯔꯤꯇꯟ ꯇꯧꯔꯦ ꯍꯥꯏꯗꯅ ꯅꯦꯁꯅꯦꯜ ꯃꯦꯗꯤꯌꯥꯁꯤꯡꯗ ꯍꯥꯏꯅꯔꯦꯕ, ꯄ꯭ꯔꯨꯐ ꯌꯥꯎꯔꯦ꯫ ꯑꯗꯨ ꯑꯣꯏꯔꯒꯗꯤ ꯑꯍꯥꯟꯕꯗ ꯀꯨꯀꯤꯁꯤꯡꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯝꯃꯤ, ꯑꯗꯨꯗꯩ ꯈꯔ ꯂꯩꯔꯒ ꯌꯨꯅꯤꯌꯟ ꯇꯦꯔꯤꯇꯣꯔꯤ ꯑꯃ ꯇꯧꯏ꯫ ꯑꯗꯨꯒ ꯃꯈꯣꯏꯒꯤ ꯍꯤꯗꯟ ꯑꯦꯖꯦꯟꯗꯥꯗ ꯇꯣꯉꯥꯟꯕ ꯃꯅꯤꯡ ꯃꯈꯥ ꯇꯝꯕ ꯂꯩꯕꯥꯛ ꯑꯃ ꯁꯦꯝꯕꯒꯤ ꯃꯈꯣꯏꯒꯤ ꯃꯦꯞꯅꯆꯤꯡꯕꯁꯨ ꯊꯥꯒꯠꯇꯅꯁꯨ ꯂꯩꯔꯤꯕꯅꯤꯅ, ꯚꯥꯔꯠꯀꯤ ꯏꯟꯇꯦꯂꯤꯖꯦꯟꯁ ꯌꯥꯝ ꯋꯥꯡꯕꯅꯤꯅ, ꯃꯁꯤ ꯌꯨꯅꯤꯌꯟ ꯒꯚꯔꯟꯃꯦꯟꯠꯀꯤ ꯃꯈꯣꯏꯒꯤ ꯅꯣꯂꯦꯖ ꯑꯁꯤ ꯁꯣꯏꯗꯅ ꯂꯩꯒꯅꯦꯕ꯫ ꯑꯗꯨ ꯑꯣꯏꯔꯒꯗꯤ ꯚꯥꯔꯠꯇꯒꯤ ꯇꯣꯉꯥꯟ ꯇꯥꯔꯒꯦ, ꯇꯣꯉꯥꯟ ꯇꯣꯉꯥꯟ ꯕꯪꯒ꯭ꯂꯥꯗꯦꯁ ꯅꯠꯇ꯭ꯔꯒ ꯑꯇꯩ ꯑꯇꯩ ꯃ꯭ꯌꯥꯟꯃꯥꯔꯗꯒꯤ ꯁꯦꯠꯇꯣꯔꯛꯑꯒ, ꯃꯅꯤꯄꯨꯔ ꯃꯤꯖꯣꯔꯥꯝꯗꯒꯤꯁꯨ ꯁꯦꯠꯂꯒ ꯇꯣꯉꯥꯟꯕ ꯀꯟꯇ꯭ꯔꯤ ꯑꯃ ꯁꯦꯝꯒꯦ ꯍꯥꯏꯔꯒꯗꯤ ꯚꯥꯔꯠꯀꯤ ꯅꯦꯁꯅꯦꯜ, ꯑꯩꯈꯣꯏꯒꯤ ꯁꯦꯀꯨꯔꯤꯇꯤꯗ ꯆꯦꯂꯦꯟꯖ ꯇꯧꯕ ꯄꯣꯠ ꯑꯃꯅꯦꯕ꯫ ꯁ꯭ꯋꯥꯏꯁꯤ ꯌꯧꯔꯛꯄꯗꯗꯤ ꯚꯥꯔꯠꯀꯤ ꯄ꯭ꯔꯥꯏꯝ ꯃꯤꯅꯤꯁꯇꯔ ꯑꯃꯗꯤ ꯍꯣꯝ ꯃꯤꯅꯤꯁꯇꯔꯅ ꯁꯨꯝ ꯇꯨꯃꯤꯟ ꯂꯩꯁꯟꯕ ꯍꯥꯏꯕꯁꯦ ꯑꯆꯨꯝꯕ ꯅꯠꯇꯦ ꯍꯥꯏꯕ꯫ ꯑꯗꯣ ꯃꯁꯤꯒꯤ ꯑꯣꯏꯕ ꯌꯥꯕ ꯃꯔꯝꯁꯤ ꯀꯔꯤꯒꯤ ꯇꯨꯃꯤꯟꯅ ꯂꯩꯁꯜꯂꯤꯅꯣ ꯍꯥꯏꯕꯁꯤꯗ ꯑꯟꯁꯔꯁꯤ ꯈꯔ ꯂꯩ, ꯃꯜꯇꯤ ꯑꯟꯁꯔ ꯍꯥꯏꯇꯥꯔꯦ꯫ ꯑꯍꯥꯟꯕꯗ ꯍꯟꯗꯛꯀꯤ ꯏꯂꯦꯛꯁꯟꯗꯨ ꯅꯠꯇꯕ ꯃꯃꯥꯡꯒꯤ ꯏꯂꯦꯛꯁꯟ ꯑꯃꯗ ꯑꯩꯈꯣꯏꯒꯤ ꯀꯨꯀꯤꯁꯤꯡꯒꯤ ꯁꯨꯗ ꯂꯩꯕ ꯃꯤꯂꯤꯇꯦꯟꯁꯤꯡꯒ ꯏꯟꯗꯤꯌꯥ ꯒꯚꯔꯟꯃꯦꯟꯠꯀꯤ ꯃꯔꯨꯑꯣꯏꯅ ꯃꯤꯅꯤꯁꯇ꯭ꯔꯤ ꯑꯣꯐ ꯍꯣꯝꯒ ꯑꯩꯈꯣꯏ ꯑꯟꯗꯔꯁꯇꯦꯟꯗꯤꯡ ꯑꯃ ꯀꯣ, ꯑꯩꯈꯣꯏ ꯋꯥꯔꯤ ꯁꯥꯟꯅꯕ, ꯃꯗꯨ ꯃꯈꯣꯏꯒꯤ ꯍꯧꯖꯤꯛꯀꯤ ꯍꯥꯏꯔꯤꯕ ꯃꯤꯂꯤꯇꯦꯟ ꯒ꯭ꯔꯨꯞꯇꯨꯒꯤ ꯂꯤꯗꯔ ꯑꯃꯅꯁꯨ ꯃꯦꯗꯤꯌꯥꯗ ꯁꯕꯛ ꯐꯥꯛꯈ꯭ꯔꯦ꯫ ꯑꯗꯨꯅ ꯃꯈꯣꯏꯒꯤ ꯄꯣꯂꯤꯇꯤꯀꯦꯜ ꯗꯤꯃꯥꯟ ꯄꯤꯒꯦ, ꯑꯩꯈꯣꯏꯒꯤ ꯏꯂꯦꯛꯁꯟꯗ ꯃꯇꯦꯡ ꯄꯥꯡꯉꯨ ꯍꯥꯏꯅ ꯍꯥꯏꯅꯈꯤꯕ ꯑꯟꯗꯔꯁꯇꯦꯟꯗꯤꯡ ꯑꯃ, ꯃꯗꯨ ꯋꯤꯠ ꯑꯦꯐꯤꯗꯦꯕꯤꯠ ꯐꯣꯡꯉꯛꯈ꯭ꯔꯦꯕ꯫ ꯑꯗꯨꯒꯤ ꯃꯇꯥꯡꯗꯨꯗ ꯏꯟꯗꯤꯌꯥ ꯒꯚꯔꯟꯃꯦꯟꯠꯀꯤ ꯃꯔꯨꯑꯣꯏꯅ ꯃꯤꯅꯤꯁꯇ꯭ꯔꯤ ꯑꯣꯐ ꯍꯣꯝꯒꯤ ꯆꯤꯟ ꯄꯨꯊꯕ ꯈꯔ ꯂꯩꯕ, ꯍꯦꯟꯗꯤꯀꯦꯞ ꯑꯣꯏꯕ꯫ ꯃꯁꯤꯅ ꯃꯈꯣꯏꯗ ꯌꯥꯝꯅ ꯈꯨꯔꯧ ꯆꯦꯟꯕ ꯍꯥꯏꯇꯥꯔꯦꯅꯦ, ꯁꯤꯃ ꯂꯩ꯫ ꯀꯩꯁꯨ ꯅꯠꯇ꯭ꯔꯁꯨ ꯚꯥꯔꯠꯀꯤ ꯄ꯭ꯔꯥꯏꯝ ꯃꯤꯅꯤꯁꯇꯔꯅ ꯀꯨꯀꯤꯒꯤ ꯅꯨꯄꯤ ꯃꯆꯥ ꯑꯅꯤꯈꯛꯀꯤ ꯃꯤꯌꯥꯝ ꯃꯥꯡꯗ ꯐꯤ ꯊꯣꯡꯗ ꯄꯨꯕꯒꯤꯗꯤ ꯃꯃꯜ ꯌꯥꯝꯈ꯭ꯔꯕ ꯄꯥꯔꯂꯤꯌꯥꯃꯦꯟꯠꯀꯤ ꯃꯥꯒꯤ ꯁ꯭ꯄꯤꯆꯁꯤꯗ ꯃꯗꯨ ꯍꯦꯛꯇ ꯊꯑꯣꯏꯅꯀꯣ ꯃꯇꯝꯒ ꯂꯧꯔꯦꯗꯅ ꯇꯧꯋꯦꯕ꯫ ꯑꯗ ꯁꯣꯝꯗ ꯑꯩꯈꯣꯏꯒꯤ ꯃꯩꯇꯩ ꯀꯝꯃꯨꯅꯤꯇꯤ ꯍꯥꯏꯇꯥꯔꯦꯅꯦ, ꯁꯣꯝꯒꯤ ꯅꯨꯄꯤ ꯒꯦꯡ ꯔꯦꯞ ꯇꯧꯕ ꯑꯃ ꯑꯃ ꯇꯧꯕ, ꯅꯣꯠ ꯑꯦ ꯁꯤꯡꯒꯜ ꯋꯥꯔꯗ ꯍꯥꯏꯗꯦꯕ꯫ ꯑꯗꯨ ꯁꯤꯅ ꯈꯔ ꯃꯌꯥꯝꯗ, ꯄ꯭ꯔꯖꯥꯗ, ꯃꯅꯤꯄꯨꯔ ꯃꯤꯌꯥꯝꯗ ꯈꯤꯇꯪ ꯐꯦꯚꯔ ꯇꯧꯕ꯭ꯔꯥ ꯀ ꯍꯥꯏꯕꯒꯤ ꯋꯥꯈꯜ ꯑꯃ ꯈꯜꯍꯜꯂꯦꯕ꯫ ꯑꯗꯨꯅ ꯃꯈꯣꯏ ꯀꯝꯄ꯭ꯂꯤꯁꯤꯠ ꯑꯣꯏ꯫ ꯑꯩ ꯃꯁꯤ ꯑꯩ ꯑꯣꯏꯌꯦꯅ ꯍꯥꯏꯅꯤꯡꯉꯦꯕ꯫ ꯀꯩꯅꯣꯗ ꯚꯥꯔꯠꯀꯤ ꯄ꯭ꯔꯥꯏꯝ ꯃꯤꯅꯤꯁꯇꯔꯒ ꯍꯣꯝ ꯃꯤꯅꯤꯁꯇꯔꯒꯅ ꯗꯥꯏꯇ ꯂꯧꯗ꯭ꯔꯗꯤ ꯏꯟꯗꯤꯌꯥꯗ ꯀꯅꯥꯅꯣꯕ ꯗꯥꯏꯇ ꯂꯧꯗꯣꯏꯁꯦ? ꯃꯅꯤꯄꯨꯔ ꯒꯚꯔꯟꯃꯦꯟꯠꯇ ꯀꯨꯀꯤꯅ ꯁꯦꯄꯔꯦꯠ ꯑꯦꯗꯃꯤꯅꯤꯁꯇ꯭ꯔꯦꯁꯟ ꯄꯤꯌꯨ ꯅꯠꯇ꯭ꯔꯒ ꯌꯨꯅꯤꯌꯟ ꯇꯦꯔꯤꯇꯣꯔꯤ ꯁꯦꯝꯒꯦ ꯍꯥꯏꯔꯒ ꯃꯅꯤꯄꯨꯔ ꯒꯚꯔꯟꯃꯦꯟꯠ ꯄꯤ ꯉꯝꯕ꯭ꯔꯥꯕ? ꯃꯅꯤꯄꯨꯔꯒꯤ ꯃꯩꯇꯩ ꯄ꯭ꯔꯖꯥꯅ ꯄꯤ ꯉꯝꯕ꯭ꯔꯥꯕ? ꯁꯦꯄꯔꯦꯠ ꯑꯦꯗꯃꯤꯅꯤꯁꯇ꯭ꯔꯦꯁꯟ ꯄꯤꯕꯁꯨ ꯉꯝꯃꯣꯏ, ꯌꯨꯅꯤꯌꯟ ꯇꯦꯔꯤꯇꯣꯔꯤ ꯁꯦꯝꯕꯁꯨ ꯃꯩꯇꯩꯅ ꯌꯦꯁ ꯍꯥꯏꯔꯒ ꯑꯣꯏꯒꯗꯧ ꯅꯠꯇꯦ, ꯃꯅꯤꯄꯨꯔ ꯒꯚꯔꯟꯃꯦꯟꯠꯅ ꯌꯦꯁ ꯍꯥꯏꯔꯒ ꯑꯣꯏꯗꯧ ꯅꯠꯇꯦꯕ꯫ ꯁꯤ ꯌꯨꯅꯤꯌꯟ ꯒꯚꯔꯟꯃꯦꯟꯠꯀꯤ ꯀꯩꯅꯣꯅꯦꯕ, ꯌꯨꯅꯤꯌꯟ ꯒꯚꯔꯟꯃꯦꯟꯠꯀꯤ ꯃꯈꯥꯗ ꯂꯩꯕ ꯄꯣꯠꯅꯦꯕ꯫ ꯃꯗ ꯁꯤꯗ ꯐꯅ ꯀꯨꯏꯔꯦ ꯂꯩꯈꯠꯂꯛꯏꯁꯦ꯫ ꯑꯗ ꯄ꯭ꯔꯥꯏꯝ ꯃꯤꯅꯤꯁꯇꯔ ꯑꯃꯁꯨꯡ ꯍꯣꯝ ꯃꯤꯅꯤꯁꯇꯔꯒꯤ ꯃꯔꯥꯜ ꯂꯩꯌꯦꯅ ꯍꯥꯏꯔꯛꯄꯩ ꯃꯔꯝꯗꯤ, ꯉꯥꯏꯍꯥꯛ ꯂꯩꯔꯒꯅ ꯐꯣꯔꯦꯟ ꯑꯦꯒ꯭ꯔꯦꯁꯟꯅꯤ ꯑꯃꯨꯛ ꯍꯥꯏꯅꯤ, ꯃꯇꯝ ꯂꯧꯅꯤ꯫ ꯉꯥꯏꯍꯥꯛ ꯂꯩꯔꯒꯅ ꯍꯧꯖꯤꯛꯀꯤ ꯍꯥꯏꯔꯤꯕ ꯄꯣꯄꯤꯒꯤ ꯀꯔꯤꯒꯤ ꯅꯠꯇ꯭ꯔꯒ ꯔꯤꯖꯥꯔꯚ ꯐꯣꯔꯦꯁꯠꯀꯤ ꯑꯃꯨꯛ ꯇꯧꯅꯤ꯫ ꯑꯗꯩ ꯍꯣꯝ ꯃꯤꯅꯤꯁꯇꯔꯅ ꯌꯥꯝ ꯇꯣꯏꯅ ꯍꯥꯏꯔꯝꯕꯁꯦ, ꯃꯥꯒꯤ ꯑꯍꯥꯟꯕ ꯐꯥꯔꯁ ꯄ꯭ꯔꯦꯁ ꯃꯤꯠ ꯍꯥꯏꯇꯥꯔꯦ, ꯏꯔꯥꯡꯒꯤ ꯊꯣꯛꯑ ꯃꯇꯨꯡꯗ ꯃꯅꯤꯄꯨꯔ ꯂꯥꯛꯄꯗ ꯍꯥꯏꯔꯝꯕꯁꯤ, ꯁꯦꯗꯨꯜ ꯇ꯭ꯔꯥꯏꯕ ꯗꯤꯃꯥꯟꯒ ꯃꯔꯤ ꯂꯩꯅꯅ ꯑꯣꯅꯔꯦꯕꯜ ꯍꯥꯏ ꯀꯣꯔꯠꯀꯤ ꯀꯔꯤꯒꯨꯝꯕ ꯋꯥꯐꯝ ꯈꯔꯗꯒꯤ ꯏꯔꯥꯡꯁꯤ ꯂꯥꯛꯄꯅꯤ ꯍꯥꯏꯔꯝꯃꯤꯕꯅꯦꯕ꯫ ꯃꯗꯨ ꯍꯥꯏꯔꯤꯕ ꯋꯥꯐꯝꯁꯤꯃ ꯍꯟꯗꯛꯀꯤ ꯉꯔꯥꯡ ꯅꯍꯥꯟ ꯂꯣꯏꯈꯤꯕ ꯑꯦꯁꯦꯝꯕ꯭ꯂꯤꯗꯁꯨ ꯆꯤꯐ ꯃꯤꯅꯤꯁꯇꯔꯅ ꯍꯥꯏꯔꯤꯕꯅꯦꯕ꯫ ꯁꯨꯃꯥꯏꯅ ꯉꯥꯏꯍꯥꯛ ꯂꯩꯔ ꯑꯃꯃꯨꯛ ꯉꯥꯡ, ꯉꯥꯏꯍꯥꯛ ꯂꯩꯔ ꯑꯃꯃꯨꯛ ꯉꯥꯡ꯫ ꯚꯥꯔꯠꯀꯤ ꯏꯟꯇꯦꯂꯤꯖꯦꯟꯁꯁꯤꯕꯨ, ꯃꯅꯤꯄꯨꯔꯒꯤ ꯏꯟꯇꯦꯂꯤꯖꯦꯟꯁꯁꯤꯕꯨ ꯑꯁꯨꯛꯀꯤ ꯃꯇꯤꯛ ꯁꯣꯜꯂꯕ꯭ꯔꯥꯕ? ꯚꯥꯔꯠꯅ ꯕꯤꯁ꯭ꯋꯒꯨꯔꯨ ꯑꯣꯏꯅꯦꯅ ꯀ꯭ꯂꯦꯝ ꯇꯧꯖꯔꯤꯕꯅꯦꯕ꯫ ꯄ꯭ꯔꯤꯊꯤꯕꯤꯗ ꯑꯩꯈꯣꯏꯁꯦ ꯃꯔꯤꯁꯨꯕ ꯂꯥꯔꯖꯦꯁ, ꯈ꯭ꯋꯥꯏꯗꯒꯤ ꯁ꯭ꯇ꯭ꯔꯣꯡꯒꯦꯁ ꯑꯣꯏꯕ ꯑꯗꯨꯒꯨꯝꯕ ꯁꯦꯀꯨꯔꯤꯇꯤꯒꯤ ꯀꯩꯅꯣꯝꯃ ꯁꯥꯒꯠꯂꯛꯏꯕꯅꯦꯅ ꯀ꯭ꯂꯦꯝ ꯇꯧꯖꯔꯤꯕꯅꯦꯕ꯫ ꯑꯗꯣ ꯀꯨꯀꯤ ꯈꯔꯅ ꯗꯤꯃꯥꯟ ꯇꯧꯕ ꯃꯇꯝꯗ, ꯀꯨꯀꯤ ꯈꯔꯅ ꯉꯥꯡꯉꯤꯕ, ꯀꯨꯀꯤ ꯈꯔꯅ ꯍꯧꯔꯤꯕ ꯏꯍꯧꯁꯦ, ꯃꯁꯤꯒꯤ ꯔꯨꯠ ꯀꯣꯁ ꯐꯥꯎꯗ ꯉꯥꯏꯍꯥꯛ ꯂꯩꯔ ꯑꯃꯃꯨꯛ ꯉꯥꯡ, ꯉꯥꯏꯍꯥꯛ ꯂꯩꯔ ꯑꯃꯃꯨꯛ ꯉꯥꯡ, ꯃꯤꯆꯝ ꯃꯌꯥꯝꯁꯤꯗ ꯃꯤꯁꯦ ꯑꯁꯨꯛꯀꯤ ꯃꯇꯤꯛ ꯁꯤꯔꯛꯑꯕ, ꯊꯥ 15ꯁꯤ ꯍꯦꯟꯀꯠꯂꯛꯑꯕ ꯃꯇꯝꯁꯤꯐꯥꯎꯗ ꯑꯆꯨꯝꯕ ꯃꯔꯝ ꯄꯨꯊꯣꯛꯄ ꯉꯝꯗꯅ ꯁꯨꯝ ꯉꯥꯡ ꯂꯩꯕ ꯍꯥꯏꯕꯁꯦ ꯃꯈꯣꯏꯒꯤ ꯑꯆꯧꯕ ꯃꯔꯥꯜ ꯑꯃꯅꯦꯕ꯫ ꯃꯈꯣꯏꯗ ꯗꯥꯏꯇ ꯂꯧꯗꯕꯒꯤ, ꯌꯦꯡꯁꯤꯟꯕ ꯋꯥꯠꯄꯒꯤ ꯀꯩꯅꯣ ꯑꯃꯅꯦꯕ꯫ ꯑꯗꯒꯤ ꯀꯨꯀꯤꯅ ꯉꯁꯥꯏꯒꯤ ꯗꯣꯃꯤꯅꯦꯠ ꯇꯧꯕ ꯑꯦꯔꯤꯌꯥ ꯈꯔꯗ ꯑꯩꯈꯣꯏꯒꯤ ꯃꯩꯇꯩꯒꯤ ꯀꯩꯅꯣ ꯈꯨꯟ ꯉꯥꯛꯄ ꯀꯩꯗꯧꯕ ꯃꯌꯥꯝ ꯈꯨꯠꯁꯨ ꯈꯨꯠꯂꯥꯏ ꯂꯧꯊꯣꯛꯄꯤꯕ, ꯀꯣꯝꯕꯤꯡ ꯑꯣꯄꯔꯦꯁꯟ ꯇꯧꯔꯒ ꯈꯨꯠꯂꯥꯏ ꯐꯥꯒꯠꯄ, ꯇꯥꯟꯊꯣꯔꯛꯄ, ꯑꯗꯨꯒ ꯐ꯭ꯔꯤ ꯑꯣꯏꯔꯦ ꯀꯥꯟꯗꯨꯗ ꯉꯁꯥꯏ ꯀꯨꯀꯤ ꯃꯌꯥꯝꯅ ꯅꯣꯡꯃꯩ ꯇꯧꯔꯒ ꯕꯣꯝ ꯇꯧꯔꯒ ꯂꯥꯟꯗꯥꯁꯟꯕ, ꯃꯁꯤꯗ ꯁꯦꯀꯨꯔꯤꯇꯤ ꯄꯥꯔꯁꯟꯁꯤꯅ ꯌꯦꯡꯉꯒ ꯂꯩꯕ, in presence of security personnel, ꯑꯩꯈꯣꯏ ꯑꯥꯗꯒꯤ ꯊꯥꯔꯛꯏꯕ 60,000 ꯄ꯭ꯂꯁ, ꯑꯗꯨꯒꯤ ꯁꯦꯀꯨꯔꯤꯇꯤ ꯄꯥꯔꯁꯟꯁꯤꯡꯗꯨꯒꯤ ꯃꯃꯥꯡꯗ ꯀꯨꯀꯤꯅ ꯂꯥꯟꯗꯥꯔꯛꯄ ꯃꯇꯝꯗ ꯌꯦꯡꯉꯒ ꯂꯩꯕ ꯍꯥꯏꯕꯁꯦ, ꯃꯁꯤ ꯑꯆꯧꯕ ꯃꯔꯥꯜ ꯑꯃꯅꯦꯕꯁꯦ꯫ ꯃꯤꯅꯤꯁꯇꯔꯒꯤ, ꯍꯣꯝ ꯃꯤꯅꯤꯁꯇꯔꯒꯤ, ꯄ꯭ꯔꯥꯏꯝ ꯃꯤꯅꯤꯁꯇꯔꯒꯤ ꯃꯔꯥꯜꯅꯦꯕ꯫ ꯈꯨꯟ ꯉꯥꯛꯄꯁꯤꯡꯅ ꯈꯨꯠꯂꯥꯏꯗꯨ ꯄꯥꯏꯔꯒ ꯈꯨꯟꯁꯤ ꯁꯨꯝ ꯉꯥꯛꯇꯅ ꯂꯩꯖꯕ ꯃꯇꯝꯗ ꯏꯔꯥꯡꯁꯤ ꯊꯣꯛꯈꯤꯗꯦꯕ꯫ ꯀꯣꯝꯕꯤꯡ ꯑꯣꯄꯔꯦꯁꯟ ꯇꯧꯔꯦ, ꯇꯥꯟꯊꯣꯔꯛꯑꯦ, ꯈꯨꯠꯂꯥꯏ ꯐꯥꯖꯤꯜꯂꯦ, ꯑꯥꯐꯇꯔ ꯗꯦꯠ ꯌꯥꯔꯦ ꯈꯪꯉꯒ ꯂꯥꯟ ꯇꯧꯔꯛꯑꯦꯕ꯫ ꯑꯗꯩ ꯑꯩꯈꯣꯏ ꯁꯣꯁꯤꯌꯦꯜ ꯃꯦꯗꯤꯌꯥꯒꯤ ꯚꯤꯗꯤꯑꯣ ꯐꯨꯇꯦꯖ ꯃꯌꯥꯝ ꯌꯦꯡꯉꯦ, ꯑꯩꯈꯣꯏꯒꯤ ꯁꯝ ꯁꯦꯀꯨꯔꯤꯇꯤ ꯄꯥꯔꯁꯅꯦꯜ ꯆꯦꯟꯅꯕ, ꯈꯨꯠꯂꯥꯏ ꯇ꯭ꯔꯦꯅꯤꯡ ꯄꯤꯕ, ꯕꯣꯝ ꯀꯥꯞꯄ ꯇꯝꯕꯤꯕ, ꯑꯗꯩ ꯌꯥꯝ ꯎꯔꯦ ꯍꯥꯏꯕ꯫ ꯑꯗꯣ ꯃꯁꯤ ꯚꯥꯔꯠꯀꯤ ꯏꯟꯇꯦꯂꯤꯖꯦꯟꯁꯅ ꯁꯤ ꯈꯪꯕ ꯉꯝꯗꯕ꯭ꯔꯥꯕ? ꯇꯣ ꯑꯗꯨꯋꯥꯏ ꯁ꯭ꯋꯥꯏꯗꯅꯦ ꯑꯩꯈꯣꯏꯅ ꯄ꯭ꯔꯥꯏꯝ ꯃꯤꯅꯤꯁꯇꯔꯒ ꯍꯣꯝ ꯃꯤꯅꯤꯁꯇꯔꯒꯅ ꯁꯥꯏꯂꯦꯟꯁꯇ ꯂꯩꯁꯦ, ꯂꯥꯜꯂꯦ ꯍꯥꯏꯒꯠꯂꯛꯏꯁꯦ꯫ ꯑꯗꯣ ꯃꯈꯣꯏꯁꯦ ꯃꯌꯥꯝꯅ ꯍꯥꯏꯅꯩꯌꯦꯕ, ꯃꯤ ꯄꯨꯝꯅꯃꯛꯅ ꯍꯥꯏꯅꯩꯌꯦꯕ, ꯀꯨꯀꯤ ꯂꯦꯟ ꯍꯥꯏꯒꯗ꯭ꯔꯥ, ꯀꯨꯀꯤꯅ ꯄꯥꯝꯃꯤꯕ ꯗꯤꯃꯥꯟꯁꯦ ꯄꯤꯅꯤꯡꯕꯒꯤ ꯃꯣꯇꯤꯞ ꯂꯩꯕ꯭ꯔꯥ ꯏꯟꯗꯤꯌꯥ ꯒꯣꯔꯃꯦꯟꯁꯦ? ꯁꯤ ꯂꯩꯌꯦꯕ꯫ ꯑꯗꯨ ꯑꯣꯏꯔꯒꯗꯤ ꯃꯈꯣꯏꯅ ꯃꯅꯤꯄꯨꯔ ꯄ꯭ꯔꯖꯥꯗ ꯑꯁꯦꯡꯕ ꯑꯃ, ꯄꯤꯛꯆꯔ ꯑꯃ ꯊꯝꯕ ꯃꯇꯝ ꯑꯣꯏꯔꯦꯕ꯫ ꯍꯥꯏꯕꯗꯤ ꯑꯩꯈꯣꯏꯅ ꯌꯥꯏ ꯌꯥꯏ ꯍꯥꯏꯔꯒꯅ ꯌꯥꯕꯒꯤ ꯊꯕꯛ ꯇꯧꯔꯣ, ꯌꯥꯗꯦ ꯍꯥꯏꯔꯒꯅ ꯌꯥꯗꯕꯒꯤ ꯊꯕꯛ ꯇꯧꯔꯣ꯫ ꯍꯦꯡ ꯇꯧꯕꯒꯤ ꯊꯕꯛꯇꯤ ꯇꯣꯛꯁꯦꯕ꯫ 50-50ꯗꯤ ꯋꯥꯛ ꯇꯧꯒꯅꯨ꯫ ꯃꯔꯝꯗꯤ ꯃꯤꯑꯣꯏꯕ ꯄꯨꯟꯁꯤ ꯍꯥꯏꯕꯁꯦ ꯃꯃꯜ ꯌꯥꯝ ꯌꯥꯝꯃꯦꯕ꯫ ꯑꯗꯨꯅ ꯑꯩꯈꯣꯏ ꯃꯅꯤꯄꯨꯔ ꯄ꯭ꯔꯖꯥ ꯃꯤꯌꯥꯝꯅ ꯑꯩꯈꯣꯏꯒꯤ ꯏꯟꯇꯤꯒ꯭ꯔꯤꯇꯤꯒꯤꯗꯃꯛꯇ ꯁꯤꯕ ꯀꯤꯗꯉꯩ ꯂꯥꯟꯊꯦꯡꯅꯔꯤꯑꯕ꯫ ꯑꯗꯨꯒ ꯃꯀꯣꯛ ꯃꯔꯨ ꯑꯣꯏꯔꯤꯕ, ꯃꯗꯨꯒꯤ ꯋꯥꯌꯦꯜ ꯆꯨꯞꯂꯤ ꯄꯥꯏꯔꯤꯕ, ꯗꯥꯏꯇ ꯄꯥꯏꯔꯤꯕ ꯃꯈꯣꯏꯅꯗꯤ ꯃꯈꯣꯏꯅ ꯇꯧꯔꯤꯕ ꯔꯣꯜꯁꯦ ꯑꯩꯈꯣꯏ ꯄ꯭ꯔꯖꯥꯁꯤꯡꯅ ꯌꯥꯅꯤꯡꯗꯦꯕ꯫ ꯁ꯭ꯋꯥꯏꯗꯅꯦ ꯑꯩꯈꯣꯏꯅ ꯄ꯭ꯔꯥꯏꯝ ꯃꯤꯅꯤꯁꯇꯔ ꯑꯃꯗꯤ ꯍꯣꯝ ꯃꯤꯅꯤꯁꯇꯔꯅ ꯇꯨꯃꯤꯟ ꯂꯩꯕꯁꯦ ꯌꯥꯝ ꯑꯆꯧꯕ ꯃꯔꯥꯜꯅꯦꯅ ꯍꯥꯏꯒꯠꯂꯛꯏꯁꯦ꯫ ꯌꯥꯝ ꯅꯨꯡꯉꯥꯏꯖꯔꯦ꯫ ꯑꯩ ꯄꯥꯕꯨꯡꯗ ꯂꯥꯛꯆꯒꯦ꯫ ꯄꯥꯕꯨꯡ, ꯍꯧꯖꯤꯛꯀꯤ ꯃꯇꯥꯡꯁꯤ ꯑꯩꯈꯣꯏꯒꯤ ꯍꯣꯝ ꯃꯤꯅꯤꯁꯇꯔꯒ ꯄ꯭ꯔꯥꯏꯝ ꯃꯤꯅꯤꯁꯇꯔꯒꯁꯦ, ꯃꯥꯒꯤ ꯀꯩꯅꯣꯁꯦ, ꯏꯟꯇꯔꯐꯤꯔꯦꯟꯁ ꯌꯥꯝ ꯃꯔꯨ ꯑꯣꯏ, ꯈꯨꯠ ꯊꯤꯡꯖꯤꯟꯗꯕ ꯁꯨꯡꯌꯥ ꯌꯥꯔꯣꯏ꯫ ꯑꯗꯔꯋꯥꯏꯁ ꯅꯠꯇ꯭ꯔꯒꯗꯤ ꯃꯣꯏ ꯀꯨꯀꯤꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟꯁꯦ ꯄꯤꯒꯦ ꯍꯥꯏꯕꯒꯤ ꯑꯄꯥꯝꯕꯔꯥ ꯍꯥꯏꯔꯒꯅ ꯐꯣꯡꯅ ꯎꯠꯄꯤꯔꯣ ꯍꯥꯏꯕꯅꯤ ꯑꯣꯖꯥ ꯃꯅꯥꯎꯇꯣꯟ ꯊꯝꯕꯤꯔꯤꯁꯦ꯫ ꯑꯗꯨꯒ ꯍꯧꯖꯤꯛꯀꯤ ꯁꯦꯀ꯭ꯌꯨꯔꯤꯇꯤ ꯐꯣꯔꯁꯀꯤ ꯃꯇꯥꯡꯗꯁꯨ ꯄꯥꯕꯨꯡ, ꯑꯩꯈꯣꯏꯒꯤ ꯀꯩꯅꯣꯒꯤ, ꯃꯅꯤꯄꯨꯔ ꯄꯨꯂꯤꯁꯀꯤ DGPꯅꯁꯨ ꯏꯔꯥꯡꯁꯤ ꯂꯥꯛꯁꯤꯟꯅꯕ ꯄꯥꯝꯕꯩ ꯂꯩꯔꯒꯁꯨ ꯁꯦꯟꯇ꯭ꯔꯦꯜ, ꯑꯩꯈꯣꯏꯒꯤ ꯁ꯭ꯇꯦꯠ ꯐꯣꯔꯁ ꯃꯊꯟꯇꯗꯤ ꯉꯝꯃꯣꯏꯗꯕꯅꯤꯅ ꯀꯃꯤꯇꯤꯒ ꯁꯦꯝꯗꯅ ꯈꯣꯠꯇꯅ, ꯑꯗꯒꯤ ꯑꯋꯥꯡ ꯀꯩꯅꯣꯒ ꯂꯨꯆꯤꯡꯕꯁꯤꯡꯒ ꯄꯥꯎ ꯐꯥꯎꯅꯔꯤꯒ ꯍꯥꯏꯕ ꯂꯩ꯫ ꯑꯗꯨꯒ ꯍꯧꯖꯤꯛꯀꯤ ꯑꯣꯖꯥ ꯃꯅꯥꯎꯇꯣꯟꯁꯨ ꯍꯥꯏꯐꯦꯠ ꯄꯟꯕꯤꯈꯤꯕ ꯂꯩꯔꯤꯕ ꯐꯣꯔꯁ ꯃꯌꯥꯝꯁꯦ, ꯁꯦꯟꯇ꯭ꯔꯦꯜ ꯁꯦꯀ꯭ꯌꯨꯔꯤꯇꯤ ꯐꯣꯔꯁꯦꯁꯁꯤꯡꯁꯤꯒꯤ ꯃꯊꯛꯇ ꯄꯦꯟꯅꯗꯗꯅ ꯃꯌꯥꯝꯁꯤꯅ "ꯅꯣꯏ ꯆꯠꯈ꯭ꯔꯣ, ꯂꯩꯔꯅꯨ, ꯃꯍꯨꯠ ꯁꯤꯜꯂꯣ" ꯀꯥꯏꯅ ꯍꯥꯏꯕꯅꯆꯤꯡꯕ ꯁꯤꯒꯨꯝꯕ ꯃꯌꯥꯝꯁꯦ ꯂꯥꯎꯔꯒ ꯂꯥꯛꯏ ꯍꯥꯏꯕ ꯇꯥꯔꯦ꯫ ꯑꯗꯨꯗ ꯗꯤꯁꯤꯄ꯭ꯂꯤꯟꯒꯤ ꯑꯩꯈꯣꯏꯒꯤ ꯀꯩꯅꯣꯒꯤ ꯐꯣꯔꯁꯁꯤꯒꯤ ꯗꯤꯁꯤꯄ꯭ꯂꯤꯟꯒꯤ ꯀꯥꯡꯂꯣꯟꯁꯤ ꯀꯥꯏꯅ ꯆꯠꯂꯝ ꯇꯥꯔꯒꯗꯤ, ꯃꯈꯣꯏꯒꯤ ꯃꯊꯛꯇ ꯑꯦꯛꯁꯟ ꯂꯧꯒꯅꯤ ꯍꯥꯏꯕ ꯋꯥꯐꯝꯁꯤꯁꯨ ꯊꯝꯃꯤ꯫ ꯑꯗ ꯄꯥꯕꯨꯡ, ꯑꯁꯤꯗ ꯂꯥꯛꯆꯅꯤꯡꯕꯁꯦ ꯍꯧꯖꯤꯛ ꯑꯩꯈꯣꯏꯒꯤ ꯀꯩꯅꯣꯁꯤꯅ, ꯁ꯭ꯇꯦꯠꯇ ꯍꯧꯖꯤꯛ ꯊꯣꯛꯏꯕ ꯏꯔꯥꯡꯁꯤꯗꯩꯁꯤꯗ ꯑꯩꯈꯣꯏꯒꯤ ꯔꯤꯖꯟꯁꯤꯗ ꯍꯥꯏꯕ ꯇꯥꯔꯦ, ꯃꯣꯗꯤꯅ ꯑꯗꯨꯒ ꯍꯣꯝ ꯃꯤꯅꯤꯁꯇꯔꯅ ꯋꯥ ꯉꯥꯡꯗꯅ ꯂꯩꯕꯁꯤꯅ ꯀꯔꯤ ꯏꯝꯄꯦꯛ ꯏꯝꯄ꯭ꯂꯤꯀꯦꯁꯟ ꯄꯤꯔꯛꯄꯅꯣ ꯍꯥꯏꯕ ꯃꯇꯥꯡꯁꯤꯗ ꯑꯩꯈꯣꯏꯅ ꯍꯥꯏꯐꯦꯠꯇꯪ ꯁ꯭ꯋꯥꯏꯁꯤꯗ ꯑꯩꯈꯣꯏꯅ ꯅꯩꯅꯕꯒꯤ ꯇꯥꯟꯖꯥꯗꯣ ꯂꯧꯕ ꯇꯥꯔꯒꯗꯤ, ꯍꯧꯖꯤꯛ ꯃꯥꯒꯤ ꯂꯩꯔꯤꯕ ꯁꯥꯏꯂꯦꯟꯁ ꯍꯥꯏꯕ ꯇꯥꯔꯦ, ꯃꯁꯤꯁꯤꯅ ꯑꯩꯈꯣꯏꯒꯤ ꯍꯧꯖꯤꯛ ꯆꯠꯊꯔꯤꯕ ꯀꯩꯅꯣꯗ ꯑꯣꯟꯒꯣꯌꯤꯡ ꯀꯟꯐ꯭ꯂꯤꯛꯁꯤꯗ ꯂꯣꯏꯁꯤꯟꯅꯕ ꯍꯣꯠꯅꯕ ꯃꯇꯝꯗ ꯃꯥꯒꯤ ꯇꯨꯃꯤꯟꯅ ꯁꯨꯝ ꯃꯥꯒꯤ ꯂꯩ ꯇꯥꯔꯒꯗꯤ ꯀꯔꯤ ꯏꯝꯄꯦꯛꯅꯣ ꯃꯥꯅ ꯄꯤꯔꯛꯀꯗꯕꯁꯦ ꯑꯁꯨꯛ ꯌꯥꯝꯅ ꯅꯩꯅꯕ ꯌꯥꯏ ꯍꯥꯏꯕ ꯇꯥꯔꯦ꯫ ꯃꯁꯤ ꯀꯃꯥꯏꯅ ꯊꯝꯕꯤꯅꯤꯡꯉꯤ, ꯄꯥꯕꯨꯡ? ꯏꯔꯥꯏ ꯂꯥꯏꯕ ꯋꯥꯅꯤ꯫ ꯖꯨꯟ 18ꯒꯨꯝꯅ ꯇꯧꯔꯣ ꯍꯥꯏꯕꯅꯤ꯫ ꯑꯩꯈꯣꯏ ꯇꯥꯔꯛꯀꯦ꯫ ꯖꯨꯟ 18 ꯗꯕꯜ ꯇꯧꯔꯣ꯫ ꯑꯩ ꯉꯁꯥꯏꯁꯨ ꯍꯥꯏꯔꯦ, ꯉꯔꯥꯡꯁꯨ ꯍꯥꯏꯔꯦ꯫ ꯑꯩꯒꯤ ꯁꯦꯅꯤꯌꯔ ꯃꯌꯥꯝꯅ ꯃꯅꯤꯄꯨꯔꯒꯤ ꯏꯟꯇꯦꯂꯦꯛꯆꯨꯋꯦꯜꯅꯤ ꯍꯥꯏꯕ ꯃꯌꯥꯝ ꯑꯃꯅ ꯁꯥꯕ ꯇꯔꯥꯒꯤ ꯆꯦꯁꯨꯒꯤ ꯁ꯭ꯇꯦꯠꯃꯦꯟꯗꯁꯨ ꯍꯥꯏꯔꯦ, ꯑꯞꯔꯥꯏꯖꯤꯡ ꯑꯃ ꯇꯧꯗ꯭ꯔꯗꯤ ꯌꯥꯔꯔꯣꯏ ꯍꯥꯏꯕ꯫ ꯑꯞꯔꯥꯏꯖꯤꯡ ꯇꯧꯕ ꯑꯩꯈꯣꯏꯅ ꯏꯟꯁꯤꯟꯕ ꯅꯠꯇꯦꯀꯣ꯫ ꯃꯅꯤꯄꯨꯔ ꯒꯣꯔꯃꯦꯟꯁꯨ ꯅꯄꯨꯡꯁꯛ ꯑꯣꯏꯔꯦ꯫ ꯏꯆꯥ ꯏꯅꯥꯎꯅ ꯆꯤꯐ ꯃꯤꯅꯤꯁꯇꯔ ꯑꯣꯏꯔꯕꯁꯨ, ꯑꯃ ꯇꯧꯔꯕꯁꯨ ꯍꯧꯒꯠꯂꯣ ꯍꯥꯏꯕ ꯁꯨꯡꯌꯥ ꯌꯥꯗ꯭ꯔꯕꯅꯤꯅ, ꯑꯩꯈꯣꯏ ꯃꯗꯨꯗ ꯒꯚꯔꯟꯃꯦꯟꯒꯤ ꯁꯞꯄꯣꯔꯠ ꯇꯧꯔꯒ ꯋꯥ ꯉꯥꯡꯕꯁꯦ ꯌꯨꯝ ꯃꯩ ꯆꯥꯛꯄꯒꯤ ꯐꯤꯕꯝꯗ ꯂꯩꯔꯦ꯫ ꯑꯗꯨꯅꯤ ꯍꯥꯏꯗꯅ ꯀꯤꯗꯅ ꯍꯥꯏꯕꯁꯨ ꯅꯠꯇꯦ꯫ ꯑꯁꯤ ꯌꯥꯝꯅ ꯆꯨꯝꯗ꯭ꯔꯦꯕ꯫ ꯃꯥꯅ ꯉꯝꯗ꯭ꯔꯦ, ꯃꯈꯣꯡ ꯃꯈꯨꯠ ꯂꯣꯏꯅ ꯄꯨꯟꯁꯤꯜꯂꯦ ꯍꯥꯏꯔꯗꯤ ꯁꯦꯟꯇ꯭ꯔꯦꯜ ꯒꯚꯔꯟꯃꯦꯟꯗ ꯍꯥꯏꯔꯨꯅ ꯈꯨꯗꯩ ꯀꯜꯂꯝꯃꯒ ꯑꯩ ꯇꯣꯛꯑꯦ, ꯀꯩꯗꯧꯅꯤꯒꯦ ꯍꯥꯏꯗꯅ ꯁꯤꯟꯅ ꯊꯣꯛꯈ꯭ꯔꯣ꯫ ꯑꯩꯅ ꯏꯇꯠ ꯇꯠꯇꯅ ꯍꯥꯏꯕ, ꯁꯤꯗꯥꯔꯊ ꯁꯪꯀꯔ ꯍꯥꯏꯅ 1970-71ꯗ ꯏꯟꯗꯤꯔꯥ ꯒꯥꯟꯙꯤꯅ ꯕꯪꯒ꯭ꯂꯥꯗꯦꯁꯇꯨ ꯂꯤꯕꯔꯦꯠ ꯇꯧꯕꯤꯕꯗ, ꯏꯁ ꯄꯥꯀꯤꯁꯇꯥꯟ ꯍꯥꯏꯔꯝꯕꯗꯣ ꯅꯤꯡꯇꯝꯕ ꯄꯥꯟꯕꯗ ꯃꯇꯦꯡ ꯄꯥꯡꯕꯤꯗꯅ, ꯑꯥꯔꯃꯤ ꯊꯥꯖꯤꯟꯗꯅ ꯕꯪꯒ꯭ꯂꯥꯗꯦꯁꯁꯤ ꯄꯣꯛꯏꯕꯅꯦꯕꯀꯣ꯫ ꯑꯗꯨꯒꯨꯝꯕ ꯄꯣꯛꯏꯕ ꯑꯗꯨꯒꯤ ꯃꯇꯝꯗꯨꯗ, ꯑꯗꯨꯒꯤ ꯂꯥꯟꯗꯨꯗ ꯕꯪꯒ꯭ꯂꯥꯗꯦꯁꯀꯤ ꯕꯦꯡꯒꯣꯂꯤ ꯃꯌꯥꯝ ꯑꯃ ꯕꯪꯒ꯭ꯂꯥꯗꯦꯁꯇ ꯂꯩꯕ ꯉꯝꯗꯅ ꯋꯦꯁ ꯕꯦꯡꯒꯣꯜꯗ ꯆꯪꯁꯤꯜꯂꯦꯕ, ꯀꯔꯣꯔꯒꯤ ꯃꯊꯛꯇ꯫ ꯑꯗꯨꯗꯤ ꯁꯤꯗꯥꯔꯊ ꯁꯪꯀꯔ ꯔꯥꯏꯁꯨ ꯂꯥꯏꯔꯤꯛ ꯍꯩꯕꯅꯤ, ꯕꯥꯔꯤꯁꯇꯔꯅꯤ, ꯌꯥꯝꯅ ꯃꯦꯖꯣꯔꯤꯇꯤꯗ ꯄꯥꯏꯔꯤꯕꯅꯤ ꯃꯥꯏ ꯁꯥꯁꯟꯗꯣ 70, 71ꯒꯤꯗꯣ꯫ ꯑꯗꯣ ꯃꯥꯅ ꯍꯥꯏꯌꯦꯕ, "ꯃꯁꯤꯗꯤ ꯑꯩꯅ ꯁ꯭ꯇꯦꯠ ꯒꯚꯔꯟꯃꯦꯟꯠꯅ ꯇꯧꯕ, ꯁ꯭ꯇꯦꯠ ꯒꯚꯔꯟꯃꯦꯟꯠꯀꯤ ꯑꯦꯔꯤꯌꯥ ꯅꯠꯇ꯭ꯔꯦ, ꯃꯤꯇꯣꯞ ꯃꯌꯥꯝ ꯑꯃ ꯊꯣꯝꯖꯤꯜꯂꯛꯇꯅ ꯂꯥꯟ ꯇꯧꯔꯤꯕꯅꯤꯅ ꯆꯠꯈ꯭ꯔꯣ ꯍꯥꯏꯕꯁꯨ ꯌꯥꯗꯕ, ꯑꯁꯤꯗ ꯑꯩꯈꯣꯏꯒꯤ ꯀꯟꯁꯇꯤꯇ꯭ꯌꯨꯁꯅꯦꯜ ꯕ꯭ꯔꯦꯛꯗꯥꯎꯟ ꯀ꯭ꯔꯥꯏꯁꯤꯁ ꯑꯃ ꯂꯩꯔꯦ, ꯑꯗꯨꯅ ꯃꯦꯗꯥꯝꯅ, ꯏꯟꯗꯤꯔꯥ ꯒꯥꯟꯙꯤꯅ ꯄꯥꯏꯕꯤꯔꯣ, ꯄ꯭ꯔꯁꯤꯗꯦꯟꯠ ꯔꯨꯜ ꯇꯧꯕꯤꯔꯣ" ꯍꯥꯏꯗꯅ ꯏꯐꯣꯡ ꯐꯣꯡꯅ ꯋꯥꯔꯦꯞ ꯂꯧꯔꯒ ꯇꯧꯍꯜꯂꯦꯕ꯫ ꯍꯧꯖꯤꯛ ꯑꯩꯈꯣꯏꯁꯨ ꯑꯗꯨ ꯇꯧꯕ ꯌꯥꯗ꯭ꯔꯣ? ꯀꯔꯤꯝꯇ ꯉꯝꯗ꯭ꯔꯕꯗꯤ ꯀꯔꯤ ꯇꯧꯅꯕꯅꯣ ꯂꯩꯔꯤꯕ? ꯈꯔ ꯈꯔ ꯄꯟꯅꯕ, ꯁꯦꯟꯇꯔꯗ ꯂꯥꯎꯒꯗꯕ, ꯈꯣꯡꯒꯗꯕ, ꯏꯟꯗꯪꯒꯗꯕ ꯄꯨꯝꯅꯃꯛꯇ ꯅꯣꯏ ꯒꯚꯔꯟꯃꯦꯟꯠ ꯂꯩꯔꯤꯕꯅꯤ ꯍꯥꯏꯗꯅ ꯍꯦꯛ ꯊꯠꯀꯨꯝꯁꯨ ꯇꯧꯕ, ꯑꯗꯨ ꯒꯚꯔꯟꯃꯦꯟꯠꯇꯨꯅꯁꯨ ꯍꯤꯡꯁꯨ ꯍꯤꯡꯗ꯭ꯔꯕ, ꯀꯩꯗꯧꯗꯣꯏꯅꯣꯕꯗꯣ? ꯑꯗꯨꯅ ꯂꯩꯄꯥꯛꯀꯤꯗꯃꯛꯇ ꯅꯨꯡꯁꯤꯔꯕꯗꯤ ꯈꯨꯗꯩ ꯀꯜꯂꯝꯃꯣ, ꯅꯠꯇ꯭ꯔꯒ ꯀꯟꯇꯤ ꯊꯣꯛꯅ ꯊꯕꯛ ꯇꯧꯔꯣ꯫ ꯌꯥꯔꯣꯏ, ꯑꯩ ꯇꯧꯅꯤ, ꯑꯩꯉꯣꯟꯗꯒꯤ ꯂꯣ ꯑꯦꯟ ꯑꯣꯔꯗꯔ ꯂꯧꯊꯣꯛꯄ ꯌꯥꯔꯣꯏ꯫ ꯑꯗꯨꯗꯒꯤ ꯑꯥꯏꯟꯅꯁꯨ ꯂꯧꯊꯣꯛꯄ ꯌꯥꯕꯁꯨ ꯂꯩꯇꯦ, ꯅꯝꯗꯅ ꯂꯧꯊꯣꯛꯏꯕꯅꯤ, ꯗꯕꯜ ꯏꯟꯖꯤꯟꯅꯤ ꯍꯥꯏꯕꯒꯤ꯫ ꯁ꯭ꯋꯥꯏꯗꯅꯤ ꯅꯦꯁꯅꯦꯜ ꯄꯥꯔꯇꯤꯒꯤ ꯐꯠꯇꯕ ꯂꯩꯔꯤꯕꯁꯦ꯫ ꯍꯥꯏ ꯀꯃꯥꯟꯅꯕꯨ ꯍꯥꯏꯔꯕꯗꯤ ꯏꯒꯦꯔꯥ ꯏꯔꯣꯏꯔꯥ, ꯅꯪꯒꯤ ꯀꯩꯅꯣꯗꯣ, ꯌꯨꯅꯤꯐꯥꯏ ꯀꯃꯥꯟꯗꯣ ꯑꯗꯨꯗ ꯄꯤꯌꯨ꯫ ꯊꯣꯛꯄꯁꯨ ꯁ꯭ꯇꯦꯠꯅ ꯊꯣꯛꯏꯕꯅꯤ, ꯁ꯭ꯇꯦꯠ ꯒꯚꯔꯟꯃꯦꯟꯠꯅ ꯊꯣꯛꯏꯕꯅꯤ ꯑꯣꯔꯗꯔꯗꯣ꯫ ꯁꯤ ꯌꯦꯠꯅꯅꯤꯡꯉꯥꯏ ꯂꯩꯇꯦ꯫ ꯑꯗꯩꯗ ꯂꯧꯊꯣꯛꯈ꯭ꯔꯕꯅꯤ ꯍꯥꯏꯗꯅ ꯂꯩꯔꯦꯕ꯫ ꯑꯗꯨꯅ ꯁꯤ ꯄꯨꯝꯅꯃꯛ ꯑꯁꯤ ꯇꯧꯕꯗ ꯍꯧꯖꯤꯛꯀꯤ ꯂꯩꯔꯤꯕ ꯏꯁꯨꯁꯤꯕꯨ ꯑꯇꯩ ꯂꯣꯏ ꯇꯣꯛꯑꯣꯅꯦ, ꯄꯣꯂꯤꯇꯤꯀꯦꯜ ꯃꯥꯏꯂꯦꯖ ꯂꯧꯕ ꯂꯧꯗ ꯂꯣꯏ ꯂꯧ ꯍꯥꯏꯔꯤꯕꯅꯦ ꯑꯩꯗꯤ꯫ ꯑꯩꯒ ꯃꯌꯥꯝꯒ ꯈꯦꯠꯅꯩ꯫ ꯄꯣꯂꯤꯇꯤꯀꯦꯜ ꯃꯥꯏꯂꯦꯖ ꯂꯧꯅꯅꯕ ꯂꯣꯏꯅ ꯊꯣꯛꯂꯛꯑꯣ꯫ ꯆꯣꯡꯊꯣꯔꯛꯑꯣ, MLA 50ꯁꯨ ꯄꯣꯂꯤꯇꯤꯀꯦꯜ ꯃꯥꯏꯂꯦꯖ ꯂꯧꯔꯣ, ꯇꯣꯛꯊꯣꯛꯑꯣ꯫ ꯑꯩꯈꯣꯏ ꯇꯣꯛꯑꯦ ꯍꯥꯏꯅ ꯃꯥꯏꯂꯦꯖ ꯂꯧꯗꯣꯔꯤꯕꯅꯤ, ꯍꯌꯦꯡ ꯚꯣꯠꯇ ꯀꯥꯗꯣꯔꯤꯕꯅꯤ꯫ ꯑꯩꯈꯣꯏ ꯁꯨꯃꯥꯏꯅ ꯚꯥꯔꯠꯅ ꯑꯩꯈꯣꯏꯕꯨ ꯁ꯭ꯇꯦꯞ ꯃꯥꯗꯔꯂꯤ ꯇ꯭ꯔꯤꯠꯃꯦꯟ ꯇꯧꯔꯕꯗꯤ ꯑꯩꯈꯣꯏ ꯇꯣꯛꯑꯦ, BJPꯗꯒꯤ ꯄꯨꯂꯞ ꯇꯣꯛꯑꯦ, ꯅꯠꯇ꯭ꯔꯒ ꯑꯦꯁꯦꯝꯕ꯭ꯂꯤꯗꯒꯤ ꯇꯣꯛꯑꯦꯅ ꯃꯩ ꯍꯧꯕꯗ ꯇꯥꯗꯕ ꯌꯥꯒꯗ꯭ꯔꯣ? ꯄ꯭ꯔꯁꯤꯗꯦꯟ ꯔꯨꯜ ꯇꯧꯔꯒ ꯃꯅꯤꯄꯨꯔ ꯇꯨꯝꯒꯗ꯭ꯔꯣ? ꯃꯅꯤꯄꯨꯔ ꯀꯟꯗꯧꯔꯤꯕꯅꯤ꯫ ꯄ꯭ꯔꯁꯤꯗꯦꯟ ꯔꯨꯜ ꯍꯥꯏꯕꯗꯤ ꯂꯥꯏꯔꯤꯛ ꯍꯩꯕ, ꯚꯣꯠ ꯂꯦꯞꯄꯣꯏꯗꯕ ꯃꯤꯅ ꯑꯦꯗꯚꯥꯏꯖꯔ ꯑꯣꯏꯗꯣꯔꯤꯕꯅꯤ, ꯔꯤꯇꯥꯌꯔ IAS, IPS꯫ ꯚꯣꯠ ꯂꯦꯞꯄꯣꯏꯗꯕ ꯃꯤꯅ꯫ ꯑꯗꯨꯗꯗꯤ ꯑꯩꯈꯣꯏꯁꯨ ꯁꯦꯅꯤꯌꯔ ꯁꯤꯇꯤꯖꯦꯟ ꯆꯪꯉꯒ, "ꯃꯤꯁꯇꯔ ꯑꯦꯗꯚꯥꯏꯖꯔ, ꯁꯤ ꯇꯧꯕ ꯆꯨꯝꯃꯤ ꯆꯨꯝꯃꯤ, ꯁꯥꯔ ꯇꯧꯖꯒꯦ" ꯍꯥꯏꯗꯣꯔꯤꯕꯅꯦꯕ꯫ ꯑꯗꯨꯅ ꯇꯧꯃꯜꯂꯛꯇꯗꯅ ꯍꯥꯏꯔꯝꯃꯤꯀꯣ, ꯁꯤ ꯌꯧꯅ ꯈꯟꯅꯔꯛꯏꯁꯦ꯫ ꯑꯗꯒꯤ ꯁꯦꯟꯇ꯭ꯔꯦꯜ ꯒꯚꯔꯟꯃꯦꯟꯅ ꯃꯅꯤꯄꯨꯔ ꯒꯚꯔꯟꯃꯦꯟꯁꯦ ꯇꯧꯍꯟꯗ꯭ꯔꯦ, ꯃꯣꯏꯅ ꯇꯨꯃꯤꯟꯅ ꯂꯩꯗꯅ ꯐꯣꯡꯅ ꯁꯣꯝꯗ ꯃꯇꯦꯡ ꯄꯥꯡꯕꯗꯧꯅ ꯇꯧꯕ, ꯗꯧꯅ ꯇꯧꯕꯕꯨ ꯑꯣꯏꯗ꯭ꯔꯦꯅꯦ, ꯍꯧꯖꯤꯛꯇꯤ ꯐꯣꯡꯅ ꯄꯥꯡꯉꯦꯅꯦ꯫ ꯁꯤ ꯀꯔꯤꯒꯤꯅꯣꯕ? ꯑꯗꯨ ꯑꯣꯏꯔꯗꯤ ꯀꯩꯗꯧ ꯇꯥꯔꯦ? ꯉꯁꯥꯏ ꯍꯪꯉꯤꯕꯗꯨꯗ ꯑꯩꯈꯣꯏꯁꯨ ꯁꯛꯇꯤ ꯑꯃ ꯂꯩꯖꯔꯤꯕ, ꯃꯤꯌꯥꯝꯒꯤ, ꯃꯤꯌꯥꯝ ꯄꯨꯟꯁꯤꯟꯕ, ꯑꯗꯨꯒ ꯃꯥꯁ ꯑꯞꯔꯥꯏꯖꯤꯡ, ꯊꯤꯡꯕ ꯉꯝꯃꯣꯏꯗꯕ ꯑꯞꯔꯥꯏꯖꯤꯡ ꯑꯃ ꯇꯧꯔꯛꯄ ꯀꯥꯟꯗ ꯃꯣꯗꯤꯅ ꯋꯥ ꯉꯥꯡꯗꯕ ꯌꯥꯒꯗ꯭ꯔꯥ? ꯑꯃꯤꯠ ꯁꯥꯍꯅ ꯂꯥꯛꯇꯕ ꯉꯝꯒꯗ꯭ꯔꯥ? ꯃꯅꯤꯄꯨꯔꯗ ꯂꯩꯕ ꯄꯣꯂꯤꯇꯤꯁꯤꯌꯥꯟ ꯃꯌꯥꯝ, ꯔꯨꯂꯤꯡꯗ ꯅꯠꯇꯦ, ꯑꯣꯄꯣꯖꯤꯁꯟꯁꯨ, ꯑꯁꯤꯗ ꯃꯣꯏ ꯃꯣꯏꯅ ꯇꯧꯒꯗꯕꯁꯤ ꯑꯔꯣꯏꯕ ꯑꯣꯏꯅ ꯑꯔꯣꯏꯕ ꯈꯣꯡꯒꯧꯅꯤ꯫ ꯃꯁꯤꯗ ꯇꯧꯗ꯭ꯔꯗꯤ ꯑꯩ ꯋꯥꯔꯅꯤꯡ ꯄꯤꯔꯤꯕꯅꯤꯀꯣ, ꯕꯤꯌꯤꯡ ꯑꯦ ꯁꯦꯅꯤꯌꯔ ꯁꯤꯇꯤꯖꯦꯟ꯫ ꯀꯨꯏꯔꯣꯏ꯫ ꯍꯧꯖꯤꯛ ꯍꯧꯔꯦ꯫ ꯕꯖꯥꯔꯗ ꯍꯧꯔꯦ, ꯃꯣꯏꯔꯥꯡꯗ ꯍꯧꯔꯦ, ꯀꯗꯥꯏꯗ ꯍꯧꯔꯦ, ꯀꯗꯥꯏꯗ ꯍꯧꯔꯦ, ꯁꯤꯚꯤꯜ ꯁꯣꯁꯥꯏꯇꯤ ꯃꯌꯥꯝ ꯁꯦꯝ ꯁꯥꯕ ꯍꯧꯔꯦ ꯈꯣꯠꯂꯦ꯫ ꯑꯩꯈꯣꯏꯁꯨ ꯁꯨꯃꯥꯏꯅ ꯇꯧꯔꯗꯤ ꯃꯅꯤꯄꯨꯔ ꯀꯥꯏꯕꯗꯤ ꯌꯥꯔꯣꯏꯗꯕꯅꯤꯅ ꯍꯧꯖꯤꯛ ꯍꯧꯖꯤꯛꯃꯛ ꯀꯥꯏꯗꯅ ꯂꯩꯔꯤꯕꯅꯤ꯫ ꯆꯨꯔꯆꯥꯟꯄꯨꯔꯗ, ꯇꯦꯡꯅꯧꯄꯜꯗ, ꯀꯥꯡꯄꯣꯛꯄꯤꯗ ꯃꯩꯇꯩ ꯄ꯭ꯔꯖꯥꯗꯤ ꯂꯥꯏꯔꯗꯅ ꯒꯚꯔꯟꯃꯦꯟ ꯆꯠꯄ ꯉꯝꯗ꯭ꯔꯤꯕꯅꯦꯕ꯫ ꯃꯅꯤꯄꯨꯔ ꯀꯥꯏꯗ꯭ꯔꯣ? ꯀꯥꯏꯔꯦꯕ꯫ ꯀꯥꯏꯕꯁꯤꯗ ꯑꯩꯈꯣꯏꯅ ꯄꯨꯛꯅꯤꯡ ꯍꯟꯊꯈꯤꯅꯦꯅ ꯇꯧꯕꯅꯤ꯫ ꯑꯗꯨꯃꯛꯄꯨ ꯑꯣꯐꯤꯁꯤꯌꯦꯜ ꯑꯣꯏꯅ ꯂꯥꯎꯊꯣꯛꯄ ꯅꯠꯇ꯭ꯔꯤꯕꯅꯤꯅ ꯁꯤꯗ ꯃꯀꯟ ꯊꯤ ꯐꯨꯗꯣꯛꯑꯒ, "ꯑꯦ, ꯌꯥꯔꯣꯏ ꯃꯣꯗꯤꯖꯤ, ꯑꯗꯨꯒ ꯑꯃꯤꯠ ꯁꯥꯍꯖꯤ" ꯍꯥꯏꯅ ꯄꯣꯂꯤꯇꯤꯀꯦꯜꯂꯤ ꯇꯧꯔꯒꯗꯕ ꯄꯣꯠꯅꯦꯕ꯫ ꯁꯤꯗ ꯄꯣꯂꯤꯇꯤꯛꯁꯀꯤ ꯑꯗꯨ ꯑꯗꯥ ꯂꯧꯅ ꯑꯩꯒꯤ ꯃꯣꯠꯇꯗꯤ ꯊꯤꯡ ꯈꯦꯠꯅꯩ꯫ ꯄꯣꯂꯤꯇꯤꯛꯁꯅ ꯅꯠꯇ꯭ꯔꯗꯤ ꯌꯥꯔꯣꯏ꯫ ꯄ꯭ꯔꯖꯥ ꯈꯔꯅ ꯅꯣꯡꯃꯩ ꯄꯥꯏꯔꯒ ꯀꯩꯗꯧꯗꯣꯏꯅꯣ? ꯅꯣꯡꯃꯩ ꯄꯥꯏꯕꯕꯨ ꯍꯟꯊꯕ ꯅꯠꯇꯦ꯫ ꯁꯔꯀꯥꯔꯅ ꯇꯧꯕꯤꯗ꯭ꯔꯕꯗꯤ, ꯑꯥꯔꯃꯤꯅ, ꯁ꯭ꯇꯦꯠ ꯄꯨꯂꯤꯁꯅ ꯉꯥꯛꯄꯤꯗ꯭ꯔꯕꯗꯤ ꯑꯩꯐꯥꯎ ꯌꯥꯎꯅ ꯅꯣꯡꯃꯩ ꯄꯥꯏꯒꯦ ꯍꯥꯏꯔꯤꯕꯅꯤꯅꯦ꯫ ꯐꯣꯡꯅ ꯑꯩꯈꯣꯏꯒꯤ ꯔꯥꯏꯠ ꯇꯨ ꯄ꯭ꯔꯥꯏꯚꯦꯠ ꯗꯤꯐꯦꯟꯁ, ꯀꯩꯅꯣꯗꯨ ꯁꯤꯖꯤꯟꯅꯔꯒ ꯍꯧꯖꯤꯛ ꯁꯦꯛꯁꯟ 35, 36, 37, 39ꯗ ꯌꯥꯎꯔꯦꯗꯅ, BNSꯇꯁꯨ ꯄ꯭ꯔꯥꯏꯚꯦꯠ ꯗꯤꯐꯦꯟꯁ ꯌꯥꯝ ꯆꯥꯎꯅ ꯂꯩꯌꯦꯕ꯫ ꯑꯁꯤ ꯇꯧꯒꯦ ꯍꯥꯏꯔꯤꯕꯅꯦꯕ꯫ ꯑꯗꯨ ꯁꯔꯀꯥꯔ ꯑꯃ ꯂꯩꯔꯤꯕꯅꯤꯅ, ꯂꯩꯔꯤꯕ ꯁꯔꯀꯥꯔꯁꯤꯅ ꯃꯥꯅ ꯉꯝꯖꯗꯕ ꯊꯕꯛ ꯑꯗꯣ ꯁꯦꯟꯇꯔꯗ ꯍꯥꯏꯕ ꯌꯥꯕꯅꯤꯅ, ꯁꯦꯟꯇꯔꯁꯦ ꯅꯝꯗꯅ ꯆꯤꯡꯉꯛꯇꯅ ꯈꯣꯠꯂꯛꯇꯅ ꯇꯧꯒꯗꯕꯁꯦ ꯀꯔꯤꯅꯣꯕ ꯑꯩꯈꯣꯏꯅ ꯉꯥꯏꯔꯤꯕꯁꯦ? ꯄ꯭ꯔꯖꯥꯅ ꯇꯧꯒꯗꯕꯔꯣ? ꯁꯥꯁꯣꯟ ꯄꯥꯏꯔꯤꯕꯗꯨꯅ ꯂꯥꯟ ꯇꯧꯔꯤꯕꯁꯤ ꯊꯤꯡꯒꯗꯕ ꯅꯠꯇ꯭ꯔꯥ? ꯀꯨꯀꯤ ꯇꯦꯔꯣꯔꯤꯁꯁꯤꯡ ꯑꯁꯦ ꯍꯥꯠꯄꯔꯥ, ꯐꯨꯕꯔꯥ, ꯆꯩꯕꯔꯥ, ꯖꯦꯜ ꯊꯝꯕꯔꯥ, ꯁꯤ ꯃꯣꯏꯅ ꯇꯧꯒꯗꯕ ꯅꯠꯇ꯭ꯔꯣ? ꯖꯤꯔꯣ ꯇꯣꯂꯔꯦꯟꯁ ꯍꯥꯏꯅ ꯍꯥꯏꯔꯒ ꯏꯟꯗꯤꯌꯥ ꯄꯨꯝꯅꯃꯛꯇ ꯇꯦꯔꯣꯔꯤꯁ ꯊꯤꯡꯅꯕ ꯍꯣꯠꯅꯔꯒ ꯃꯅꯤꯄꯨꯔꯗꯅ ꯑꯗꯨꯝ ꯄꯨꯔꯥ ꯊꯥꯗꯣꯛꯇꯅ 70, 80 ꯑꯣꯐꯤꯁꯤꯌꯦꯜ ꯑꯣꯏꯅ 1000 ꯃꯄꯥꯟꯗ ꯆꯪꯉꯛꯄ ꯇꯦꯔꯣꯔꯤꯁ ꯃꯌꯥꯝ ꯑꯁꯤꯅ ꯇꯧꯔꯦ꯫ ꯑꯗꯨꯒ ꯉꯥꯡꯕꯨ ꯉꯥꯡꯃꯟꯗꯦ ꯍꯥꯏꯔꯤꯕꯅꯤꯅ꯫ ꯍꯧꯖꯤꯛ ꯌꯥꯝ ꯐꯖꯅ ꯊꯝꯕꯤꯔꯤꯀꯣ ꯄꯥꯕꯨꯡ꯫ ꯑꯩꯈꯣꯏꯒꯤ ꯃꯅꯤꯄꯨꯔ ꯂꯩꯉꯥꯛꯅꯁꯨ, ꯁꯦꯟꯇ꯭ꯔꯦꯜ ꯒꯚꯔꯟꯃꯦꯟꯠꯅꯁꯨ ꯑꯩꯈꯣꯏꯁꯤ ꯐꯤꯕꯝꯁꯦ ꯀꯟꯕꯤꯗ꯭ꯔꯦ, ꯑꯩꯈꯣꯏꯁꯦ ꯀꯩꯅꯣ ꯇꯧꯕꯤꯗ꯭ꯔꯦ, ꯉꯥꯛꯄꯤꯗ꯭ꯔꯦ ꯍꯥꯏꯕ ꯄꯣꯠꯁꯤꯗ ꯄ꯭ꯔꯖꯥ ꯑꯩꯈꯣꯏꯅ ꯉꯥꯛꯆꯔꯁꯤ꯫ ꯑꯩꯈꯣꯏꯒꯤ ꯀꯩꯅꯣꯁꯤ, ꯑꯩꯈꯣꯏꯁꯦ ꯀꯩꯗꯧꯐꯝ, ꯀꯔꯤ ꯐꯤꯔꯦꯞ ꯅꯠꯇ꯭ꯔꯒ ꯐꯤꯔꯦꯞ ꯂꯧꯕ ꯍꯥꯏꯕꯨ ꯃꯥꯁ ꯑꯞꯔꯥꯏꯖꯤꯡ꯫ ꯃꯥꯁ ꯑꯞꯔꯥꯏꯖꯤꯡꯁꯦ ꯑꯩꯅ ꯍꯦꯛꯇ ꯇꯧꯒꯦ ꯌꯥꯔꯣꯏ, ꯑꯃꯅ ꯇꯧꯔꯣꯏ ꯍꯥꯏꯕꯁꯨ ꯌꯥꯔꯣꯏ꯫ ꯑꯩꯅ ꯇꯧꯍꯟꯅꯤꯡꯗꯦ, ꯃꯁꯤ ꯃꯤꯁꯤ ꯃꯤꯅꯥ ꯊꯣꯛꯀꯅꯤ, ꯌꯨꯝ ꯃꯩ ꯆꯥꯛꯀꯅꯤ, ꯇꯧꯒꯅꯨ ꯍꯥꯏꯕꯁꯨ ꯌꯥꯔꯣꯏ꯫ ꯖꯨꯟ 18ꯗꯨ, ꯖꯨꯟ 18ꯒꯤꯗꯨ ꯐꯔꯁꯨ ꯐꯠꯇ꯭ꯔꯁꯨ ꯑꯩꯈꯣꯏꯁꯤ ꯑꯦꯗꯚꯥꯏꯖꯔ ꯑꯣꯏꯅ ꯃꯌꯥꯝ ꯑꯃꯨꯛ ꯀꯣꯌꯨ ꯁꯦꯝꯒ ꯁꯦꯝꯕꯗꯨꯗ ꯌꯥꯎꯖꯔꯤꯕꯅꯦꯕꯀꯣ꯫ ꯑꯗꯨꯗ ꯑꯦꯁꯦꯝꯕ꯭ꯂꯤ ꯃꯩ ꯊꯥꯕꯒꯤ ꯄ꯭ꯂꯥꯟ, ꯄꯥꯔꯇꯤ ꯑꯣꯐꯤꯁ, ꯔꯥꯖꯅꯤꯇꯤ ꯗꯣꯜ ꯑꯣꯐꯤꯁ ꯃꯌꯥꯝ ꯃꯩ ꯊꯥꯕꯒꯤ ꯄ꯭ꯂꯥꯟꯁꯦ ꯑꯩꯈꯣꯏ ꯌꯥꯎꯗꯦꯕ꯫ ꯕꯠ ꯍꯧꯅꯔꯨꯕ ꯇꯧꯗꯅ ꯀꯥꯆꯤꯟ ꯀꯣꯌꯥꯗꯒꯤ ꯃꯐꯝ ꯈꯨꯗꯤꯡꯗ 5000, 10, 20, 50, 60, ꯂꯥꯈ 1 ꯍꯦꯛꯇ ꯇꯤꯟꯈꯤꯗꯅ ꯑꯦꯁꯦꯝꯕ꯭ꯂꯤ ꯃꯩ ꯊꯥꯗꯅ, ꯑꯗꯩ ꯃꯇꯝꯗꯨꯒꯤ ꯁ꯭ꯄꯤꯀꯔꯗꯨ ꯆꯤꯡꯊꯣꯛꯇꯅ ꯁꯦꯟꯗꯟꯅ ꯀꯟꯗꯅ, ꯑꯗꯒꯤ MLA ꯀꯔꯥꯏ ꯀꯔꯥꯏꯗꯒꯤꯅꯣ ꯃꯩꯅ ꯆꯥꯛꯇꯅ ꯇꯧꯈꯤꯕ ꯄꯣꯠ ꯃꯌꯥꯝ ꯂꯩꯈꯤꯑꯕ꯫ ꯑꯗꯣ ꯑꯩꯈꯣꯏꯅ ꯇꯧꯔꯤꯕ ꯃꯨꯚꯃꯦꯟ ꯑꯗꯨꯒꯤ ꯋꯥ ꯇꯥꯟꯅꯕ ꯊꯦꯡꯅꯕ ꯇꯧꯕꯗꯨꯗ ꯂꯤꯗꯤꯡ ꯔꯣꯜ ꯂꯧꯖꯔꯤꯕꯅꯦ ꯍꯥꯏꯕ ꯑꯩꯈꯣꯏꯅ ꯈꯥꯝꯕ ꯌꯥꯗꯦꯕ꯫ ꯑꯗꯨꯒꯨꯝꯅ ꯍꯧꯖꯤꯛ ꯊꯣꯔꯛꯑꯒꯗꯤ ꯀꯥꯡ ꯈꯣꯡ ꯆꯥꯏꯃꯤꯟꯅꯒꯅꯤ ꯍꯥꯏꯔꯤꯕ ꯑꯩꯈꯣꯏꯁꯨ ꯋꯥꯒꯅꯤ, ꯄ꯭ꯔꯖꯥ ꯃꯁꯦꯟꯁꯨ ꯋꯥꯒꯅꯤ꯫ ꯑꯗꯨ ꯇꯧꯗꯅꯕ ꯁꯔꯀꯥꯔꯅ ꯃꯃꯤꯠ ꯃꯃꯥꯏ ꯄꯥꯡꯍꯜꯂꯣꯕ꯫ ꯍꯧꯖꯤꯛ ꯑꯜꯇꯔꯅꯦꯇꯤꯞꯇꯤ ꯃꯤꯌꯥꯝꯒꯤ ꯑꯞꯔꯥꯏꯖꯤꯡ ꯍꯥꯏꯕꯁꯤꯗ ꯂꯩꯔꯦꯀꯣ꯫ ꯑꯁꯤꯅ ꯑꯁꯝꯕꯅꯤ꯫ ꯑꯞꯔꯥꯏꯖꯤꯡꯗꯨꯗꯤ ꯑꯣꯏꯊꯣꯛꯀꯗ꯭ꯔꯥ? ꯑꯣꯏꯊꯣꯛꯄꯗꯤ ꯑꯩꯅ ꯑꯇꯝꯅꯅ ꯁꯥꯒꯠꯂꯁꯨ ꯑꯣꯏꯊꯣꯛꯑꯣꯏ꯫ ꯁꯥꯒꯠꯇ꯭ꯔꯁꯨ ꯑꯗꯨꯝ ꯅꯣꯡꯃꯗꯪ ꯂꯥꯎꯅ ꯄꯣꯛꯈꯥꯏꯔꯛꯑꯗꯤ, ꯃꯆꯤ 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 ꯃꯆꯤꯗ ꯂꯩꯔꯤꯕ ꯃꯌꯥꯝꯁꯦ, ꯂꯤꯁꯤꯡ ꯑꯃꯃꯝ ꯑꯅꯤ ꯑꯅꯤ ꯍꯧꯔꯤ ꯃꯌꯥꯝꯁꯦ, ꯍꯧꯖꯤꯛ ꯂꯥꯛꯏꯕ ꯇꯥꯡ ꯑꯁꯨꯛꯇ ꯑꯩꯈꯣꯏ ꯄꯨꯜꯂꯁꯦ ꯍꯥꯏꯅ ꯄꯨꯟꯕ ꯅꯨꯃꯤꯠꯇꯨꯗ ꯀꯔꯐ꯭ꯌꯨ ꯇꯧꯔꯅꯤ꯫ ꯑꯗꯨ ꯀꯔꯐ꯭ꯌꯨ ꯇꯧꯔꯗꯤ ꯄ꯭ꯔꯖꯥ ꯃꯤꯌꯥꯝꯅ ꯇꯧꯅꯤꯡꯕꯗ ꯇꯧꯈ꯭ꯔꯅꯤ꯫ ꯑꯗꯨ ꯐꯠꯇꯕ ꯂꯝꯕꯤꯗꯁꯨ ꯆꯠꯈ꯭ꯔꯅꯤ꯫ ꯕꯪꯒ꯭ꯂꯥꯗꯦꯁ ꯇꯥꯈ꯭ꯔꯅꯤ꯫ ꯕꯪꯒ꯭ꯂꯥꯗꯦꯁ ꯇꯥꯔꯗꯤ ꯄ꯭ꯔꯥꯏꯝ ꯃꯤꯅꯤꯁꯇꯔ ꯃꯄꯥꯅ ꯅꯤꯡꯇꯝꯕ ꯄꯨꯖꯔꯛꯑꯝꯃꯤꯕ ꯁꯦꯈ ꯃꯨꯖꯤꯕꯨꯔ ꯔꯍꯃꯟꯒꯤ ꯃꯆꯥꯅꯨꯄꯤꯗꯣ ꯕꯪꯒ꯭ꯂꯥꯗꯦꯁꯇꯒꯤ ꯃꯤꯆꯦꯟ ꯑꯣꯏꯗꯅ ꯏꯟꯗꯤꯌꯥꯗ ꯆꯪꯗꯅ ꯂꯩꯔꯤꯕꯅꯦꯕ꯫ ꯁꯤꯒꯤ ꯐꯤꯕꯝꯁꯤ ꯇꯧꯅ ꯑꯩꯈꯣꯏ ꯑꯁꯤ ꯎꯒꯗꯕꯅꯦ꯫ ꯑꯩꯈꯣꯏꯅ ꯑꯁꯤ ꯎꯗꯅ ꯑꯗꯨ ꯇꯧꯕ ꯇꯧꯔꯤ, ꯇꯧꯅꯅꯕ ꯈꯟꯅꯔꯤꯅ꯫ BJP ꯒꯚꯔꯟꯃꯦꯟꯠꯁꯤꯕꯨ ꯃꯅꯤꯄꯨꯔꯒꯤꯗꯃꯛꯇꯗꯤ ꯌꯥꯝꯅ, ꯑꯇꯩꯗꯗꯤ ꯐꯔꯝꯕ ꯌꯥꯏꯀꯣ, ꯇꯨꯡꯗꯁꯨ ꯐꯔꯛꯄ ꯌꯥꯏ꯫ ꯍꯧꯖꯤꯛꯀꯤ ꯑꯣꯏꯅꯗꯤ ꯃꯥꯅ ꯁꯔꯀꯥꯔ ꯊꯨꯒꯥꯏ, ꯀꯩꯅꯣ, ꯃꯅꯤꯄꯨꯔ ꯊꯨꯒꯥꯏꯅꯕ ꯍꯣꯠꯅꯔꯤꯕ MLA ꯇꯔꯦꯠꯇꯨ ꯀꯔꯤꯝꯇ ꯑꯦꯛꯁꯟ ꯂꯧꯗ꯭ꯔꯤꯁꯤꯕꯨ ꯀꯔꯤꯒꯤꯅꯣ ꯃꯤ? ꯑꯁꯤꯗ ꯀꯣꯡꯒ꯭ꯔꯦꯁꯅ, ꯑꯩ ꯑꯃꯔꯣꯝꯗꯕꯨ ꯁꯥꯎꯔꯤꯕꯅꯤ, ꯑꯣꯄꯣꯖꯤꯁꯟꯗ, ꯑꯣꯄꯣꯖꯤꯁꯟ ꯁꯣꯟꯃꯟꯕꯗꯒꯤ, ꯑꯣꯄꯣꯖꯤꯁꯟꯅ ꯀꯟꯅ ꯂꯥꯎꯐꯝ ꯊꯣꯛꯄꯗꯨ ꯂꯥꯎꯗꯕꯗꯒꯤ, 100 ꯃꯅꯨꯡꯗ 100 ꯂꯥꯎꯗꯕꯗꯒꯤ ꯑꯍꯨꯝꯈꯛ ꯂꯥꯎꯔꯒ ꯏꯁꯤꯡ ꯈꯤꯇꯪ ꯈꯤꯛꯎꯕ, ꯑꯗꯩ BJPꯒꯤ ꯋꯥ ꯉꯥꯡꯂꯣꯏꯅꯤ ꯍꯥꯏꯕꯁꯤꯡꯗꯨꯅ ꯗꯔꯝ ꯑꯃꯒꯤ ꯏꯁꯤꯡ ꯍꯩꯖꯤꯜꯂꯛꯇꯨꯅ ꯈꯨꯝꯃꯛꯄ, ꯑꯗ ꯀꯣꯡꯒ꯭ꯔꯦꯁꯅ ꯑꯣꯔ CPIꯅ ꯈꯤꯇꯪ ꯏꯁꯤꯡ ꯃꯆꯤꯟ ꯑꯝꯇꯪ ꯆꯥꯏꯔꯨꯕ, ꯅꯣꯏꯁꯤ ꯃꯁꯤ ꯂꯥꯜꯂꯦꯅ, ꯑꯁꯣꯝꯗꯒꯤꯅ ꯗꯔꯝ ꯑꯃ ꯍꯩꯖꯤꯜꯂꯛꯄ ꯑꯣꯏꯅ ꯇꯧꯔꯦꯕ꯫ ꯑꯗꯨꯅ ꯑꯣꯄꯣꯖꯤꯁꯟꯗꯨꯝ ꯔꯤꯖꯥꯏꯟ ꯇꯧ ꯍꯥꯏꯅꯤꯡꯉꯤꯕꯅꯤ ꯑꯩꯗꯤ꯫ ꯀꯔꯤꯒꯤꯅꯣ ꯍꯥꯏꯕꯨ ꯔꯨꯂꯤꯡ ꯄꯥꯔꯇꯤꯅ ꯁꯣꯏꯔꯤꯕ ꯄꯨꯝꯅꯃꯛ ꯑꯁꯦ ꯑꯣꯄꯣꯖꯤꯁꯟ ꯁꯣꯟꯃꯟꯕꯒꯤꯅꯤ ꯍꯥꯏꯅ ꯁꯤ ꯌꯧꯅꯐꯥꯎ ꯍꯥꯏꯅꯤꯡꯉꯛꯑꯦꯕ꯫ ꯑꯩ ꯑꯣꯖꯥ ꯇꯣꯝꯆꯥꯗ ꯑꯃꯨꯛ ꯂꯥꯛꯆꯒꯦ꯫ ꯄꯥꯕꯨꯡ, ꯑꯣꯄꯣꯖꯤꯁꯟꯒꯤ ꯔꯣꯜꯁꯤꯁꯨ ꯌꯥꯝ ꯆꯥꯎꯋꯤ, ꯃꯈꯣꯏꯁꯨ ꯌꯥꯝ ꯁ꯭ꯇꯔꯣꯡ ꯑꯣꯏꯒꯗꯕꯅꯤ, ꯌꯥꯝꯅ ꯂꯥꯎꯒꯗꯕꯅꯤ, ꯌꯥꯝ ꯀꯩꯅꯣ, ꯃꯄꯥꯡꯒꯜ ꯀꯟꯒꯗꯕꯅꯤ ꯍꯥꯏꯕ ꯋꯥꯐꯝꯁꯨ ꯊꯝꯕꯤꯔꯦ꯫ ꯑꯣꯖꯥ ꯇꯣꯝꯆꯥꯗ ꯂꯥꯛꯆꯒꯦ꯫ ꯑꯣꯖꯥ, ꯍꯧꯖꯤꯛꯀꯤꯁꯦ ꯍꯧꯅꯔꯨꯕ ꯇꯧꯗꯅ ꯃꯌꯥꯝꯁꯤ ꯈꯣꯏꯔꯥꯡ ꯈꯣꯏꯁꯥꯎꯕ ꯃꯌꯥꯝꯁꯤꯅ ꯑꯩꯈꯣꯏꯒꯤ ꯗꯥꯏꯇ ꯂꯧꯕꯤꯗꯕ, ꯉꯥꯛꯄꯤꯗꯕ, ꯌꯦꯡꯁꯤꯟꯕꯤꯕꯒꯤ ꯊꯧꯑꯣꯡꯁꯤ ꯁꯨꯝ ꯍꯦꯜꯂꯛ ꯇꯥꯔꯒꯗꯤ, ꯍꯧꯅꯔꯨꯕ ꯇꯧꯗꯅ ꯃꯌꯥꯝ ꯑꯄꯨꯟꯕꯒꯤ ꯑꯩꯈꯣꯏꯒꯤ ꯑꯞꯔꯥꯏꯖꯤꯡꯗꯨꯃ ꯂꯥꯛꯄ ꯃꯇꯝꯗꯗꯤ ꯑꯩꯈꯣꯏꯒꯤ ꯊꯤꯡꯕ ꯉꯝꯗꯕꯒꯤ ꯐꯤꯕꯝꯗꯨꯁꯨ ꯂꯥꯛꯄ ꯌꯥꯕ ꯋꯥꯐꯝꯗꯨꯁꯨ ꯂꯩꯔꯦ꯫ ꯃꯇꯥꯡ ꯁ꯭ꯋꯥꯏꯗ ꯑꯣꯖꯥ, ꯑꯩꯈꯣꯏꯒꯤ ꯁꯦꯀ꯭ꯌꯨꯔꯤꯇꯤ ꯑꯦꯟ ꯁ꯭ꯇꯦꯕꯤꯂꯤꯇꯤꯁꯦ ꯑꯩꯈꯣꯏꯅ ꯀꯩꯅꯣꯗ, ꯁꯦꯟꯇꯔꯗ, ꯁ꯭ꯇꯦꯠꯇ ꯑꯃꯁꯨꯡ ꯁꯦꯟꯇꯔꯗ ꯊꯝꯃꯤꯕ ꯄ꯭ꯔꯖꯥ ꯃꯌꯥꯝꯒꯤ ꯊꯥꯖꯕ, ꯃꯥꯒꯤ ꯁꯦꯀ꯭ꯌꯨꯔꯤꯇꯤ ꯑꯃꯁꯨꯡ ꯁ꯭ꯇꯦꯕꯤꯂꯤꯇꯤꯁꯦ ꯑꯩꯈꯣꯏꯒꯤ ꯁꯦꯟꯇꯔꯅ, ꯑꯗꯒꯤ ꯑꯩꯈꯣꯏꯒꯤ ꯁꯨꯝ ꯁꯥꯏꯂꯦꯟꯁ ꯑꯣꯏꯅ ꯂꯩ ꯇꯥꯔꯒꯗꯤ, ꯃꯁꯤꯗ ꯀꯔꯤꯒꯨꯝꯕ ꯑꯃ ꯐꯥꯎꯕ ꯐꯣꯡꯗꯣꯔꯛꯄ ꯇꯥꯔꯒꯗꯤ, ꯀꯔꯤꯅꯣ ꯑꯩꯈꯣꯏꯅ ꯃꯣꯏꯗ ꯊꯝꯒꯗꯧꯔꯤꯕ ꯊꯥꯖꯕꯁꯦ ꯑꯩꯈꯣꯏꯗ ꯑꯗꯨꯝ ꯃꯥꯡꯉꯛꯄꯁꯨ ꯌꯥꯏ, ꯃꯁꯤ ꯑꯣꯟꯅ ꯇꯩꯅꯕ ꯑꯝꯗ ꯂꯥꯛꯄꯁꯨ ꯌꯥꯏ꯫ ꯑꯗꯨ ꯃꯣꯏꯅ ꯁꯥꯏꯂꯦꯟꯁ ꯑꯣꯏꯅ ꯑꯗꯨꯝ ꯂꯩꯔꯤꯁꯤ ꯐꯤꯕꯝꯁꯤꯗ ꯀꯔꯤꯅꯣ ꯃꯣꯏꯅ ꯄꯤꯅꯤꯡꯕ ꯃꯦꯁꯦꯖꯁꯦ ꯀꯃꯥꯏꯅ ꯊꯝꯕꯤꯅꯤꯡꯉꯤ? ꯑꯩ ꯃꯁꯤ ꯀꯩꯝꯇ ꯍꯥꯏꯖꯒꯦꯀꯣ꯫ ꯇꯥꯝꯅꯤꯅꯁꯨ ꯍꯥꯏꯕꯤꯔꯦ, ꯒ꯭ꯔꯦꯠ ꯖꯣꯟ ꯑꯞꯔꯥꯏꯖꯤꯡ ꯃꯊꯧ ꯇꯥꯏꯅ꯫ ꯑꯩꯅ ꯍꯥꯏꯖꯕꯗꯗꯤ ꯍꯧꯈ꯭ꯔꯦ꯫ ꯌꯥꯝ ꯀꯨꯏꯔꯦ ꯍꯧꯈꯤꯕ꯫ 3rd ꯖꯨꯟꯗꯅꯤ, 3rd ꯃꯦꯗꯅꯤ ꯃꯣꯏꯅ ꯂꯥꯟ ꯇꯧꯔꯛꯄꯗꯣ, ꯅꯣꯡꯉꯥꯜꯂꯒ ꯍꯧꯈ꯭ꯔꯦꯕ꯫ ꯅꯣꯡꯉꯥꯟꯕ ꯃꯇꯝꯁꯤꯗ ꯀꯅꯥꯝꯇ ꯊꯣꯛꯂꯛꯇꯦ ꯀꯣ, ꯒꯣꯔꯃꯦꯟꯒꯤꯁꯨ, ꯒꯣꯔꯃꯦꯟ ꯅꯠꯇꯕꯩꯁꯨ ꯊꯣꯛꯂꯛꯇ꯭ꯔꯦ ꯄ꯭ꯔꯖꯥ ꯀꯟꯕꯤꯅꯕ꯫ ꯃꯩ ꯊꯥꯗꯅ ꯇꯥꯜꯂꯛꯄ ꯃꯇꯝꯗ ꯀꯅꯥ ꯀꯟꯈꯤꯒꯦ? ꯃꯇꯝꯗꯨꯗ ꯅꯠꯇ꯭ꯔꯕ ꯑꯩꯈꯣꯏ ꯚꯤꯂꯦꯖ ꯚꯣꯂꯟꯇꯤꯌꯥꯔ ꯍꯥꯏꯅ ꯆꯣꯡꯊꯣꯔꯛꯏꯕ, ꯑꯔꯥꯝꯕꯥꯏ ꯆꯣꯡꯊꯣꯔꯛꯏꯕ, ꯃꯤꯇꯩ ꯂꯩꯄꯨꯟ ꯆꯣꯡꯊꯣꯔꯛꯏꯗꯣ ꯑꯗꯨꯗ ꯅꯠꯇ꯭ꯔꯕ? ꯍꯥꯟꯅ ꯂꯩꯔꯝꯃꯒꯁꯨ ꯃꯇꯝꯗ ꯑꯩꯈꯣꯏ ꯁꯣꯛꯄ ꯌꯥꯔꯣꯏꯅ ꯇꯧꯔꯛꯏꯕ, ꯑꯗꯒꯤ ꯁ꯭ꯇꯦꯠꯀꯤ ꯑꯥꯔꯃꯔꯤ ꯊꯨꯒꯥꯏꯔꯒ ꯈꯨꯠꯂꯥꯏ ꯂꯧꯔꯛꯏꯕ, ꯃꯁꯤ ꯒ꯭ꯔꯦꯠ ꯖꯣꯟ ꯑꯞꯔꯥꯏꯖꯤꯡꯗꯒꯤ ꯁꯔꯨꯛ 100 ꯍꯦꯟꯈ꯭ꯔꯕꯅꯦꯕ꯫ ꯀꯣ, ꯃꯇꯝꯗꯨꯗ ꯀꯅꯥ ꯊꯣꯛꯄꯤꯔꯛꯀꯦ ꯍꯥꯏꯕ? ꯒꯣꯔꯃꯦꯟꯁꯨ ꯇꯨꯃꯤꯟ ꯂꯩꯈ꯭ꯔꯦ ꯀꯣ, ꯅꯟ ꯒꯣꯔꯃꯦꯟ ꯑꯦꯛꯇꯔ ꯃꯌꯥꯝ ꯑꯃꯁꯨ ꯇꯨꯃꯤꯟꯅ ꯂꯩꯈ꯭ꯔꯦ꯫ ꯃꯗꯨ ꯅꯠꯇ꯭ꯔꯕ ꯍꯧꯖꯤꯛ ꯑꯩꯈꯣꯏꯒꯤ, ꯑꯩꯗꯤ ꯍꯧꯈ꯭ꯔꯦꯅ ꯂꯩꯖꯩꯕ꯫ ꯑꯗꯨꯒ ꯈꯦꯠꯅꯕ ꯑꯃꯅ, ꯃꯁꯦ ꯀꯩꯅꯣꯗꯅ, ꯑꯩꯈꯣꯏꯒꯤ 18 ꯖꯨꯟꯒꯤꯗꯅ ꯊꯨꯅ ꯂꯣꯏꯁꯜꯂꯦꯕ꯫ ꯃꯔꯝꯗꯤ ꯀꯩꯅꯣꯗ, ꯃꯇꯝꯗꯨꯗ ꯑꯩꯈꯣꯏꯒꯤ ꯀꯝꯃꯨꯅꯦꯜ, ꯃꯈꯣꯏ ꯇꯥꯜꯂꯤꯕ ꯃꯤꯁꯤꯡꯗꯨꯅ ꯑꯩꯈꯣꯏꯒꯤ ꯄ꯭ꯔꯖꯥ ꯃꯁꯦꯟ ꯑꯣꯟꯁꯤꯟꯅꯗꯦꯕ꯫ ꯄꯣꯂꯤꯇꯤꯀꯦꯜ ꯗꯤꯃꯥꯟ ꯂꯥꯛꯄꯅꯤꯅ ꯄꯣꯂꯤꯇꯤꯀꯦꯜ ꯗꯤꯃꯥꯟꯗꯨꯗ ꯑꯣꯟꯁꯤꯜꯂꯒ ꯂꯣꯏꯈ꯭ꯔꯦꯕ꯫ ꯍꯟꯗꯛꯇꯤ ꯄ꯭ꯔꯖꯥꯗ ꯑꯣꯟꯁꯤꯜꯂꯛꯄꯅꯦꯕ꯫ ꯑꯗꯨꯕꯨ ꯃꯁꯤ ꯆꯠꯊꯔꯛꯄ ꯃꯇꯝꯗ ꯍꯧꯖꯤꯛ ꯄ꯭ꯔꯖꯥꯒꯤꯗꯃꯛꯇ ꯍꯧꯔꯤꯕ ꯃꯌꯥꯝꯁꯦ ꯀꯅꯥꯅ ꯃꯇꯦꯡ ꯄꯥꯡꯕꯤꯔꯤꯒꯦꯕ? ꯍꯧꯖꯤꯛ ꯍꯅꯨ ꯍꯟꯊꯤ ꯈꯔꯅ ꯑꯩꯈꯣꯏ ꯁꯨꯃꯥꯏꯅ ꯇꯧꯗꯅ ꯂꯥꯟ ꯉꯥꯛꯄꯗ ꯃꯇꯦꯡ ꯄꯥꯡꯕ ꯆꯠꯂꯦ ꯍꯥꯏꯗꯅ ꯄꯩꯁꯥ ꯈꯥꯏꯅꯩ꯫ ꯑꯗꯨꯁꯨ ꯄꯩꯁꯥ ꯈꯥꯏꯃꯜꯂꯦ ꯍꯥꯏꯗꯅ ꯃꯣꯏꯁꯦ ꯈꯥꯔꯦ, ꯅꯣꯏꯗ ꯇꯣꯛꯄꯤꯈ꯭ꯔꯣ ꯍꯥꯏꯅ ꯇꯧꯔꯦ꯫ ꯀꯅꯥꯝꯇꯅ ꯅꯨꯡꯁꯤꯗꯕꯒꯤ ꯄꯣꯠ ꯑꯃ ꯂꯩꯔꯦ꯫ ꯄꯣꯂꯤꯇꯤꯀꯦꯜ ꯗꯤꯁꯄꯦꯟꯁꯦꯁꯟꯅꯁꯨ ꯍꯧꯖꯤꯛ ꯀꯔꯤ ꯍꯥꯏꯔꯤ? ꯅꯥꯀꯜ ꯑꯅꯤꯃꯛꯇ ꯄꯥꯔꯄꯤꯇ꯭ꯔꯦꯇꯔꯅꯦ ꯍꯥꯏꯔꯤ ꯍꯥꯏꯕ꯫ ꯑꯗꯨꯅꯦꯕ ꯑꯩ ꯉꯁꯥꯏ ꯑꯦꯡꯀꯔꯗ ꯑꯩꯅ ꯍꯥꯏꯖꯔꯤꯁꯦ꯫ ꯃꯤꯇꯩꯅ 3rd ꯃꯦꯗ ꯃꯩ ꯊꯥꯔꯛꯄꯗꯒꯤ ꯑꯩꯈꯣꯏ ꯉꯥꯛꯁꯦꯟꯅꯕ ꯊꯣꯛꯈꯤꯕꯗꯨꯕꯨ ꯑꯩꯈꯣꯏꯕꯨ ꯏꯔꯥꯡ ꯍꯧꯕꯅꯦꯅ ꯍꯥꯏꯁꯦ, ꯄꯥꯔꯄꯤꯇ꯭ꯔꯦꯇꯔꯒꯤ ꯃꯤꯅꯤꯡꯁꯤ ꯀꯔꯤꯅꯣꯕ? ꯑꯗꯨꯅ ꯑꯣꯖꯥꯅ ꯍꯟꯕꯤꯌꯣꯕ꯫ ꯅꯦꯁꯅꯦꯜ ꯃꯦꯗꯤꯌꯥꯗ "Both communities are perpetrator" ꯍꯥꯏꯕꯁꯦ ꯑꯥꯔꯊ ꯍꯟꯕꯤꯌꯣꯕ꯫ ꯑꯗꯨꯅꯅꯦꯕ ꯍꯧꯖꯤꯛ ꯃꯈꯣꯏꯅ ꯑꯩꯈꯣꯏꯒꯤ ꯃꯤꯇꯩꯒꯤ ꯈꯨꯟ ꯉꯥꯛꯆꯔꯤꯕ ꯃꯌꯥꯝꯗꯣ ꯑꯣꯟꯁꯤꯟ ꯑꯣꯟꯁꯤꯜꯂꯒ ꯐꯥꯔꯛꯏꯕꯁꯦ ꯀꯅꯥꯅ ꯐꯥꯍꯟꯕꯅꯣꯕ? ꯁꯤꯗꯒꯤ ꯍꯦꯟꯕ ꯀꯔꯤꯅꯣꯕ ꯑꯃꯨꯛ ꯊꯣꯛꯂꯛꯀꯗꯣꯏꯁꯦ? ꯄ꯭ꯔꯖꯥ, ꯁꯔꯀꯥꯔꯒꯤ ꯑꯥꯔꯃꯔꯤꯗꯒꯤ ꯅꯣꯡꯃꯩ ꯂꯥꯛꯑꯒ ꯑꯩꯈꯣꯏ ꯏꯁꯥ ꯀꯟꯖꯔꯛꯑꯕꯅꯦꯕ, ꯍꯧꯖꯤꯛꯁꯨ ꯀꯜꯂꯤꯕꯅꯦꯕ꯫ ꯍꯧꯖꯤꯛꯁꯨ ꯍꯥꯏꯔꯤꯁꯦ, ꯑꯩꯈꯣꯏ ꯏꯔꯥꯡ ꯂꯣꯏꯗ꯭ꯔꯤ ꯐꯥꯎꯕꯗꯤ ꯑꯩꯈꯣꯏꯗꯒꯤ ꯅꯣꯡꯃꯩ ꯂꯧꯕ ꯌꯥꯔꯣꯏ ꯍꯥꯏꯕꯁꯦ, ꯃꯁꯤ ꯒ꯭ꯔꯦꯠ ꯖꯣꯟ ꯑꯞꯔꯥꯏꯖꯤꯡꯗꯒꯤ ꯍꯦꯟꯅ ꯀꯟꯕ ꯑꯞꯔꯥꯏꯖꯤꯡꯅꯦꯕ꯫ ꯃꯇꯝꯗꯨꯗ ꯑꯩꯈꯣꯏ ꯚꯥꯏꯑꯣꯂꯦꯟꯁ ꯌꯥꯎꯗꯦꯕ꯫ ꯇꯧꯕꯇꯕꯨ ꯃꯇꯝꯗꯨꯗ ꯄ꯭ꯔꯖꯥꯅ ꯊꯣꯛꯂꯒ ꯇꯧꯔꯤꯁꯦ ꯀꯩꯅꯣꯗ, ꯄꯣꯂꯤꯇꯤꯀꯦꯜ ꯄꯥꯔꯇꯤ, ꯀꯪꯒ꯭ꯔꯦꯁꯄꯨ ꯑꯣꯏꯔꯣ, BJPꯕꯨ ꯑꯣꯏꯔꯣ, NPPꯕꯨ ꯑꯣꯏꯔꯣ, CPIꯕꯨ ꯑꯣꯏꯔꯣ, ꯂꯣꯏꯅꯃꯛ ꯑꯦꯇꯦꯛ ꯇꯧꯕꯅꯦꯕ꯫ ꯑꯗꯒꯤ ꯆꯤꯐ ꯃꯤꯅꯤꯁꯇꯔꯒꯤ ꯕꯪꯒ꯭ꯂꯣ ꯑꯦꯇꯦꯛ ꯇꯧꯏ, ꯒꯣꯚꯔꯅꯔꯒꯤ ꯕꯪꯒ꯭ꯂꯣꯗ ꯇꯝꯁꯤꯜꯂꯛꯏ, ꯑꯦꯇꯦꯛ ꯇꯧꯕ ꯉꯝꯗꯦ꯫ ꯑꯦꯁꯦꯝꯕ꯭ꯂꯤ ꯃꯩ ꯊꯥꯔꯤꯕꯅꯦꯕ꯫ ꯄꯣꯂꯤꯇꯤꯛꯁꯀ ꯃꯔꯤ ꯂꯩꯅꯕ ꯂꯣꯏꯅꯃꯛꯁꯦ ꯅꯈꯣꯏꯅ ꯇꯧꯔꯤꯕꯁꯦ ꯄ꯭ꯔꯖꯥ ꯋꯥꯍꯜꯂꯦ ꯍꯥꯏꯗꯅ ꯃꯣꯏꯗ ꯑꯣꯟꯁꯤꯜꯂꯒ ꯇꯧꯕꯅꯤ꯫ ꯑꯩꯈꯣꯏ ꯀꯝꯃꯨꯅꯤꯇꯤ ꯑꯝꯇ ꯁꯣꯛꯅꯗꯦꯕ꯫ ꯑꯗꯨꯒ ꯍꯟꯗꯛꯇꯤ ꯀꯝꯃꯨꯅꯤꯇꯤ ꯑꯦꯇꯦꯛ ꯇꯧꯔꯛꯄ ꯃꯇꯝꯁꯤꯗ ꯑꯩꯈꯣꯏꯅ ꯑꯩꯈꯣꯏ ꯀꯟꯖꯕꯅꯦꯕ꯫ ꯍꯣꯏ, ꯂꯝꯐꯦꯜꯗ ꯂꯩꯔꯝꯕ, ꯏꯝꯐꯥꯜꯗ ꯂꯩꯔꯝꯕꯗꯨꯗꯤ ꯃꯗꯨ ꯂꯃꯟ ꯈꯨꯝꯕ ꯑꯣꯏꯅ ꯉꯥꯏꯍꯥꯛꯇꯒꯤ ꯁꯥꯎꯈꯤꯕ ꯑꯣꯏꯅ ꯇꯧꯕ ꯋꯥꯅꯤ꯫ ꯉꯁꯤꯐꯥꯎꯗ ꯑꯩꯈꯣꯏ ꯍꯦꯛꯇ ꯑꯩꯈꯣꯏ ꯃꯗꯨꯗ ꯆꯪꯁꯤꯜꯂꯁꯤ ꯀꯥꯏꯅ ꯈꯨꯠꯂꯥꯏꯒ ꯄꯥꯏꯔꯒ ꯃꯈꯣꯏꯒꯤ ꯈꯨꯟꯗ ꯇꯧꯔꯨꯕ꯭ꯔꯣ? ꯍꯣꯏ, ꯀꯩꯅꯣ ꯈꯔ ꯇꯧꯏꯀꯣ, ꯑꯋꯥꯡꯂꯣꯝꯗ ꯈꯔ ꯇꯧꯏ, ꯑꯗꯨꯁꯨ ꯃꯈꯣꯏꯅ ꯃꯊꯛꯇꯒꯤ ꯌꯥꯝ ꯍꯦꯟꯖꯜꯂꯛꯄꯗꯒꯤ ꯑꯩꯈꯣꯏ ꯉꯥꯛꯊꯣꯛꯆꯅꯕ ꯑꯩꯈꯣꯏ ꯏꯟꯊꯣꯛꯄꯅꯦꯕ꯫ ꯑꯗꯨꯒ ꯃꯗꯨꯗ ꯑꯣꯟꯅ ꯇꯩꯅꯅꯀꯣ, ꯌꯥꯝ ꯆꯥꯎꯈ꯭ꯔꯕ ꯄꯣꯂꯤꯇꯤꯀꯦꯜ ꯐꯣꯔꯁ ꯑꯃꯅ "Both communities are perpetrator" ꯍꯥꯏꯕꯁꯦ ꯀꯔꯤꯅꯣ? ꯑꯩꯒꯤꯗꯤ ꯃꯗꯨ ꯑꯥꯔꯊ ꯍꯟꯅꯤꯡꯉꯦꯕ꯫ ꯑꯩꯈꯣꯏ ꯃꯤꯇꯩꯗ ꯄꯥꯔꯄꯤꯇ꯭ꯔꯦꯇꯔꯅ ꯍꯥꯏꯕꯁꯦ ꯃꯁꯤ ꯁꯦꯡꯗꯣꯛꯄꯤꯌꯣ꯫ ꯑꯗꯨꯒ ꯃꯈꯣꯏꯒꯤ ꯑꯣꯐꯤꯁꯤꯌꯦꯜ ꯑꯣꯏꯕ ꯄꯣꯠ ꯊꯝꯕꯤꯌꯣꯕ꯫ ꯃꯔꯝꯗꯤ ꯀꯩꯅꯣ, ꯃꯣꯏ ꯄꯣꯂꯤꯇꯤꯀꯦꯜ ꯀꯩꯅꯣꯗ ꯃꯈꯣꯏꯅ ꯚꯣꯠ ꯂꯦꯞꯄ ꯃꯇꯝꯗ ꯃꯈꯣꯏꯒꯤ ꯃꯦꯅꯤꯐꯦꯁꯇꯣꯗ ꯌꯥꯎꯈ꯭ꯔꯕꯅꯦꯕ꯫ ꯄ꯭ꯔꯖꯥꯅ ꯄꯥꯝꯕ ꯇꯥꯔꯒꯗꯤ ꯃꯈꯣꯏꯒꯤ ꯑꯄꯥꯝꯕ ꯄꯤꯒꯅꯤ, ꯄꯣꯂꯤꯇꯤꯀꯦꯜ ꯁꯣꯂꯨꯁꯟ ꯄꯤꯅꯤ ꯍꯥꯏꯗꯅ꯫ ꯃꯗꯣ ꯅꯥꯒꯥꯁꯨ ꯂꯩꯕꯥꯛ ꯑꯇꯣꯞꯄ ꯑꯃ ꯄꯥꯝꯃꯤ, ꯃꯈꯣꯏꯁꯨ ꯂꯩꯕꯥꯛ ꯑꯇꯣꯞꯄ ꯑꯃ ꯄꯥꯝꯃꯤ, ꯃꯤꯇꯩꯅ ꯀꯥꯏꯕ ꯌꯥꯔꯣꯏ ꯍꯥꯏ꯫ ꯑꯗꯨꯗꯤ ꯃꯆꯦꯠ ꯃꯆꯦꯠ ꯄꯤꯗꯧꯔꯤꯕ꯭ꯔꯥꯕ? ꯑꯁꯤꯒꯨꯝꯕꯁꯤ ꯁꯦꯡꯕꯤꯌꯣꯕ꯫ ꯑꯗꯒꯤ ꯑꯃꯨꯛ ꯑꯇꯣꯞꯄ ꯑꯃꯅ ꯍꯧꯖꯤꯛ ꯅꯣꯏ ꯀꯨꯀꯤꯅ ꯕꯣꯝ ꯊꯥꯗꯔꯤꯁꯦ ꯊꯥꯗꯒꯅꯨ ꯍꯥꯏꯕꯤꯌꯣꯕ꯫ ꯉꯁꯥꯏꯒꯤꯀꯣ ꯃꯌꯥꯏꯗ ꯁꯤꯗꯤ ꯇꯧꯁꯤꯟꯅꯗꯅ ꯇꯥꯏꯅ ꯑꯩꯈꯣꯏꯗꯗꯤ, ꯑꯩꯈꯣꯏꯒꯤ ꯃꯤꯠꯌꯦꯡꯗꯗꯤꯀꯣ central government is same thing꯫ ꯑꯃꯅ ꯄꯥꯡꯒꯦꯔꯥ ꯑꯃꯅ ꯄꯥꯡꯒꯦꯔꯥ ꯃꯅꯤꯄꯨꯔꯒꯤ ꯏꯟꯇꯔꯦꯁꯇ ꯋꯥꯛ ꯇꯧꯗꯦꯕ ꯑꯩꯈꯣꯏꯅ ꯎꯖꯕꯗꯀꯣ꯫ ꯑꯗꯨꯕꯨ ꯍꯧꯖꯤꯛꯇꯤ ꯑꯦꯔꯤꯌꯦꯜ ꯕꯣꯝꯕꯤꯡ ꯍꯥꯏꯁꯦ, it is very dangerous꯫ ꯄ꯭ꯔꯖꯥꯒꯤ ꯃꯊꯛꯇ, ꯄ꯭ꯔꯖꯥ ꯃꯤꯆꯝꯒꯤ ꯃꯊꯛꯇ ꯁꯨꯃꯥꯏꯅ ꯕꯣꯝ ꯊꯥꯗꯕꯁꯦ ꯄ꯭ꯔꯤꯊꯤꯕꯤꯒꯤ ꯀꯔꯝꯕ ꯃꯇꯝꯗ ꯆꯠꯅꯈꯤꯒꯦꯕ? ꯊꯥꯏꯅ ꯂꯥꯏ ꯍꯥꯛꯇꯛꯇꯩꯁꯨ ꯇꯧꯅꯔꯛꯇꯦꯕ꯫ ꯃꯇꯝ ꯑꯃꯗ ꯄꯥꯈꯪꯕꯒ ꯀꯣ, ꯑꯩꯈꯣꯏꯒꯤ ꯀꯩꯅꯣꯒ, ꯄꯣꯏꯔꯩꯇꯣꯟꯒ ꯇꯧꯅꯈ꯭ꯔꯤꯗꯣ ꯀꯩꯅꯣ? ꯂꯥꯟ ꯇꯧꯅꯕꯒꯤ ꯃꯍꯨꯠꯇꯤ ꯑꯩꯒ ꯅꯪꯒ ꯑꯉꯝꯕ ꯁꯛꯅꯁꯤ ꯍꯥꯏꯗꯅ ꯃꯨꯛꯅꯥꯗ ꯇꯧꯔꯒ ꯄꯥꯈꯪ ꯑꯃꯅ ꯊꯥꯔꯒ ꯇꯧꯈꯤꯕ ꯅꯠꯇ꯭ꯔꯣ? ꯑꯗꯩ ꯂꯥꯏꯁꯅꯥ ꯂꯧꯗꯨꯅ ꯂꯩꯅꯈꯤꯕ ꯅꯠꯇ꯭ꯔꯥ ꯍꯥꯏꯕ? ꯌꯥꯝꯅ ꯌꯥꯝꯅ ꯆꯥꯎꯈꯠꯈ꯭ꯔꯕ ꯄꯣꯠꯅꯦꯕ ꯁꯤ꯫ ꯃꯔꯝꯗꯤ ꯀꯩꯅꯣꯗ ꯑꯩꯈꯣꯏꯗꯤ ꯂꯥꯟ ꯇꯧꯅꯔꯒꯁꯨ ꯑꯩꯅ ꯉꯝꯃꯦ, ꯑꯩꯒꯤ ꯄ꯭ꯔꯖꯥ, ꯅꯪꯅ ꯉꯝꯃꯦ, ꯅꯪꯒꯤ ꯄ꯭ꯔꯖꯥ, ꯑꯗꯣ ꯑꯩꯈꯣꯏ ꯃꯀꯣꯛ ꯑꯅꯤ ꯌꯦꯡꯅꯔꯁꯤ ꯍꯥꯏꯗꯅ ꯇꯧꯅꯈꯤꯕꯅꯦꯕ ꯑꯗꯨꯗ ꯀꯣ꯫ ꯑꯗꯣ ꯑꯗꯨꯃꯥꯏꯅ ꯇꯧꯗꯅ ꯉꯁꯥꯏꯒꯤ ꯂꯥꯟꯒꯤ ꯅꯤꯌꯣꯝ ꯂꯩ, ꯂꯥꯟꯃꯛꯁꯨ ꯅꯠꯇꯦ, ꯑꯗꯣ ꯍꯧꯖꯤꯛꯇꯤ ꯂꯥꯟ ꯑꯣꯜꯂꯦ꯫ ꯑꯩ ꯉꯁꯥꯏ ꯍꯥꯏꯖꯕꯗꯣ, ꯀꯨꯀꯤ ꯖꯣꯃꯤꯒꯤ ꯍꯧꯖꯤꯛꯁꯦ ꯑꯦꯌꯥꯔ ꯐꯣꯔꯁ ꯆꯤꯡꯈꯠꯂꯛꯑꯕꯅꯦꯕ꯫ It is ꯀꯌꯥꯝ ꯗꯦꯟꯖꯔꯁ ꯑꯣꯏꯔꯛꯑꯦ ꯑꯗꯨ ꯌꯦꯡꯉꯣꯕꯁꯦ꯫ ꯁꯤꯗꯩꯁꯤꯗ ꯑꯗꯨꯅ ꯑꯗꯥꯅ ꯀꯥꯏꯖꯧ ꯁꯤ ꯉꯥꯡꯕ, ꯉꯔꯥꯡꯁꯨ ꯄ꯭ꯔꯅꯕꯅꯦ ꯇꯧꯒꯦ, ꯃꯣꯏ ꯃꯁꯦꯟ ꯀꯣ ꯄꯣꯂꯤꯇꯤꯀꯦꯜ ꯑꯣꯏꯕ ꯄꯣꯠ ꯌꯥꯎꯔꯦ, ꯑꯩ ꯌꯥꯎꯍꯟꯅꯤꯡꯗꯦꯕ꯫ ꯃꯔꯝꯗꯤ ꯀꯩꯅꯣꯗ, FMR ꯀꯅꯥꯅ ꯌꯥꯏ, ꯀꯅꯥꯅ ꯌꯥꯗꯦꯒꯦꯗꯣ ꯃꯇꯝꯁꯦ ꯂꯣꯏ ꯍꯦꯜꯂꯦ꯫ ꯂꯦꯡꯉꯨꯕ ꯅꯈꯨꯠꯁꯤꯡꯗꯣ ꯀꯌꯥꯝ ꯁꯥꯊꯤꯔꯤꯒꯦꯁꯦ ꯍꯧꯖꯤꯛ ꯑꯩꯈꯣꯏ ꯈꯪꯉꯛꯑꯦꯕ꯫ ꯑꯗꯨꯅ ꯈꯨꯠ ꯑꯝꯇ ꯂꯦꯡꯕꯤꯔꯅꯣꯕ ꯀꯣ, ꯈꯨꯠ ꯑꯝꯇ ꯂꯦꯡꯕꯤꯔꯅꯨ꯫ ꯍꯧꯖꯤꯛ ꯅꯍꯥꯟ ꯉꯔꯥꯡꯒꯤꯁꯤꯗ ꯇꯥꯝꯅꯤꯀꯣ, ꯀꯩꯅꯣꯗꯨꯅ ꯍꯥꯏꯌꯦꯕ, ꯃꯥꯒꯤ ꯑꯃ ꯍꯥꯟꯅ ꯈꯔ ꯆꯥꯎꯕ ꯍꯧꯖꯤꯛꯀꯤ ꯃꯣꯏ ꯀꯩꯅꯣ ꯀꯨꯀꯤ ꯀꯔꯤꯒꯤ ꯅꯦꯁꯅꯦꯜ ꯑꯦꯂꯥꯌꯟꯁꯀꯤꯗꯨꯅ ꯍꯥꯏꯕ, "ꯑꯁ, ꯑꯩꯈꯣꯏꯗꯤ ꯏꯟꯗꯤꯌꯥꯒꯤ ꯃꯊꯛꯇ ꯉꯁꯤꯐꯥꯎ ꯂꯥꯟ ꯍꯧꯈꯤꯗ꯭ꯔꯤ꯫ ꯂꯥꯟ ꯍꯧꯗ ꯇꯥꯔꯒꯗꯤ ꯀꯔꯤꯒꯤ ꯁꯨ ꯇꯧꯔꯤꯕ?" ꯍꯣꯏ, ꯏꯟꯗꯤꯌꯥꯒꯤ ꯃꯊꯛꯇ ꯂꯥꯟ ꯍꯧꯗꯕ ꯃꯣꯏꯒ ꯏꯟꯗꯤꯌꯥ ꯒꯣꯔꯃꯦꯟꯒ ꯀꯔꯤꯒꯤ ꯁꯨ ꯇꯧꯅꯕꯅꯣꯕ? 2008ꯇ ꯁꯨ ꯄꯨꯁꯜꯂꯝꯃꯤꯗꯣ ꯀꯩꯒꯤꯅꯣꯕ? ꯃꯣꯏ ꯄ꯭ꯔꯥꯏꯚꯦꯠ ꯑꯥꯔꯃꯤ ꯁꯥꯒꯠꯄ ꯅꯠꯇ꯭ꯔꯕ? ꯍꯧꯖꯤꯛꯁꯨ ꯑꯗꯨꯝ ꯍꯥꯏꯔꯤꯕ꯫ ꯏꯟꯁꯔꯖꯦꯟꯁꯤ ꯅꯠꯇꯦ꯫ ꯏꯟꯁꯔꯖꯦꯟꯁꯤ ꯅꯠꯇꯦ, ꯑꯗꯨ ꯇꯥꯔꯗꯤ ꯄ꯭ꯔꯥꯏꯚꯦꯠ ꯑꯥꯔꯃꯤ ꯁꯥꯒꯠꯄ ꯅꯠꯇ꯭ꯔꯕ? ꯑꯩ ꯍꯧꯖꯤꯛ ꯐꯥꯎꯗ ꯃꯣꯏꯅ ꯇꯧꯔꯤꯕ ꯄꯣꯠꯁꯤ ꯀꯩꯅꯣ? ꯏꯟꯗꯤꯌꯥ ꯒꯣꯔꯃꯦꯟꯅ ꯇꯨꯃꯤꯟꯅ ꯂꯩꯁꯜꯂꯤꯁꯤ ꯀꯔꯤꯅꯣ? ꯑꯗꯨꯒ ꯁꯤꯗꯩꯁꯤꯗ ꯐꯣꯔꯦꯟ ꯄꯋꯥꯔ ꯃꯌꯥꯝ ꯆꯪꯁꯤꯜꯂꯛꯑꯦ ꯀꯣ꯫ ꯑꯩꯈꯣꯏꯁꯤ ꯃꯣꯏ ꯃꯌꯥꯝꯒꯤ ꯁꯥꯟꯅꯐꯝ ꯕꯦꯛꯒ꯭ꯔꯥꯎꯟ ꯂꯥꯕ? ꯑꯗꯨ ꯁꯤꯗꯩꯁꯤꯗ ꯑꯩꯈꯣꯏꯒ ꯌꯥꯝꯅ ꯀꯣ, ꯀꯩꯅꯣ, ꯀꯝꯃꯨꯅꯦꯜ ꯍꯥꯔꯃꯅꯤ ꯑꯣꯏꯅ ꯂꯩꯃꯤꯟꯅꯖꯔꯛꯄ ꯑꯩꯈꯣꯏ ꯀꯝꯃꯨꯅꯤꯇꯤ ꯃꯌꯥꯝ, ꯃꯃꯤꯡ ꯑꯃ ꯊꯣꯟꯒꯦꯔꯥ ꯑꯃ ꯊꯣꯟꯒꯦꯔꯥ, ꯃꯗꯨ ꯀꯥꯏꯗꯅꯕ ꯂꯩꯕ ꯐꯩ꯫ ꯃꯗꯨꯗ ꯃꯄꯥꯟꯗꯒꯤ ꯃꯤꯅ ꯂꯥꯛꯑꯒ ꯏꯟꯁꯤꯟꯕꯗꯣ, ꯑꯗꯨꯁꯨ ꯑꯩꯈꯣꯏ ꯂꯧꯍꯟꯖꯅꯤꯡꯗꯦ꯫ ꯑꯗꯨꯅ ꯌꯥꯝ ꯁꯝꯅ ꯍꯥꯏꯔꯕꯗ ꯑꯩꯒꯤ ꯋꯥꯈꯜꯗꯗꯤꯀꯣ, ꯑꯩꯈꯣꯏ ꯍꯧꯖꯤꯛ ꯐꯅꯌꯥꯝ ꯇꯧ ꯇꯥꯔꯒꯁꯨ ꯑꯩꯈꯣꯏꯒꯤ ꯀꯣ, ꯏꯒꯤ ꯑꯣꯏꯕ ꯃꯔꯤ ꯃꯌꯥꯝ ꯂꯩꯔꯤ, ꯑꯩꯈꯣꯏꯒ ꯃꯣꯏꯒ ꯆꯥꯎꯔꯨ ꯃꯧꯔꯨꯅꯕ ꯂꯥꯛꯄ ꯉꯥꯛꯇꯅꯤ, ꯃꯗꯨ ꯃꯥꯡꯕ ꯁꯨꯡꯌꯥ ꯌꯥꯔꯣꯏ ꯀꯣ꯫ ꯑꯗꯨꯅ ꯁꯤꯒꯤ ꯃꯌꯥꯝꯁꯤ ꯂꯩꯕꯅꯤꯅ ꯑꯩꯒꯤ ꯋꯥꯈꯜꯗꯗꯤꯀꯣ, ꯍꯧꯖꯤꯛꯀꯤ ꯂꯩꯔꯤꯕ ꯃꯣꯏꯒꯤ ꯍꯧꯖꯤꯛ ꯕꯣꯝꯕꯤꯡ ꯇꯧꯕꯁꯦ, it is a very serious matter. ꯑꯗꯨ ꯃꯣꯗꯤꯁꯨ, ꯀꯣ, ꯑꯩꯈꯣꯏꯒꯤ ꯀꯣ, ꯑꯣꯅꯔꯦꯕꯜ ꯃꯣꯗꯤꯁꯨ, ꯑꯣꯅꯔꯦꯕꯜ ꯍꯣꯝ ꯃꯤꯅꯤꯁꯇꯔꯁꯨ ꯇꯨꯃꯤꯟꯅ ꯂꯩꯕ ꯁꯨꯡꯌꯥ ꯌꯥꯔꯣꯏ꯫ ꯅꯣꯡ ꯅꯤꯅꯤꯁꯤ ꯃꯅꯨꯡꯗ ꯑꯩꯗꯤ ꯃꯥꯁꯦ ꯋꯥꯍꯩ ꯈꯔꯗꯤ ꯁꯣꯏꯗꯅ ꯊꯣꯛꯂꯛꯀꯗ꯭ꯔꯥ ꯍꯥꯏꯅ ꯈꯜꯂꯤ꯫ ꯃꯔꯝꯗꯤ ꯀꯩꯒꯤꯅꯣ, ꯍꯧꯖꯤꯛ ꯃꯄꯥꯟꯗꯒꯤ ꯍꯧꯖꯤꯛ ꯃꯤ ꯌꯥꯝ ꯆꯪꯉꯛꯏꯕ ꯍꯧꯖꯤꯛꯀꯣ꯫ ꯍꯧꯖꯤꯛ ꯕꯣꯝꯁꯤ ꯀꯩꯅꯣ ꯍꯥꯏꯔꯤ, ꯃꯣꯏꯅ ꯍꯥꯏꯕꯗ ꯃꯣꯔꯇꯥꯔꯅꯦ ꯍꯥꯏꯔꯤꯕꯀꯣ꯫ ꯃꯣꯔꯇꯥꯔꯁꯤ ꯁꯨꯖꯜꯂꯒ ꯄꯣꯈꯥꯏꯕ ꯑꯣꯏꯔ ꯃꯥꯜꯂꯦꯕꯀꯣ꯫ ꯑꯗꯨꯅ ꯉꯁꯥꯏ ꯃꯣꯏ ꯑꯥꯏꯗꯦꯟꯇꯤꯐꯥꯏ ꯇꯧꯈ꯭ꯔꯦ, ꯀꯔꯝꯕ ꯃꯣꯔꯇꯥꯔꯅꯣꯗꯣ ꯑꯥꯏꯗꯦꯟꯇꯤꯐꯥꯏ ꯇꯧꯈ꯭ꯔꯦꯕꯀꯣ꯫ ꯑꯗꯨꯅ ꯃꯁꯤ ꯂꯩꯕꯅꯤꯅ, ꯌꯥꯝ ꯅꯨꯡꯉꯥꯏꯖꯩ ꯑꯣꯖꯥ꯫ ꯑꯩꯈꯣꯏꯒꯤ ꯀꯩꯅꯣꯗ ꯑꯩ ꯑꯣꯖꯥ ꯃꯅꯥꯎꯇꯣꯟꯗ ꯂꯥꯛꯆꯒꯦ꯫ ꯑꯣꯖꯥ, ꯑꯩꯈꯣꯏꯒꯤ ꯍꯧꯖꯤꯛꯀꯤ ꯀꯩꯅꯣꯁꯦ, ꯍꯧꯖꯤꯛꯀꯤ ꯅꯦꯁꯅꯦꯜ ꯃꯦꯗꯤꯌꯥ ꯃꯌꯥꯝꯗꯁꯨ, ꯏꯚꯟ ꯏꯟꯇꯔꯅꯦꯁꯅꯦꯜ ꯃꯦꯗꯤꯌꯥ ꯃꯌꯥꯝꯗ ꯅꯩꯅꯗꯅ ꯑꯩꯈꯣꯏꯁꯦ ꯍꯧꯖꯤꯛꯇꯤ ꯃꯣꯏꯁꯦ ꯍꯥꯟꯅ ꯀꯨꯀꯤꯅ ꯇꯧꯁꯤꯟꯅꯔꯝꯕ, ꯍꯥꯏꯔꯝꯕ ꯄ꯭ꯔꯣꯄꯥꯒꯟꯗꯥ ꯃꯌꯥꯝꯁꯤꯒꯤ ꯃꯤꯀꯞ ꯊꯣꯛꯂꯛꯄ ꯒ꯭ꯌꯥꯟ ꯇꯥꯕ ꯑꯣꯏꯅ ꯐꯣꯔꯦꯟ ꯑꯦꯒ꯭ꯔꯦꯁꯟꯅꯤ, ꯑꯗꯨꯒ ꯖꯤꯅꯣꯁꯥꯏꯠ ꯆꯠꯊꯔꯦ ꯍꯥꯏꯕꯁꯤ ꯌꯥꯝꯅ ꯀ꯭ꯂꯤꯌꯥꯔ ꯑꯣꯏꯅ ꯎꯠꯄꯒꯤ ꯃꯌꯥꯝ ꯅꯩꯅꯗꯅ ꯉꯔꯥꯡ ꯅꯍꯥꯟꯁꯤꯗꯒꯤ ꯇꯧꯗꯅ ꯃꯅꯤꯄꯨꯔꯒꯤ ꯄꯥꯎ ꯉꯥꯛꯇ ꯑꯩꯈꯣꯏ ꯁꯤꯗ ꯑꯣꯏꯔꯤ ꯍꯥꯏꯕ ꯇꯥꯔꯦ, ꯑꯣꯀꯨꯄꯥꯏ ꯇꯧꯔꯀꯥꯟꯗ ꯆꯠꯂꯤ꯫ ꯑꯗꯣ ꯁ꯭ꯋꯥꯏ ꯃꯇꯥꯡꯁꯤꯗ ꯑꯩꯈꯣꯏꯒꯤ ꯑꯗꯨꯝ ꯃꯃꯥꯡꯗ ꯀꯩꯅꯣ ꯃꯇꯦꯛ ꯑꯃ ꯍꯥꯞꯆꯈꯤꯕ ꯑꯩꯈꯣꯏꯒꯤ MPꯅ ꯊꯝꯕꯤꯈꯤꯕ ꯋꯥꯐꯝꯁꯦ ꯍꯥꯏꯕ ꯇꯥꯔꯦ꯫ ꯃꯁꯤ ꯃꯇꯥꯡꯁꯤꯗꯩꯗ ꯑꯣꯖꯥ, ꯍꯧꯖꯤꯛꯀꯤ ꯕꯣꯠ ꯀꯝꯃ꯭ꯌꯨꯅꯤꯇꯤꯁ ꯄꯔꯄꯦꯇ꯭ꯔꯦꯇꯔ ꯍꯥꯏꯕ ꯃꯁꯤꯅ ꯁꯣꯛꯂꯛꯀꯗꯕ, ꯑꯗꯣ ꯑꯩꯈꯣꯏꯒꯤ MPꯅ ꯍꯥꯏꯕ꯭ꯔꯣ? ꯑꯩꯗꯤ ꯑꯦꯡꯀꯔꯅ ꯍꯥꯏꯕꯅꯦ꯫ ꯅꯣ, ꯅꯣ, ꯅꯣ꯫ ꯑꯩ ꯃꯥꯅ ꯍꯥꯏ꯫ ꯃꯥ ꯃꯁꯥ ꯍꯥꯏ꯫ ꯑꯗꯨ ꯀꯃꯥꯏꯅ ꯁ꯭ꯋꯥꯏꯒꯤ ꯃꯇꯥꯡꯁꯦ ꯑꯣꯖꯥ ꯀꯃꯥꯏꯅ ꯊꯝꯕꯤꯅꯤ? ꯑꯩ ꯑꯗꯨꯒꯤ ꯄꯥꯎꯈꯨꯝꯗꯨ ꯈꯨꯝꯗ꯭ꯔꯤꯉꯩꯗꯀꯣ, ꯑꯩ ꯀꯣꯡꯒ꯭ꯔꯦꯁꯀꯤ ꯁ꯭ꯄꯣꯛꯁ ꯄꯥꯔꯁꯟ ꯑꯃ ꯑꯣꯏꯅ ꯋꯥꯐꯝ ꯈꯤꯇꯪ ꯑꯩ ꯋꯥꯃꯥꯡ ꯌꯥꯟꯒꯦꯀꯣ꯫ ꯍꯦꯟꯅ ꯐꯍꯟꯅꯤꯡꯕꯗꯒꯤ ꯍꯦꯟꯅ ꯑꯩꯈꯣꯏꯒꯤ ꯏꯃꯣꯁꯅꯦꯜ ꯑꯣꯏꯕ ꯍꯥꯏꯒꯗ꯭ꯔꯥ, ꯃꯌꯥꯝ ꯁꯖꯦꯁꯟ ꯇꯧꯅꯔꯤꯅꯤ꯫ ꯑꯩꯈꯣꯏ ꯂꯥꯔꯅꯦꯠ, ꯑꯩꯈꯣꯏꯒꯤ ꯇꯥꯃꯣ, ꯁꯦꯅꯤꯌꯔ ꯑꯦꯗꯚꯣꯀꯦꯠ ꯍꯥꯏꯇꯥꯔꯦ, ꯍꯥꯟꯅꯒꯤ ꯀꯩꯅꯣꯒꯤ ꯍ꯭ꯌꯨꯃꯦꯟ ꯔꯥꯏꯠꯁ ꯀꯃꯤꯁꯟꯒꯤꯁꯨ ꯑꯦꯛꯇꯤꯡ ꯆꯤꯌꯥꯔꯃꯦꯟ ꯑꯩꯈꯣꯏ ꯇꯥꯃꯣ ꯃꯅꯤꯅꯀ ꯉꯁꯥꯏꯒꯤ ꯑꯩꯈꯣꯏꯗꯤ ꯑꯣꯄꯣꯖꯤꯁꯟ ꯍꯦꯟꯅ ꯀꯟꯈꯠꯍꯟꯅꯤꯡꯉꯤꯅꯤꯀ ꯍꯥꯏꯗꯣ, ꯄ꯭ꯔꯖꯥꯒꯤ ꯁꯦꯟꯇꯤꯃꯦꯟꯁꯤꯗ ꯉꯁꯥꯏꯒꯤ ꯏꯁꯥꯒꯤ ꯊꯃꯣꯏꯁꯤꯗ ꯌꯥꯔꯛꯇꯕꯅꯦꯕ꯫ ꯑꯗꯣ ꯑꯩꯗꯤ ꯑꯩꯈꯣꯏ ꯀꯣꯡꯒ꯭ꯔꯦꯁ ꯑꯃꯗꯤ ꯀꯣꯡꯒ꯭ꯔꯦꯁꯀ ꯆꯠꯃꯤꯟꯅꯔꯤꯕ ꯑꯩꯈꯣꯏ ꯏꯟꯗꯤꯌꯥ ꯕ꯭ꯂꯣꯛ ꯍꯥꯏꯇꯥꯔꯦ ꯇꯥꯃꯣꯀꯣ, ꯕꯦꯁ ꯂꯦꯚꯦꯜꯗ ꯋꯥꯛ ꯇꯧꯔꯤ꯫ ꯑꯩꯈꯣꯏꯅ ꯇꯧꯗꯕ ꯂꯩꯇ꯭ꯔꯦ ꯍꯥꯏꯇꯥꯔꯦ꯫ Aꯗꯩꯅ Z ꯐꯥꯎꯁꯤ ꯉꯝꯕꯈꯩ ꯇꯧꯔꯤꯑꯕ꯫ ꯑꯩꯈꯣꯏ ꯗꯤꯃꯥꯟ ꯇꯧꯐꯝ, ꯑꯗꯒꯤ ꯍꯥꯏꯕ ꯌꯥꯕ, ꯑꯦꯄ꯭ꯔꯣꯆ ꯇꯧꯕ ꯌꯥꯕ, ꯒꯣꯚꯔꯅꯔ, ꯄ꯭ꯔꯥꯏꯝ ꯃꯤꯅꯤꯁꯇꯔ, ꯄ꯭ꯔꯁꯤꯗꯦꯟ, ꯑꯗꯒꯤ ꯍꯦꯛ ꯂꯩꯕ ꯄꯨꯝꯅꯃꯛꯁꯦ ꯇꯧꯔꯤ꯫ ꯑꯗꯣ ꯑꯁꯣꯝꯗꯒꯤ ꯇꯥꯒꯗꯧꯕ ꯀꯥꯡꯕꯨꯅ ꯇꯥꯔꯛꯇꯕꯗꯨꯅ ꯇꯣꯉꯥꯟꯕ ꯋꯥꯐꯝꯅꯤꯀꯣ꯫ ꯑꯗꯨꯋꯥꯏꯗ ꯄꯦꯟꯕꯤꯗꯗꯅ ꯍꯥꯏꯔꯤꯕꯅꯤ꯫ ꯑꯩꯈꯣꯏ ꯌꯥꯝꯅ ꯀꯟꯕ, ꯑꯩꯈꯣꯏꯒꯤ ꯑꯦꯁꯦꯝꯕ꯭ꯂꯤꯗ ꯑꯥꯎꯠ ꯑꯣꯐ 60ꯗ ꯀꯣꯡꯒ꯭ꯔꯦꯁꯁꯤ MLA ꯃꯉꯥꯗꯅꯤ꯫ ꯑꯗꯨꯕꯨ ꯁꯤꯒꯤ ꯃꯉꯥꯁꯤ ꯀꯤꯕꯅꯤꯅ ꯑꯩꯈꯣꯏꯒꯤ ꯑꯣꯅꯔꯦꯕꯜ ꯆꯤꯐ ꯃꯤꯅꯤꯁꯇꯔꯁꯨꯕ ꯀꯣꯡꯒ꯭ꯔꯦꯁꯇꯅꯤ ꯃꯥ ꯉꯥꯡꯉꯤꯁꯤ꯫ ꯑꯦꯅꯤ ꯁ꯭ꯄꯤꯆ ꯄꯤꯕꯗ, ꯑꯦꯅꯤ ꯀꯩꯅꯣꯝ ꯇꯧꯕꯗ ꯀꯣꯡꯒ꯭ꯔꯦꯁꯇ ꯉꯥꯡꯗꯅ ꯑꯗꯨꯝ ꯂꯩꯈ꯭ꯔꯕꯅꯤ꯫ ꯀꯣꯡꯒ꯭ꯔꯦꯁꯁꯤ ꯌꯥꯝ ꯀꯟꯕ, ꯀꯣꯡꯒ꯭ꯔꯦꯁꯁꯤ ꯌꯥꯝꯅ ꯀꯤꯔꯤꯕ ꯍꯥꯏꯇꯥꯔꯦ꯫ ꯑꯗꯒꯤ ꯑꯩꯈꯣꯏꯒꯤ ꯃꯃꯥꯡꯒꯤ ꯍꯧꯈꯤꯕ ꯑꯩꯈꯣꯏꯒꯤ ꯄꯥꯔꯂꯥꯃꯦꯟꯠꯀꯤ ꯁꯦꯁꯟꯗꯣ, ꯑꯗꯨꯗ ꯑꯩꯈꯣꯏ ꯑꯣꯅꯔꯦꯕꯜ MP, ꯑꯩꯈꯣꯏꯒꯤ ꯏꯟꯅꯔꯒꯤ ꯑꯣꯖꯥ ꯕꯤꯃꯣꯟꯅ ꯚꯥꯔꯠ ꯄꯨꯝꯅꯃꯛꯁꯤ ꯃꯌꯥꯝꯁꯤ ꯃꯤꯀꯞ ꯊꯣꯛꯍꯟꯗꯅ, ꯃꯅꯤꯄꯨꯔꯒꯤ ꯑꯆꯧꯕ ꯏꯁꯨꯁꯤꯒꯤ ꯆꯠꯅ ꯀꯥꯡꯂꯣꯟ ꯈꯔ ꯃꯥꯒꯤ ꯇꯦꯟꯖꯕ ꯃꯇꯝꯗꯨꯗ, ꯃꯥꯏ ꯃꯇꯝꯗꯨ ꯁꯥꯡꯅ ꯐꯪꯗꯦ, ꯑꯗꯒꯤ ꯃꯤꯠ ꯅꯥꯏꯠꯀ ꯑꯣꯏꯁꯜꯂꯦꯀꯣ꯫ ꯑꯗꯨꯗ ꯃꯥꯏꯁꯨ ꯐꯪꯉꯤꯕ ꯃꯤꯅꯤꯠ 7 8ꯗꯨ ꯃꯥꯁꯨ ꯉꯝꯖꯕ ꯉꯥꯡꯗꯅ ꯈꯣꯠꯇꯅ ꯇꯧꯖꯩ꯫ ꯑꯗꯒꯤ ꯑꯥꯎꯇꯔꯒꯤ ꯑꯩꯈꯣꯏꯒꯤ ꯑꯣꯅꯔꯦꯕꯜ MP Alfred ꯌꯥꯝ ꯐꯖꯅ ꯊꯝꯕ ꯌꯥꯕ ꯊꯝꯃꯤ꯫ ꯚꯥꯔꯠꯀꯤ ꯄ꯭ꯔꯖꯥ ꯄꯨꯝꯅꯃꯛꯅ ꯑꯩꯈꯣꯏꯒꯤ ꯃꯅꯤꯄꯨꯔꯒꯤ ꯀꯩꯅꯣꯁꯦ, ꯏꯔꯥꯡꯁꯤꯒꯤ ꯔꯨꯠ ꯀꯣꯖꯁꯦ ꯑꯩ ꯈꯪꯉꯛꯄ꯭ꯔꯥ ꯍꯥꯏꯅ ꯈꯜꯂꯦ꯫ ꯑꯗꯨꯅ ꯉꯁꯤꯐꯥꯎꯗ ꯑꯩꯈꯣꯏꯒꯤ ꯑꯣꯅꯔꯦꯕꯜ MP ꯑꯅꯤꯅ, ꯃꯔꯨꯑꯣꯏꯅ ꯑꯩꯈꯣꯏꯒꯤ ꯏꯟꯅꯔꯒꯤ ꯑꯩꯈꯣꯏꯒꯤ ꯃꯩꯇꯩ ꯀꯝꯃꯨꯅꯤꯇꯤꯁꯤ ꯑꯌꯥꯝꯕ ꯁꯣꯛꯄꯅꯤꯅ ꯏꯟꯅꯔ ꯍꯥꯏꯇꯥꯔꯦꯀꯣ, ꯑꯩꯈꯣꯏꯒꯤ ꯑꯣꯖꯥ ꯕꯤꯃꯣꯟꯅ ꯉꯥꯡꯉꯤꯕ ꯁꯛꯏꯕ ꯃꯌꯥꯝꯁꯤ, ꯏꯁꯨꯁꯤꯒꯤ ꯀꯟꯇꯦꯛꯁꯇ ꯃꯥꯅ ꯉꯥꯡꯉꯤ ꯃꯌꯥꯝꯁꯦ ꯉꯁꯤꯐꯥꯎꯗ ꯑꯩꯈꯣꯏꯗꯤ ꯌꯥꯝ ꯋꯟꯗꯔꯐꯨꯜ ꯀꯩꯅꯣꯅꯦꯅ ꯂꯧꯋꯤ꯫ ꯌꯥꯝ ꯐꯖꯕ, ꯁꯤꯗ ꯍꯦꯟꯅ ꯐꯖꯕ ꯂꯩꯇ꯭ꯔꯦ꯫ ꯚꯥꯔꯠꯀꯤ ꯄ꯭ꯔꯖꯥ ꯃꯤꯌꯥꯝ ꯃꯤꯀꯞ ꯊꯣꯛꯍꯜꯂꯤ꯫ ꯅꯦꯁꯅꯦꯜ ꯃꯦꯗꯤꯌꯥꯗ ꯚꯥꯞ ꯇꯥꯅꯕ ꯍꯣꯠꯅꯕꯗ ꯃꯅꯤꯄꯨꯔ ꯃꯤꯌꯥꯝꯅ ꯍꯣꯠꯅꯔꯤꯕ ꯁꯨꯃꯥꯏꯅ ꯃꯥꯁꯨ ꯍꯣꯠꯅꯩ꯫ ꯑꯗꯨꯅ ꯃꯥꯅ ꯉꯥꯡꯉꯛꯏꯕ ꯁꯛꯂꯛꯏꯕ ꯏꯂꯦꯛꯇꯦꯠ ꯄꯥꯔꯁꯟ ꯑꯃ ꯑꯣꯏꯅ ꯇꯧꯔꯛꯄꯁꯤ ꯑꯩꯈꯣꯏ ꯌꯥꯝ, ꯑꯩꯈꯣꯏ ꯄꯥꯔꯇꯤ ꯑꯃ ꯑꯣꯏꯅ ꯑꯩꯗꯤ ꯆꯥꯎꯊꯣꯛꯆꯩꯌꯦꯕ꯫ ꯌꯥꯝ ꯂꯦꯝꯖꯅꯤꯡꯉꯥꯏ ꯑꯣꯏꯕ MP ꯍꯥꯏꯇꯥꯔꯦ꯫ ꯑꯗ ꯃꯥꯒꯤ ꯏꯃꯣꯁꯅꯦꯜ ꯑꯣꯏꯗꯅ ꯃꯥꯒꯤ ꯀꯔꯤꯒꯨꯝꯕ ꯀꯥꯟꯗ ꯃꯥꯒꯤ ꯀꯣ ꯄꯥꯔꯁꯣꯅꯦꯜ ꯂꯥꯏꯟꯗ ꯃꯥ ꯐꯣꯡꯗꯣꯛꯄ ꯋꯥꯍꯩ ꯌꯥꯎꯔꯝꯒꯅꯤ꯫ ꯃꯗꯨꯕꯨ ꯑꯩꯈꯣꯏꯒꯤ ꯍꯧꯖꯤꯛꯀꯤ ꯂꯥꯔꯖꯔ ꯁ꯭ꯀꯦꯜꯗ ꯚꯥꯔꯠꯀꯤ ꯄ꯭ꯔꯖꯥ ꯃꯤꯌꯥꯝꯅ ꯃꯥꯒꯤ ꯁ꯭ꯄꯤꯆꯁꯤ ꯇꯥꯔꯒ ꯄꯤꯔꯛꯄ ꯀꯃꯦꯟꯁꯤꯡ, ꯑꯗꯒꯤ ꯃꯥꯒꯤ ꯚ꯭ꯌꯨꯋꯔ ꯃꯌꯥꯝꯁꯤ ꯌꯦꯡꯕ ꯃꯇꯝꯗꯗꯤ ꯑꯩꯈꯣꯏ ꯑꯣꯖꯥ ꯕꯤꯃꯣꯟꯒꯤ ꯋꯥꯁꯤ ꯌꯥꯝ ꯐꯖꯔꯤ ꯍꯥꯏꯇꯥꯔꯦ꯫ ꯑꯗꯣ ꯁꯤꯗꯩꯁꯤꯗ ꯑꯩꯅ ꯃꯅꯤꯄꯨꯔ ꯃꯤꯌꯥꯝꯗ ꯑꯃꯗꯤ ꯚꯥꯔꯠꯀꯤ ꯃꯤꯌꯥꯝꯗ ꯑꯩꯅ ꯍꯥꯏꯅꯤꯡꯕꯁꯦ, ꯍꯧꯖꯤꯛꯁꯤ ꯕꯣꯠ ꯁꯦꯟꯇꯔ ꯑꯦꯟ ꯁ꯭ꯇꯦꯠꯇ ꯄꯥꯜꯂꯤꯁꯤ BJPꯅ ꯂꯨꯆꯤꯡꯕ ꯒꯚꯔꯟꯃꯦꯟꯠꯅꯦꯕ꯫ ꯑꯗ ꯇꯧꯔꯤꯁꯤ ꯂꯣ ꯑꯦꯟ ꯑꯣꯔꯗꯔꯒ ꯃꯔꯤ ꯂꯩꯅꯕ ꯏꯁꯨꯅꯦꯕ꯫ ꯏꯖꯔꯦꯜꯅ ꯁꯞꯄꯣꯔꯠ ꯇꯧꯔꯝꯕ ꯌꯥꯏ, ꯆꯩꯅꯥꯅ ꯑꯣꯏꯔꯝꯕ ꯌꯥꯏ, ꯌꯨꯅꯥꯏꯇꯦꯗ ꯁ꯭ꯇꯦꯠꯁꯅ ꯑꯣꯏꯔꯝꯕ ꯌꯥꯏ, ꯑꯦꯅꯤ ꯑꯣꯏꯅꯤꯡꯕ ꯑꯣꯏꯖꯁꯅꯨ, ꯚꯥꯔꯠꯀꯤ ꯃꯅꯨꯡꯗ ꯊꯣꯛꯄ ꯏꯟꯇꯔꯅꯦꯜ ꯗꯣꯃꯦꯁꯇꯤꯛ ꯀꯩꯅꯣ ꯑꯃꯅꯦꯕ, ꯏꯁꯨ ꯑꯃꯅꯦꯕ꯫ ꯃꯅꯤꯄꯨꯔꯁꯤ ꯄꯤꯛꯈ꯭ꯔꯕ ꯁ꯭ꯇꯦꯠꯅꯦꯕ, ꯁꯤꯒꯤ ꯃꯅꯨꯡꯗ ꯊꯣꯛꯄ ꯏꯁꯨꯅꯦꯕ꯫ ꯏꯁꯨꯁꯦ ꯌꯥꯝ ꯂꯥꯏꯕ ꯏꯁꯨ ꯑꯃ ꯑꯣꯏꯔꯝꯃꯦꯕ ꯇꯥꯃꯣ, ꯑꯍꯥꯟꯕꯗꯗꯤ꯫ ꯌꯥꯝ ꯃꯦ 3ꯔꯗ ꯑꯗꯨꯋꯥꯏꯗꯗꯤ ꯏꯁꯨꯁꯦ ꯄꯪꯂꯨ ꯂꯨꯗꯕ ꯑꯃ ꯑꯣꯏꯔꯝꯃꯦ ꯍꯥꯏꯕ꯫ ꯑꯗꯣ ꯁꯨꯝ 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 ꯊꯧꯑꯣꯏꯈꯤꯗꯕꯗꯒꯤ ꯁꯨꯝ ꯁꯨꯝ ꯉꯁꯥꯏ ꯑꯩꯅ ꯃꯃꯥꯡꯗ ꯍꯥꯏꯖꯈꯤꯕ, ꯉꯁꯥꯏꯒꯤ ꯌꯨꯅꯤꯌꯟ ꯒꯚꯔꯟꯃꯦꯟꯠꯀꯤ ꯁꯥꯏꯠꯇ ꯍꯦꯟꯗꯤꯀꯦꯞ ꯑꯣꯏꯕ ꯑꯦꯔꯤꯌꯥ ꯈꯔ ꯁꯨꯒꯤ ꯀꯥꯡꯕꯨꯒ ꯀꯩꯒꯨꯝꯕ ꯈꯔ ꯇꯧꯅꯈꯤꯕꯗꯣ, ꯃꯗꯨꯒꯤ ꯁꯨꯝ ꯃꯣꯏꯅ ꯃꯗꯥꯏꯗ ꯈꯔ ꯅꯦꯒ꯭ꯂꯤꯖꯦꯟꯁ ꯍꯥꯏꯒꯗ꯭ꯔꯥ? ꯑꯗꯨꯋꯥꯏꯗ ꯄꯣꯂꯤꯇꯤꯀꯦꯜ ꯀꯩꯅꯣ ꯑꯃ ꯄꯤꯅꯤ ꯈꯣꯠꯅꯦꯅ ꯇꯧꯊꯣꯛꯄꯗꯣ, ꯃꯗꯨꯒꯤ ꯁꯨꯝ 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 ꯌꯦꯡꯕ ꯑꯃꯁꯨꯡ ꯉꯥꯏꯕꯒꯤ ꯄ꯭ꯔꯣꯁꯦꯁ ꯈꯔ ꯇꯧꯔꯨꯕꯗꯒꯤ ꯉꯁꯤꯗꯤ ꯂꯥꯏꯅꯥꯁꯤ ꯍꯦꯟꯖꯟꯗꯅ ꯍꯦꯛꯇ ICUꯗ ꯂꯩꯕꯒꯤ ꯋꯥꯅꯦ ꯍꯥꯏꯕ꯫ ꯑꯗ ꯉꯁꯤꯁꯨ ꯚꯥꯔꯠꯀꯤ ꯄ꯭ꯔꯥꯏꯝ ꯃꯤꯅꯤꯁꯇꯔ ꯑꯃꯗꯤ ꯚꯥꯔꯠꯀꯤ ꯍꯣꯝ ꯃꯤꯅꯤꯁꯇꯔꯅ ꯄꯨꯛꯆꯦꯜ ꯁꯦꯡꯅ ꯅꯥꯀꯜ ꯑꯅꯤꯒꯤ ꯂꯤꯗꯔꯁꯤ ꯀꯧꯔꯒ ꯅꯣꯡꯃꯩ ꯀꯥꯞꯄ ꯌꯥꯔꯣꯏ ꯍꯥꯏꯕ ꯅꯨꯃꯤꯠꯁꯤꯗꯒꯤ ꯍꯥꯏꯕꯗ ꯍꯦꯛꯇ ꯂꯣꯏꯒꯗꯕ ꯋꯥꯅꯦꯕ꯫ ꯃꯔꯝꯗꯤ ꯁꯨꯗ ꯂꯩꯔꯤꯕ ꯃꯤꯁꯤꯡꯁꯦ ꯀꯥꯗꯔꯁꯦ ꯑꯀꯛꯅꯕ ꯃꯁꯤꯡꯅꯤ, ꯂꯣꯏ ꯂꯤꯁꯇꯦꯠꯅꯦꯕ꯫ ꯃꯈꯣꯏꯗ ꯂꯩꯔꯤꯕ ꯈꯨꯠꯂꯥꯏꯁꯤ ꯃꯁꯤꯡ ꯑꯀꯛꯅꯕꯅꯤ꯫ ꯑꯗꯨ ꯑꯣꯏꯔꯒꯗꯤ ꯅꯣꯡꯃꯗ ꯀ꯭ꯔꯛ ꯐꯥꯖꯤꯟ ꯌꯥꯕ ꯄꯣꯠꯅꯦꯕ꯫ ꯁꯤ ꯇꯛ ꯂꯥꯎꯅ ꯐꯥꯖꯤꯟ ꯌꯥꯕꯁꯦ ꯏꯟꯗꯤꯌꯥꯒꯤ ꯏꯟꯇꯦꯂꯤꯖꯦꯟꯁ ꯑꯃꯗꯤ ꯏꯟꯗꯤꯌꯥꯒꯤ ꯁꯦꯀꯨꯔꯤꯇꯤꯒꯤ ꯄꯥꯡꯒꯜꯁꯦ ꯌꯥꯝ ꯁꯣꯟꯕꯁꯨ ꯅꯠꯇꯦꯕ, ꯌꯥꯝ ꯀꯜꯂꯤꯕꯅꯦꯕ ꯃꯁꯥ ꯍꯥꯏꯖꯕꯗ꯫ ꯇꯣ ꯑꯗꯨ ꯑꯣꯏꯔꯒꯗꯤ ꯀꯨꯀꯤꯒꯤ ꯏꯔꯥꯡꯁꯤ ꯃꯈꯣꯏꯅ ꯂꯣꯏꯁꯤꯟ ꯉꯝꯗ꯭ꯔꯤꯁꯦ ꯃꯈꯣꯏꯗ ꯁꯤꯟꯁꯤꯌꯔ ꯑꯣꯏꯗꯕ ꯄꯣꯠ ꯈꯔ ꯂꯩꯕ꯭ꯔꯥ ꯍꯥꯏꯕꯁꯦ ꯑꯩꯈꯣꯏ ꯃꯅꯤꯄꯨꯔ ꯃꯤꯌꯥꯝꯒꯤ ꯀꯩꯅꯣꯅꯦꯕ꯫ ꯑꯗꯨ ꯁꯤꯗꯩꯁꯤꯗ ꯄꯟꯕ ꯌꯥꯕ ꯑꯃꯅ, ꯃꯇꯝ ꯈꯔ, ꯊꯥ ꯈꯔꯒꯤ ꯃꯃꯥꯡꯗ ꯑꯩꯈꯣꯏ ꯁꯦꯀꯨꯔꯤꯇꯤ ꯄꯥꯔꯁꯟꯁꯤꯡꯅ ꯁꯨꯒꯤ ꯀꯦꯝꯁꯤꯡ ꯆꯦꯛ ꯇꯧꯋꯤ ꯇꯥꯃꯣ꯫ ꯃꯗꯨꯗ ꯁꯨꯒꯤ ꯃꯤꯂꯤꯇꯦꯟꯁꯤꯡꯅ ꯁꯤꯖꯤꯟꯅꯕꯅꯦꯅ ꯎꯀꯛ ꯋꯥꯀꯛꯅ ꯁꯥꯕ ꯅꯣꯡꯃꯩꯁꯤ ꯈꯔ ꯄꯨꯊꯣꯔꯛꯑꯦꯕ꯫ ꯁꯤ ꯃꯌꯥꯝꯁꯤꯅ ꯑꯩꯈꯣꯏ ꯄꯥꯏꯔꯤꯁꯦꯅ꯫ ꯑꯗꯨ ꯊꯥ ꯈꯔꯒꯤ ꯃꯃꯥꯡꯗꯅꯤꯀꯣ꯫ ꯑꯗꯨꯒꯨꯝꯕ ꯎꯀꯛ ꯋꯥꯀꯛ ꯄꯥꯏꯔꯝꯕ ꯁꯨꯗ ꯂꯩꯕ ꯃꯤꯂꯤꯇꯦꯟꯁꯤꯡꯗꯨꯅ, ꯍꯥꯏꯗꯤ ꯂꯥꯜꯍꯧꯕ ꯀꯥꯡꯕꯨꯗꯨꯅ, ꯉꯁꯤꯗꯤ ꯄꯨꯔꯥ ꯃꯤꯂꯤꯇꯔꯤ ꯒ꯭ꯔꯦꯗꯇ ꯂꯩꯕ, ꯌꯥꯝꯅ ꯍꯦꯛꯇ ꯚꯥꯔꯠꯇ ꯑꯉꯛꯄ ꯑꯣꯏꯕ ꯂꯥꯟꯒꯤ ꯈꯨꯠꯁꯨ ꯈꯨꯠꯂꯥꯏ ꯃꯌꯥꯝ ꯄꯨꯊꯣꯔꯛꯑꯦꯕ꯫ ꯗ꯭ꯔꯣꯟ ꯕꯣꯝꯕꯤꯡ ꯇꯧꯔꯛꯑꯕꯅꯤꯅ꯫ ꯗ꯭ꯔꯣꯟ ꯕꯣꯝꯕꯤꯡ ꯇꯧꯔꯛꯑꯦꯕ꯫ ꯑꯗꯨ ꯑꯣꯏꯔꯒꯗꯤ ꯁ꯭ꯋꯥꯏꯗ ꯍꯪꯅꯤꯡꯉꯤꯁꯦ, ꯀꯨꯀꯤꯅ ꯇꯥꯕ ꯖꯒꯥꯗ ꯑꯣꯔ ꯃꯅꯤꯄꯨꯔꯒꯤ ꯀꯨꯀꯤꯅ ꯉꯝꯕ ꯖꯒꯥ ꯈꯔꯗ ꯕꯣꯝ ꯁꯥꯕꯒꯤ ꯃꯈꯣꯏ ꯀꯩꯅꯣ ꯂꯩꯕ꯭ꯔꯥ? ꯅꯣꯡꯃꯩ ꯁꯦꯝꯕꯒꯤ ꯖꯒꯥ ꯂꯩꯕ꯭ꯔꯥ? ꯃꯗꯨ ꯃꯅꯤꯄꯨꯔ ꯒꯚꯔꯟꯃꯦꯟꯠꯅ, ꯏꯟꯗꯤꯌꯥ ꯒꯚꯔꯟꯃꯦꯟꯠꯅ ꯄꯨꯊꯣꯛꯄ ꯉꯝꯕ꯭ꯔꯥ? ꯉꯁꯤꯐꯥꯎ ꯄꯨꯊꯣꯛ ꯉꯝꯗꯦ꯫ ꯑꯗꯨ ꯑꯣꯏꯔꯒꯗꯤ ꯍꯥꯏꯔꯤꯕ ꯃꯌꯥꯝꯁꯤ ꯀꯥꯏꯗꯒꯤ ꯂꯥꯛꯄꯅꯣ? ꯑꯗꯨ ꯑꯣꯏꯔꯒꯗꯤ ꯐꯣꯔꯦꯟ ꯍꯦꯟ ꯌꯥꯎꯔꯦ ꯍꯥꯏꯗꯅ ꯅꯍꯥꯟ ꯅꯦꯁꯅꯦꯜ ꯃꯦꯗꯤꯌꯥꯗ ꯅꯩꯅꯕꯗ ꯑꯩꯈꯣꯏ ꯀꯩꯅꯣꯅ, ITLFꯅ ꯌꯥꯗꯕꯁꯦ, ꯃꯁꯤ ꯑꯩꯈꯣꯏ ꯌꯥꯅꯤꯡꯗꯦ꯫ ꯌꯥꯅꯤꯡꯗꯦ ꯃꯤꯟꯁ ꯃꯈꯣꯏ ꯈꯨꯠꯁꯨ ꯈꯨꯠꯂꯥꯏ ꯃꯌꯥꯝꯗꯣ ꯀꯥꯏꯗꯩꯅꯣꯕ? ꯑꯗꯒꯤ ꯃꯦ ꯊꯥꯗ ꯑꯗꯨꯕꯨꯗꯤ ꯍꯨꯔꯥꯟꯕ ꯃꯤꯅ ꯍꯨꯏ ꯑꯁꯤ ꯀꯗꯥꯏꯗ ꯍꯣꯏ, ꯍꯥꯏꯒꯦꯅ? ꯆꯨꯝꯃꯤ꯫ ꯑꯗꯨꯒ ꯃꯦ ꯊꯥꯗ ꯊꯣꯛꯏꯕ ꯏꯔꯥꯡꯁꯤ, ꯇꯥꯃꯣ, ꯃꯁꯤꯒꯤ ꯏꯔꯥꯡꯁꯤꯗ ꯏꯟꯇꯔꯅꯦꯁꯅꯦꯜꯒꯤ ꯑꯣꯏꯕ, ꯅꯦꯁꯟꯒꯤꯁꯨ ꯅꯠꯇꯕ, ꯏꯟꯇꯔꯅꯦꯁꯅꯦꯜꯒꯤ ꯑꯣꯏꯕ ꯃꯦꯗꯤꯌꯥ ꯄꯥꯔꯁꯟ ꯃꯌꯥꯝ ꯑꯃ ꯂꯥꯛꯏꯁꯦ꯫ ꯑꯣ, ꯑꯔꯅꯕ ꯒꯣꯁꯥꯃꯤꯅ ꯍꯥꯏꯗ꯭ꯔꯥ, 100ꯔꯣꯝꯕꯨ ꯂꯥꯛꯑꯦ꯫ ꯃꯁꯤ ꯂꯥꯛꯏꯁꯦ ꯀꯃꯥꯏꯅ ꯇꯧꯕꯅꯣꯕ? ꯗꯦꯠ ꯃꯤꯟꯁ ꯄ꯭ꯔꯤ ꯄ꯭ꯂꯥꯟ ꯑꯃ ꯑꯣꯏꯌꯦꯕ ꯀꯨꯀꯤꯒꯤꯗꯃꯛꯇꯗꯤ꯫ ꯑꯗꯨꯒ ꯐꯣꯔꯦꯟ ꯅꯦꯛꯁꯁ, ꯐꯣꯔꯦꯟ ꯍꯦꯟ ꯌꯥꯎꯏ ꯍꯥꯏꯕꯁꯦ ꯁꯤꯗ ꯄ꯭ꯔꯨꯐ ꯑꯣꯏꯌꯦꯕ꯫ ꯑꯗꯩ ꯅꯍꯥꯟꯁꯨ ꯑꯔꯅꯕ ꯒꯣꯁꯥꯃꯤꯅꯁꯨ ꯍꯥꯏꯈ꯭ꯔꯦ, ꯃ꯭ꯌꯥꯟꯃꯥꯔꯗ ꯁꯤꯖꯤꯟꯅꯔꯤꯕ ꯃꯤꯂꯤꯇꯔꯤ ꯖꯨꯟꯇꯥꯒꯤ ꯃꯥꯌꯣꯛꯇ ꯁꯤꯖꯤꯟꯅꯔꯤꯕ ꯉꯁꯥꯏ ꯈꯨꯠꯁꯨ ꯈꯨꯠꯂꯥꯏ ꯃꯌꯥꯝꯁꯤ ꯑꯩꯈꯣꯏ ꯁꯤ ꯇꯧꯔꯤꯁꯦ 100% ꯃꯥꯟꯅꯩ ꯍꯥꯏꯔꯤ꯫ ꯃꯥꯅꯦ, ꯃꯥꯅꯦ꯫ ꯇꯣ, ꯑꯗꯨ ꯑꯣꯏꯔꯒꯗꯤ ꯁꯤ ꯀꯨꯀꯤꯁꯤ ꯃꯆꯤꯟꯁꯨ ꯈꯔ ꯊꯤ꯫ ꯊꯤ, ꯊꯤ, ꯃꯣꯏꯁꯤ ꯊꯤ, ꯊꯤ, ꯄꯉꯥꯡꯗ ꯌꯥꯝ ꯊꯤꯗ꯫ ꯉꯥꯡꯕ, ꯂꯣꯁꯨ ꯃꯦꯗꯤꯌꯥꯗ ꯌꯥꯗꯦ, ꯗꯦꯃꯣꯀ꯭ꯔꯦꯁꯤꯁꯨ ꯂꯩꯇꯦ꯫ ꯑꯗꯨ ꯑꯦꯅꯤꯋꯦ, ꯁ꯭ꯋꯥꯏꯁꯤꯗ ꯄꯣꯂꯤꯇꯤꯀꯦꯜꯒꯤ ꯉꯁꯥꯏ ꯃꯥꯏꯂꯦꯖ ꯂꯧꯕ ꯂꯧꯗꯕꯒꯤ ꯋꯥꯐꯝ ꯇꯣꯉꯥꯟ ꯊꯝꯁꯤꯀꯣ꯫ ꯃꯅꯤꯄꯨꯔꯒꯤ ꯏꯟꯇꯤꯒ꯭ꯔꯤꯇꯤꯒꯤ ꯋꯥꯐꯝꯅꯤ꯫ ꯃꯅꯤꯄꯨꯔꯒꯤ ꯑꯩꯈꯣꯏꯒꯤ ꯀꯩꯅꯣꯒꯤ ꯑꯄꯨꯟꯕ ꯁꯛꯇꯝꯁꯤ ꯀꯥꯏꯕ ꯌꯥꯗꯦ ꯍꯥꯏꯕꯁꯤ ꯑꯩꯈꯣꯏ ꯄꯨꯝꯅꯃꯛ ꯀꯣꯡꯒ꯭ꯔꯦꯁꯀꯤ MLAꯗꯤ ꯍꯥꯏꯕꯨ ꯍꯥꯏꯈ꯭ꯔꯦ꯫ ꯀꯣꯡꯒ꯭ꯔꯦꯁꯀꯤ MLA ꯃꯉꯥꯗꯤ ꯍꯥꯏꯈ꯭ꯔꯦꯕ꯫ ꯃꯅꯤꯄꯨꯔꯒꯤ ꯏꯟꯇꯤꯒ꯭ꯔꯤꯇꯤꯒꯤꯗꯃꯛꯇ ꯇꯉꯥꯏ ꯐꯗ꯭ꯔꯗꯤ ꯑꯩꯈꯣꯏ ꯃꯉꯥꯗꯤ ꯑꯩꯈꯣꯏ ꯔꯤꯖꯥꯏꯟ ꯇꯧꯅꯕ ꯁꯦꯝ ꯁꯥ ꯂꯩ꯫ ꯁꯤꯒꯨꯝꯕꯒꯤ ꯁ꯭ꯇꯦꯟꯁꯤ ꯂꯧꯔꯛꯑꯕ ꯃꯇꯝꯗ BJPꯒꯤ ꯂꯩꯔꯤꯕ ꯑꯩꯈꯣꯏꯒꯤ ꯕꯤꯔꯦꯟꯅ ꯂꯨꯆꯤꯡꯕ ꯒꯚꯔꯟꯃꯦꯟꯠꯁꯤꯗ ꯃꯤꯅꯤꯁꯇꯔ ꯑꯅꯤ ꯌꯥꯎꯅ, ꯉꯁꯥꯏ ꯇꯥꯃꯣꯅꯁꯨ ꯍꯥꯏꯕꯤꯈ꯭ꯔꯦ, 10꯫ ꯃꯈꯣꯏ ꯄꯨꯟꯅ MLA 10ꯅ ꯃꯅꯤꯄꯨꯔꯗꯒꯤ ꯇꯣꯉꯥꯟꯕ ꯀꯩꯅꯣꯝ ꯇꯧꯔꯅꯦꯅ ꯂꯥꯎ ꯈꯣꯡꯅ ꯆꯍꯤ ꯑꯃꯒ ꯍꯧꯖꯤꯛ ꯊꯥ 15ꯃꯨꯛ ꯂꯩꯔꯛꯄꯁꯤꯗ ꯑꯦꯛꯁꯟ ꯂꯧ ꯉꯝꯗꯕꯁꯦ, ꯃꯁꯤ ꯚꯥꯔꯠꯀꯤ ꯄ꯭ꯔꯥꯏꯝ ꯃꯤꯅꯤꯁꯇꯔ ꯑꯃꯗꯤ ꯍꯣꯝ ꯃꯤꯅꯤꯁꯇꯔ ꯃꯔꯥꯜ ꯂꯩꯇꯦ ꯍꯥꯏꯕ ꯌꯥꯔꯣꯏꯕ꯫ ꯍꯥꯏ ꯀꯃꯥꯟ ꯅꯦꯆꯔ ꯑꯃ ꯆꯠꯅꯕꯅꯤꯅ ꯁꯣꯝꯗ ꯁ꯭ꯇꯦꯠ ꯒꯚꯔꯟꯃꯦꯟꯠꯀꯤ ꯄ꯭ꯔꯁꯤꯗꯦꯟꯠꯅ, BJP president ꯍꯥꯏꯈ꯭ꯔꯦ, ꯃꯈꯣꯏ 10ꯒꯤ ꯃꯊꯛꯇ ꯑꯦꯛꯁꯟ ꯂꯧꯒꯅꯤ ꯆꯦ ꯊꯥꯈ꯭ꯔꯦ꯫ ꯀꯨꯏꯔꯦ ꯃꯥ ꯍꯥꯏꯈꯤꯗꯣ꯫ ꯍꯧꯖꯤꯛꯐꯥꯎ ꯃꯗꯨꯒꯤ ꯀꯔꯤꯒꯨꯝꯕ ꯃꯈꯜ ꯑꯃꯠꯇꯒꯤ ꯑꯞꯗꯦꯠ ꯂꯩꯇꯦꯕ꯫ ꯗꯦꯠ ꯃꯤꯟꯁ ꯁꯦꯟꯇꯔꯗꯒꯤ MLA 10ꯁꯤꯕꯨ ꯀꯟꯈꯠꯄꯒꯤ ꯍꯤꯗꯟ ꯀꯩꯅꯣ ꯑꯃ, ꯑꯦꯖꯦꯟꯗꯥ ꯑꯃ ꯑꯩꯈꯣꯏꯒꯤ ꯃꯤꯠꯇ ꯎꯕ ꯐꯪꯉꯦꯕ꯫ ꯑꯗꯨ ꯑꯣꯏꯔꯒꯗꯤ ꯂꯩꯕꯥꯛ ꯊꯨꯒꯥꯏꯅꯤ ꯍꯥꯏꯕ ꯀꯥꯡꯕꯨꯁꯤꯕꯨ ꯌꯣꯛꯈꯠꯂꯤꯕ, ꯇꯦꯔꯣꯔꯤꯁ ꯃꯌꯥꯝꯕꯨ ꯌꯣꯛꯈꯠꯂꯤꯕ ꯑꯗꯨꯒꯨꯝꯕ Chief Minister, Prime Minister, Home Minister ꯀꯃꯥꯏꯅ ꯃꯔꯥꯜ ꯂꯩꯇꯦ ꯍꯥꯏꯗꯣꯏꯅꯣ? ꯑꯗꯨꯅ ꯃꯈꯣꯏꯒꯤ ꯁꯥꯏꯂꯦꯟꯁꯁꯦ, ꯃꯈꯣꯏꯒꯤ ꯁꯥꯏꯂꯦꯟꯁꯅ ꯃꯤ ꯃꯌꯥꯝ ꯁꯤꯍꯜꯂꯦꯕ, ꯂꯥꯟꯖꯗꯕ ꯃꯤ ꯃꯌꯥꯝ ꯁꯤꯔꯦꯕ ꯃꯅꯤꯄꯨꯔꯗ꯫ ꯚꯥꯔꯠꯀꯤ ꯄ꯭ꯔꯥꯏꯝ ꯃꯤꯅꯤꯁꯇꯔꯅ ꯑꯁ꯭ꯋꯥꯏꯗ ꯃꯤ ꯈꯔ ꯁꯤꯕ ꯌꯥꯗꯦ, ꯇꯦꯡꯊꯥꯗꯅ ꯈꯣꯠꯇꯅ ꯆꯠꯇꯅ ꯁ꯭ꯄꯣꯠꯇ ꯆꯠꯁꯜꯂꯦꯕ꯫ ꯑꯗꯨꯒ ꯁꯣꯝꯗ ꯃꯅꯤꯄꯨꯔꯒꯤ ꯃꯤꯌꯥꯝꯅ ꯍꯥ ꯀꯥ ꯂꯥꯎꯅ ꯋꯥꯗꯅ ꯃꯤꯁꯤ ꯃꯤꯅꯥ ꯊꯣꯛꯑ ꯃꯇꯝꯗ ꯃꯥꯅ ꯐꯣꯔꯦꯟ ꯇꯨꯔ ꯇꯧ ꯂꯩꯅꯦꯕ꯫ ꯀꯌꯥꯝ ꯁꯥꯡꯕ ꯗꯤꯁꯇꯦꯟꯁꯅꯣꯕ ꯃꯅꯤꯄꯨꯔꯁꯦ ꯗꯦꯜꯂꯤꯗꯒꯤ? ꯑꯃꯨꯛꯇ ꯃꯁꯤ ꯚꯤꯖꯤꯠ ꯇꯧꯕ ꯉꯝꯗ꯭ꯔꯤꯁꯤ ꯀꯩꯒꯤꯅꯣꯕ? ꯑꯗꯨꯒꯤ ꯍꯥꯏꯔꯨꯔꯗꯤ ꯑꯣꯄꯣꯖꯤꯁꯟ ꯂꯤꯗꯔ ꯑꯣꯏꯕ ꯁ꯭ꯔꯤ ꯔꯥꯍꯨꯜ ꯒꯥꯟꯙꯤꯅ ꯉꯝꯃꯁꯨ ꯉꯝꯗ꯭ꯔꯁꯨ ꯃꯅꯤꯄꯨꯔꯗ ꯊ꯭ꯔꯤ ꯇꯥꯏꯝꯁ ꯂꯥꯛꯇꯅ ꯏꯔꯥꯡꯁꯤꯒ ꯇꯧ ꯔꯤꯂꯤꯐ ꯀꯦꯝ ꯋꯥꯔꯤ ꯋꯥꯇꯥꯏ ꯁꯥꯟꯅꯗꯅ ꯇꯧꯔꯤꯀꯣ꯫ ꯕꯠ ꯈ꯭ꯋꯥꯏꯗꯒꯤ ꯇꯣꯞ ꯀꯩꯅꯣꯗ ꯄꯥꯏꯔꯤꯕ ꯄ꯭ꯔꯥꯏꯝ ꯃꯤꯅꯤꯁꯇꯔ ꯀꯩꯗꯧ ꯂꯩꯒꯦꯕ? ꯑꯗꯨ ꯃꯌꯥꯝꯅ ꯍꯥꯏꯅꯩꯌꯦꯕ, ꯑꯩꯈꯣꯏ ꯏꯃꯥꯒꯤ ꯏꯃꯥꯁꯤꯡ ꯃꯌꯥꯝꯅ ꯍꯥꯏ, ꯂꯨꯞ ꯃꯌꯥꯝꯅ ꯍꯥꯏ, ꯆꯥ ꯌꯣꯟꯕ ꯑꯃꯅ ꯄ꯭ꯔꯥꯏꯝ ꯃꯤꯅꯤꯁꯇꯔ ꯑꯣꯏꯁꯜꯂꯦ, ꯈꯕꯔ ꯌꯣꯟꯕ ꯑꯃꯅ ꯆꯤꯐ ꯃꯤꯅꯤꯁꯇꯔ ꯑꯣꯏꯁꯜꯂꯦ, ꯂꯩꯕꯥꯛꯁꯤ ꯀꯥꯏꯗꯒꯤ ꯐꯗꯣꯏꯅꯣ ꯍꯥꯏ꯫ ꯁꯤ ꯆꯨꯝꯃꯕ꯭ꯔꯥ ꯑꯩ ꯈꯟꯖꯜꯂꯛꯑꯦꯕ꯫ ꯑꯣꯀꯦ ꯑꯣꯖꯥ, ꯌꯥꯝ ꯅꯨꯡꯉꯥꯏꯖꯩ ꯑꯣꯖꯥ꯫ ꯑꯩ ꯑꯔꯣꯏꯕ ꯔꯥꯎꯟꯒꯤꯁꯦ ꯑꯩ ꯄꯥꯕꯨꯡꯗ ꯂꯥꯛꯆꯒꯦ꯫ ꯄꯥꯕꯨꯡ, ꯍꯧꯖꯤꯛꯀꯤꯁꯦ ꯂꯩꯔꯦ, ꯄ꯭ꯔꯥꯏꯝ ꯃꯤꯅꯤꯁꯇꯔꯒ ꯑꯩꯈꯣꯏꯒꯤ ꯆꯤꯐ ꯃꯤꯅꯤꯁꯇꯔ, ꯀꯩꯅꯣꯒ, ꯍꯣꯝ ꯃꯤꯅꯤꯁꯇꯔ, ꯑꯗꯩ ꯁꯦꯟꯇꯔꯗꯒꯤꯗꯤ ꯃꯣꯏꯒꯤ ꯊꯧꯗꯥꯡꯁꯦ ꯌꯥꯝ ꯆꯥꯎꯋꯦ, ꯑꯗꯣ ꯃꯣꯏꯅ ꯁꯥꯏꯂꯦꯟꯁ ꯑꯣꯏꯅ ꯂꯩꯕꯒꯤ ꯁꯤꯒꯤ ꯄꯣꯠꯁꯤꯗ ꯉꯥꯏꯔꯦ꯫ ꯑꯗꯣ ꯑꯩ ꯄꯥꯕꯨꯡꯗ ꯂꯥꯛꯆꯒꯦ꯫ ꯄꯥꯕꯨꯡ, ꯍꯧꯖꯤꯛꯀꯤ ꯑꯩꯈꯣꯏꯒꯤ ꯍꯧꯖꯤꯛ ꯊꯣꯛꯏꯕ ꯀꯩꯅꯣꯁꯤꯗ, ꯏꯁꯨꯁꯤꯗ ꯈꯔ ꯑꯃꯨꯛ ꯅꯛꯅ ꯂꯥꯛꯆꯔꯒ ꯍꯥꯏꯕ ꯇꯥꯔꯦ, ꯈꯔ ꯑꯃꯨꯛ ꯅꯛꯁꯤꯟꯅ ꯁ꯭ꯇꯦꯠꯀꯤꯗ ꯉꯔꯥꯡꯒꯤ ꯀꯩꯅꯣ ꯇꯧꯔꯛꯈꯤꯕ, ꯀꯥꯞꯊꯔꯛꯈꯤꯕꯒꯤ ꯗꯤꯁꯇꯦꯟꯁꯁꯨ ꯍꯥꯏꯕ ꯇꯥꯔꯦ, ꯑꯩꯈꯣꯏ ꯀꯥꯎꯇ꯭ꯔꯤꯛꯇꯒꯤ ꯃꯌꯥꯝꯅ ꯍꯥꯏꯕꯁꯦ 1 ꯇꯨ 5 ꯀꯤꯂꯣꯃꯤꯇꯔꯒꯤ ꯑꯦꯔꯤꯌꯥ ꯁ꯭ꯋꯥꯏ ꯂꯩꯕ ꯑꯗꯨꯝ ꯅꯛꯑꯦ ꯀꯥꯏꯅ ꯃꯐꯝꯁꯦ ꯑꯗꯨꯝ ꯏꯈꯪ ꯈꯪꯅꯔꯕ ꯍꯥꯏꯇꯥꯔꯦ ꯖꯒꯥꯁꯦ꯫ ꯑꯗꯒꯤꯗꯤ ꯉꯁꯤꯒꯤ ꯑꯗꯨꯝ ꯄꯥꯎꯆꯦ ꯑꯃꯗꯁꯨ ꯑꯗꯨꯝ ꯍꯥꯏꯈꯤ, ꯍꯥꯏꯕꯗꯤ ꯃꯁꯛꯁꯦ ꯑꯩꯈꯣꯏꯅ ꯀꯅꯥꯅ ꯇꯧꯔꯤꯕꯅꯣ, ꯆꯦꯟꯅꯕꯁꯤꯡꯁꯦ ꯈꯪꯂꯕꯁꯤ ꯐꯥꯎꯕ ꯑꯩꯈꯣꯏ ꯀꯔꯤ ꯀꯩꯝꯇ ꯑꯦꯛꯁꯟ ꯂꯧꯈꯠꯇ꯭ꯔꯤꯕꯁꯦ ꯀꯩꯒꯤꯅꯣ, ꯂꯧꯈꯠꯂꯨ ꯀꯥꯏꯅ ꯍꯥꯏꯕꯅꯆꯤꯡꯕ ꯉꯁꯤꯁꯨ ꯑꯗꯨꯝ ꯐꯣꯡꯉꯦ ꯉꯁꯤꯒꯤ ꯄꯦꯄꯔꯗ꯫ ꯑꯗꯣ ꯃꯁꯤ ꯑꯩꯈꯣꯏꯅ ꯍꯧꯖꯤꯛꯇꯤ ꯑꯩꯈꯣꯏꯒꯤ DGꯅ ꯀꯃꯤꯇꯤꯒ ꯁꯦꯝꯗꯅ ꯈꯣꯠꯇꯅ ꯑꯥꯗ ꯄꯥꯎ ꯐꯥꯎꯅꯗꯅ ꯂꯥꯛꯄꯗ ꯑꯩꯈꯣꯏꯒꯤ ꯗ꯭ꯔꯣꯟꯒꯤ ꯀꯩꯅꯣꯁꯦ ꯑꯃꯨꯛ ꯑꯩꯈꯣꯏꯅ ꯑꯃꯨꯛ ꯍꯜꯂꯒ ꯀꯥꯞꯅꯕ ꯀꯥꯏꯅꯒ ꯉꯥꯛꯊꯣꯛꯅꯕ ꯁꯤꯒꯨꯝꯕ ꯄꯣꯠꯁꯦ ꯃꯌꯥꯝ ꯊꯧꯔꯥꯡ ꯂꯧꯈꯠꯄꯒꯤ ꯄꯣꯠꯁꯦ ꯂꯩꯔꯦ ꯍꯥꯏꯕ ꯇꯥꯔꯦ꯫ ꯑꯗꯣ ꯁꯤꯗ ꯂꯥꯛꯆꯅꯤꯡꯕꯁꯦ ꯄꯥꯕꯨꯡ, ꯑꯩꯈꯣꯏꯅ ꯃꯐꯝꯗꯨꯁꯨ ꯁꯨꯃꯥꯏꯅ ꯈꯪ ꯇꯥꯔꯗꯤ ꯑꯩꯈꯣꯏꯅ ꯑꯣꯟꯂꯤ ꯃꯣꯏꯅ ꯍꯧꯔꯛꯄ ꯃꯇꯝꯗ ꯑꯩꯈꯣꯏꯅ ꯗꯤꯐꯦꯟꯁ ꯇꯧꯅꯕꯒꯤ ꯀꯃꯥꯏꯅ ꯉꯥꯛꯊꯣꯛꯁꯤꯒꯦ ꯍꯥꯏꯕ ꯅꯠꯇꯕ, ꯁꯤ ꯆꯪꯁꯤꯜꯂꯀꯥꯟꯗ ꯌꯥꯗꯦꯅ ꯑꯩꯈꯣꯏꯅ ꯍꯧꯖꯤꯛꯇꯤ ꯄꯣꯠ ꯈꯔꯁꯨ ꯍꯥꯏꯕ ꯇꯥꯔꯦ, ꯐꯣꯔꯦꯟ ꯏꯟꯚꯦꯖꯟ ꯀꯩꯀꯥ, ꯀꯨꯀꯤꯒꯤ ꯂꯣꯏꯅꯃꯛꯁꯦ ꯀ꯭ꯂꯤꯌꯥꯔ ꯑꯣꯏꯕꯁꯦ ꯅꯦꯁꯅꯦꯜ ꯋꯥꯏꯗꯇꯁꯨ ꯈꯪꯕ ꯍꯧꯔꯛꯄ ꯄꯣꯠꯁꯦ ꯂꯩꯔꯦ ꯍꯥꯏꯕ ꯇꯥꯔꯦ꯫ ꯁꯤꯗ ꯑꯦꯛꯁꯟꯁꯦ ꯆꯞ ꯆꯥꯅ ꯂꯧꯈꯠꯐꯝ ꯊꯣꯛꯄꯒꯤ ꯃꯇꯝꯁꯤꯗꯤ ꯑꯗꯨꯝ ꯑꯣꯏꯔꯕ꯭ꯔꯥ ꯍꯥꯏꯅ ꯈꯜꯂꯤ꯫ ꯆꯪꯁꯤꯜꯂꯀꯥꯟꯗ ꯉꯥꯛꯊꯣꯛ ꯉꯥꯏꯕ ꯅꯠꯇꯕ, ꯌꯥꯗꯦꯅ ꯃꯗꯨ ꯇꯛꯈꯥꯏꯕꯒꯤ ꯄꯣꯠ ꯑꯃ ꯇꯧꯕꯁꯤ ꯆꯨꯝꯃꯣꯏꯗ꯭ꯔꯥ? ꯀꯃꯥꯏꯅ ꯊꯝꯕꯤꯅꯤꯡꯕ? ꯁꯥꯊꯤꯅ ꯆꯨꯝꯈ꯭ꯔꯖꯥꯠꯅꯤ ꯃꯅꯤꯄꯨꯔꯒꯤ ꯇꯧꯕꯁꯦ꯫ ꯏꯟꯗꯤꯌꯥ ꯒꯣꯔꯃꯦꯟꯅ ꯏꯚꯟ ꯇꯧꯕꯤꯗ꯭ꯔ ꯐꯥꯎꯕꯗ ꯃꯅꯤꯄꯨꯔ ꯒꯣꯔꯃꯦꯟꯅ, ꯄꯤꯛꯈ꯭ꯔꯕ ꯁ꯭ꯇꯦꯠꯁꯤꯒꯤ ꯒꯣꯔꯃꯦꯟꯅ ꯅꯣꯔꯠ ꯀꯣꯔꯤꯌꯥ ꯍꯥꯏꯕꯗꯨꯕꯨ ꯀꯌꯥꯝ ꯆꯥꯎꯒꯦꯅꯦ? ꯑꯗꯨꯒꯤ ꯑꯉꯥꯡ ꯑꯃꯅ ꯄ꯭ꯔꯁꯤꯗꯦꯟ ꯑꯣꯏꯔꯤꯕꯗꯥꯏꯅꯦ? ꯃꯥꯅ ꯑꯃꯦꯔꯤꯀꯥꯗ ꯋꯥꯔꯅꯤꯡ ꯇꯧ ꯉꯝꯃꯤꯁꯤ ꯀꯔꯤꯅꯣ? ꯄ꯭ꯔꯤꯊꯤꯕꯤꯒꯤ ꯁꯛꯇꯤ ꯄꯨꯝꯅꯃꯛꯇ, "ꯑꯦ, ꯂꯥꯛꯑꯣ, ꯑꯩ ꯇꯧꯅꯤ" ꯀ ꯍꯥꯏꯕꯗ ꯉꯝꯗꯕꯕꯨꯗꯤ ꯌꯥꯏꯀꯣ, ꯍꯛ ꯍꯜꯂꯦ ꯍꯥꯏꯕꯁꯦ꯫ ꯃꯤꯒꯤ ꯊꯧꯅꯥꯗꯨꯅꯤꯅꯦ꯫ ꯄꯤꯛꯀꯦ ꯄꯤꯛꯎ, ꯆꯥꯎꯒꯦ ꯆꯥꯎ, ꯊꯧꯅꯥꯗꯨꯅꯦꯕ꯫ ꯇꯤꯀꯦꯟꯗ꯭ꯔꯖꯤꯠꯅ, ꯊꯪꯒꯥꯜꯅ, ꯑꯗꯩ ꯄꯥꯎꯅꯥ ꯕ꯭ꯔꯖꯕꯥꯁꯤꯅ ꯑꯗꯨ ꯌꯥꯝꯅ ꯄ꯭ꯔꯤꯊꯤꯕꯤ ꯄꯨꯝꯕ ꯖꯣꯏ ꯇꯧꯔꯕ ꯂꯩꯕꯥꯛ ꯑꯗꯨ, "ꯑꯩꯗꯤ ꯊꯦꯡꯅꯅꯤ" ꯍꯥꯏꯅ ꯊꯦꯡꯅꯔꯤꯕꯗꯣ, ꯑꯗꯨꯒꯤ ꯊꯧꯅꯥ, ꯑꯗꯨꯒꯤ ꯀꯩꯅꯣꯁꯦ ꯍꯧꯖꯤꯛ ꯏꯔꯥꯕꯣꯠꯀꯤ ꯊꯥꯁꯨ ꯄꯥꯂꯟ ꯇꯧꯔꯤꯗꯅ, 21 ꯂꯥꯛꯀꯗꯧꯔꯦ, ꯃꯔꯖꯔ ꯑꯦꯒ꯭ꯔꯤꯃꯦꯟꯒꯤ, ꯑꯗꯨ ꯏꯔꯥꯕꯣꯠꯀꯤ ꯁꯤꯈꯤꯕꯒꯤ, ꯄꯣꯛꯄꯒꯤ, ꯁꯤꯕꯒꯤ ꯄꯨꯂꯞ ꯁꯦꯞꯇꯦꯝꯕꯔꯗ ꯑꯣꯏꯔꯤꯕꯅꯦꯕ꯫ ꯑꯗꯨꯅ ꯑꯗꯨꯒꯨꯝꯕꯒꯤ ꯊꯧꯅꯥꯁꯦ ꯑꯩꯈꯣꯏꯗ ꯆꯪꯕꯒꯤ ꯃꯊꯧ ꯇꯥꯏꯌꯦꯕ꯫ ꯑꯗꯨꯅ ꯍꯧꯖꯤꯛꯀꯤ ꯍꯥꯏꯔꯤꯕꯁꯤꯗ ꯑꯩ ꯈꯟꯗꯤ ꯈꯜꯂꯛꯀꯅꯦꯅ ꯈꯜꯂꯤ꯫ ꯑꯩꯅ ꯂꯣꯟꯅ ꯑꯩꯒꯤ ꯃꯣꯠ ꯍꯥꯏꯌꯣꯗꯤ ꯄ꯭ꯔꯥꯏꯝ ꯃꯤꯅꯤꯁꯇꯔ, ꯍꯣꯝ ꯃꯤꯅꯤꯁꯇꯔ ꯂꯦꯡꯉꯛꯀꯅꯦꯅ ꯈꯜꯂꯤ꯫ ꯂꯦꯡꯕ ꯍꯥꯏꯗꯤ ꯃꯣꯏꯒꯤ ꯋꯥꯈꯜꯁꯦ ꯂꯦꯡꯗꯕ ꯌꯥꯔꯣꯏ꯫ ꯂꯦꯡꯗ꯭ꯔꯒꯗꯤ ꯉꯁꯥꯏ ꯑꯩꯅ ꯍꯥꯏꯕꯗꯣ ꯑꯞꯔꯥꯏꯖꯤꯡꯒꯤ ꯀꯣꯏꯁꯟꯗꯣ ꯂꯥꯛꯑꯅꯤ꯫ ꯉꯁꯥꯏ ꯇꯣꯝꯆꯥꯅꯕꯗꯤ ꯑꯞꯔꯥꯏꯖꯤꯡ ꯍꯥꯟꯅ ꯍꯧꯔꯦꯕ꯫ ꯍꯥꯟꯅ ꯍꯧꯕꯗꯨꯅ ꯆꯨꯝꯅꯒꯤ ꯃꯃꯤ ꯑꯃꯅꯤꯗꯅ꯫ ꯍꯧꯖꯤꯛꯇꯤ ꯃꯌꯥꯝ ꯊꯣꯛꯇꯅ ꯇꯧꯕꯒꯤ ꯐꯤꯕꯝ ꯑꯃ ꯂꯥꯛꯑꯅꯤ꯫ ꯑꯩꯈꯣꯏꯅ ꯈꯥꯝꯕ ꯉꯝꯗꯕꯒꯤ, ꯍꯥꯟꯅꯒꯤꯗꯤ ꯈꯥꯝꯕꯕꯨ ꯉꯝꯃꯤꯗꯅ, "ꯍꯦ, ꯍꯦ, ꯍꯦ, ꯍꯦꯟꯖꯟꯅ ꯂꯧꯔꯨꯅꯨ, ꯑꯗꯨ ꯇꯧꯔꯨꯅꯨ, ꯑꯗꯨ ꯇꯧꯔꯨꯅꯨ", ꯒꯣꯔꯃꯦꯟ ꯐꯥꯎꯕ ꯊꯥꯔꯤꯕꯅꯦꯕ꯫ ꯊꯥꯕꯕꯨꯗꯤ ꯍꯥꯏꯗꯤ ꯎꯗꯁꯤꯟꯅꯕ ꯁꯥꯔꯒ, ꯀꯔꯤ ꯅꯣꯡꯃꯩ ꯂꯥꯛꯄꯕꯨ ꯄꯨꯂꯤꯁꯅ ꯏꯔꯥꯏ ꯂꯥꯏꯅ ꯍꯦꯛꯇ ꯌꯥꯒꯗ꯭ꯔꯅꯦ? ꯑꯗꯨ ꯁ꯭ꯇꯦꯠ ꯒꯣꯔꯃꯦꯟꯅ ꯀꯟꯇ꯭ꯔꯣꯜ ꯇꯧꯕ ꯉꯝꯗ꯭ꯔꯕꯅꯤꯅ, ꯁꯦꯟꯇꯔꯅꯁꯨ ꯇꯧꯕꯤꯗ꯭ꯔꯕꯅꯤꯅ, ꯑꯗꯨꯗꯤ ꯑꯔꯩꯕ ꯎꯄꯥꯏ ꯁꯤꯖꯤꯟꯅꯔꯒ ꯍꯥꯏꯗꯅ, ꯑꯔꯥꯝꯕꯥꯏꯅ, ꯑꯗꯨꯒ ꯃꯩꯇꯩ ꯂꯤꯄꯨꯟꯅ, ꯑꯗꯨꯒ ꯑꯗꯨ ꯈꯨꯟ ꯉꯥꯛꯄꯅ, ꯑꯗꯨ ꯉꯥꯛꯇꯕꯅ, ꯃꯅꯨꯡꯒꯤ ꯃꯤ, ꯃꯄꯥꯟꯒꯤ ꯃꯤ ꯂꯣꯏꯅꯃꯛꯅ ꯃꯅꯤꯄꯨꯔ ꯀꯟꯗꯕ ꯌꯥꯗꯦ ꯍꯥꯏꯗꯅ ꯃꯁꯤꯗ ꯆꯪꯁꯤꯜꯂꯒ ꯇꯧꯔꯤꯕꯅꯦꯕ꯫ ꯑꯗꯣ ꯑꯗꯨ ꯐꯥꯎꯕꯗ ꯉꯝꯃꯛꯇꯗꯅ ꯁꯨꯝ ꯍꯦꯟꯖꯜꯂꯛꯇꯅ, ꯁꯨꯝ ꯍꯦꯟꯖꯜꯂꯛꯇꯅ, ꯁꯨꯝ ꯍꯦꯟꯖꯜꯂꯛꯇꯅ, ꯑꯗꯨꯗꯅꯦꯕ ꯃꯌꯥꯝꯅ ꯁꯦꯟꯇꯔꯗ, ꯑꯗꯨꯒ ꯁꯦꯟꯇꯔꯗ ꯁꯥꯎꯕꯗꯒꯤ ꯍꯦꯟꯗꯣꯛꯇꯅ ꯑꯩꯈꯣꯏꯒꯤ ꯃꯅꯤꯄꯨꯔ ꯒꯣꯔꯃꯦꯟꯗ ꯁꯥꯎꯔꯤꯕꯁꯦ, ꯑꯩꯈꯣꯏꯒꯤ ꯍꯦꯛ ꯏꯅꯥꯛꯇ ꯂꯩꯔꯤꯕ ꯑꯩꯈꯣꯏꯒꯤ ꯏꯃꯥ ꯏꯄꯥ ꯏꯆꯤꯜ ꯏꯅꯥꯎ ꯑꯣꯏꯗꯤ ꯃꯅꯤꯄꯨꯔ ꯒꯣꯔꯃꯦꯟ ꯑꯣꯏꯗꯅ, "ꯅꯪ ꯀꯩꯗꯧꯔꯤꯒꯦꯅ?" ꯑꯩꯈꯣꯏꯅ ꯁꯥꯎꯕꯅꯦꯕ꯫ ꯃꯥꯕꯨ ꯀꯩꯗꯧꯕꯒꯤ ꯊꯣꯛꯍꯟꯅꯤꯡꯗꯧꯔꯤꯕꯅꯣ? ꯑꯩꯈꯣꯏꯗꯤ ꯂꯩꯍꯟꯅꯤꯡꯉꯤꯅꯦ꯫ ꯑꯗꯨ ꯇꯧꯕꯗꯤ ꯅꯨꯄꯥ ꯊꯣꯛꯅ ꯂꯩꯌꯣ, ꯐꯝꯃꯣ, ꯅꯇꯨꯡ ꯏꯟꯒꯦ ꯑꯩꯈꯣꯏ ꯃꯌꯥꯝ ꯍꯥꯏꯕꯅꯦꯕ꯫ ꯑꯗꯨꯅ ꯁꯤꯒꯤ ꯒꯣꯔꯃꯦꯟ ꯂꯩꯕ, ꯁꯤꯒꯤ ꯂꯩꯕꯁꯤꯗ ꯄ꯭ꯔꯖꯥ ꯃꯌꯥꯝꯁꯤ ꯀꯃꯦꯟꯇꯦꯇꯔꯅꯦꯅ ꯇꯧꯔꯤꯕ ꯃꯌꯥꯝꯁꯤꯗ ꯑꯩꯕꯨꯁꯨ ꯉꯥꯎꯔꯦ ꯀꯥꯏꯅ ꯍꯥꯏꯕ ꯌꯥꯎꯏ꯫ ꯈꯔ ꯀꯟꯅ ꯉꯥꯡꯉꯨꯕꯒꯤ ꯑꯣꯏꯔ ꯃꯥꯜꯂꯦ꯫ ꯁꯤꯗ ꯊꯥꯒꯠꯂꯛꯑꯦꯕꯀꯣ, KH ꯑꯅꯧꯕ ꯀꯧꯕ ꯑꯃ꯫ ꯑꯩꯗꯤ ꯍꯦꯛꯇ ꯍꯥꯏꯗꯣꯛꯀꯜꯂꯤ ꯏꯕꯨꯡꯉꯣ꯫ ꯍꯥꯏꯔꯛꯏꯕ ꯃꯤꯗꯣ ꯑꯩ ꯉꯥꯎꯕ ꯅꯠꯇꯦ, ꯌꯥꯝꯅ ꯐꯖꯅ ꯇꯧꯍꯟꯅꯤꯡꯕꯒꯤ ꯋꯥꯅꯤ꯫ ꯈꯔ ꯑꯃꯅ ꯍꯦꯟꯖꯟꯅ ꯊꯥꯒꯠꯂꯛꯏ꯫ ꯑꯗꯒꯤ ꯕꯤꯔꯦꯟꯒꯤ ꯃꯆꯨꯝ ꯆꯥꯔꯦꯁꯨ ꯍꯥꯏꯔꯛꯏꯗ ꯑꯩꯁꯦ, ꯅꯤꯝꯕꯁ ꯀꯧꯕ ꯑꯃꯅ, ꯅꯤꯝꯕꯁ ꯔꯣꯏ ꯍꯥꯏꯕ꯭ꯔꯥ? ꯑꯣꯖꯥ ꯃꯅꯤꯁꯦ ꯀꯩꯅꯣꯒꯤ ꯕꯤꯔꯦꯟꯒꯤ ꯃꯆꯨꯝ ꯆꯥꯕ ꯕꯤꯔꯦꯟꯒꯤ, ꯃꯣꯏꯔꯥꯡꯒꯤ ꯑꯣꯖꯥ ꯃꯅꯤꯁꯤ ꯍꯦꯜꯂꯦ, ꯕꯤꯔꯦꯟꯒꯤ ꯃꯆꯨꯝ ꯆꯥꯕꯅꯤ ꯍꯥꯏꯔꯤ꯫ ꯑꯩꯕꯨ ꯕꯤꯔꯦꯟꯒꯤ ꯃꯆꯨꯝ ꯆꯥꯏ ꯍꯥꯏꯔꯗꯤ ꯑꯩꯗꯤ ꯍꯔꯥꯎꯔꯦꯅꯦ꯫ ꯕꯤꯔꯦꯟꯅ ꯅꯣꯡꯃꯇꯁꯨ ꯐꯣꯟ ꯇꯧꯔꯛꯇꯦ꯫ ꯑꯗꯨꯅ ꯑꯗꯨꯒꯨꯝꯕꯒꯤ ꯃꯌꯥꯝ ꯑꯃ ꯍꯥꯏꯔꯤ, ꯑꯩꯗꯤ ꯄꯟꯅꯤꯡꯕꯅꯤꯅ ꯄꯜꯂꯛꯄꯅꯤꯀꯣ꯫ ꯑꯇꯩ ꯑꯇꯩꯁꯨ ꯍꯥꯏꯔꯤ, ꯇꯣꯝꯆꯥꯕꯨꯁꯨ ꯍꯨꯜꯂꯛꯄ ꯌꯥꯎꯔꯤ, ꯑꯃꯕꯨꯁꯨ ꯍꯨꯟꯕ ꯌꯥꯎꯔꯤ, ꯊꯥꯒꯠꯄꯁꯨ ꯑꯗꯨꯝ ꯌꯥꯎꯏ꯫ ꯑꯗꯨꯕꯨ ꯍꯥꯏꯔꯤꯕ ꯃꯌꯥꯝꯗꯨꯗ ꯑꯩꯈꯣꯏꯅ ꯔꯤꯌꯦꯛ ꯇꯧꯒꯗꯧꯕ ꯅꯠꯇꯦ꯫ ꯑꯩꯅ ꯍꯥꯏꯅꯤꯡꯉꯤꯕꯗꯤ, ꯑꯩꯈꯣꯏꯅ ꯉꯥꯡꯉꯤꯕ, ꯁꯛꯏꯕ, ꯇꯧꯔꯤꯕꯁꯦ ꯃꯅꯤꯄꯨꯔ ꯁꯔꯀꯥꯔꯒꯤ ꯌꯦꯛꯅꯕ ꯅꯠꯇꯦ, ꯚꯥꯔꯠ ꯁꯔꯀꯥꯔꯒꯤ ꯌꯦꯛꯅꯕ ꯅꯠꯇꯦ, ꯃꯔꯨꯞꯁꯨ ꯅꯠꯇꯦ꯫ ꯕꯠ ꯄ꯭ꯔꯖꯥ ꯑꯃ ꯑꯣꯏꯅ, ꯁꯦꯅꯤꯌꯔ ꯁꯤꯇꯤꯖꯦꯟ ꯑꯃ ꯑꯣꯏꯅ, ꯂꯣ ꯑꯦꯕꯥꯏꯗꯤꯡ ꯁꯤꯇꯤꯖꯦꯟ, ꯑꯥꯏꯟꯕꯨ ꯉꯥꯛꯅ ꯆꯠꯄ ꯄꯥꯝꯕ ꯑꯃ ꯑꯣꯏꯅ ꯑꯩꯈꯣꯏꯗ, ꯑꯩꯈꯣꯏꯒꯤ ꯏꯊꯧꯅꯤ꯫ ꯔꯦꯁꯄꯣꯟꯁꯤꯕꯜ ꯁꯤꯇꯤꯖꯦꯟ ꯑꯃ ꯑꯣꯏꯅ, ꯔꯦꯁꯄꯣꯟꯁꯤꯕꯜ ꯂꯣꯌꯥꯔ ꯑꯃ ꯑꯣꯏꯅ, ꯂꯣꯒꯤ ꯁꯥꯇ꯭ꯔ ꯑꯃ ꯑꯣꯏꯅ, ꯀꯣ, ꯂꯣꯒꯤ ꯅꯩꯅꯖꯕ ꯑꯩ ꯃꯉꯥꯏꯔꯦ ꯍꯥꯏꯕ ꯌꯥꯗꯦ, ꯁꯥꯇ꯭ꯔ ꯑꯃ ꯑꯣꯏꯅ꯫ ꯑꯗꯨꯒꯨꯝꯕꯗꯨꯗ ꯀꯟꯁꯇꯤꯇ꯭ꯌꯨꯁꯟꯒꯤ ꯁꯤ ꯁꯣꯏꯔꯦ, ꯁꯣꯏꯗꯦ ꯍꯥꯏꯅ ꯂꯥꯎꯕ, ꯈꯣꯡꯕ, ꯏꯕ, ꯑꯗꯨꯒ ꯀ꯭ꯔꯤꯇꯤꯁꯤꯖꯝ ꯄꯤꯕꯁꯦ ꯑꯩꯈꯣꯏꯒꯤ ꯏꯊꯧꯅꯦꯕ꯫ This is my responsible duty of a lawyer, of a senior citizen, of a law abiding citizen. ꯑꯗꯨꯒꯨꯝꯅ ꯃꯅꯥꯎꯇꯣꯟꯁꯨ being a politician of opposition party ꯃꯥꯏꯁꯨ ꯃꯊꯧꯅꯤ꯫ ꯇꯣꯝꯆꯥꯁꯨ ꯕꯥꯔ ꯑꯦꯁꯣꯁꯤꯌꯦꯁꯟꯒꯤ ꯄ꯭ꯔꯁꯤꯗꯦꯟ ꯑꯃ ꯑꯣꯏꯅ ꯃꯥꯏ ꯃꯊꯧꯅꯦꯕ꯫ ꯍꯥꯏꯔꯤꯕ ꯄꯨꯝꯅꯃꯛꯁꯤꯗꯤ ꯍꯦꯟꯖꯤꯟꯕ ꯌꯥꯎꯕ ꯌꯥꯏ, ꯍꯟꯗꯣꯛꯄ ꯌꯥꯎꯕ ꯌꯥꯏ꯫ ꯑꯗꯨ ꯄꯣꯠ ꯄꯨꯝꯅꯃꯛꯇꯣ ꯑꯩꯈꯣꯏꯅ ꯌꯦꯡꯅꯒꯗꯕꯅꯦꯕ꯫ ꯑꯗꯨ ꯇꯧꯕꯗꯒꯤ ꯅꯠꯇ꯭ꯔꯣ ꯑꯩꯈꯣꯏꯅ ꯂꯥꯎꯕ ꯈꯣꯠꯄ, ꯂꯥꯡꯕ ꯈꯣꯠꯄ, ꯍꯥꯏꯗꯤ ꯃꯑꯣꯡ ꯇꯥꯅ ꯅꯩꯅꯕ ꯈꯣꯠꯂꯛꯄꯁꯤ ꯍꯦꯟꯒꯠꯂꯛꯄꯗꯒꯤ ꯁꯔꯀꯥꯔ ꯊꯥꯗ꯭ꯔꯦ, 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 ꯊꯥꯗ꯭ꯔꯦ ꯍꯥꯏꯅ ꯇꯧꯕꯗꯒꯤ ꯁꯔꯀꯥꯔꯒꯤ ꯌꯥꯗꯕꯒꯤ ꯃꯥꯌꯣꯛꯇ MP ꯑꯅꯤ ꯊꯥꯒꯠꯂꯦ꯫ ꯑꯁꯦ ꯀꯣꯡꯒ꯭ꯔꯦꯁꯄꯨ ꯐꯩꯌꯦꯅ ꯊꯥꯒꯠꯂꯨꯕꯒꯤ ꯅꯠꯇꯦ, ꯑꯃꯒꯤ ꯋꯥ ꯅꯠꯇꯦ, ꯁꯔꯀꯥꯔꯗꯨ ꯄꯦꯟꯗꯕꯒꯤ ꯑꯗꯨ ꯎꯠꯂꯦꯗꯅ꯫ ꯑꯗꯨ ꯑꯣꯏꯔꯗꯤ ꯎꯠꯂꯤꯕꯁꯤꯡ ꯑꯗꯨꯒꯤ ꯃꯊꯛꯇ ꯑꯃꯨꯛꯀ ꯇꯧꯔꯣ, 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 ꯇꯧꯔꯣ ꯍꯥꯏꯅ ꯍꯥꯏꯔꯦ꯫ ꯑꯗꯒꯤꯗꯤ ꯃꯌꯥꯝ ꯅꯦꯁꯅꯦꯜ ꯃꯦꯗꯤꯌꯥ ꯃꯌꯥꯝꯁꯤ ꯍꯧꯖꯤꯛꯇꯤ ꯌꯥꯎꯁꯜꯂꯛꯑꯦꯗꯅ, ꯍꯤꯟꯗꯨꯒꯤ ꯁꯪꯘ, ꯑꯩꯈꯣꯏꯒꯤ ꯄꯔꯤꯕꯥꯔ ꯂꯩꯔꯤꯕ ꯃꯌꯥꯝꯁꯤ ꯌꯥꯎꯔꯛꯑꯦꯗꯅ꯫ ꯑꯁꯤ ꯑꯣꯏꯔꯗꯤ ꯑꯩꯅ ꯈꯟꯕꯗ ꯑꯩꯈꯣꯏ ꯌꯥꯝ ꯀꯥ ꯍꯦꯟꯅ ꯋꯥꯅꯤꯡꯉꯥꯏꯃꯛꯇꯤ ꯂꯩꯇ꯭ꯔꯕ꯭ꯔꯥ ꯍꯥꯏꯅ ꯈꯜꯂꯤ꯫ ꯃꯤꯀꯞꯇꯤ ꯊꯣꯛꯅꯔꯛꯑꯦ꯫ ꯄ꯭ꯔꯖꯥ ꯄꯨꯝꯅꯃꯛ ꯑꯃꯦꯔꯤꯀꯥ ꯌꯧꯔꯦ, ꯅ꯭ꯌꯨ ꯌꯣꯔꯛ ꯌꯧꯔꯦ, ꯅ꯭ꯌꯨ ꯌꯣꯔꯛ ꯇꯥꯏꯝꯗ ꯍꯥꯏꯔꯦ ꯈꯣꯠꯂꯦ꯫ ꯑꯗꯨꯗꯤ ꯑꯩꯈꯣꯏꯒꯤꯁꯦ ꯑꯩꯈꯣꯏꯅ ꯍꯣꯠꯅꯖꯔꯛꯄ, ꯂꯥꯎꯔꯛꯄ, ꯈꯣꯡꯂꯛꯄ, ꯄ꯭ꯔꯖꯥꯁꯤꯡꯁꯨ ꯅꯩꯅꯔꯤꯕ ꯈꯣꯠꯅꯔꯤꯕꯁꯨ ꯄꯪꯂꯩ ꯅꯩꯔꯨ, ꯄꯪꯉꯥꯡꯗ ꯉꯥꯡꯕ, ꯀꯨꯀꯤꯅ ꯁꯤꯡꯁꯤꯅꯕꯅꯦꯅ ꯀꯅꯥꯒꯨꯝꯕꯅ ꯍꯥꯏꯌꯦꯕ꯫ ꯅꯩꯅꯃꯟꯕꯗꯒꯤ ꯅꯠꯇ꯭ꯔꯣ ꯉꯁꯤ ꯁꯤ ꯌꯧꯔꯛꯏꯁꯦ? ꯅꯩꯅꯗ꯭ꯔꯗꯤ ꯀꯩꯁꯨ ꯌꯧꯔꯣꯏꯕ, ꯀꯅꯥꯅꯁꯨ ꯈꯪꯕꯤꯔꯔꯣꯏ꯫ ꯑꯩꯈꯣꯏ ꯁ꯭ꯋꯥꯏꯗ ꯅꯩꯅꯕꯗ ꯅꯠꯇꯅ ꯗꯦꯜꯂꯤꯗ, ꯕꯣꯝꯕꯦꯗ, ꯅꯦꯁꯅꯦꯜ ꯆꯦꯅꯦꯜꯗ ꯑꯩꯈꯣꯏꯒꯤ ꯃꯍꯨꯠ ꯁꯤꯜꯂꯒ ꯑꯩꯈꯣꯏꯅ ꯆꯠꯂꯨꯕ ꯉꯝꯗꯕꯅꯤꯅ, ꯃꯣꯏ ꯃꯔꯤ ꯃꯉꯥꯅ ꯉꯥꯡꯉꯤꯕꯁꯤꯁꯨ ꯑꯩꯈꯣꯏꯅ ꯊꯥꯒꯠꯀꯗꯕꯅꯦꯕ꯫ ꯑꯗꯨꯒ ꯑꯇꯣꯞꯄꯒꯤ ꯌꯦꯛꯅꯕꯒꯤ ꯑꯣꯏꯕ ꯃꯣꯏꯒꯤ ꯀꯃꯦꯟꯗꯨꯁꯨ ꯑꯩꯈꯣꯏꯅ ꯇꯥꯊꯣꯛꯀꯗꯕꯅꯦꯕ꯫ ꯂꯅꯥꯏ ꯑꯣꯏꯅ ꯑꯄꯪ ꯊꯧꯅꯥꯗ ꯐꯨꯅꯕ ꯈꯠꯅꯕ ꯌꯥꯕ ꯅꯠꯇꯦꯕ꯫ ꯑꯗꯨꯅ ꯂꯣꯏꯁꯤꯜꯂꯛꯄꯗ ꯍꯧꯖꯤꯛꯀꯤ ꯍꯥꯏꯔꯤꯕ ꯃꯌꯥꯝꯁꯦ ꯁꯔꯀꯥꯔꯅ ꯅꯠꯇ꯭ꯔꯒ ꯑꯇꯣꯞꯄꯅ ꯀꯔꯤꯅ ꯀꯔꯤꯅ ꯑꯩꯈꯣꯏ ꯉꯥꯡꯉꯤ ꯄꯨꯝꯅꯃꯛꯁꯦ ꯂꯥꯟꯅ ꯈꯟꯅꯒꯨꯝꯁꯤ꯫ ꯑꯗꯨ ꯑꯩꯈꯣꯏ ꯐꯅꯅꯕ ꯍꯥꯏꯕꯅꯤ꯫ ꯁꯔꯀꯥꯔꯅ ꯑꯐꯕ ꯊꯕꯛ ꯍꯦꯛ ꯇꯧꯕꯗꯅꯦ, ꯁꯔꯀꯥꯔꯕꯨ ꯒꯨꯗ ꯍꯥꯏꯕ ꯅꯝꯕꯔ 1ꯗꯣ ꯑꯩ ꯑꯣꯏꯗꯣꯔꯤꯕꯅꯦꯕ ꯍꯥꯏꯅ ꯁꯨꯃꯥꯏꯅ ꯍꯥꯏꯅꯤꯡꯉꯤ꯫ ꯌꯥꯝ ꯅꯨꯡꯉꯥꯏꯖꯩ꯫ ꯑꯩꯈꯣꯏꯒꯤ ꯂꯝꯗꯝ ꯑꯁꯤ ꯊꯣꯛꯏꯕ ꯇꯣꯉꯥꯟ ꯇꯣꯉꯥꯟꯕ ꯑꯦꯅꯤ ꯏꯁꯨꯗ ꯍꯥꯏꯕ ꯇꯥꯔꯦ, ꯑꯐ ꯐꯠꯇ ꯑꯩꯈꯣꯏꯅ ꯑꯈꯪ ꯈꯪꯗ ꯀꯣꯡꯒ꯭ꯔꯦꯁ ꯑꯩꯅ ꯐꯍꯟꯅꯤꯡꯕꯒꯤ ꯍꯥꯏꯕꯅꯤꯀꯣ꯫ ꯍꯥꯏꯕꯗꯤ ꯍꯦꯟꯅ ꯇꯧꯍꯟꯅꯤꯡꯕꯒꯤ, ꯍꯦꯛꯇ ꯀꯣꯡꯒ꯭ꯔꯦꯁ ꯐꯠꯇ꯭ꯔꯦ ꯍꯥꯏꯕ ꯅꯠꯇꯦ꯫ ꯇꯣꯉꯥꯟ ꯇꯣꯉꯥꯟꯕ ꯋꯥꯈꯜꯂꯣꯟ, ꯑꯣꯄꯤꯅꯤꯌꯟꯁꯤꯡꯗꯣ ꯄꯨꯊꯣꯛꯇꯨꯅ ꯑꯩꯈꯣꯏꯅ ꯑꯐ ꯐꯠꯇ ꯃꯌꯥꯝꯁꯤꯒꯤ ꯍꯥꯏꯕꯗꯤ ꯐꯣꯔ ꯒꯨꯗ ꯀꯣꯖ ꯇꯥꯟꯖꯥꯗꯣ ꯑꯩꯈꯣꯏꯅ ꯃꯁꯤꯗ ꯂꯧꯖꯕꯅꯤ꯫ ꯑꯗꯨꯒ ꯃꯤꯌꯥꯝꯒꯤꯁꯨ ꯇꯣꯉꯥꯟ ꯇꯣꯉꯥꯟꯕ ꯍꯥꯏꯕ ꯇꯥꯔꯦ, ꯀꯩꯅꯣ ꯊꯝꯕꯤꯔꯛꯏ꯫ ꯑꯗꯨꯕꯨ ꯍꯧꯖꯤꯛ ꯍꯥꯏꯖꯈꯤꯕꯗꯨꯅꯤ, ꯑꯩꯈꯣꯏꯅ ꯁꯤꯒꯨꯝꯕ ꯐꯣꯔꯝꯁꯤꯗ ꯊꯥꯡꯒꯠꯆꯔꯤꯕ ꯇꯣꯉꯥꯟ ꯇꯣꯉꯥꯟꯕ ꯍꯤꯔꯝꯁꯤꯡ ꯂꯥꯛꯄ ꯃꯇꯝꯗ, ꯊꯧꯗꯣꯛ ꯋꯥꯊꯣꯛ ꯂꯥꯛꯄꯁꯤꯡꯗ ꯑꯈꯪ ꯑꯍꯩꯁꯤꯡ ꯃꯌꯥꯝꯒꯤ ꯃꯥꯏ ꯃꯥꯏꯒꯤ ꯃꯣꯠ ꯄꯨꯊꯣꯛꯇꯨꯅ ꯄ꯭ꯔꯖꯥꯗꯁꯨ ꯃꯤꯠ ꯅꯥꯀꯣꯡ ꯑꯣꯏꯅꯅꯕ ꯐꯣꯔ ꯑ ꯒꯨꯗ ꯀꯣꯖ ꯄꯨꯝꯅꯃꯛꯀꯤ ꯑꯣꯏꯅ ꯑꯗꯨꯒꯤ ꯇꯥꯟꯖꯥꯗꯨꯃ ꯑꯩꯈꯣꯏꯅ ꯂꯧꯖꯕꯅꯤ꯫ ꯌꯥꯝ ꯅꯨꯡꯉꯥꯏꯖꯩ꯫ ꯑꯣꯖꯥ ꯇꯣꯝꯆꯥꯗ ꯂꯥꯛꯆꯒꯦ꯫ ꯑꯣꯖꯥ, ꯑꯩꯈꯣꯏꯒꯤ ꯍꯧꯖꯤꯛꯀꯤ ꯀꯩꯅꯣꯁꯦ, ꯔꯣꯜ ꯑꯣꯐ ꯑꯣꯄꯣꯖꯤꯁꯟꯁꯦ, ꯔꯣꯜ ꯑꯣꯐ ꯑꯣꯄꯣꯖꯤꯁꯟꯁꯦ ꯃꯄꯥꯡꯒꯜꯁꯦ ꯌꯥꯝ ꯀꯟꯕ ꯗꯔꯀꯥꯔ ꯑꯣꯏ꯫ ꯑꯗꯣ ꯃꯁꯤ ꯂꯥꯛꯆꯅꯤꯡꯕꯁꯦ, ꯑꯣꯖꯥ, ꯑꯩꯈꯣꯏꯅ ꯑꯣꯄꯣꯖꯤꯁꯟꯅ ꯏꯟꯇꯔꯚꯦꯟ ꯇꯧꯕ ꯅꯠꯇ꯭ꯔꯒ ꯇꯧꯗꯕꯁꯦ, ꯃꯁꯤ ꯀꯌꯥꯃꯨꯛ ꯌꯥꯝꯅ ꯑꯩꯈꯣꯏꯒꯤ ꯔꯨꯂꯤꯡꯁꯤꯗ ꯏꯐꯦꯛ ꯑꯣꯏꯗꯣꯔꯤꯕꯅꯤ? ꯏꯟꯇꯔꯚꯦꯟ ꯁꯨꯡꯇꯧ ꯇꯧꯔꯛꯄ ꯇꯥꯔꯒꯗꯤ ꯌꯦꯡꯁꯤꯟꯕꯤꯔꯛꯅꯕ ꯂꯩꯇ꯭ꯔꯦ, ꯑꯩꯈꯣꯏꯅ ꯑꯗꯨꯝ ꯇꯧꯔꯁꯤ ꯍꯥꯏꯕꯒꯤ ꯃꯄꯥꯡꯒꯜꯗꯣ ꯁꯣꯟꯊꯔꯛꯀꯗꯣꯏ, ꯅꯠꯇ꯭ꯔꯒ ꯑꯗꯨꯝ ꯑꯩꯈꯣꯏꯒꯤ ꯁꯨꯃꯥꯏꯅ ꯀꯩꯅꯣ ꯇꯧꯔꯛꯄꯁꯦ ꯑꯗꯨꯝ ꯁꯤ ꯔꯦꯁꯄꯣꯟꯁꯁꯤ ꯌꯦꯡꯗꯣꯏ, ꯀꯃꯥꯏꯅ ꯊꯝꯕꯤꯅꯤꯡꯉꯤ ꯁ꯭ꯋꯥꯏ? ꯁꯤ ꯁꯣꯟꯊꯅꯤꯡꯉꯥꯏꯗꯤ ꯂꯩꯇꯦꯗ꯫ ꯑꯗꯣ ꯑꯩꯈꯣꯏꯅ ꯅꯨꯡꯉꯥꯏꯇꯕꯅ ꯀꯩꯅꯣꯗ, ꯍꯥꯟꯅꯗꯤ ꯃꯃꯥꯡꯒꯤ ꯇꯥꯝꯗꯗꯤ ꯑꯣꯄꯣꯖꯤꯁꯟꯁꯦ ꯌꯥꯝ ꯁꯣꯜꯂꯦꯕ꯫ BJPꯁꯤ ꯀꯩꯅꯣ ꯑꯦꯕꯁꯣꯂꯨꯠ ꯃꯦꯖꯣꯔꯤꯇꯤꯅꯤꯀꯣ, ꯋꯥ ꯀꯔꯤꯝ ꯉꯥꯡꯕ ꯌꯥꯗꯦ꯫ ꯑꯗꯨꯅ ꯃꯣꯏꯅ ꯄꯥꯁ ꯇꯧꯅꯤꯡꯕ ꯕꯤꯜ ꯂꯣꯏ ꯄꯥꯁ꯫ ꯑꯗꯣ ꯍꯧꯖꯤꯛꯇꯤ ꯃꯣꯏꯁꯦ ꯀꯣꯂꯤꯁꯟ ꯒꯣꯔꯃꯦꯟ ꯂꯥꯛꯈ꯭ꯔꯕꯅꯦꯕ꯫ ꯀꯣꯂꯤꯁꯟ ꯒꯣꯔꯃꯦꯟ ꯂꯥꯛꯄꯁꯦ ꯑꯩ ꯅꯍꯥꯟꯁꯨ ꯑꯗꯨꯝ ꯍꯥꯏꯖꯕꯗꯨꯅꯦ, ꯃꯈꯣꯏꯒꯤ ꯌꯥꯝ ꯃꯔꯨ ꯃꯔꯨ ꯑꯣꯏꯕ ꯃꯣꯏ ꯀꯩꯅꯣ ꯈꯔ ꯄꯨꯊꯣꯔꯛꯄꯗ ꯃꯣꯏꯁꯦ ꯃꯇꯨꯡ ꯍꯟꯕ ꯍꯧꯔꯛꯑꯕꯅꯦꯕ꯫ ꯑꯗꯨꯃꯥꯏꯅ ꯇꯧꯅ ꯁꯤꯒꯤ ꯇꯥꯟꯖꯥꯁꯤꯗ ꯁꯨꯃꯥꯏꯅ ꯇꯧꯗꯅ ꯃꯅꯤꯄꯨꯔꯗ ꯗ꯭ꯔꯣꯟ ꯕꯣꯝꯕꯤꯡ ꯐꯥꯎ ꯂꯩꯔꯦ, ꯅꯣꯏ ꯀꯩ ꯇꯧꯔꯤꯒꯦ ꯍꯥꯏꯗꯅ ꯄꯣꯠ ꯑꯃꯇꯪ ꯂꯥꯎꯕ ꯃꯇꯝꯗ ꯍꯧꯖꯤꯛꯇꯤ ꯌꯥꯝ ꯇꯥꯒꯗꯕ ꯃꯇꯝꯅꯤꯀꯣ, ꯅꯣꯏ ꯇꯧꯗ꯭ꯔꯤ ꯀꯔꯤꯒꯤꯅꯣꯅ ꯍꯥꯏꯕ ꯃꯇꯝꯗ ꯇꯧꯗꯕ ꯌꯥꯔꯣꯏ ꯍꯥꯏꯅ ꯅꯝꯕ ꯑꯃ ꯂꯩꯌꯦꯕ꯫ ꯑꯗꯩ ꯑꯇꯣꯞꯄ ꯑꯃꯅ ꯑꯩꯈꯣꯏꯅ ꯈꯪꯒꯗꯕ ꯑꯃ, ꯃꯣꯏꯁꯦ ꯃꯣꯏꯁꯤꯅ ꯁꯦꯟꯇ꯭ꯔꯦꯜ ꯒꯣꯔꯃꯦꯟꯒꯤꯅꯦꯕ꯫ ꯑꯩꯈꯣꯏ ꯃꯅꯤꯄꯨꯔꯒꯤ ꯁ꯭ꯇꯦꯇꯁꯁꯦ ꯑꯩꯈꯣꯏ ꯈꯪꯁꯦ꯫ ꯃꯔꯝꯗꯤ ꯑꯩꯈꯣꯏ ꯃꯔꯖꯔ ꯑꯦꯒ꯭ꯔꯤꯃꯦꯟꯠꯀꯤ ꯄꯣꯠ ꯑꯃ ꯂꯩꯕꯅꯦ, ꯑꯩꯈꯣꯏꯁꯦ ꯏꯟꯗꯤꯌꯥꯗ ꯌꯥꯎꯕ꯭ꯔꯥ ꯌꯥꯎꯗꯕ꯭ꯔꯥ ꯍꯥꯏꯕꯒꯤ ꯃꯦꯟ ꯄ꯭ꯔꯃꯥꯟ ꯇꯥꯗꯕ ꯑꯃ ꯂꯩꯕꯅꯦꯕ꯫ ꯃꯔꯝꯗꯤ ꯀꯩꯅꯣ, ꯃꯔꯖꯔ ꯑꯦꯒ꯭ꯔꯤꯃꯦꯟꯠꯀꯤ ꯃꯔꯣꯟꯁꯦ ꯃꯨꯟꯅ ꯄꯥꯕ ꯃꯇꯝꯗ ꯑꯦꯗꯃꯤꯅꯤꯁꯇ꯭ꯔꯦꯁꯟ ꯈꯛꯇꯅ ꯁꯤꯟꯅꯕ, ꯑꯩꯈꯣꯏ ꯂꯩꯕꯥꯛꯁꯤ ꯃꯣꯏꯗ ꯁꯤꯟꯅꯗꯦꯕ꯫ ꯑꯗꯨꯅ ꯑꯩꯈꯣꯏ ꯂꯩꯕꯥꯛ ꯉꯥꯛꯆꯕ ꯍꯥꯏꯕꯁꯦ ꯑꯩꯈꯣꯏꯒꯤ ꯈꯨꯠꯇ ꯑꯣꯏꯐꯝ ꯊꯣꯛꯑꯦꯕ꯫ ꯑꯗꯨꯅ ꯃꯁꯤꯗ ꯑꯩꯈꯣꯏꯅ ꯆꯦꯛꯁꯤꯟ, ꯑꯩꯈꯣꯏ ꯁꯣꯏꯍꯧꯕ ꯈꯔ ꯂꯩꯌꯦꯕ꯫ ꯑꯩꯈꯣꯏꯒꯤ ꯃꯅꯤꯄꯨꯔ ꯔꯥꯏꯐꯜ ꯍꯥꯏꯕꯁꯦ ꯑꯩꯈꯣꯏ ꯅꯤꯡꯇꯝꯃꯤꯉꯩꯗꯒꯤ ꯂꯥꯛꯄ ꯐꯣꯔꯁ ꯑꯃ ꯅꯠꯇꯕ꯭ꯔꯥꯕ? ꯃꯁꯤ ꯉꯁꯤꯐꯥꯎꯗ ꯕꯇꯥꯂꯤꯌꯟ ꯑꯃꯠꯇ ꯍꯣꯡꯗ꯭ꯔꯤ, ꯍꯦꯟꯒꯠꯇ꯭ꯔꯤꯁꯦ ꯀꯔꯤꯒꯤꯅꯣꯕ? ꯅꯝꯕꯔ 1꯫ ꯑꯗꯨꯒ ꯃꯅꯤꯄꯨꯔ ꯔꯥꯏꯐꯜ ꯍꯥꯏꯕꯁꯦ ꯒꯟꯖꯥꯗ ꯀꯔꯕꯥꯔ ꯇꯧꯅꯕ ꯑꯣꯟꯊꯣꯛꯈꯤꯕ ꯒꯣꯔꯃꯦꯟꯗꯣ ꯀꯔꯝꯕ ꯃꯇꯝꯒꯤ ꯒꯣꯔꯃꯦꯟꯅꯣꯕ? ꯀꯔꯤꯒꯤꯗꯃꯛꯇꯅꯣ ꯑꯩꯈꯣꯏꯒꯤ ꯀꯣ, ꯅꯤꯡꯇꯝꯕ ꯉꯥꯛꯇꯨꯅ ꯂꯥꯛꯏꯕ ꯐꯣꯔꯁ ꯑꯃ ꯑꯗꯨꯃꯥꯏꯅꯀꯣ, ꯑꯩꯈꯣꯏꯒꯤ ꯀꯩꯅꯣ, ꯒꯟꯖꯥ ꯂꯂꯣꯟꯕꯗ ꯁꯤꯖꯤꯟꯅꯈꯤꯕ, ꯑꯩꯈꯣꯏꯒꯤ ꯃꯣꯔꯦꯜ ꯗꯥꯎꯟ ꯇꯧꯍꯟꯈꯤꯕꯁꯦ ꯀꯅꯥꯅ ꯇꯧꯍꯟꯈꯤꯕꯅꯣ ꯍꯥꯏꯁꯦ ꯑꯩꯈꯣꯏ ꯌꯦꯡꯁꯤꯟꯕ ꯑꯃ ꯆꯪꯉꯦꯕ꯫ ꯑꯗꯨꯅ ꯍꯧꯖꯤꯛ ꯑꯩꯈꯣꯏ ꯀꯩꯅꯣꯁꯦ, ꯑꯩꯈꯣꯏꯒꯤ MR ꯕꯇꯥꯂꯤꯌꯟꯁꯦ ꯑꯩꯈꯣꯏ ꯍꯦꯟꯒꯠꯍꯟꯕ ꯑꯃ ꯃꯊꯧ ꯇꯥꯏ꯫ ꯑꯗꯒꯤ ꯉꯁꯥꯏ IRBꯁꯤ ꯍꯦꯟꯒꯠꯍꯟꯕ ꯃꯊꯧ ꯇꯥꯏ꯫ ꯑꯗꯨꯒ ꯍꯧꯖꯤꯛ ꯑꯩꯈꯣꯏ ꯄ꯭ꯔꯖꯥꯒꯤꯗꯃꯛꯇꯅꯦꯗꯅ ꯆꯣꯡꯊꯣꯛꯈ꯭ꯔꯤꯕ ꯑꯩꯈꯣꯏꯒꯤꯀꯣ ꯈꯨꯟ ꯉꯥꯛꯄ ꯃꯌꯥꯝꯁꯦ ꯑꯩꯈꯣꯏꯒꯤ ꯂꯦꯖꯤꯇꯤꯃꯥꯏꯁ ꯇꯧꯕ ꯑꯃ ꯆꯪꯕ ꯃꯊꯧ ꯇꯥꯏ꯫ ꯑꯗꯒꯤ ꯃꯁꯤ ꯇꯧꯗꯕ꯭ꯔꯥ ꯍꯥꯏꯕ ꯇꯥꯔꯒꯁꯨ ꯑꯩꯈꯣꯏꯒꯤ ꯍꯩꯔꯣꯛꯇ ꯊꯣꯛꯈꯤꯕ ꯊꯧꯗꯣꯛ ꯑꯃꯒꯤ ꯃꯇꯨꯡ ꯏꯟꯅ ꯑꯩꯈꯣꯏꯒꯤ ꯍꯧꯖꯤꯛꯀꯤ ꯂꯩꯔꯤꯕ ꯀꯩꯅꯣꯁꯦ, ꯑꯩꯈꯣꯏꯒꯤ VDFꯁꯦ ꯑꯩꯈꯣꯏ ꯊꯣꯛꯈ꯭ꯔꯤꯕꯅꯦꯕ꯫ ꯑꯗꯨꯃꯥꯏꯅ ꯇꯧꯗꯅ ꯍꯧꯖꯤꯛꯀꯤ ꯚꯤꯂꯦꯖ ꯚꯣꯂꯨꯟꯇꯤꯌꯔ ꯃꯌꯥꯝꯁꯦ ꯑꯩꯈꯣꯏ ꯂꯦꯖꯤꯇꯤꯃꯥꯏꯁ ꯇꯧꯁꯤ꯫ ꯑꯗꯨꯒ ꯇꯁꯦꯡꯅ ꯍꯥꯏꯇꯥꯔꯒꯗꯤꯀꯣ, ꯑꯩꯈꯣꯏ ꯉꯁꯥꯏꯅ ꯍꯥꯏꯕꯗꯣ, ꯃꯄꯥꯟꯗꯒꯤ ꯌꯣꯡꯅ ꯇꯟ ꯌꯦꯟꯕꯗ ꯀꯔꯝꯕ ꯃꯑꯣꯡꯗ ꯌꯦꯟꯗꯣꯏꯅꯣꯕ? ꯑꯩꯈꯣꯏꯅ ꯂꯩꯉꯥꯛꯆꯒꯗꯕꯅꯦꯕꯀꯣ꯫ ꯑꯗꯨꯅ ꯑꯩꯈꯣꯏꯒꯤ ꯈꯨꯠ ꯊꯤꯡꯖꯤꯜꯂꯛꯏꯕ ꯃꯌꯥꯝꯁꯦ ꯍꯧꯖꯤꯛ ꯌꯥꯝ ꯁꯝꯅ ꯍꯥꯏꯁꯤꯅꯦ, ꯑꯁꯥꯝꯗ ꯃꯣꯏ ꯕꯣꯔꯗꯔ ꯏꯁꯨ ꯂꯥꯛꯏꯀꯣ, ꯑꯁꯥꯝꯒ ꯅꯥꯒꯥꯂꯦꯟꯒ ꯅꯣꯡꯃꯩ ꯀꯥꯞꯅꯩ, ꯃꯦꯘꯥꯂꯌꯒ ꯃꯣꯏꯒ ꯅꯣꯡꯃꯩ ꯀꯥꯞꯅꯩꯀꯣ꯫ ꯑꯗꯨꯝ ꯃꯣꯏ ꯁꯤꯐꯥꯏ ꯃꯁꯦꯟ ꯑꯗꯨꯝ ꯀꯥꯞꯅꯩꯕ, ꯄ꯭ꯔꯖꯥꯁꯨ ꯑꯗꯨꯝ ꯁꯤꯟꯅꯩꯕꯀꯣ꯫ ꯑꯁꯤ ꯀꯅꯥ ꯃꯇꯝꯗꯨꯗ ꯀꯅꯥꯅ ꯆꯣꯡꯊꯣꯛꯀꯦꯕ? ꯃꯣꯏꯒꯤ ꯑꯁꯥꯝꯒꯤ ꯕꯣꯔꯗꯔ ꯉꯥꯛꯅꯅꯕ, ꯃꯦꯘꯥꯂꯌꯒꯤ ꯕꯣꯔꯗꯔ ꯉꯥꯛꯅꯕꯤꯗ ꯃꯣꯏ ꯃꯣꯏꯒꯤ ꯂꯝ ꯂꯝꯗꯨꯒꯤ ꯄꯨꯂꯤꯁꯁꯤꯡꯁꯦ ꯑꯁꯤ ꯆꯣꯡꯊꯣꯛꯑꯒ ꯂꯣꯏꯅꯃꯛ ꯈꯠꯅꯕ ꯉꯥꯛꯇꯅꯦꯕ꯫ ꯑꯗꯣ ꯃꯁꯤꯗꯩꯁꯤꯗ ꯌꯥꯗꯦ ꯍꯥꯏꯕꯕꯨ ꯀꯩꯁꯨ ꯂꯩꯇꯦ꯫ ꯑꯗꯨꯝ ꯑꯗꯨꯃꯥꯏꯅ ꯇꯧꯗꯅ ꯑꯩꯈꯣꯏ ꯃꯅꯤꯄꯨꯔꯒꯤꯁꯦ ꯉꯁꯤ ꯑꯩꯈꯣꯏ ꯆꯣꯡꯊꯣꯔꯛꯏꯕ ꯃꯌꯥꯝꯁꯦ ꯑꯩꯈꯣꯏꯅ ꯁꯨꯃꯥꯏꯅ ꯇꯧꯗꯅ ꯃꯈꯣꯏꯁꯦ ꯃꯅꯤꯡ ꯍꯟꯅꯅꯕ, ꯃꯣꯏꯁꯦ ꯄꯨꯂꯤꯁꯅ ꯐꯥꯕ ꯌꯥꯅꯅꯕ, ꯑꯥꯔꯃꯤꯅ ꯐꯥꯕ ꯌꯥꯅꯅꯕ ꯑꯩꯈꯣꯏꯁꯦ ꯄꯪꯉꯥꯡꯗ ꯉꯥꯡꯕꯒꯤ ꯃꯍꯨꯠꯇ ꯃꯣꯏꯁꯦ ꯂꯦꯖꯤꯇꯤꯃꯥꯏꯁ ꯇꯧꯕꯤꯌꯣꯕ꯫ ꯑꯗꯨ ꯑꯣꯏꯇꯥꯔꯒꯗꯤ ꯃꯈꯣꯏꯅ ꯈꯥꯏꯔꯤꯕ ꯄꯩꯁꯥꯁꯤꯁꯨ ꯍꯟꯊꯔꯛꯀꯅꯦꯕ꯫ ꯃꯔꯝꯗꯤ ꯀꯩꯅꯣꯗ ꯃꯣꯏ ꯃꯌꯥꯝꯒꯤꯗꯃꯛꯇ ꯊꯣꯛꯈ꯭ꯔꯦ꯫ ꯃꯣꯏ ꯀꯔꯤ ꯆꯥꯗꯣꯏꯅꯣ? ꯀꯔꯤ ꯊꯛꯀꯗꯣꯏꯅꯣ? ꯑꯗꯨꯅ ꯃꯁꯤ ꯑꯩꯈꯣꯏꯅ ꯎꯗꯕ ꯑꯃꯁꯨ ꯂꯩꯔꯦꯕ꯫ ꯑꯗꯨꯅ ꯃꯣꯏꯁꯦ ꯌꯥꯝ ꯊꯨꯅ ꯂꯦꯖꯤꯇꯤꯃꯥꯏꯁ ꯇꯧꯕꯤꯌꯨ꯫ ꯑꯗꯨꯅ ꯃꯣꯏꯁꯦ ꯒꯣꯔꯃꯦꯟꯅ ꯂꯧꯁꯤꯟꯕ ꯌꯥꯕ ꯂꯧꯁꯤꯟꯕꯤꯌꯨ꯫ ꯃꯔꯝꯗꯤ ꯀꯩꯅꯣꯁꯦ, ꯃꯣꯏꯁꯦ ꯍꯧꯖꯤꯛ ꯂꯩꯕꯥꯛꯀꯤꯗꯃꯛꯇ ꯑꯩꯈꯣꯏ ꯊꯋꯥꯏ ꯀꯜꯂꯁꯨ ꯀꯜꯂꯒꯦꯅ ꯆꯣꯡꯊꯣꯛꯈ꯭ꯔꯕ ꯌꯥꯝꯅ ꯃꯊꯧꯅꯥ ꯂꯩꯕ ꯉꯥꯛꯇꯅꯦꯕꯀꯣ꯫ ꯑꯗꯨꯅ ꯃꯁꯤ ꯑꯩꯈꯣꯏꯅ ꯀꯤ ꯍꯪꯒꯣꯏꯅ ꯇꯨꯀꯠꯆꯕ ꯌꯥꯅꯅꯕ ꯁꯤꯜꯂꯤꯁꯦ, ꯃꯁꯤ ꯑꯩꯈꯣꯏ ꯁꯤꯟꯕꯤꯒꯨꯝꯁꯦꯕꯀꯣ꯫ ꯑꯣꯀꯦ, ꯑꯣꯖꯥ꯫ ꯌꯥꯝ ꯅꯨꯡꯉꯥꯏꯖꯩ꯫ ꯑꯔꯣꯏꯕꯒꯤ ꯑꯣꯏꯅ ꯑꯣꯖꯥ ꯃꯅꯥꯎꯇꯣꯟꯗ, ꯑꯣꯖꯥ, ꯂꯣꯏꯁꯤꯜꯂꯛꯄꯒꯤꯁꯤ ꯀ꯭ꯋꯦꯁꯆꯟ ꯑꯣꯏꯅ ꯑꯗꯨꯝ ꯔꯦꯁ ꯇꯧꯖꯔꯣꯏꯒꯦ꯫ ꯑꯣꯖꯥ, ꯑꯔꯣꯏꯕ ꯑꯣꯏꯅ ꯑꯣꯖꯥꯒꯤ ꯍꯥꯏꯇꯥꯔꯦ, coming back to the topic, ꯑꯣꯖꯥꯒꯤ ꯑꯣꯕꯖꯔꯕꯦꯁꯟ ꯑꯔꯣꯏꯕ ꯃꯇꯦꯛ ꯑꯃ ꯊꯝꯕꯤꯌꯨ, ꯑꯣꯖꯥ꯫ ꯑꯩꯒꯤ ꯑꯔꯣꯏꯕ ꯑꯣꯕꯖꯔꯕꯦꯁꯟꯁꯤ, ꯑꯩꯈꯣꯏꯒꯤ ꯑꯣꯅꯔꯦꯕꯜ Chief Minister Manipur State, Shri ꯕꯤꯔꯦꯟꯅ ꯍꯥꯏꯌꯦ, ꯑꯩꯈꯣꯏ ꯂꯣꯀꯦꯜ ꯄꯦꯄꯔꯗ ꯊꯦꯡꯅꯕꯅꯤꯀꯣ, ꯑꯩꯈꯣꯏꯒꯤ ꯑꯥꯗ ꯃꯃꯥꯡꯗ ꯕꯣꯝꯕꯤꯡ ꯇꯧꯈ꯭ꯔꯦ, ꯃꯤꯁꯤ ꯃꯤꯅꯥ ꯌꯥꯎꯔꯦ꯫ ꯍꯧꯖꯤꯛ ꯔꯥꯖ ꯚꯕꯟ ꯑꯃꯗꯤ ꯑꯩꯈꯣꯏꯒꯤ ꯁꯦ ꯃꯅꯤꯄꯨꯔꯒꯤ ꯆꯤꯐ ꯃꯤꯅꯤꯁꯇꯔꯒꯤ ꯑꯣꯐꯤꯁꯁꯤ ꯑꯩꯈꯣꯏ ꯑꯗꯨ ꯇꯧꯔꯛꯄ ꯌꯥꯕꯒꯤ ꯆꯤꯡꯅꯕ ꯂꯩꯌꯦ ꯃꯌꯥꯝ ꯈꯕꯔꯗ ꯀꯩꯗ ꯁꯨꯝ ꯏꯟꯅꯕꯗꯣ, ꯑꯗꯨꯒ ꯃꯔꯤ ꯂꯩꯅꯅ ꯑꯣꯔ ꯂꯩꯅꯗꯅ ꯃꯥꯅ ꯍꯥꯏꯔꯛꯄꯁꯤ, ꯑꯩꯈꯣꯏ ꯁ꯭ꯋꯥꯏꯗ ꯑꯗꯨ ꯇꯧꯗꯅꯕ ꯖꯥꯃꯔ ꯈꯤꯜꯂꯅꯤ ꯀꯥꯏꯅ ꯄ꯭ꯔꯦꯁ ꯁ꯭ꯇꯦꯠꯃꯦꯟ ꯑꯃ ꯊꯣꯛꯑꯦꯕ꯫ As a Chief Minister of Manipur, ꯑꯩꯗꯤ ꯑꯗꯨ ꯍꯥꯏꯍꯟꯅꯤꯡꯗꯦꯕ꯫ ꯀꯔꯤꯒꯤ? ꯖꯥꯃꯔ ꯈꯤꯜꯂꯅꯤ ꯀꯥꯏꯁꯦ ꯇꯧꯔꯛꯀꯅꯤ ꯍꯥꯏꯕꯁꯤ ꯈꯪꯕ꯭ꯔꯥꯕ? ꯑꯗꯒꯤ ꯖꯥꯃꯔ ꯈꯤꯟꯕ ꯉꯝꯗꯕ ꯂꯣꯏꯖꯤꯡ ꯂꯣꯌꯥ ꯈꯨꯡꯒꯪ ꯀꯃꯥꯏꯅ ꯇꯧ ꯇꯥꯒꯦꯕ? ꯑꯗꯨ ꯑꯣꯏꯔꯒꯗꯤ ꯖꯥꯃꯔ ꯑꯗꯨ ꯍꯥꯏꯔꯣꯏꯗꯕꯅꯤ, ꯃꯥꯒꯤ ꯏꯟꯇꯦꯂꯤꯖꯦꯟꯁꯀꯤ ꯀꯩꯅꯣꯗ ꯊꯝꯒꯗꯧꯅꯦꯕ꯫ ꯑꯗꯨꯅ ꯀꯨꯀꯤꯗ ꯁꯔꯦꯟꯗꯔ ꯇꯧꯕꯒꯤ ꯀꯩꯅꯣꯝ ꯂꯥꯛꯑꯦꯕ꯫ ꯃꯔꯝꯗꯤ ꯖꯥꯃꯔ ꯈꯤꯟ ꯉꯝꯃꯣꯏꯗꯕ ꯃꯐꯝꯗꯤ ꯀꯃꯥꯏꯅ ꯇꯧ ꯇꯥꯔꯤꯒꯦ? ꯑꯗꯨ ꯖꯥꯃꯔ ꯈꯤꯟꯒꯅꯤ ꯍꯥꯏꯅ ꯂꯥꯎꯊꯣꯛꯄꯒꯤ ꯃꯍꯨꯠꯇ ꯑꯥꯗꯒꯤ ꯇꯧꯔꯛꯀꯗꯣꯔꯤꯕ ꯕꯣꯝꯕꯤꯡ ꯇꯧꯔꯛꯀꯗꯣꯔꯤꯕ ꯄꯣꯠꯇꯣ ꯑꯗꯨ ꯌꯥꯗꯅꯕꯒꯤ ꯑꯦꯛꯁꯇ꯭ꯔꯤꯝ ꯑꯦꯛꯁꯟ ꯑꯃ ꯂꯧꯍꯟꯅꯤꯡꯉꯦꯕ꯫ ꯑꯦꯛꯁꯟ ꯌꯦꯡꯕꯤꯌꯨ ꯍꯥꯏꯅ ꯉꯥꯏꯇꯅ ꯍꯥꯏꯕ ꯃꯤꯅꯤꯅꯀꯣ, ꯑꯦꯛꯁꯟꯗꯣ ꯑꯃꯨꯛꯇꯪ ꯇꯧꯕ ꯃꯊꯧ ꯇꯥꯏꯌꯦꯕ꯫ ꯑꯗꯨꯒ ꯃꯥꯅ ꯁꯨꯃꯥꯏꯅ ꯁꯨꯝ ꯁꯣꯜꯂꯒ ꯁꯨꯝ ꯂꯩꯕꯁꯤꯅ, ꯑꯦꯛꯁꯟꯁꯤ ꯁꯨꯝ ꯇꯧꯗ꯭ꯔꯕꯅꯤꯅ, ꯑꯥꯗ ꯚꯥꯔꯠꯀꯤ ꯄ꯭ꯔꯥꯏꯝ ꯃꯤꯅꯤꯁꯇꯔ ꯑꯃꯗꯤ ꯍꯣꯝ ꯃꯤꯅꯤꯁꯇꯔꯅ ꯃꯅꯤꯄꯨꯔꯒꯤ ꯏꯁꯨꯁꯤ ꯌꯥꯝ ꯂꯥꯏꯠ ꯑꯣꯏꯅ, ꯌꯥꯝꯅ ꯒ꯭ꯔꯦꯚꯤꯇꯤꯁꯤ ꯂꯩꯅ ꯂꯧꯗ꯭ꯔꯦ ꯍꯥꯏꯕ꯫ ꯃꯔꯝ ꯑꯗꯨꯅ ꯃꯅꯤꯄꯨꯔꯒꯤ ꯏꯁꯨꯁꯤ ꯌꯥꯝ ꯇꯌꯥꯡ ꯇꯁꯣꯏꯅ ꯇꯧꯕꯗꯤ ꯉꯁꯤꯐꯥꯎ ꯌꯦꯡꯁꯤꯟꯗꯕ꯭ꯔꯥ ꯍꯥꯏꯕꯁꯤ ꯑꯩꯈꯣꯏꯒꯤ ꯀꯣꯏꯁꯟꯅꯦꯕ꯫ ꯑꯗꯒꯤ ꯃꯅꯤꯄꯨꯔꯒꯤ ꯑꯦꯗꯃꯤꯅꯤꯁꯇ꯭ꯔꯦꯁꯟꯁꯦ ꯇꯝꯗ ꯔꯦꯂꯤ ꯆꯠꯄ ꯌꯥꯗꯦ, ꯏꯃꯥ ꯏꯕꯦꯟꯁꯤꯡꯒꯤ ꯏꯍꯧ ꯑꯃ ꯇꯧꯕ ꯌꯥꯗꯦ, ꯍꯦꯛꯇ ꯁꯦꯀ꯭ꯌꯨꯔꯤꯇꯤ ꯄꯥꯔꯁꯅꯦꯜ ꯃꯌꯥꯝ ꯁꯤꯖꯤꯟꯅꯔꯒ ꯏ ꯅꯥꯏ ꯇꯥꯏ ꯍꯥꯏꯕ꯫ ꯋꯥꯏꯔꯦꯁ ꯑꯁꯣꯝꯗ ꯑꯦꯟꯇꯤ ꯀꯩꯅꯣ ꯃꯌꯥꯝ ꯑꯃ ꯂꯥꯎ ꯈꯣꯡ ꯇꯧꯁꯦ ꯐ꯭ꯔꯤꯗ꯫ ꯃꯅꯤꯄꯨꯔꯒꯤ ꯆꯤꯐ ꯃꯤꯅꯤꯁꯇꯔꯃꯛꯅ ꯑꯦꯁꯦꯝꯕ꯭ꯂꯤꯗ ꯍꯥꯏꯌꯦꯕ, ꯆꯤꯡꯗ ꯔꯦꯂꯤ ꯆꯠꯇꯅ ꯁ꯭ꯇꯦꯠ ꯒꯚꯔꯟꯃꯦꯟꯠꯀꯤ ꯃꯥꯌꯣꯛꯇ ꯂꯥꯎꯅ ꯁ꯭ꯂꯣꯒꯥꯟ ꯂꯥꯎꯅ ꯑꯦꯟꯇꯤ ꯅꯦꯁꯅꯦꯜ ꯑꯣꯏꯕ ꯁ꯭ꯂꯣꯒꯥꯟ ꯂꯥꯎꯔꯤ ꯃꯌꯥꯝꯗꯣ ꯗꯦꯃꯣꯀ꯭ꯔꯦꯁꯤ ꯆꯠꯄꯅꯅꯤ ꯈꯔꯁꯨ ꯊꯥꯗ ꯌꯥꯗꯦ ꯍꯥꯏꯌꯦꯕ꯫ Then ꯃꯅꯤꯄꯨꯔꯒꯤ ꯚꯦꯂꯤꯗ ꯆꯠꯄꯗꯨꯗꯤ ꯀꯩꯅꯣꯔꯥꯕ, ꯑꯦꯟꯇꯤ ꯗꯦꯃꯣꯀ꯭ꯔꯦꯁꯤꯔꯥꯕ? ꯇꯣ ꯑꯗꯨꯅ ꯁꯤꯒꯨꯝꯕ ꯃꯌꯥꯝꯁꯤ ꯌꯦꯡꯉ ꯇꯧꯍꯟꯅꯤꯡꯉꯤ꯫ ꯑꯦꯖ ꯑꯦ ꯆꯤꯐ ꯃꯤꯅꯤꯁꯇꯔ, ꯋꯥ ꯉꯥꯡꯕꯗ ꯆꯦꯛꯁꯤꯜꯍꯟꯅꯤꯡꯉꯤ, ꯊꯕꯛ ꯇꯧꯕꯗ ꯌꯥꯝ ꯇ꯭ꯔꯥꯟꯁꯄꯦꯔꯦꯟ ꯑꯣꯏꯍꯟꯅꯤꯡꯉꯤ, ꯂꯣꯏꯅꯅ ꯃꯤꯆꯪ ꯃꯤꯈꯥꯏ ꯅꯥꯏꯗꯕ ꯃꯥꯟꯕ ꯄꯣꯠ ꯑꯃ ꯑꯩꯈꯣꯏ ꯄꯥꯝꯃꯤ ꯍꯥꯏꯇꯥꯔꯦ꯫ ꯌꯥꯝ ꯅꯨꯡꯉꯥꯏꯖꯩ ꯑꯣꯖꯥ꯫ ꯍꯧꯖꯤꯛꯀꯤ ꯅꯤꯝꯕꯁꯔꯣꯏꯅ ꯍꯥꯏꯈꯤꯕꯗꯣ ꯃꯥꯅ ꯍꯥꯏꯔꯛꯑꯦ, ꯑꯣꯖꯥꯗ ꯍꯥꯏꯕ ꯅꯠꯇꯦ, ꯂꯥꯟꯅ ꯂꯧꯕꯤꯅꯨ ꯍꯥꯏꯔꯦ꯫ ꯑꯩ ꯂꯥꯟꯅ ꯂꯧꯗ꯭ꯔꯦ꯫ ꯕꯤꯔꯦꯟꯒꯤ ꯃꯆꯨꯝ ꯆꯥꯔꯦ ꯍꯥꯏꯕꯗꯨꯗ, ꯕꯤꯔꯦꯟꯒꯤ ꯃꯆꯨꯝ ꯆꯥꯔꯦ ꯍꯥꯏꯕꯗꯨꯗ ꯑꯩꯕꯨ ꯂꯥꯟꯅ ꯎꯈ꯭ꯔꯕ꯭ꯔꯥ ꯍꯥꯏꯅ꯫ ꯑꯗꯨ ꯅꯠꯇꯦ, ꯃꯥꯅ ꯏꯟꯗꯥꯏꯔꯦꯛꯂꯤ ꯀꯩꯅꯣꯝ ꯍꯥꯏꯕꯅꯦ ꯑꯗꯨꯅ ꯍꯥꯏꯔꯦ꯫ ꯑꯣꯖꯥꯅ ꯂꯥꯟꯅ ꯂꯧꯕꯤꯅꯨ, ꯑꯣꯖꯥꯗ ꯍꯥꯏꯕ ꯅꯠꯇꯦ ꯍꯥꯏꯔꯦ꯫ Thank you. ꯌꯥꯝ ꯅꯨꯡꯉꯥꯏꯖꯩ ꯄ꯭ꯔꯚꯨ꯫ ꯑꯩꯈꯣꯏ ꯉꯁꯤꯒꯤ ꯇꯁꯦꯡꯅ ꯑꯦꯛꯁꯟ ꯑꯣꯏꯅ ꯇꯧꯗꯕꯗꯨꯅ ꯑꯩꯈꯣꯏ ꯒ꯭ꯔꯦꯚꯤꯇꯤꯁꯦ ꯂꯨꯝꯅ ꯂꯧꯗꯕ꯭ꯔꯥ ꯍꯥꯏꯕ ꯋꯥꯐꯝꯁꯨ ꯊꯝꯕꯤ꯫ ꯑꯗꯨꯒ ꯑꯩꯈꯣꯏꯒꯤ ꯑꯣꯖꯥꯅ ꯊꯝꯕꯤꯈꯤꯕ ꯍꯧꯖꯤꯛꯀꯤ ꯖꯦꯃꯔꯒꯤ ꯃꯇꯥꯡꯒꯤꯁꯨ ꯑꯩꯈꯣꯏꯒꯤ ꯌꯦꯛꯅꯕꯅ ꯑꯦꯗꯚꯥꯟꯇꯦꯖ ꯂꯧꯅꯈꯤꯕꯒꯤ ꯄꯣꯠ ꯑꯃꯈꯛ ꯑꯣꯏ꯫ ꯑꯗꯨꯅ ꯑꯩꯈꯣꯏꯅ ꯃꯅꯨꯡꯗ ꯐꯖꯅ ꯊꯥꯗꯔꯛꯇꯅ ꯂꯩꯇꯕ ꯃꯐꯝꯗꯗꯤ, ꯊꯝꯗꯕ ꯃꯐꯝꯗꯗꯤ ꯃꯗꯨꯗ ꯈꯨꯗꯣꯡꯆꯥꯕ ꯂꯧꯔꯛꯄꯒꯤ ꯄꯣꯠꯇꯨꯁꯨ ꯂꯥꯛꯀꯅꯤ꯫ ꯑꯗꯨꯅ ꯑꯩꯈꯣꯏꯅ ꯑꯁꯤ ꯀꯔꯝꯍꯥꯏꯅ ꯇꯧꯕ ꯌꯥꯏ ꯍꯥꯏꯕꯁꯤ, ꯅꯥꯔꯒ ꯂꯥꯌꯦꯡꯕꯕꯨꯗꯤ ꯅꯥꯗ꯭ꯔꯤꯉꯩꯗ ꯅꯥꯗꯅꯕ ꯍꯣꯠꯅꯕꯅ ꯐꯩ ꯍꯥꯏꯕꯁꯦ꯫ ꯌꯥꯝ ꯅꯨꯡꯉꯥꯏꯖꯩ ꯑꯣꯖꯥ꯫ ꯑꯗꯨꯅꯦ ꯑꯊꯨꯕ ꯃꯇꯝꯗ ꯁ꯭ꯇꯦꯠ ꯂꯩꯉꯥꯛꯅꯁꯨ ꯈꯔ ꯍꯦꯟꯅ ꯍꯟꯗꯛꯁꯤꯗꯤ ꯐꯤꯕꯝꯁꯦ ꯁꯤ ꯌꯧꯔꯛꯑꯦ ꯍꯥꯏꯕꯗꯣ, ꯀꯣꯔ ꯀꯩꯅꯣꯗꯣ, ꯏꯁꯨꯁꯤꯗ ꯃꯨꯟꯅ ꯐꯖꯅ ꯆꯪꯁꯤꯟꯕꯤꯔꯒ ꯍꯥꯏꯇꯥꯔꯦ, ꯑꯩꯈꯣꯏꯒꯤ ꯇꯨꯡ ꯀꯣꯏꯅ ꯀꯩꯅꯣ ꯇꯧꯅꯕ, ꯁꯣꯂꯨꯁꯟꯗꯣ ꯄꯨꯔꯛꯅꯕꯒꯤꯗꯃꯛ ꯁ꯭ꯇꯦꯠꯀꯤ ꯂꯩꯉꯥꯛꯅꯁꯨ ꯀꯟꯅ ꯍꯣꯠꯅꯕꯤꯕ, ꯁꯦꯟꯇꯔꯗꯩꯁꯨ ꯃꯤꯠꯌꯦꯡ ꯆꯪꯉꯛꯅꯕ ꯍꯥꯏꯕ ꯇꯥꯔꯦ, ꯇꯧꯕ ꯌꯥꯕ, ꯑꯩꯈꯣꯏꯒꯤ ꯄꯥꯏꯈꯠꯄ ꯌꯥꯕ ꯑꯦꯛꯁꯟ ꯄꯥꯏꯈꯠꯇꯅ ꯌꯥꯝ ꯊꯨꯅ ꯍꯥꯏꯕ ꯇꯥꯔꯦ, ꯄ꯭ꯔꯖꯥꯒꯤ ꯃꯣꯏꯗ ꯊꯝꯃꯤꯕ ꯁꯦꯀ꯭ꯌꯨꯔꯤꯇꯤ ꯑꯃꯗꯤ ꯁ꯭ꯇꯦꯕꯤꯂꯤꯇꯤꯒꯤ ꯊꯥꯖꯕ, ꯇ꯭ꯔꯁꯁꯦ ꯃꯥꯡꯍꯟꯗꯕ, ꯑꯗꯨꯒ ꯇꯪꯗꯨ ꯂꯩꯇꯥꯅ ꯍꯟꯖꯤꯜꯂꯛꯑꯒ ꯍꯥꯟꯅꯒꯤ ꯄꯨꯟꯁꯤ ꯃꯔꯦꯟꯗ ꯂꯩꯅꯕꯒꯤ ꯐꯤꯕꯝꯗꯨꯗ ꯊꯨꯅ ꯂꯥꯛꯄ ꯑꯣꯏꯔꯁꯅꯨ, ꯃꯗꯨꯒꯤ ꯑꯦꯛꯁꯟꯗꯨꯁꯨ ꯊꯨꯅ ꯇꯧꯕꯤꯔꯛꯄ ꯑꯣꯏꯁꯅꯨ ꯍꯥꯏꯕ ꯋꯥꯐꯝꯁꯤ ꯊꯝꯕꯤꯒꯦ꯫ ꯌꯥꯝ ꯅꯨꯡꯉꯥꯏꯖꯩ ꯉꯁꯤ ꯈꯟꯅ ꯅꯩꯅꯕꯁꯦ ꯁꯔꯨꯛ ꯌꯥꯕꯤꯗꯨꯅ ꯑꯩꯈꯣꯏꯒꯤ ꯗꯥꯏꯂꯣꯒꯁꯤ ꯃꯄꯨꯡ ꯐꯥꯍꯟꯕꯒꯤꯗꯃꯛꯇ ꯏꯀꯥꯏ ꯈꯨꯝꯅꯖꯔꯤꯕ ꯑꯣꯖꯥ ꯑꯅꯤ ꯑꯃꯗꯤ ꯄꯥꯕꯨꯡ ꯃꯅꯤ, ꯑꯣꯖꯥ ꯃꯅꯥꯎꯇꯣꯟ ꯑꯃꯗꯤ ꯑꯣꯖꯥ ꯇꯣꯝꯆꯥꯕꯨ ꯅꯣꯔꯠ ꯏꯁ ꯋꯤꯟꯗꯣꯒꯤ ꯃꯥꯏꯀꯩꯗꯒꯤ ꯍꯟꯅ ꯍꯟꯅ ꯑꯃꯨꯛꯀꯁꯨ ꯊꯥꯒꯠꯄ ꯐꯣꯡꯗꯣꯛꯆꯔꯤ꯫ Thank you. ꯉꯁꯤꯒꯤ ꯑꯣꯏꯅ ꯗꯥꯏꯂꯣꯒꯁꯤ ꯃꯇꯥꯡ ꯑꯁꯤꯗ ꯂꯣꯏꯖꯔꯦ꯫ ꯍꯌꯦꯡꯁꯨ ꯄꯨꯡꯐꯝꯁꯤꯃꯛꯇ ꯁꯨꯡꯁꯣꯏ ꯁꯣꯏꯗꯅ ꯂꯝꯗꯝ ꯑꯁꯤꯗ ꯊꯣꯛꯏꯕ ꯇꯣꯉꯥꯟ ꯇꯣꯉꯥꯟꯕ ꯊꯧꯗꯣꯛ ꯋꯥꯊꯣꯛꯁꯤꯡꯒꯤ ꯃꯇꯥꯡꯗ ꯈꯟꯅ ꯅꯩꯅꯕꯒꯤ ꯇꯥꯟꯖꯥꯗꯨ ꯗꯥꯏꯂꯣꯒꯀꯤ ꯐꯣꯔꯝꯅ ꯄꯨꯗꯨꯅ ꯂꯥꯛꯆꯒꯦ꯫ ꯃꯤꯌꯥꯝ ꯁꯨꯡꯁꯣꯏ ꯁꯣꯏꯗꯅ ꯃꯤꯠꯌꯦꯡ ꯇꯥꯕꯤꯌꯨ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ MBBS ꯑꯦꯗꯃꯤꯁꯟꯒꯤꯗꯃꯛ ꯀꯟꯇ꯭ꯔꯤ ꯀꯌꯥꯗ ꯆꯍꯤ 20 ꯍꯦꯟꯅ ꯅꯣꯔꯠ ꯏꯁ ꯃꯤꯌꯥꯝꯒꯤ ꯊꯥꯖꯕ ꯉꯥꯛꯇꯨꯅ ꯃꯍꯩꯔꯣꯏ 3000 ꯍꯦꯟꯅ ꯑꯦꯗꯃꯤꯁꯟ ꯇꯧꯗꯨꯅ ꯂꯥꯛꯂꯤꯕ JR international education ꯀꯟꯁꯜꯇꯦꯟꯅ 2024ꯒꯤ ꯑꯣꯏꯅ ꯅꯨꯡꯉꯥꯏꯔꯕ ꯄꯥꯎꯖꯦꯜ ꯀꯌꯥ ꯄꯨꯗꯨꯅ ꯂꯥꯛꯆꯔꯤ꯫ ꯕꯪꯒ꯭ꯂꯥꯗꯦꯁ, ꯎꯖꯕꯦꯀꯤꯁꯇꯥꯟ, ꯀꯥꯖꯥꯛꯁꯇꯥꯟ, ꯀꯤꯔꯒꯤꯁꯇꯥꯟꯅꯆꯤꯡꯕ ꯀꯟꯇ꯭ꯔꯤ ꯀꯌꯥꯗ ꯇꯣꯞ ꯃꯦꯗꯤꯀꯦꯜ ꯀꯣꯂꯦꯖꯁꯤꯡꯗ MBBS ꯑꯦꯗꯃꯤꯁꯟꯒꯤ ꯈꯨꯗꯣꯡꯆꯥꯕ ꯄꯤꯖꯔꯤ꯫ ꯈ꯭ꯋꯥꯏꯗꯒꯤ ꯍꯣꯡꯕ ꯐꯤ ꯑꯃꯁꯨꯡ ꯏꯟꯁꯇꯣꯜꯃꯦꯟ ꯕꯦꯁꯤꯁꯇ ꯐꯤ ꯊꯤꯍꯟꯗꯨꯅ ꯌꯥꯝꯅ ꯂꯥꯏꯅ MBBS